ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, ꯈ꯭ꯋꯥꯏꯗꯒꯤ ꯁꯥꯡꯕ ꯁꯣꯂꯣ ꯗ꯭ꯔꯃꯥ ꯑꯃꯁꯨ ꯑꯣꯏꯔꯤꯕ ꯅꯨꯡꯁꯤ ꯅꯨꯡꯉꯣꯟ, ꯆꯠꯅꯕꯤ ꯀꯥꯡꯂꯣꯟ, ꯂꯥꯏꯁꯨꯅꯆꯤꯡꯕ ꯌꯥꯎꯔꯕ, ꯍꯧꯖꯤꯛꯀꯤ ꯃꯇꯝꯗ ꯇꯣꯏꯅ ꯊꯣꯛꯂꯤꯕ ꯊꯧꯗꯣꯛ ꯋꯥꯊꯣꯛꯇ ꯌꯨꯝꯐꯝ ꯑꯣꯏꯕ, ꯄꯨꯛꯅꯤꯡ ꯂꯧꯁꯤꯡ ꯑꯣꯏꯅꯅꯕꯒꯤꯗꯃꯛ ꯈ꯭ꯋꯥꯏꯗꯒꯤ ꯁꯥꯡꯂꯕ ꯀ꯭ꯔꯥꯏꯝꯒꯤ ꯁꯦꯔꯤꯁ ꯑꯃꯁꯨ ꯑꯣꯏꯔꯤꯕ ꯋꯥꯔꯤ ꯄꯔꯤꯡ꯫ ꯉꯁꯤꯒꯤ ꯇꯥꯡꯀꯛꯇ 1600ꯁꯨꯕ ꯇꯥꯡꯀꯛ꯫ ꯆꯠꯊꯖꯔꯤꯕ ꯇꯥꯡꯀꯛ ꯑꯁꯤꯁꯨ ꯑꯉꯝꯕꯒꯤ ꯇꯥꯡꯀꯛꯀꯤ ꯃꯈꯥ ꯆꯠꯊꯖꯔꯛꯄꯅꯤ꯫ ꯉꯁꯤꯒꯤ ꯇꯥꯡꯀꯛꯇ ꯄꯣꯠꯂꯣꯏꯗ 60ꯁꯨꯕ ꯁꯔꯨꯛ꯫ ꯏꯟꯁꯄꯦꯛꯇꯔ ꯇꯌꯥꯏ 1600 ꯉꯁꯤꯒꯤ ꯇꯥꯡꯀꯛ ꯑꯁꯤ ꯁꯨꯖꯔꯦ꯫ ꯃꯁꯤꯒꯤꯗꯃꯛ ꯑꯈꯟꯅꯕ ꯁ꯭ꯄꯦꯁꯦꯜ ꯄ꯭ꯔꯣꯒ꯭ꯔꯥꯝ ꯑꯃꯁꯨ ꯊꯧꯔꯝꯒꯤ ꯑꯔꯣꯏꯕꯗ ꯊꯝꯖꯔꯤ꯫ ꯃꯌꯥꯝ ꯄꯨꯝꯅꯃꯛ ꯁꯔꯨꯛ ꯌꯥꯕꯤꯌꯨ꯫ ꯂꯣꯏꯅꯅ ꯑꯩꯈꯣꯏꯅ ꯉꯝꯖꯕ ꯑꯩꯈꯣꯏꯒꯤ ꯃꯥꯏꯀꯩꯗꯒꯤ ꯀꯦꯁ ꯑꯣꯏꯅ ꯂꯨꯄꯥ 500 500 ꯄꯤꯅꯅꯕꯒꯤꯗꯃꯛ ꯁꯦꯝ ꯁꯥꯖꯔꯤ꯫ ꯃꯌꯥꯝ ꯄꯨꯝꯅꯃꯛꯅ ꯊꯧꯔꯝ ꯑꯁꯤꯗ ꯁꯔꯨꯛ ꯌꯥꯕꯤꯌꯨ ꯍꯥꯏꯗꯨꯅ ꯅꯣꯜꯂꯨꯛꯆꯔꯤ꯫ ꯉꯔꯥꯡꯒꯤ ꯃꯈꯥ꯫ ꯄꯥꯎ ꯐꯥꯎꯅꯁꯤ ꯐꯖꯅ꯫ ꯑꯗꯨꯒ ꯅꯝꯕꯔꯁꯤꯗꯤ, ꯑꯗꯨ ꯈꯪꯂꯒ ꯂꯣꯏꯔꯦ ꯀꯔꯤꯅꯣꯅꯦ꯫ ꯑꯇꯩꯗꯤ ꯊꯣꯏꯗꯣꯛꯄ ꯀꯔꯤꯁꯨ ꯂꯩꯇꯦꯗ꯫ ꯃꯐꯝ ꯑꯗꯨꯗ ꯁꯤꯖꯤꯟꯅꯔꯤꯕ ꯑꯉꯥꯡꯁꯤꯡ ꯑꯗꯨꯒꯤ ꯋꯥꯠꯇ ꯄꯥꯗꯅꯕ ꯄꯨꯝꯅꯃꯛ ꯁꯤꯜꯂꯨ꯫ ꯌꯥꯔꯦ, ꯑꯩ ꯊꯝꯃꯒꯦ꯫ ꯌꯥꯔꯦꯀꯣ? ꯐꯔꯦ, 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 ꯐꯔꯦ꯫ ꯁꯥꯔ, ꯍꯧꯖꯤꯛ ꯑꯉꯥꯡ ꯅꯨꯄꯥ ꯃꯆꯥ ꯑꯃ ꯐꯥꯏ ꯍꯥꯏꯔꯤꯕꯗꯨꯕꯨ? ꯃꯥꯅꯤꯅꯦ꯫ ꯅꯪꯒꯤ ꯁꯇ꯭ꯔꯖꯤꯠ ꯑꯁꯤ ꯑꯉꯥꯎꯕꯅꯤ꯫ ꯑꯗꯨꯕꯨ ꯍꯤꯔꯝ ꯑꯁꯤ ꯃꯥꯅ ꯑꯩꯈꯣꯏꯗ ꯀꯔꯤꯃꯠꯇ ꯆꯤꯡꯅꯗꯕꯁꯤ ꯃꯁꯤꯃꯗꯤ ꯏꯁꯣꯔꯅ ꯁꯤꯜꯂꯛꯄꯅꯤ ꯍꯥꯏꯕ ꯇꯥꯔꯦ꯫ ꯑꯩꯅ ꯈꯪꯍꯟꯅꯤꯡꯕꯗꯤ ꯃꯥꯒꯤ ꯃꯆꯥꯗꯨ ꯐꯥꯒꯤ ꯄꯨꯟꯈꯤꯕ ꯃꯇꯝꯗ ꯃꯥꯅ ꯑꯣꯟꯅ ꯊꯣꯏꯅ ꯈꯥꯡꯕꯗꯨꯅꯤ꯫ ꯃꯤ ꯑꯃ ꯌꯨꯝꯗ ꯂꯩꯇꯕ ꯃꯇꯝꯗ ꯌꯨꯝ ꯑꯗꯨꯗ ꯂꯩꯔꯤꯕ ꯃꯤꯅ ꯀꯌꯥꯝ ꯋꯥꯏ꯫ ꯑꯩꯒꯤ ꯊꯋꯥꯏ ꯑꯣꯏꯔꯝꯕ ꯑꯩꯒꯤ ꯏꯆꯥꯅꯨꯄꯥꯒ ꯑꯩꯒ ꯄꯨꯟꯅ ꯍꯤꯡꯃꯤꯟꯅꯔꯝꯕꯗꯤ ꯏꯆꯥꯅꯨꯄꯥꯗꯨ ꯂꯩꯇꯕ ꯃꯇꯝꯗ ꯑꯩꯅ ꯀꯌꯥꯒꯤ ꯃꯇꯤꯛ ꯋꯥꯕ꯫ ꯃꯥꯒꯤꯁꯨ ꯃꯥꯒꯤ ꯃꯆꯥꯗꯨ ꯌꯨꯝꯗ ꯂꯩꯇꯕ ꯃꯇꯝꯗ ꯍꯧꯖꯤꯛꯇꯤ ꯑꯋꯥꯕ ꯁꯣꯏꯗꯅ ꯑꯣꯏꯔꯝꯒꯅꯤ꯫ ꯖꯦꯜ ꯑꯗꯨꯒꯤ ꯃꯅꯨꯡꯗ ꯑꯩꯕꯨ ꯕꯦꯜꯗ ꯊꯣꯛꯅꯅꯕꯒꯤꯗꯃꯛꯇ ꯈꯖꯤꯛꯇꯪ ꯃꯥꯒꯤ ꯃꯥꯏꯀꯩꯗꯒꯤ ꯍꯣꯠꯅꯕꯤꯌꯨ ꯍꯥꯏꯔꯨꯕ ꯃꯇꯝꯗ ꯃꯍꯥꯛꯅ ꯈꯨꯝꯂꯛꯈꯤꯕ ꯋꯥꯐꯝ ꯑꯩ ꯉꯁꯤꯁꯨ ꯀꯥꯎꯗ꯭ꯔꯤ꯫ ꯑꯩꯒꯤ ꯅꯥꯀꯣꯡꯗ ꯁꯤꯡꯖꯥ ꯌꯩꯗꯨꯅ ꯉꯁꯤꯁꯨ ꯂꯩꯔꯤꯕꯅꯤ꯫ ꯑꯗꯨꯕꯨ ꯉꯁꯤꯗꯤ ꯃꯥꯁꯨ ꯃꯥꯒꯤ ꯃꯆꯥꯅꯨꯄꯤꯒꯤꯗꯃꯛ꯫ ꯁꯥꯔ, ꯑꯗꯨꯕꯨ ꯍꯧꯖꯤꯛꯀꯤ ꯐꯤꯕꯝꯁꯤꯗ ꯃꯥꯏꯀꯦꯜꯒꯤ ꯈꯣꯡꯒꯨꯜ ꯂꯤꯅꯅꯕꯗꯤ ꯄꯨꯂꯤꯁꯀꯤ ꯃꯥꯏꯀꯩꯗꯒꯤ ꯀꯟꯅ ꯑꯗꯨꯝ ꯍꯣꯠꯅꯗꯨꯅ ꯂꯩꯕ꯫ ꯑꯗꯨꯕꯨ ꯇꯥꯟꯖꯥꯁꯤꯗ ꯙꯔꯃꯦꯟꯗ꯭ꯔꯁꯨ ꯃꯥꯁꯨ ꯋꯥꯈꯜ ꯇꯥꯔꯦ ꯍꯥꯏꯕ, ꯃꯍꯥꯛꯅ ꯁꯤꯅꯤꯡ ꯆꯤꯠꯇ ꯍꯤꯡꯂꯛꯂꯤꯕꯗꯨꯅ ꯀꯔꯤꯒꯤꯅꯣ? ꯃꯥꯕꯨ ꯑꯩꯈꯣꯏꯅ ꯊꯕꯛ ꯀꯌꯥ ꯃꯔꯨꯝ ꯁꯤꯟꯅꯗꯨꯅ ꯂꯩꯔꯒ, ꯃꯥꯅ ꯅꯨꯄꯤ ꯑꯉꯥꯡꯗ ꯑꯣꯏꯅ ꯁꯦꯜ ꯊꯥꯗꯔꯒ ꯑꯩꯅ ꯄꯥꯝꯂꯤꯕ ꯊꯕꯛꯁꯤꯡ ꯑꯁꯤꯒꯤ ꯃꯥꯌꯣꯛꯇ ꯄꯨꯝꯅꯃꯛ ꯃꯍꯥꯛꯅ ꯑꯔꯥꯟꯕ ꯇꯥꯍꯟꯕ꯫ ꯏꯆꯥꯒ ꯇꯤꯟꯅꯔꯝꯃꯅꯤꯀꯣ ꯈꯟꯗꯅ ꯑꯩꯅ ꯃꯥꯕꯨ ꯏꯆꯥꯗ ꯏꯆꯥꯒꯨꯝ ꯑꯩꯅ ꯈꯟꯈꯤꯕ꯫ ꯑꯗꯨꯒ ꯍꯧꯖꯤꯛꯅ ꯑꯃꯨꯛ ꯄꯨꯂꯤꯁꯀꯤ ꯈꯨꯠꯇ ꯑꯃꯨꯛ꯫ ꯑꯗꯨꯒ ꯋꯥꯈꯜ ꯇꯥꯔꯦ ꯍꯥꯏꯕ꯫ ꯁꯥꯔ, ꯃꯗꯨꯅꯤ ꯍꯧꯖꯤꯛ ꯑꯩꯅ ꯄꯥꯈꯠꯂꯤꯁꯦ꯫ ꯀꯔꯤꯒꯨꯝꯕ ꯃꯍꯥꯛꯅ ꯋꯥꯈꯜ ꯇꯥꯔꯛꯄꯗꯒꯤ ꯇꯉꯥꯏ ꯐꯗꯅ ꯄꯨꯂꯤꯁꯇ ꯁꯔꯦꯟꯗꯔ ꯇꯧꯔꯤꯕꯅꯤ ꯍꯥꯏꯗꯨꯅ ꯇꯧꯈ꯭ꯔꯒ, ꯃꯥꯏꯀꯦꯜꯒꯤ ꯂꯩꯐꯝ ꯑꯗꯨꯒ ꯃꯥꯏꯀꯦꯜꯒꯤ ꯃꯔꯝꯗ ꯑꯀꯨꯞꯄ ꯃꯔꯣꯜꯗꯤ ꯃꯥꯅ ꯁꯣꯏꯗꯅ ꯈꯪꯒꯗꯧꯔꯤ꯫ ꯑꯗꯨ ꯈꯛꯇꯁꯨ ꯅꯠꯇꯅ ꯑꯃꯨꯛ ꯃꯥꯏꯀꯦꯜꯒ ꯂꯩꯅꯔꯤꯕ ꯃꯔꯤꯁꯤꯡꯗ ꯑꯩꯒꯤ ꯏꯅꯥꯎꯅꯨꯄꯥ ꯃꯍꯦꯁꯁꯨ ꯑꯃꯨꯛ, ꯑꯗꯨꯒ ꯃꯍꯦꯁ ꯑꯃꯨꯛ ꯌꯥꯎꯁꯤꯜꯂꯛꯂꯕꯗꯤ ꯃꯍꯦꯁꯀꯤ ꯄꯨꯟꯁꯤꯗꯁꯨ ꯑꯃꯨꯛ ꯄꯨꯂꯤꯁꯅ ꯑꯄꯟꯕ꯫ ꯃꯗꯨꯒꯤꯗꯃꯛ ꯀꯔꯤꯁꯨ ꯈꯜꯂꯨ꯫ ꯄꯨꯝꯅꯃꯛꯁꯤ ꯃꯥꯁꯨ ꯅꯅꯥꯎꯅꯨꯄꯥꯗꯨ ꯏꯂꯦꯛꯁꯟ ꯂꯦꯞꯀꯅꯤ ꯇꯧꯔꯤꯗꯥꯏꯅꯦ꯫ ꯄꯣꯂꯤꯇꯤꯀꯦꯜꯒꯤ ꯑꯦꯁꯥꯁꯤꯅꯦꯁꯟꯅꯤ ꯍꯥꯏꯗꯅ ꯍꯥꯏꯔꯒ ꯂꯣꯏꯔꯦ꯫ ꯁꯥꯔ, ꯑꯗꯨꯕꯨ ꯆꯦꯛꯁꯤꯟꯗꯕ ꯌꯥꯔꯣꯏ꯫ ꯃꯍꯥꯛꯀꯤ ꯃꯆꯤꯟꯗꯒꯤ ꯃꯊꯪ ꯃꯊꯪ ꯂꯤꯛ ꯑꯣꯏꯔꯛꯂꯕꯗꯤ ꯊꯕꯛꯁꯤꯡ ꯑꯁꯦ ꯂꯣꯏꯅꯃꯛ ꯕꯦꯔꯥ ꯀꯥꯔꯛꯄ ꯇꯥꯏ꯫ ꯈꯥꯝꯃꯣ, ꯈꯥꯝꯃꯣ, ꯒꯥꯡꯃꯩ꯫ ꯐꯅꯤ, ꯁꯥꯔ꯫ ꯁꯥꯔ, ꯑꯁꯤꯕꯨ ꯀꯅꯥꯒꯤ ꯌꯨꯝ ꯑꯣꯏꯔꯝꯒꯗꯣꯏꯅꯣ, ꯁꯥꯔ? ꯃꯥꯒꯤ ꯃꯃꯥꯟꯅꯕꯅꯦ ꯍꯥꯏꯕꯅꯤ꯫ ꯀꯔꯤ ꯂꯩꯒꯦ ꯍꯥꯏꯕꯗꯨ ꯍꯪꯉꯒ ꯌꯦꯡꯁꯤ꯫ ꯑꯁ, ꯑꯩꯗꯤ, ꯁꯥꯔ, ꯀꯔꯤꯁꯨ ꯅꯨꯄꯥ ꯃꯆꯥꯗꯨ ꯃꯔꯥꯜ ꯂꯩꯔꯝꯒꯗꯕ ꯃꯥꯟꯗꯦꯗ꯫ ꯃꯣꯏꯅ ꯀꯩꯅꯣ ꯊꯤꯐꯝ ꯈꯪꯗ꯭ꯔꯒ ꯀꯔꯤꯅꯣ ꯅꯨꯄꯥ ꯃꯆꯥꯗꯨꯕꯨ ꯐꯥꯖꯟ ꯄꯨꯟꯖꯜꯂꯒ ꯃꯣꯏꯅ ꯇꯧꯔꯤꯁꯤꯕꯣ? ꯒꯥꯡꯃꯩ, ꯑꯗꯨꯅꯤ ꯍꯧꯖꯤꯛ ꯂꯩꯔꯤꯕ ꯋꯥꯐꯝꯁꯦ꯫ ꯑꯗꯨꯕꯨ ꯃꯥꯒꯤ ꯃꯔꯝꯗ ꯊꯤꯗꯕꯗꯤ ꯌꯥꯗꯕꯅꯤꯅ꯫ ꯁꯥꯔ, ꯑꯁꯤꯗ ꯅꯨꯄꯥ ꯑꯃꯗꯤ ꯂꯩꯔꯦ, ꯁꯥꯔ꯫ ꯑꯣ, ꯀꯧꯊꯣꯔꯛꯑꯣ꯫ ꯀꯩꯅꯣ, ꯏꯕꯨꯡꯉꯣ, ꯅꯪ ꯁꯤꯗ ꯂꯥꯛꯑꯣ, ꯁꯣꯝꯗ, ꯁꯣꯝꯗ, ꯁꯣꯝꯗ ꯑꯝꯇ ꯂꯥꯛꯑꯣ꯫ ꯁꯥꯔ, ꯀꯔꯤ ꯍꯥꯏꯕꯤꯒꯗ? ꯅꯪ ꯀꯔꯤꯅꯣ, ꯅꯣꯏꯒꯤ ꯅꯃꯥꯟꯅꯕ ꯊꯣꯏꯕ ꯍꯥꯏꯕꯗꯨ ꯅꯪ ꯈꯪꯕ꯭ꯔꯣ? ꯁꯥꯔ, ꯈꯪꯖꯩꯌꯦ, ꯁꯥꯔ꯫ ꯁꯥꯔ, ꯃꯥꯕꯨ ꯌꯨꯝꯗꯒꯤ ꯃꯣꯏ ꯄꯨꯂꯤꯁꯅ ꯀꯧꯈ꯭ꯔꯒ ꯍꯧꯖꯤꯛꯄꯨ ꯀꯧꯗꯦꯅ ꯃꯣꯏꯒꯤ ꯏꯃꯥꯗꯨꯁꯨ ꯀꯩꯔꯣꯜ ꯂꯩꯀꯥꯏꯗ ꯀꯞ ꯀꯞꯇꯅ ꯑꯩꯈꯣꯏ ꯀ꯭ꯂꯕꯀꯤ ꯅꯍꯥ ꯃꯩꯔꯥ ꯄꯥꯏꯕꯤ ꯃꯌꯥꯝ ꯄꯨꯝꯅꯃꯛꯁꯨ ꯀꯔꯤ ꯇꯧꯁꯤꯒꯦꯅ ꯈꯟꯅꯗꯅ ꯂꯩꯔꯕꯅꯤ꯫ ꯃꯗꯨꯒꯤ ꯋꯥꯐꯝꯗꯨꯅ ꯇꯣꯉꯥꯟꯅ ꯂꯩꯔꯀꯥꯟꯗ, ꯑꯊꯣꯏꯕꯁꯤ ꯅꯪꯅ ꯈꯪꯕꯗ ꯃꯍꯥꯛꯁꯦ ꯍꯟꯗꯛꯀꯤ ꯊꯧꯗꯣꯛꯁꯦ ꯆꯦꯟꯅꯔꯝꯒꯅꯦꯅ ꯈꯟꯕ꯭ꯔꯣ? ꯁꯥꯔ, ꯀꯗꯥꯏꯗꯒꯤ ꯆꯦꯟꯅꯗꯣꯏꯅꯣꯗ? ꯃꯣꯏ ꯍꯧꯖꯤꯛꯀꯤ ꯁ꯭ꯋꯤꯇꯤ ꯍꯥꯏꯔꯤꯗꯣ, ꯃꯥꯒꯕꯨꯗꯤ ꯑꯗꯨꯝ ꯌꯥꯝ ꯅꯨꯡꯁꯤꯅꯖꯕꯅꯤ꯫ ꯑꯗꯨꯕꯨ ꯏꯈꯪ ꯈꯪꯍꯧꯗꯅ ꯁ꯭ꯋꯤꯇꯤꯒ ꯃꯥꯒꯁꯦ ꯀꯔꯤꯒꯤꯅꯣ ꯈꯪꯗꯕ ꯌꯥꯅꯗꯕ꯫ ꯑꯗ ꯃꯣꯏꯒꯤ ꯌꯨꯝꯗꯒ ꯂꯥꯛꯑꯒ ꯃꯣꯏ ꯀꯖꯟꯅꯦ ꯍꯥꯏꯕ꯭ꯔꯥ ꯀꯩꯅꯣꯃ ꯌꯥꯝ ꯙꯝꯀꯥꯒ ꯇꯧꯔꯝꯃꯤ ꯍꯥꯏ꯫ ꯃꯗꯨꯒꯤ ꯃꯈꯥ ꯇꯥꯔꯛꯄꯗ ꯅꯪ ꯑꯐꯕ ꯑꯣꯏꯔꯣꯏ ꯀꯥꯏꯅ ꯌꯥꯝ ꯍꯥꯏꯔꯝꯕ ꯂꯩꯕꯖꯥꯠꯅꯤ, ꯁꯥꯔ꯫ ꯑꯗꯨꯗꯤ ꯁ꯭ꯋꯤꯇꯤ ꯐꯥꯈꯤꯕ ꯅꯨꯃꯤꯠꯁꯤꯗꯤ ꯃꯥꯗꯤ ꯌꯨꯝꯗ ꯂꯩ ꯍꯥꯏꯕ꯭ꯔꯣ? ꯁꯥꯔ, ꯑꯩ ꯇꯁꯦꯡꯅꯗꯤ ꯃꯥꯒ ꯌꯥꯝ ꯐꯖꯅ ꯅꯛꯅꯁꯨ ꯇꯤꯟꯅꯖꯕꯅꯤ꯫ ꯃꯥꯗꯤ ꯏꯝꯐꯥꯜ ꯂꯣꯝꯗꯁꯨ ꯍꯥꯏꯒꯠꯇ꯭ꯔꯕꯅꯤꯅ, ꯁꯥꯔ꯫ ꯁ꯭ꯋꯤꯇꯤ ꯐꯥꯕ ꯅꯨꯃꯤꯠꯇꯨꯗꯤ, ꯁꯥꯔ, ꯑꯩꯅ ꯈꯪꯕꯗꯗꯤ ꯃꯥ ꯌꯨꯝꯗ ꯂꯩ꯫ ꯑꯩꯈꯣꯏꯒ ꯂꯩꯃꯤꯟꯅꯔꯝꯃꯒ ꯃꯥꯅ ꯍꯥꯏꯒꯠꯂꯒ ꯁ꯭ꯋꯤꯇꯤꯕꯨ ꯅꯣꯡꯃꯩꯅ ꯅꯝꯃ ꯐꯥꯒꯅꯤꯒ ꯍꯥꯏꯕꯁꯤꯗꯤ, ꯁꯥꯔ, ꯑꯁ, ꯃꯁꯤꯗꯤ ꯌꯥꯝꯅ ꯑꯣꯏꯗ ꯄꯥꯗꯕ ꯋꯥꯅꯤꯗ, ꯁꯥꯔ꯫ ꯃꯥꯅ ꯍꯥꯏꯒꯠꯂꯒ ꯎꯅꯔꯝꯒꯅꯤ ꯍꯥꯏꯕꯗꯨꯕꯨꯗꯤ ꯑꯩꯈꯣꯏ ꯌꯥꯔꯦꯅ ꯈꯜꯂꯁꯤ꯫ ꯁꯥꯔ, ꯃꯥꯅ ꯀꯗꯥꯏꯗꯒꯤ ꯅꯣꯡꯃꯩꯅꯣ? ꯅꯣꯡꯃꯩ ꯄꯥꯏꯕ ꯃꯤꯁꯨ ꯅꯠꯇꯦ꯫ ꯃꯈꯣꯏꯒꯤ ꯃꯃꯥ ꯃꯄꯥ ꯂꯩꯁꯤꯗꯤ ꯁꯤꯗꯩꯗ ꯃꯅꯥ ꯃꯁꯤꯡ ꯊꯥꯔꯒ ꯍꯤꯡꯖꯕ, ꯈꯨꯡꯒꯪ ꯑꯁꯤꯗ ꯏꯆꯝ ꯆꯝꯅ ꯂꯩꯖꯕ ꯄꯨꯟꯁꯤꯗ꯫ ꯑꯗꯨꯒ ꯑꯊꯣꯏꯕꯁꯨ ꯉꯥꯏ, ꯂꯥꯏꯔꯤꯛ ꯂꯥꯏꯁꯨꯗ ꯊꯋꯥꯏ ꯌꯥꯎꯖꯕꯅꯤ꯫ ꯑꯗꯨ ꯏꯃꯨꯡ ꯃꯅꯨꯡꯁꯤꯅ ꯈꯔ ꯁꯣꯟꯃꯟꯕꯁꯤꯗ ꯃꯍꯩ ꯃꯁꯤꯡꯁꯤ ꯃꯥꯅ ꯄꯥꯝꯖꯕ ꯂꯥꯏꯟꯗꯁꯨ ꯆꯠꯄ ꯉꯝꯗꯦ꯫ ꯑꯗꯨꯕꯨ ꯖꯦꯅꯔꯦꯜ ꯂꯥꯏꯟꯗ ꯇꯉꯥꯏ ꯐꯗꯅ ꯃꯥ ꯃꯍꯩ ꯇꯝꯕꯒꯤꯗꯃꯛ ꯇꯧꯈꯤꯕꯅꯤ꯫ ꯁꯥꯔ, ꯑꯩꯕꯨꯗꯤ ꯀꯣꯂꯦꯖꯁꯨ ꯄꯨꯟꯗ꯭ꯔꯦ꯫ ꯑꯩꯗꯤ ꯌꯨꯝꯗ ꯁꯥ ꯁꯟ ꯍꯣꯠꯅꯗꯅ ꯑꯗꯨꯝ ꯂꯩꯖꯔꯦ꯫ ꯁꯥꯔ, ꯑꯩꯈꯣꯏꯁꯨ ꯐꯤꯕꯝ ꯌꯥꯝ ꯆꯥꯗꯦ, ꯈꯨꯡꯒꯪꯗ ꯂꯩꯖꯔꯤꯁꯤꯗꯤ꯫ ꯑꯩꯈꯣꯏꯅ ꯐꯤꯕꯝ ꯆꯥꯗꯦ ꯍꯥꯏꯔꯤꯕꯁꯤꯗꯒꯤ ꯑꯃꯨꯛ ꯑꯊꯣꯏꯕꯅ ꯃꯣꯏꯒꯤ ꯏꯃꯨꯡ ꯃꯅꯨꯡ ꯃꯃꯥ ꯃꯄꯥꯅ ꯈꯤꯇꯪ ꯃꯅꯥ ꯃꯁꯤꯡ ꯊꯥꯕ ꯈꯣꯠꯄ ꯇꯧꯕꯁꯤꯗꯒꯤ ꯃꯍꯩ ꯃꯁꯤꯡ ꯇꯝꯕꯗꯣ ꯇꯉꯥꯏ ꯐꯗꯅ ꯏꯝꯐꯥꯜꯗ ꯂꯩꯔꯒ ꯃꯍꯩ ꯃꯁꯤꯡ ꯇꯝꯃꯝꯕꯒꯤ ꯋꯥꯅꯤ꯫ ꯁꯥꯔ, ꯃꯗꯨ ꯑꯩꯕꯨ ꯍꯥꯏꯖꯧ ꯍꯥꯏꯔꯕꯗꯤ ꯀꯔꯤꯃꯠꯇ ꯁ꯭ꯋꯤꯇꯤꯒ ꯑꯐꯥ ꯑꯄꯨꯟꯁꯤꯗ ꯑꯊꯣꯏꯕ ꯆꯦꯟꯅꯔꯝꯒꯅꯤ ꯍꯥꯏꯕꯁꯤ, ꯁꯥꯔ, ꯑꯩꯒꯤ ꯃꯣꯠ ꯍꯥꯏꯖꯧ ꯍꯥꯏꯔꯒꯗꯤ, ꯁꯥꯔ, ꯃꯗꯨ ꯀꯔꯤꯃꯠꯇ ꯑꯩ ꯊꯥꯖꯕ ꯂꯩꯇꯦꯕ, ꯁꯥꯔ꯫ ꯑꯗꯨꯒ ꯃꯐꯝ ꯑꯁꯤꯗꯗꯤ ꯃꯥꯗꯤ ꯑꯇꯣꯞꯄ ꯀ꯭ꯔꯥꯏꯝ ꯀꯔꯤ ꯀꯔꯤ ꯆꯦꯟꯅꯕ, ꯉꯥꯎꯁꯟꯅꯕ ꯈꯨꯡꯒꯪ ꯑꯁꯤꯗ? ꯁꯥꯔ, ꯃꯗꯨꯗꯤ ꯑꯩ ꯅꯣꯛꯀꯗꯧꯗ ꯉꯥꯏꯔꯦ, ꯁꯥꯔ꯫ ꯃꯥꯗꯤ ꯑꯗꯨꯒꯨꯝꯕ ꯀꯔꯤꯝꯇ ꯂꯩꯖꯕ ꯃꯤ ꯅꯠꯇꯦ, ꯁꯥꯔ꯫ ꯑꯊꯣꯏꯕꯗꯤ ꯌꯥꯝꯅ ꯆꯝꯅ ꯍꯤꯡꯖꯕ ꯄꯨꯟꯁꯤ ꯑꯃꯗ ꯂꯩꯖꯕꯅꯦ, ꯁꯥꯔ꯫ ꯑꯌꯥꯝꯕ, ꯁꯥꯔ, ꯑꯩꯈꯣꯏ ꯁ꯭ꯋꯥꯏ ꯈꯨꯡꯒꯪꯒꯤꯗꯤ ꯂꯩꯔꯤꯕ ꯃꯤꯁꯤꯡꯁꯤꯗꯤ ꯁꯨꯕ ꯅꯣꯝꯕ ꯀꯟꯖꯕ, ꯑꯗꯨꯒ, ꯁꯥꯔ, ꯃꯤꯒꯤ ꯃꯥꯡꯅꯕ ꯁꯤꯟꯕꯁꯤꯗꯤ ꯑꯩꯈꯣꯏ ꯁ꯭ꯋꯥꯏꯗꯗꯤ ꯊꯣꯏꯅ ꯂꯩꯇꯦꯗ, ꯁꯥꯔ꯫ ꯐꯔꯦ, ꯑꯗꯨꯗꯤ ꯍꯧꯖꯤꯛꯁꯦ ꯑꯊꯣꯏꯕꯁꯤꯒꯤ ꯈꯣꯡꯒꯨꯜ ꯂꯤꯕꯗꯁꯨ ꯃꯃꯥꯅꯁꯨ ꯄꯨꯂꯤꯁ ꯁ꯭ꯇꯦꯁꯟꯗ ꯆꯠꯂꯨꯔꯦ ꯍꯥꯏꯔꯦ꯫ ꯁꯥꯔ, ꯄꯨꯂꯤꯁ ꯁ꯭ꯇꯦꯁꯟꯗ ꯆꯠꯂꯨꯔꯦ, ꯄꯨꯂꯤꯁ ꯁ꯭ꯇꯦꯁꯟꯗ ꯂꯩꯇꯦꯅ ꯍꯥꯏꯔꯦ꯫ ꯃꯣꯏꯅ ꯁꯨꯃꯣꯟ ꯄꯤꯔꯝꯕ ꯄꯣꯠꯇꯨ ꯎꯀꯤꯜꯗ ꯑꯃꯨꯛ ꯎꯠꯂꯒ, ꯎꯀꯤꯜꯅ ꯑꯃꯨꯛ ꯃꯥꯒꯤꯗꯃꯛ ꯈꯣꯡꯒꯨꯜ ꯂꯤꯕꯅꯦꯅ ꯀꯩꯅꯣ ꯇꯧꯅꯈꯤꯕꯅꯤ꯫ ꯁꯥꯔ, ꯍꯣꯔꯦꯟ ꯃꯤꯇꯤꯡꯁꯨ ꯂꯩ꯫ ꯀꯔꯤ ꯀꯔꯤꯅꯣ ꯑꯩꯈꯣꯏ ꯈꯨꯡꯒꯪꯁꯤꯒꯤ ꯀꯩꯅꯣ ꯈꯣꯡꯖꯪ ꯑꯃꯗꯤ ꯆꯪꯁꯤꯜꯂꯛꯀꯗꯕ ꯃꯥꯜꯂꯤ꯫ ꯐꯔꯦ, ꯐꯔꯦ, ꯑꯗꯨꯗꯤ꯫ ꯑꯥꯗ ꯂꯩꯔꯤꯁꯤ ꯀꯅꯥꯅꯣ? ꯁꯥꯔ, ꯑꯩꯈꯣꯏꯁꯤ ꯂꯩꯀꯥꯏꯒꯤ ꯑꯍꯟꯅꯤ꯫ ꯑꯣ, ꯃꯥ ꯑꯃꯇ ꯋꯥꯔꯤ ꯁꯥꯟꯅꯕ ꯌꯥꯅꯤꯀꯣ? ꯋꯥꯔꯤ ꯁꯥꯟꯅꯕꯗ, ꯌꯥꯅꯤ, ꯌꯥꯅꯤ꯫ ꯑꯣꯖꯥ ꯑꯣꯏꯔꯝꯕꯅꯤ, ꯔꯤꯇꯥꯌꯔ ꯑꯣꯏꯔꯕꯅꯤ꯫ ꯃꯃꯤꯡꯅ ꯁꯥꯃꯣ꯫ ꯑꯣ, ꯁꯥꯃꯣ꯫ ꯑꯝꯇ ꯀꯧꯕꯤꯔꯛꯄ ꯌꯥꯕ꯭ꯔꯥ? ꯑꯩ ꯀꯧꯖꯔꯛꯀꯦ꯫ ꯏꯄꯨ ꯁꯥꯃꯣ, ꯏꯄꯨ, ꯁꯣꯝꯗ ꯑꯝꯇ ꯏꯄꯨ꯫ ꯑꯩ, ꯀꯔꯤꯅꯣꯅꯦ ꯏꯕꯨꯡꯉꯣ? ꯑꯣꯖꯥ, ꯋꯥꯔꯧꯕꯤꯕ ꯌꯥꯗꯦ, ꯁꯣꯝꯗ ꯋꯥꯔꯤ ꯑꯝꯇ ꯁꯥꯟꯅꯖꯕ ꯌꯥꯒꯗ꯭ꯔꯥꯅ? ꯌꯥꯅꯤ, ꯌꯥꯅꯤ꯫ ꯌꯥꯔꯦ, ꯌꯥꯔꯦ꯫ ꯑꯩꯈꯣꯏ ꯂꯥꯛꯆꯒꯦ, ꯑꯩꯈꯣꯏ ꯂꯥꯛꯆꯒꯦ꯫ ꯑꯣ, ꯑꯣ, ꯑꯣ꯫ ꯀꯔꯤ ꯍꯥꯏꯒꯦ ꯏꯕꯨꯡꯉꯣ ꯏꯟꯁꯄꯦꯛꯇꯔ? ꯀꯔꯤ ꯂꯩꯔꯦ? ꯑꯣꯖꯥ ꯍꯥꯟꯅ ꯑꯣꯏꯕꯤꯔꯝꯃꯦ ꯍꯥꯏꯕ꯭ꯔꯥ? ꯑꯣ, ꯑꯣ, ꯑꯣ꯫ ꯑꯩ ꯁꯤꯗꯩꯗ ꯄ꯭ꯔꯥꯏꯃꯥꯔꯤ ꯁ꯭ꯀꯨꯜ ꯑꯃꯒꯤ ꯑꯣꯖꯥ ꯑꯣꯏꯔꯝꯕꯅꯤ, ꯊꯕꯛꯇꯒꯤ ꯄꯣꯊꯥꯔꯦ꯫ ꯑꯣ, ꯂꯩꯀꯥꯏꯁꯤꯗ ꯍꯧꯖꯤꯛ ꯊꯧꯗꯣꯛ ꯑꯃꯈꯛ ꯊꯣꯛꯂꯤ꯫ ꯊꯧꯗꯣꯛꯁꯤ ꯃꯇꯥꯡꯗ ꯑꯣꯖꯥꯗꯒꯤ ꯀꯔꯤꯒꯨꯝꯕ ꯑꯝꯇ, ꯑꯍꯜ ꯑꯃ ꯑꯣꯏꯅ, ꯍꯥꯏꯕꯤꯌꯨ, ꯍꯥꯏꯕꯤꯌꯨ ꯏꯕꯨꯡꯉꯣ, ꯀꯔꯤ ꯂꯩꯔꯦ? ꯁꯤꯗꯒꯤ ꯑꯊꯣꯏꯕ ꯍꯥꯏꯕ ꯑꯉꯥꯡ ꯑꯃ, ꯃꯍꯥꯛꯁꯤ ꯄꯨꯂꯤꯁꯅ ꯀꯧꯈ꯭ꯔꯒ ꯋꯥꯔꯤ ꯋꯥꯇꯥꯏ ꯁꯥꯟꯅꯕꯒꯤꯅꯦꯅ ꯍꯥꯏꯕꯗ ꯑꯩꯈꯣꯏꯒꯤ ꯃꯤꯐꯥ ꯃꯤꯄꯨꯟ, ꯍꯥꯏꯕꯗꯤ ꯍꯣꯝ ꯃꯤꯅꯤꯁꯇꯔꯒꯤ ꯃꯆꯥꯅꯨꯄꯤ ꯁ꯭ꯋꯤꯇꯤ ꯀꯧꯕ ꯑꯃꯈꯛ, ꯃꯗꯨ ꯀꯤꯗꯅꯦꯞ ꯇꯧꯏ ꯇꯧꯗꯦ ꯍꯥꯏꯕꯒꯤ꯫ ꯏꯕꯨꯡꯉꯣ, ꯑꯉꯝꯕꯅ ꯉꯝꯕꯁꯤ ꯉꯝꯃꯤ ꯍꯥꯏꯕꯗꯨꯅꯤꯅꯦ꯫ ꯍꯟꯗꯛꯀꯤ ꯃꯇꯥꯡꯁꯤ ꯑꯩꯈꯣꯏꯗꯤ ꯇꯥꯕꯗ ꯈꯔ ꯑꯗꯨꯝ ꯑꯉꯛꯄ ꯊꯣꯛꯏ꯫ ꯍꯧꯖꯤꯛꯁꯨ ꯇꯨꯃꯤꯟꯅ ꯂꯩꯔꯣꯏꯗꯧꯔꯤ꯫ ꯂꯩꯀꯥꯏ ꯑꯁꯤꯒꯤ ꯂꯩꯔꯤꯕ ꯃꯤꯌꯥꯝ ꯄꯨꯝꯅꯃꯛ ꯃꯤꯇꯤꯡ ꯇꯧꯅꯤ ꯍꯥꯏꯗꯅ, ꯑꯩꯈꯣꯏꯁꯨ ꯍꯣꯔꯦꯟ ꯃꯌꯥꯏ ꯇꯥꯡꯕꯜ ꯐꯝꯃꯨ ꯍꯥꯏꯗꯅ ꯀ꯭ꯂꯕꯀꯤ ꯑꯉꯥꯡꯁꯤꯡꯅ ꯂꯥꯛꯑꯒ ꯍꯥꯏꯔꯝꯃꯤ꯫ ꯑꯊꯣꯏꯕ ꯍꯥꯏꯔꯤꯕ ꯑꯉꯥꯡꯁꯤꯗꯤ ꯑꯗꯨꯒꯨꯝꯕ ꯀꯔꯤꯃꯠꯇ ꯇꯧꯕ ꯑꯉꯥꯡ ꯅꯠꯇꯦ꯫ ꯑꯗꯨꯕꯨ ꯋꯥꯔꯤ ꯁꯥꯟꯅꯁꯦꯅ ꯀꯧꯈ꯭ꯔꯒ ꯐꯥꯖꯟ ꯄꯨꯟꯁꯤꯜꯂꯒ ꯃꯔꯥꯟ ꯁꯤꯖꯟꯕ ꯍꯥꯏꯕꯁꯤꯗꯤ ꯏꯕꯨꯡꯉꯣ, ꯄꯨꯂꯤꯁ ꯗꯤꯄꯥꯔꯠꯃꯦꯟꯗ ꯂꯩꯔꯤꯕ ꯄꯨꯂꯤꯁꯁꯤꯡ, ꯏꯕꯨꯡꯉꯣ, ꯅꯈꯣꯏꯁꯨ ꯄꯨꯂꯤꯁꯅꯤ꯫ ꯑꯩꯅ ꯍꯥꯏꯒꯗꯧꯔꯤꯕ ꯋꯥꯁꯤ ꯅꯣꯏ ꯋꯥꯔꯧꯕꯗꯤ ꯌꯥꯏ꯫ ꯑꯣꯖꯥ, ꯑꯩꯈꯣꯏ ꯀꯔꯤꯃꯠꯇ ꯋꯥꯔꯧꯖꯔꯣꯏ꯫ ꯀꯔꯤꯅꯣ, ꯉꯝꯃꯦ ꯍꯥꯏꯗꯨꯅ ꯇꯧꯕꯒꯤ ꯊꯕꯛꯁꯤꯗꯤ ꯏꯕꯨꯡꯉꯣ, ꯃꯁꯤ ꯐꯠꯇꯦꯅꯦ ꯍꯦ꯫ ꯌꯨꯝꯗꯒꯤ ꯀꯧꯈ꯭ꯔꯒ ꯄꯨꯂꯤꯁ ꯅꯈꯣꯏꯅ ꯐꯥꯖꯟ ꯄꯨꯟꯖꯜꯂꯒ ꯃꯔꯥꯟ ꯁꯤꯖꯟꯕꯒꯤ ꯊꯕꯛ꯫ ꯃꯍꯧꯁꯥ ꯃꯇꯝ ꯑꯃꯗ ꯌꯨꯝꯗꯒꯤ ꯐꯥꯈ꯭ꯔꯒ ꯂꯥꯜꯍꯧꯕꯒꯤ ꯐꯤꯖꯣꯜ ꯁꯦꯠꯆꯜꯂꯒ ꯆꯥꯕꯣꯏ ꯆꯥꯗꯕꯣꯏ ꯍꯨꯝꯀ꯭ꯔꯣꯝ ꯍꯨꯝꯀ꯭ꯔꯣꯝ ꯇꯧꯔꯒ ꯂꯧꯕꯨꯛꯇ ꯊꯣꯡꯒꯥꯜꯗ, ꯁ꯭ꯀꯨꯜꯒꯤ ꯐꯤꯜ ꯃꯌꯥ ꯑꯃꯗ ꯅꯣꯡꯃꯩꯅ ꯀꯥꯞꯄꯒ ꯍꯥꯠꯂꯒ ꯃꯈꯣꯏꯅ ꯑꯩꯈꯣꯏꯗ ꯈꯨꯠ ꯍꯜꯂꯒ ꯀꯥꯞꯄꯛꯏ꯫ ꯃꯗꯨꯗ ꯂꯦꯞꯄꯨ ꯍꯥꯏꯕ ꯌꯥꯗꯕꯒꯤ ꯍꯜꯂꯒ ꯀꯥꯞꯄꯗ ꯃꯈꯣꯏ ꯂꯩꯈꯤꯗꯕꯅꯤ꯫ ꯑꯃꯝꯕꯒꯤ ꯈꯨꯗꯣꯡꯆꯥꯕ ꯂꯧꯔꯒ ꯃꯤꯑꯣꯏ ꯈꯔ ꯅꯥꯟꯊꯣꯛꯑꯒ ꯆꯠꯈ꯭ꯔꯦ ꯍꯥꯏꯕ ꯅꯈꯣꯏ ꯄꯨꯂꯤꯁꯀꯤ ꯋꯥꯔꯤ ꯑꯃ ꯂꯩꯗꯅ꯫ ꯑꯣꯖꯥ, ꯍꯥꯏꯕꯤꯌꯨ꯫ ꯑꯗꯨꯃꯥꯏꯅ ꯇꯧꯗꯅ ꯑꯉꯥꯡꯗꯨ ꯐꯥꯖꯟ ꯄꯨꯟꯖꯟꯈ꯭ꯔꯒ ꯃꯔꯥꯟ ꯁꯤꯕꯗꯤ ꯁꯨꯡꯌꯥ ꯌꯥꯔꯣꯏ ꯏꯕꯨꯡꯉꯣ꯫ ꯅꯈꯣꯏꯅ ꯂꯥꯛꯂꯤꯕꯁꯤ ꯃꯍꯥꯛ ꯑꯆꯨꯝ ꯑꯔꯥꯟ ꯊꯤꯔꯒ ꯌꯥꯔꯒꯗꯤ ꯃꯍꯥꯛꯄꯨ ꯐꯥꯖꯟ ꯄꯨꯟꯖꯟꯒꯦ ꯍꯥꯏꯕ ꯅꯠꯇ꯭ꯔꯣ? ꯑꯣꯖꯥ, ꯋꯥꯔꯧꯕꯤꯒꯅꯨ꯫ ꯑꯩꯈꯣꯏ ꯃꯗꯨꯗ ꯐꯥꯕ ꯄꯨꯟꯕꯗ ꯌꯥꯎꯕ ꯄꯨꯂꯤꯁ ꯗꯤꯄꯥꯔꯠꯃꯦꯟꯗꯨ ꯅꯠꯇꯦ꯫ ꯑꯩꯈꯣꯏ ꯇꯣꯉꯥꯟꯕ ꯃꯍꯥꯛꯀꯤ ꯃꯔꯝꯗ ꯑꯁꯦꯡꯕ ꯀꯔꯤꯒꯨꯝꯕ ꯈꯔ ꯈꯪꯅꯅꯕꯒꯤ ꯊꯤꯖꯤꯟꯕ ꯂꯥꯛꯄꯅꯤ꯫ ꯍꯣ, ꯍꯣ, ꯍꯣ꯫ ꯌꯥꯝꯅ ꯐꯩ, ꯌꯥꯝꯅ ꯐꯩ꯫ ꯑꯆꯨꯝꯕ ꯊꯤꯖꯤꯟꯕꯤꯌꯨ꯫ ꯑꯆꯨꯝꯕ ꯑꯁꯦꯡꯕꯗꯨ ꯈꯪꯉꯒꯅꯦ, ꯑꯁꯦꯡꯕꯗꯤ ꯄꯨꯊꯣꯛꯄꯤꯕ ꯐꯩꯅꯤ꯫ ꯏꯕꯨꯡꯉꯣ, ꯉꯝꯃꯦ ꯍꯥꯏꯗꯨꯅ ꯇꯧꯕꯒꯤ ꯊꯕꯛꯁꯤꯗꯤ ꯀꯔꯤꯃꯠꯇ ꯀꯥꯟꯅꯗꯦ꯫ ꯄꯨꯂꯤꯁ ꯗꯤꯄꯥꯔꯠꯃꯦꯟꯗ ꯄꯨꯂꯤꯁ ꯑꯣꯏꯔꯤꯕꯁꯤꯡ ꯑꯁꯤ ꯃꯈꯣꯏꯒꯤ ꯄꯋꯥꯔꯁꯦ ꯀꯅꯥꯅ ꯄꯤ? ꯂꯩꯄꯥꯛ ꯃꯤꯌꯥꯝꯅ ꯄꯤꯕꯅꯤꯅꯦ꯫ ꯂꯩꯄꯥꯛ ꯃꯤꯌꯥꯝꯅ ꯁꯦꯝꯕ ꯂꯣ ꯑꯗꯨꯒꯤ ꯃꯇꯨꯡ ꯏꯟꯅ ꯄꯨꯂꯤꯁ ꯑꯣꯏꯕꯅꯤꯅꯦ꯫ ꯃꯤꯆꯝ ꯄꯨꯟꯁꯤ ꯉꯥꯛꯅꯅꯕ, ꯃꯤꯆꯝꯒꯤ ꯂꯟ ꯊꯨꯝ ꯉꯥꯛꯅꯅꯕꯗꯨ ꯄꯨꯂꯤꯁꯄꯨ ꯃꯤꯌꯥꯝꯅ ꯂꯤꯡꯈꯠꯄꯅꯤ꯫ ꯄꯨꯂꯤꯁꯁꯤ ꯃꯤꯑꯣꯏ ꯈꯔꯅ ꯂꯅꯥꯏ ꯑꯣꯏꯅ ꯈꯨꯠꯁꯨ ꯈꯨꯠꯂꯥꯏ ꯂꯩꯔ ꯃꯤ ꯍꯥꯠꯅꯤꯡꯕꯗ ꯍꯥꯠ, ꯀꯥꯞꯅꯤꯡꯕꯗ ꯀꯥꯞ ꯇꯧꯕ ꯌꯥꯕ ꯑꯗꯨꯒꯨꯝꯕ ꯗꯤꯄꯥꯔꯠꯃꯦꯟ ꯑꯃ ꯑꯣꯏꯅ ꯂꯤꯡꯕ ꯅꯠꯇꯦꯅꯦ ꯏꯕꯨꯡꯉꯣ꯫ ꯆꯨꯝꯃꯤ ꯑꯣꯖꯥ, ꯍꯥꯏꯕꯤꯌꯨ ꯑꯣꯖꯥ꯫ ꯏꯕꯨꯡꯉꯣ, ꯍꯥꯏꯕꯒꯤ ꯋꯥꯗꯤ ꯌꯥꯝꯅ ꯍꯥꯏꯕ ꯌꯥꯏ꯫ ꯍꯥꯏꯔꯨꯔꯒ ꯍꯣꯔꯦꯟ ꯐꯥꯒꯦ ꯄꯨꯟꯒꯦ ꯍꯥꯏꯔꯛꯀꯅꯤꯅꯦ ꯍꯩ꯫ ꯄꯨꯂꯤꯁ ꯗꯤꯄꯥꯔꯠꯃꯦꯟ ꯑꯆꯧꯕ ꯑꯣꯏꯔꯕꯅꯤ꯫ ꯑꯩꯈꯣꯏꯅ ꯄꯨꯝꯅꯃꯛ ꯁꯨꯞꯆꯟꯗꯅ ꯄꯥꯏꯔꯒꯅꯤ꯫ ꯑꯩꯈꯣꯏꯒꯤ ꯏꯄꯥ ꯏꯄꯨꯒꯤ ꯎꯠꯂꯛꯄ ꯑꯎꯟꯄꯣꯠꯀꯨꯝ ꯑꯩꯈꯣꯏꯒꯤ ꯏꯄꯥ ꯏꯄꯨꯅ ꯑꯩꯈꯣꯏꯒꯤꯗꯃꯛ ꯄꯤꯔꯝꯂꯕ ꯂꯟ ꯊꯨꯝꯅꯦꯅ ꯈꯟꯗꯅ ꯀꯨꯁꯤ ꯔꯥꯁꯤ ꯇꯧꯗꯅ ꯑꯉꯝ ꯑꯉꯝꯕ ꯄꯨꯂꯤꯁ ꯗꯤꯄꯥꯔꯠꯃꯦꯟꯅ ꯁꯦꯠ ꯁꯦꯠꯇꯅ ꯇꯣꯜꯂ ꯇꯥꯔꯕꯁꯤꯡꯗ ꯅꯦꯍꯦꯠꯄꯤꯕꯗꯤ ꯏꯕꯨꯡꯉꯣ ꯌꯥꯝ ꯂꯥꯟꯒꯅꯤ ꯏꯕꯨꯡꯉꯣ꯫ ꯑꯩꯅ ꯍꯥꯏꯔꯤꯕꯁꯨ ꯂꯥꯟꯕ꯭ꯔꯣ? ꯑꯣꯖꯥ, ꯑꯣꯖꯥꯅ ꯍꯥꯏꯕꯤꯔꯤꯕꯗꯤ ꯌꯥꯝ ꯆꯨꯝꯃꯤ꯫ ꯄꯨꯂꯤꯁꯁꯤ ꯀꯅꯥꯅ ꯁꯦꯝꯕꯅꯣ? ꯚꯥꯔꯠꯅ ꯃꯤꯈꯥ ꯄꯣꯟꯗꯨꯅ ꯂꯩꯔꯤꯉꯩ ꯃꯇꯝꯗ ꯚꯥꯔꯠꯀꯤ ꯃꯤꯌꯥꯝ ꯄꯨꯝꯅꯃꯛꯄꯨ ꯉꯥꯛ ꯁꯦꯟꯅꯅꯕꯒꯤꯗꯃꯛ ꯑꯃꯗꯤ ꯃꯗꯨꯗꯩꯗꯨꯗ ꯂꯣ ꯁꯦꯝꯃꯒ ꯂꯣ ꯑꯗꯨꯕꯨ ꯉꯥꯛꯅ ꯆꯠꯄ ꯑꯃꯗꯤ ꯆꯠꯇꯕꯁꯤꯡ ꯈꯟꯗꯣꯛꯂꯀꯥꯟꯗ ꯃꯤꯌꯥꯝꯒꯤ ꯃꯊꯛꯇ ꯔꯨꯜ ꯆꯂꯥꯏꯕ ꯌꯥꯅꯅꯕ ꯕ꯭ꯔꯤꯇꯤꯁꯅ ꯁꯦꯝꯈꯤꯕ ꯄꯨꯂꯤꯁꯇꯨꯅꯤ꯫ ꯃꯗꯨꯗ ꯁꯦꯠꯈꯤꯕ ꯐꯤꯖꯣꯜꯗꯨꯃꯛ ꯉꯁꯤ ꯚꯥꯔꯠ ꯑꯁꯤꯗ ꯂꯩꯔꯤꯕ ꯃꯅꯤꯡ ꯃꯈꯥ ꯇꯝꯈ꯭ꯔꯕ ꯃꯇꯨꯡꯗ ꯄꯨꯂꯤꯁ ꯗꯤꯄꯥꯔꯠꯃꯦꯟ ꯍꯥꯏꯅ ꯂꯥꯛꯂꯤꯕꯁꯤ ꯃꯇꯝ ꯑꯗꯨꯗ ꯄꯨꯂꯤꯁꯀꯤꯗꯃꯛ ꯁꯦꯝꯃꯒ ꯕ꯭ꯔꯤꯇꯤꯁꯅ ꯊꯝꯃꯝꯕ ꯂꯣ ꯑꯗꯨꯃꯛ ꯀꯔꯤꯒꯨꯝꯕ ꯑꯃꯠꯇ ꯁꯦꯝꯗꯣꯛ ꯁꯥꯗꯣꯛꯇꯅ ꯉꯁꯤ ꯐꯥꯎꯕꯗ ꯚꯥꯔꯠꯀꯤ ꯃꯤꯌꯥꯝꯅ ꯃꯁꯥꯅ ꯄꯨꯂꯤꯁ ꯗꯤꯄꯥꯔꯠꯃꯦꯟ ꯄꯥꯏꯖꯔꯕ ꯐꯥꯎꯕꯗ ꯚꯥꯔꯠꯀꯤ ꯃꯤꯌꯥꯝꯒꯤ ꯃꯊꯛꯇ ꯑꯃꯨꯛ ꯍꯟꯅ ꯆꯂꯥꯏꯅꯅꯕ ꯕ꯭ꯔꯤꯇꯤꯁꯅ ꯁꯦꯝꯃꯝꯕ ꯂꯣꯁꯤꯡ ꯑꯗꯣ ꯉꯁꯤ ꯐꯥꯎꯕꯗ ꯍꯣꯡꯗꯣꯛꯇꯨꯅ ꯁꯦꯝꯂꯤꯕꯅꯤ꯫ ꯏꯕꯨꯡꯉꯣ, ꯀꯌꯥꯗ ꯆꯨꯝꯈ꯭ꯔꯕ ꯋꯥꯐꯝꯅꯣꯅꯦ ꯅꯪꯒꯤ ꯉꯁꯤꯒꯤ ꯋꯥꯐꯝꯁꯤ꯫ ꯑꯩ ꯇꯥꯕ ꯅꯨꯡꯉꯥꯏ꯫ ꯆꯨꯝꯃꯤ꯫ ꯚꯥꯔꯠꯀꯤ ꯄ꯭ꯔꯖꯥ ꯄꯨꯝꯅꯃꯛꯄꯨ ꯑꯣꯠ ꯅꯩꯗꯨꯅ ꯁꯤꯖꯤꯟꯅꯕ ꯌꯥꯅꯅꯕꯒꯤ ꯇꯣꯉꯥꯟ ꯇꯣꯉꯥꯟꯕ ꯂꯣ ꯀꯌꯥꯃꯔꯨꯝ ꯕ꯭ꯔꯤꯇꯤꯁꯅ ꯁꯦꯝꯈꯤ꯫ ꯃꯗꯨꯒꯤ ꯂꯣ ꯑꯗꯨꯕꯨ ꯍꯥꯏꯕ ꯏꯟꯗꯕ, ꯉꯥꯛꯇꯕꯁꯤꯡ ꯑꯗꯨ ꯃꯗꯨꯗ ꯁꯦꯝꯂꯤꯕ ꯄꯨꯂꯤꯁ, ꯃꯗꯨꯒꯤ ꯄꯨꯂꯤꯁꯇꯨꯁꯨ ꯑꯆꯧ ꯑꯁꯥꯡ ꯈꯔ ꯈꯛꯇꯅꯤ, ꯕ꯭ꯔꯤꯇꯤꯁꯅ ꯑꯣꯏꯔꯤꯕ꯫ ꯃꯈꯥꯗ ꯂꯩꯔꯤꯕꯁꯤꯡ ꯑꯗꯨꯗꯤ, ꯈꯣꯡꯕꯤ ꯈꯣꯡꯅꯥꯡꯁꯤꯡ ꯑꯗꯨꯗꯤ, ꯄꯨꯝꯅꯃꯛꯁꯤꯡ ꯑꯗꯨꯗꯤ ꯃꯇꯝ ꯑꯗꯨꯒꯤ ꯚꯥꯔꯠꯀꯤ ꯄ꯭ꯔꯖꯥꯁꯤꯡꯅ ꯄꯨꯂꯤꯁ ꯑꯣꯏꯔꯒꯅꯤ꯫ ꯃꯍꯥꯛꯀꯤ ꯄ꯭ꯔꯖꯥꯁꯤꯡꯕꯨ, ꯃꯍꯥꯛꯀꯤ ꯃꯤꯌꯥꯝꯕꯨ, ꯃꯍꯥꯛꯀꯤ ꯄꯨꯂꯤꯁꯁꯤꯡ ꯑꯗꯨꯅ ꯆꯩꯅ ꯐꯨꯊꯗꯅ ꯅꯩꯔꯤꯕꯅꯤ꯫ ꯃꯗꯨꯗꯅꯤ ꯆꯧꯀꯤ꯫ ꯒꯥꯟꯙꯤꯅ ꯍꯧꯔꯛꯈꯤꯕ ꯏꯍꯧ ꯑꯃꯗ ꯄꯨꯂꯤꯁ ꯁ꯭ꯇꯦꯁꯟ ꯑꯃꯗ ꯃꯤꯌꯥꯝ ꯄꯨꯝꯅꯃꯛꯅ ꯊꯣꯝꯖꯤꯟꯗꯅ ꯃꯗꯨꯗ ꯂꯩꯔꯝꯕ ꯄꯨꯂꯤꯁ ꯁ꯭ꯇꯦꯁꯟ ꯃꯩ ꯊꯥꯗꯣꯛꯈꯤ꯫ ꯂꯣꯏꯅꯅ ꯄꯨꯂꯤꯁ ꯁ꯭ꯇꯦꯁꯟꯗꯨꯗ ꯂꯩꯔꯝꯕ ꯄꯨꯂꯤꯁꯃꯦꯟ ꯄꯨꯝꯅꯃꯛꯁꯤꯡꯁꯨ ꯃꯩꯅ ꯆꯥꯛꯄꯗ ꯌꯥꯎꯈꯤ꯫ ꯒꯥꯟꯙꯤꯒꯤ ꯈꯣꯡꯆꯠ ꯑꯗꯨ ꯍꯤꯡꯁꯥ ꯌꯥꯎꯔꯛꯑꯦ ꯍꯥꯏꯕꯗꯒꯤ ꯒꯥꯟꯙꯤ ꯃꯁꯥꯃꯛꯅ ꯍꯤꯡꯁꯥ ꯌꯥꯎꯁꯜꯂꯦ ꯍꯥꯏꯗꯨꯅ ꯈꯣꯡꯆꯠ ꯑꯗꯣ ꯇꯣꯛꯈꯤꯕꯒꯤ ꯋꯥꯔꯤ ꯂꯩ꯫ ꯑꯆꯨꯝꯕꯅꯤ ꯑꯣꯖꯥ, ꯑꯣꯖꯥꯅ ꯇꯥꯛꯄꯤꯔꯤꯕꯗꯨ꯫ ꯏꯕꯨꯡꯉꯣ, ꯑꯗꯨꯅ ꯑꯩꯅ ꯍꯥꯏꯅꯤꯡꯕꯗꯤ, ꯑꯩꯈꯣꯏ ꯃꯤꯌꯥꯝꯁꯤꯡ ꯑꯁꯤ ꯂꯣ ꯑꯃꯒꯤ ꯃꯈꯥꯗ ꯂꯩꯔꯤꯕꯅꯤ꯫ ꯑꯗꯨꯕꯨ ꯂꯣ ꯑꯁꯤ ꯃꯤꯆꯝꯅ ꯀꯥꯏꯔꯛꯄ ꯃꯇꯝꯗꯗꯤ ꯂꯣ ꯑꯗꯨ ꯃꯤꯆꯝ ꯑꯗꯨ ꯐꯥꯔꯒ ꯗꯟꯗꯤ ꯄꯤ꯫ ꯑꯗꯨꯕꯨ ꯃꯤꯆꯝꯅ ꯅꯠꯇꯕꯗ ꯄꯨꯂꯤꯁ ꯗꯤꯄꯥꯔꯠꯃꯦꯟꯗꯒꯤ ꯄꯨꯂꯤꯁꯅ ꯀꯔꯤꯒꯨꯝꯕꯗ ꯂꯣ ꯀꯥꯏꯔꯛꯄ ꯃꯇꯝꯗ ꯃꯈꯣꯏꯕꯨ ꯀꯅꯥꯅ ꯐꯥꯔꯒ ꯀꯅꯥꯅ ꯋꯥꯔꯛꯀꯗꯧꯔꯤꯒꯦꯅꯦ ꯏꯕꯨꯡꯉꯣ? ꯍꯥ? ꯀꯅꯥꯅ ꯋꯥꯔꯛꯀꯗꯧꯔꯤ? ꯍꯣꯏ, ꯌꯥꯗꯤ ꯌꯥꯏ꯫ ꯃꯁꯥꯅ ꯂꯥꯜꯂꯝꯂꯕꯗꯤ ꯄꯨꯂꯤꯁ ꯗꯤꯄꯥꯔꯠꯃꯦꯟꯒꯤ ꯃꯔꯛꯇꯒꯤ ꯊꯃꯣꯏ ꯁꯦꯡꯕ ꯈꯔꯅ ꯑꯦꯟꯀ꯭ꯋꯥꯏꯔꯤ ꯇꯧꯔꯒ ꯃꯥꯒꯤ ꯃꯊꯛꯇ ꯑꯥꯔꯃꯤꯅ ꯑꯥꯔꯃꯤꯒꯤ ꯀꯔꯤꯒꯨꯝꯕ ꯂꯥꯜꯂꯛꯄꯗ ꯀꯣꯔꯠ ꯃꯥꯔꯁꯦꯜ ꯇꯧꯕ ꯑꯗꯨꯒꯨꯝꯅ ꯄꯨꯂꯤꯁ ꯗꯤꯄꯥꯔꯠꯃꯦꯟꯗ ꯄꯨꯂꯤꯁ ꯑꯃꯅ ꯂꯥꯜꯂꯛꯄ ꯃꯇꯝꯗ ꯑꯣꯟꯈꯠꯂꯒ ꯃꯈꯣꯏꯗ ꯆꯩꯔꯥꯛ ꯄꯤꯕꯁꯦ, ꯏꯕꯨꯡꯉꯣ, ꯑꯩꯈꯣꯏ ꯃꯅꯤꯄꯨꯔꯗ ꯀꯅꯥ ꯄꯤꯗꯣꯔꯤ? ꯍꯥ? ꯀꯅꯥꯅ ꯄꯤꯒꯗꯧꯔꯤ? ꯚꯥꯔꯠꯀꯤ ꯃꯐꯝ ꯀꯌꯥꯗ ꯄꯨꯂꯤꯁꯅ ꯆꯠꯊꯕ ꯀ꯭ꯔꯥꯏꯝ ꯀꯌꯥ ꯂꯩꯔꯤ꯫ ꯐꯦꯛ ꯑꯦꯟꯀꯥꯎꯟꯇꯔ ꯁꯦꯝ ꯁꯥꯕ ꯇꯧꯁꯤꯟꯅꯕ ꯀꯌꯥꯁꯨ ꯂꯝꯗꯝ ꯑꯁꯤꯗ ꯊꯣꯛꯈ꯭ꯔꯦ, ꯃꯄꯥꯟ ꯂꯝꯗꯁꯨ ꯊꯣꯛꯈ꯭ꯔꯦ꯫ ꯏꯕꯨꯡꯉꯣ, ꯑꯁꯤꯕꯇꯅ ꯃꯥꯡꯖꯩ꯫ ꯑꯩꯒꯤ ꯋꯥꯗꯤ ꯀꯩꯔꯣꯜ ꯂꯩꯀꯥꯏ ꯑꯁꯤꯗꯅꯦ ꯑꯊꯣꯏꯕꯒꯤꯗꯃꯛ ꯂꯣꯏꯅ ꯂꯦꯞꯀꯅꯤ꯫ ꯑꯊꯣꯏꯕꯒꯤꯗꯃꯛ ꯃꯤꯌꯥꯝ ꯄꯨꯝꯅꯃꯛꯅ ꯆꯣꯡꯊꯣꯔꯛꯄ ꯃꯇꯝꯗ ꯄꯨꯂꯤꯁ ꯗꯤꯄꯥꯔꯠꯃꯦꯟꯅ ꯀꯔꯤ ꯇꯧꯒꯗꯧꯔꯤ? ꯑꯊꯣꯏꯕꯒꯤ ꯃꯔꯝꯗ ꯏꯕꯨꯡꯉꯣꯅ ꯈꯪꯅꯤꯡꯕ ꯂꯩꯔꯕꯗꯤ, ꯑꯩꯅ ꯍꯥꯏꯔꯤꯕꯁꯤꯗ ꯑꯊꯣꯏꯕ ꯂꯥꯟꯗꯦ, ꯑꯊꯣꯏꯕ ꯃꯤꯆꯝꯅꯤ꯫ ꯃꯍꯥꯛ ꯑꯩꯒꯤ ꯁ꯭ꯀꯨꯜꯗꯒꯤ ꯍꯧꯈꯤꯕ ꯁꯥꯇ꯭ꯔ ꯑꯃꯅꯤ꯫ ꯌꯥꯝꯅ ꯃꯔꯤ ꯃꯈꯣꯡ ꯁꯦꯡꯅ ꯍꯧꯈꯤꯕꯅꯤ꯫ ꯍꯣꯏ, ꯏꯃꯨꯡ ꯃꯅꯨꯡ ꯈꯔ ꯂꯥꯏꯔꯩꯀꯣ, ꯑꯗꯨꯕꯨꯅꯦ, ꯆꯥꯗ ꯊꯛꯇꯅ ꯂꯩꯕ ꯏꯃꯨꯡꯗꯤ ꯅꯠꯇꯦ꯫ ꯃꯃꯥ ꯃꯄꯥ ꯁꯨꯕ ꯅꯣꯝꯕ ꯌꯥꯝ ꯀꯜꯂꯤ꯫ ꯃꯆꯥ ꯃꯤ ꯑꯣꯏꯗꯕ ꯌꯥꯗꯦ ꯈꯜꯂꯒ ꯂꯩꯕ ꯃꯃꯥ ꯃꯄꯥꯅꯤ꯫ ꯑꯗꯨꯅꯅꯦ, ꯍꯟꯗꯛꯀꯤ ꯃꯇꯥꯡꯁꯤ ꯄꯨꯂꯤꯁ ꯗꯤꯄꯥꯔꯠꯃꯦꯟꯅꯅꯦ, ꯃꯥꯕꯨ ꯃꯇꯝ ꯆꯥꯅ ꯊꯥꯗꯣꯛꯇ꯭ꯔꯕꯗꯤ ꯑꯐꯕ ꯑꯣꯏꯔꯣꯏ꯫ ꯃꯁꯤꯅꯤ ꯑꯩꯅ ꯍꯥꯏꯒꯗꯕꯗꯤ꯫ ꯌꯥꯝ ꯅꯨꯡꯉꯥꯏꯔꯦ ꯑꯣꯖꯥ꯫ ꯑꯩꯈꯣꯏ ꯃꯐꯝꯁꯤꯗ ꯑꯊꯣꯏꯕꯒꯤꯗꯃꯛ ꯀꯔꯤꯒꯨꯝꯕ ꯈꯔ ꯈꯪꯖꯅꯤꯡꯗꯅ ꯂꯥꯛꯈꯤꯕꯅꯤ꯫ ꯑꯗꯨꯗꯤ ꯑꯩꯈꯣꯏ ꯁꯣꯏꯗꯅꯃꯛ ꯑꯊꯣꯏꯕ ꯂꯥꯟꯗꯦ, ꯑꯊꯣꯏꯕꯕꯨ ꯄꯨꯊꯣꯛꯅꯅꯕ ꯀꯔꯤ ꯂꯩꯒꯦ ꯍꯥꯏꯕꯗꯨ ꯃꯀꯣꯛ ꯊꯣꯡꯕꯁꯤꯡꯗ ꯑꯩꯈꯣꯏ ꯁꯣꯏꯗꯅ ꯇꯝꯖꯒꯅꯤ꯫ ꯑꯗꯨꯗꯤ ꯑꯣꯖꯥ, ꯑꯩꯈꯣꯏ ꯑꯃꯨꯛ ꯆꯠꯆꯔꯨꯈꯤꯒꯦ꯫ ꯐꯅꯤ, ꯐꯅꯤ, ꯏꯕꯨꯡꯉꯣ꯫ ꯏꯕꯨꯡꯉꯣ ꯑꯩꯈꯣꯏꯅ ꯊꯤꯖꯤꯟꯕ ꯂꯥꯛꯄꯁꯦ, ꯃꯁꯤ ꯌꯥꯝꯅ ꯅꯨꯡꯉꯥꯏ꯫ ꯑꯗꯨꯒ ꯏꯕꯨꯡꯉꯣ, ꯃꯀꯣꯛ ꯊꯣꯡꯕꯁꯤꯡꯗꯨꯗ ꯇꯝꯃꯨ꯫ ꯃꯔꯥꯜ ꯂꯩꯇꯕ ꯃꯤꯕꯨ ꯐꯥꯔꯒ ꯃꯔꯥꯜ ꯄꯤꯁꯟꯕꯒꯤ ꯊꯕꯛꯇꯤ ꯇꯣꯛꯂꯁꯤ ꯍꯥꯏꯗꯅ, ꯑꯣꯖꯥ ꯁ꯭ꯌꯥꯃꯣꯅ ꯍꯥꯏꯔꯛꯑꯦ ꯍꯥꯏꯗꯅꯅꯦ, ꯏꯕꯨꯡꯉꯣ ꯅꯪ ꯈꯔ ꯇꯝꯃꯨꯀꯣ꯫ ꯐꯅꯤ ꯑꯣꯖꯥ, ꯑꯩꯈꯣꯏ ꯑꯃꯨꯛ ꯆꯠꯆꯔꯨꯈꯤꯒꯦ꯫ ꯑꯉꯥꯡꯁꯤꯡ, ꯆꯠꯅꯕ ꯇꯧꯁꯤ ꯂꯥꯛꯑꯣ꯫ ꯐꯅꯤ ꯁꯥꯔ꯫ ꯁꯥꯔ, ꯑꯁꯤꯗꯤ ꯑꯣꯖꯥꯗ ꯑꯣꯖꯥ ꯑꯅꯤꯅꯦ ꯁꯥꯔ꯫ ꯑꯣꯖꯥꯁꯤꯅ ꯍꯥꯏꯔꯤꯕ ꯋꯥꯐꯝꯁꯤꯗꯤ ꯌꯥꯝꯅ ꯆꯨꯝꯕ ꯋꯥꯐꯝꯅꯤꯅꯦ ꯁꯥꯔ꯫ ꯒꯥꯡꯃꯩ, ꯑꯆꯨꯝꯕ ꯑꯁꯦꯡꯕ ꯍꯥꯏꯁꯦ ꯁꯤꯅꯤ꯫ ꯃꯔꯥꯜ ꯂꯩꯇꯕ ꯃꯤꯗꯨꯕꯨ ꯅꯝꯗꯅ ꯃꯔꯥꯜ ꯂꯩ ꯍꯥꯏꯗꯅ ꯑꯁꯦꯡꯕ ꯑꯆꯨꯝꯕ ꯈꯪꯗ꯭ꯔꯤꯉꯩꯗ ꯆꯠꯅꯕ ꯇꯧꯁꯤ꯫ ꯍꯣꯁꯄꯤꯇꯥꯜꯁꯨ ꯆꯠꯀꯅꯤ꯫ ꯑꯗꯨꯒ ꯐꯤꯔꯦꯞꯄ ꯎꯀꯤꯜꯗꯨꯁꯨ ꯎꯅꯗꯕ ꯌꯥꯔꯣꯏ꯫ ꯆꯠꯅꯕ ꯇꯧꯁꯤ꯫ ꯐꯔꯦ ꯁꯥꯔ꯫ ꯈꯪꯗ꯭ꯔꯦꯗ ꯀꯔꯤ ꯍꯥꯏꯒꯗꯕꯅꯣ ꯁꯥꯔ꯫ ꯑꯁꯦꯡꯕ ꯑꯆꯨꯝꯕꯁꯤ ꯐꯖꯅ ꯈꯪꯉꯒ ꯊꯕꯛꯇꯨ ꯇꯧꯕꯤꯔꯗꯤ ꯐꯒꯗꯕ꯫ ꯃꯔꯥꯜ ꯂꯩꯇꯕ ꯃꯤꯕꯨ, ꯑꯁ, ꯈꯪꯗꯦꯗ, ꯑꯩꯗꯤ ꯑꯊꯣꯏꯕꯗꯣ ꯂꯥꯜꯂꯝꯒꯅꯤ ꯍꯥꯏꯕ ꯊꯥꯖꯗꯦꯗ ꯁꯥꯔ꯫ ꯆꯠꯂꯣ ꯒꯥꯡꯃꯩ, ꯆꯠꯂꯣ꯫ ꯌꯥꯔꯕ꯭ꯔꯣ ꯁꯦ? ꯁꯤ, ꯌꯥꯔꯦ, ꯌꯥꯔꯦ꯫ ꯂꯦꯡꯕꯁꯤ ꯌꯥꯗ꯭ꯔꯦ ꯏꯁꯥꯁꯦ꯫ ꯑꯩꯅꯅꯦ, ꯍꯟꯅ ꯍꯟꯅ ꯍꯥꯏꯕꯗꯤ ꯑꯩꯒꯤ ꯋꯥꯗꯤ ꯀꯔꯤꯃꯠꯇ ꯇꯥꯕꯤꯗꯦ꯫ ꯄꯤꯛꯂꯤꯕ ꯏꯆꯥꯁꯤꯡ ꯑꯁꯤꯕꯨ ꯀꯔꯤꯃꯠꯇ ꯅꯨꯡꯁꯤꯕ ꯐꯥꯎꯗꯕ꯭ꯔꯥ? ꯏꯁꯥꯒꯤ ꯇꯨꯡꯒꯤ ꯂꯝꯕꯤꯕꯨ ꯉꯥꯏꯍꯥꯛꯈꯛꯀꯤ ꯅꯨꯡꯉꯥꯏꯕꯅ ꯄꯨꯝꯅꯃꯛꯄꯨ ꯃꯤꯔꯥꯏꯔꯒꯦꯅ ꯈꯟꯕꯤꯔꯤꯕꯁꯤꯕꯨ ꯀꯔꯤꯒꯤꯅꯣ? ꯍꯟꯖꯤꯟ ꯍꯟꯖꯤꯟꯅ ꯃꯥꯏꯊꯤꯔꯦ ꯈꯪꯂꯕꯗꯨꯕꯨ ꯀꯔꯤꯒꯤꯗꯃꯛꯇ ꯃꯥꯏ ꯄꯥꯛꯅꯕꯅꯤ ꯍꯥꯏꯗꯨꯅ ꯍꯟꯖꯤꯟ ꯍꯟꯖꯤꯟꯅ ꯇꯧꯕꯤꯔꯤꯕꯅꯣ? ꯑꯩꯒꯤꯕꯨꯗꯤ ꯀꯔꯤꯁꯨ ꯊꯤꯡꯕꯒꯤ ꯍꯛꯇꯤ ꯂꯩꯖꯗꯦ꯫ ꯑꯗꯨꯕꯨ, ꯔꯥꯅꯤ, ꯋꯥ ꯌꯥꯝꯅ ꯉꯥꯡꯒꯅꯨ꯫ ꯑꯩꯁꯨ ꯑꯩꯅ ꯍꯣꯠꯅꯔꯤꯕ ꯄꯨꯝꯅꯃꯛ ꯃꯥꯏ ꯄꯥꯛꯄꯅ ꯑꯩꯅ ꯄꯥꯝꯂꯤꯕꯁꯤ꯫ ꯃꯥꯡꯈꯤꯕ ꯁꯦꯟꯐꯝ ꯄꯨꯝꯅꯃꯛ ꯍꯟꯖꯤꯟꯅꯅꯕ, ꯑꯗꯨꯒ ꯑꯩꯒꯤꯁꯨ ꯑꯩꯅ ꯊꯥꯡꯈꯤꯕ ꯈꯣꯡꯊꯥꯡ ꯑꯗꯨꯗ ꯍꯟꯖꯤꯟ ꯍꯟꯖꯤꯟ ꯃꯥꯏꯊꯤꯈꯤꯕꯅꯤ꯫ ꯑꯗꯨ ꯅꯠꯇꯕ ꯇꯥꯔꯗꯤ ꯑꯩꯕꯨꯗꯤ ꯂꯥꯟꯅ ꯑꯗꯨꯝ ꯂꯧꯕꯤꯔꯦ꯫ ꯏꯁꯥꯒꯤ ꯑꯅꯤꯡꯕ ꯑꯄꯥꯝꯕꯕꯨꯗꯤ ꯑꯗꯨꯃꯛ ꯄꯥꯡꯊꯣꯛꯄꯤꯌꯨ, ꯀꯩꯁꯨ ꯀꯥꯏꯗꯦ꯫ ꯑꯩꯒꯤ ꯃꯥꯏꯀꯩꯗꯒꯤꯗꯤ ꯀꯔꯤꯁꯨ ꯊꯤꯡꯕꯁꯨ ꯂꯩꯖꯔꯣꯏ꯫ ꯑꯗꯨꯕꯨ ꯍꯟꯖꯤꯟ ꯍꯟꯖꯤꯟꯅ ꯃꯥꯏꯊꯤꯗꯨꯅ ꯀꯌꯥꯔꯛ ꯍꯟꯅ ꯖꯦꯜꯗ ꯆꯪꯉꯤ꯫ ꯂꯣꯏꯅꯔꯤꯕ ꯇꯤꯟꯅꯔꯤꯕ ꯔꯥꯃꯦꯟꯗ꯭ꯔ, ꯃꯍꯥꯛ ꯐꯥꯎꯕꯗ ꯇꯥꯏꯕꯪ ꯊꯥꯗꯣꯛꯇꯨꯅ ꯆꯠꯈ꯭ꯔꯦ꯫ ꯑꯗꯨꯒ ꯍꯧꯖꯤꯛ ꯊꯣꯛꯂꯤꯕ ꯊꯧꯗꯣꯛꯁꯤꯡ ꯑꯁꯤꯅ꯫ ꯌꯥꯔꯦ, ꯇꯣꯛꯑꯣ꯫ ꯑꯩ ꯀꯔꯤꯃꯠꯇ ꯇꯥꯕ ꯄꯥꯝꯗ꯭ꯔꯦ꯫ ꯑꯩ ꯃꯈꯥ ꯇꯥꯅꯅꯦ ꯀꯔꯤꯃꯠꯇ ꯇꯥꯕ ꯄꯥꯝꯗ꯭ꯔꯦ ꯍꯥꯏꯔꯤꯕꯁꯤꯅꯤ꯫ ꯍꯣꯏ, ꯑꯩ ꯃꯈꯥ ꯇꯥꯅꯁꯨ ꯍꯥꯏꯖꯔꯣꯏ꯫ ꯑꯗꯣ ꯑꯩꯅ ꯍꯥꯏꯖꯒꯗꯕꯅꯤ, ꯑꯇꯩ ꯑꯇꯩꯒꯤ ꯀꯔꯤꯁꯨ ꯈꯟꯕꯤꯗ꯭ꯔꯕꯁꯨ, ꯏꯁꯥꯅ ꯑꯄꯥꯝꯕ ꯂꯝꯕꯤꯗ ꯆꯠꯂꯕꯁꯨ, ꯏꯁꯥꯅ ꯑꯄꯥꯝꯕ ꯊꯕꯛ ꯈꯨꯗꯤꯡꯃꯛ ꯇꯧꯔꯕꯁꯨ, ꯂꯨꯈ꯭ꯔꯥꯕꯤ ꯍꯥꯏꯕ ꯃꯤꯡꯊꯣꯟꯗꯣ, ꯃꯗꯨꯇꯪꯗꯤ ꯅꯆꯥꯁꯤꯡ ꯆꯥꯎꯕ ꯉꯝꯗ꯭ꯔꯤꯕ ꯐꯥꯎꯕ, ꯃꯗꯨꯇꯪꯗꯤ ꯑꯩꯉꯣꯟꯗ ꯄꯤꯕꯤꯒꯅꯨ꯫ ꯑꯩ ꯄꯨꯝꯅꯃꯛ ꯈꯥꯡꯖꯒꯦ꯫ ꯑꯋꯥꯕ ꯄꯨꯝꯅꯃꯛ ꯑꯩ ꯂꯣꯏꯅꯃꯛ ꯃꯥꯌꯣꯡ ꯌꯥꯖꯒꯦ꯫ ꯑꯗꯨꯒ ꯑꯩꯅ ꯍꯥꯏꯖꯔꯤꯕ ꯋꯥꯐꯝꯁꯤꯃꯇꯪꯗꯤ꯫ ꯁꯥꯔ ꯈꯨꯂꯥꯏꯃ, ꯁꯥꯔ, ꯂꯦꯡꯁꯤꯟꯕꯤꯔꯣ ꯁꯥꯔ, ꯁꯣꯝꯗ꯫ ꯌꯥꯔꯦ, ꯌꯥꯔꯦ꯫ ꯑꯣꯖꯥ ꯙꯔꯃꯦꯟꯗ꯭ꯔ, ꯊꯣꯛꯂꯤꯕ ꯊꯧꯗꯣꯛꯁꯤꯒꯤ ꯃꯇꯨꯡꯗ ꯑꯩꯈꯣꯏꯕꯨꯗꯤ ꯁꯣꯏꯗꯅ ꯋꯥꯔꯧꯕꯤꯔꯝꯒꯅꯤ꯫ ꯄꯨꯝꯅꯃꯛꯁꯤ ꯀꯅꯥꯅ ꯊꯣꯛꯍꯟꯕꯅꯣ, ꯀꯔꯤꯒꯤꯗꯃꯛ ꯊꯣꯛꯍꯟꯈꯤꯕꯅꯣ ꯍꯥꯏꯕꯗꯨꯗꯤ ꯏꯁꯥꯅ ꯑꯗꯨꯝ ꯈꯪꯕꯤꯔꯝꯒꯅꯤꯗ꯫ ꯑꯗꯨꯕꯨ ꯇꯦꯡꯈꯥꯡ ꯀꯌꯥꯔꯛꯇꯒꯤ ꯍꯥꯏꯕ ꯇꯥꯔꯦ, ꯇꯁꯦꯡꯅꯃꯛ ꯊꯧꯗꯣꯛꯇꯨꯗ ꯑꯣꯖꯥ ꯙꯔꯃꯦꯟꯗ꯭ꯔꯒꯤ ꯄꯨꯟꯁꯤ ꯂꯣꯏꯁꯤꯜꯂꯒꯦꯅ ꯍꯥꯏꯔꯕꯗꯤ ꯏꯔꯥꯏ ꯂꯥꯏꯅ ꯑꯗꯨꯝ ꯂꯣꯏꯕ ꯌꯥꯔꯕ꯫ ꯑꯣꯖꯥꯅ ꯅꯣꯡꯃꯩꯅ ꯀꯥꯞꯂꯤꯕ ꯑꯅꯤ ꯍꯣꯁꯄꯤꯇꯥꯜꯗꯁꯨ ꯃꯊꯪ ꯃꯊꯪ ꯂꯥꯌꯦꯡꯗꯨꯅ ꯂꯩꯕꯗꯨ ꯃꯈꯣꯏ ꯍꯧꯖꯤꯛꯇꯤ ꯗꯤꯁꯆꯥꯔꯖ ꯇꯧꯔꯦ꯫ ꯇꯉꯥꯏ ꯐꯗꯅ ꯃꯈꯣꯏ ꯑꯃꯨꯛ ꯖꯦꯜꯗ ꯑꯃꯨꯛ ꯆꯪꯕ ꯍꯥꯏꯕꯗꯨ ꯑꯗꯣꯝꯗ ꯇꯥꯔꯦ꯫ ꯀꯔꯤꯒꯨꯝꯕ ꯃꯈꯣꯏ ꯑꯅꯤꯅ ꯃꯊ꯭ꯋꯥꯏ ꯃꯥꯡꯉꯝꯕ ꯇꯥꯔꯒꯗꯤ ꯑꯣꯖꯥ ꯙꯔꯃꯦꯟꯗ꯭ꯔ, IPCꯒꯤ ꯁꯦꯛꯁꯟ 302ꯒꯤ ꯃꯇꯨꯡ ꯏꯟꯅ ꯃꯤꯑꯣꯏ ꯑꯅꯤ ꯍꯥꯠꯄꯒꯤꯗꯃꯛ ꯆꯩꯔꯥꯛ ꯐꯪꯂꯕꯗꯤ ꯀꯔꯝ ꯑꯣꯏꯒꯅꯤ ꯑꯃꯨꯛ ꯌꯦꯡꯕꯤꯌꯨ꯫ ꯑꯣꯖꯥ ꯙꯔꯃꯦꯟꯗ꯭ꯔ, ꯍꯥꯟꯅꯗꯒꯤ ꯑꯩꯈꯣꯏꯅ ꯆꯤꯡꯅꯗꯨꯅ ꯂꯩꯔꯛꯄ ꯑꯗꯨꯒ ꯖꯦꯜꯗꯒꯤ ꯊꯣꯛꯃꯤꯟꯅꯔꯛꯈꯤꯕ ꯀꯥꯡꯕꯨꯁꯤꯡꯅ ꯃꯈꯣꯏ ꯃꯈꯣꯏꯅ ꯇꯧꯔꯤꯕ ꯊꯕꯛ ꯊꯧꯑꯣꯡꯁꯤꯡꯗꯨ ꯑꯩꯈꯣꯏ ꯈꯪꯉꯤ꯫ ꯃꯔꯝꯗꯤ ꯁꯣꯏꯗꯅꯃꯛꯀꯤ ꯑꯐꯕ ꯊꯕꯛ ꯇꯧꯔꯣꯏ ꯍꯥꯏꯕꯁꯤꯗꯤ ꯑꯩꯈꯣꯏꯁꯨ ꯑꯗꯨꯝ ꯈꯪꯉꯤ꯫ ꯑꯗꯣ ꯑꯣꯖꯥꯁꯨ ꯑꯩꯈꯣꯏꯅ ꯌꯥꯝꯅ ꯀꯨꯞꯅ ꯑꯗꯨꯝ ꯁꯦꯟꯅꯔꯒ ꯂꯩꯕꯅꯤ꯫ ꯑꯗꯨꯕꯨ ꯐꯔꯛꯀꯗ꯭ꯔꯥ, ꯐꯔꯛꯀꯗ꯭ꯔꯥ, ꯐꯔꯛꯀꯗ꯭ꯔꯥꯅ ꯇꯧꯕꯗꯣ ꯑꯣꯖꯥ, ꯍꯨꯏ ꯃꯃꯩ ꯑꯀꯣꯟꯕ ꯆꯨꯝꯕ ꯌꯥꯗꯦ ꯑꯗꯣ ꯑꯗꯨꯅꯤ ꯑꯣꯖꯥꯅ ꯇꯧꯔꯤꯁꯦ꯫ ꯑꯩꯅ ꯍꯥꯏꯖꯔꯤꯕ ꯋꯥꯐꯝꯁꯦ ꯑꯩꯉꯣꯟꯗꯗꯤ ꯁꯣꯏꯗꯅ ꯁꯥꯎꯕꯤꯅꯤꯡꯂꯝꯒꯅꯤ, ꯃꯔꯝꯗꯤ ꯀꯥꯞꯈꯤꯕ ꯅꯣꯡꯃꯩꯗꯨ ꯑꯩꯅ ꯑꯣꯏꯕꯅꯤꯅ꯫ ꯑꯗꯨꯕꯨ ꯑꯣꯖꯥ ꯙꯔꯃꯦꯟꯗ꯭ꯔ, ꯅꯣꯡꯃꯩꯅ ꯀꯥꯞꯄꯗ ꯀꯣꯛꯇ ꯑꯩꯅ ꯀꯥꯞꯂꯝꯕ ꯇꯥꯔꯒꯗꯤ ꯑꯣꯖꯥ ꯙꯔꯃꯦꯟꯗ꯭ꯔ ꯉꯁꯤ ꯇꯥꯏꯕꯪꯗ ꯂꯩꯔꯣꯏ꯫ ꯑꯩꯅ ꯀꯔꯤꯒꯤꯗꯃꯛ ꯑꯣꯖꯥ ꯙꯔꯃꯦꯟꯗ꯭ꯔꯕꯨ ꯍꯤꯡꯍꯜꯂꯤꯕꯅꯣ, ꯑꯗꯨꯒ ꯑꯩꯅ ꯀꯔꯤꯒꯤꯗꯃꯛ ꯀꯣꯛꯇ ꯀꯥꯞꯇ꯭ꯔꯤꯕꯅꯣ ꯍꯥꯏꯕꯗꯨꯗꯤ ꯃꯥꯡꯗ ꯂꯩꯔꯤꯕꯁꯤꯗ ꯑꯗꯨꯝ ꯈꯟꯕꯤꯌꯨ꯫ ꯁꯥꯔ, ꯑꯩꯒꯤꯗꯤ ꯂꯥꯏꯕꯛ ꯐꯕꯅꯦ꯫ ꯄꯨꯝꯅꯃꯛꯁꯦ ꯃꯥꯅ ꯑꯁꯣꯏꯕ ꯇꯧꯔꯕꯁꯨ ꯃꯆꯥꯁꯤꯡꯒꯤ ꯈꯜꯂꯒ, ꯑꯗꯨꯒ ꯑꯩꯈꯣꯏꯒꯤ ꯈꯜꯂꯒ꯫ ꯄꯨꯝꯅꯃꯛꯁꯤꯡꯁꯤ ꯑꯣꯖꯥ ꯙꯔꯃꯦꯟꯗ꯭ꯔꯅꯗꯤ ꯀꯔꯤꯝꯇ ꯈꯪꯕꯤꯕ ꯅꯠꯇꯦꯗ, ꯃꯦꯗꯥꯝ꯫ ꯑꯩꯈꯣꯏꯅ ꯊꯦꯡꯒꯥꯡ ꯀꯌꯥꯔꯛꯇ ꯃꯍꯥꯛ ꯐꯥꯔꯦ, ꯖꯦꯜꯗ ꯂꯩꯔꯨꯔꯦ, ꯑꯗꯨꯒ ꯔꯥꯃꯦꯟꯗ꯭ꯔꯒꯤ ꯈꯨꯠ ꯌꯦꯠ ꯑꯣꯏꯕꯅꯤ꯫ ꯔꯥꯃꯦꯟꯗ꯭ꯔ ꯃꯁꯥꯃꯛ ꯇꯥꯏꯕꯪ ꯊꯥꯗꯣꯛꯇꯨꯅ ꯆꯠꯈ꯭ꯔꯕꯅꯤ꯫ ꯍꯤꯔꯝ ꯈꯨꯗꯤꯡꯃꯛꯇ IGPꯅ ꯂꯣꯏꯅ ꯁꯤꯜꯂꯤꯕꯅꯤ ꯍꯥꯏꯕ ꯑꯩꯈꯣꯏ ꯃꯌꯦꯛ ꯁꯦꯡꯅ ꯈꯪꯉꯤ꯫ ꯄ꯭ꯔꯨꯐ ꯂꯩꯇꯕꯗꯒꯤ, ꯑꯩꯈꯣꯏꯅ ꯄꯨꯊꯣꯛꯄ ꯌꯥꯗꯕꯗꯒꯤ ꯉꯁꯤ ꯐꯥꯎꯕ ꯈꯥꯡꯗꯨꯅ ꯂꯩꯔꯛꯄ ꯉꯥꯛꯇꯅꯤ꯫ ꯑꯩꯈꯣꯏꯒꯤ ꯈꯨꯠꯇ ꯀꯌꯥꯁꯨ ꯇꯨꯈ꯭ꯔꯦ꯫ ꯍꯟꯗꯛ ꯄꯨꯟꯅ ꯃꯥꯏꯀꯦꯜꯒ ꯐꯥꯃꯤꯟꯅꯕ ꯃꯤꯑꯣꯏꯁꯤꯡ ꯃꯐꯝ ꯑꯗꯨꯗ ꯑꯩꯈꯣꯏꯅ ꯍꯥꯠꯈꯤꯕ ꯃꯤꯑꯣꯏ 17ꯅꯤ꯫ ꯑꯗꯨꯒꯤ ꯃꯊꯛꯇ ꯁꯤꯟꯗꯨꯔ ꯑꯩꯈꯣꯏꯅ ꯐꯥꯕꯅꯤ꯫ ꯁꯤꯟꯗꯨꯔꯁꯨ ꯖꯦꯜ ꯑꯁꯤ ꯃꯅꯨꯡꯗ ꯍꯧꯖꯤꯛ ꯍꯧꯖꯤꯛ ꯃꯍꯥꯛ ꯃꯐꯝ ꯑꯗꯨꯗ ꯄꯨꯛꯆꯦꯜ ꯑꯣꯟꯈ꯭ꯔꯦ꯫ ꯑꯩꯈꯣꯏꯅ ꯐꯥꯈꯤꯕ ꯚꯥꯁꯀꯔ, ꯁꯅꯥꯇꯣꯝꯕ, ꯑꯇꯣꯞꯄꯁꯤꯡ ꯑꯩꯈꯣꯏꯗ ꯆꯪꯖꯕꯗꯒꯤ ꯑꯕꯨꯡ ꯃꯔꯥꯜ ꯌꯥꯖꯗꯨꯅ ꯍꯧꯖꯤꯛꯇꯤ ꯄꯨꯂꯤꯁ ꯗꯤꯄꯥꯔꯠꯃꯦꯟꯗ ꯀꯣꯑꯣꯄꯔꯦꯁꯟ ꯄꯤꯗꯨꯅ ꯂꯩ꯫ ꯍꯥꯏꯖꯅꯤꯡꯕ ꯋꯥꯐꯝꯗꯤ, ꯑꯣꯖꯥ ꯙꯔꯃꯦꯟꯗ꯭ꯔ, ꯃꯇꯝ ꯃꯥꯡꯍꯟꯕꯤꯒꯅꯨ꯫ ꯍꯧꯖꯤꯛꯁꯨ ꯃꯇꯝ ꯂꯩ꯫ ꯑꯩꯈꯣꯏꯅꯗꯤ ꯅꯍꯥꯛꯀꯤ ꯄꯨꯟꯁꯤꯕꯨ ꯀꯜꯂꯤ꯫ ꯅꯍꯥꯛꯅꯗꯤ ꯑꯩꯈꯣꯏꯒꯤ ꯃꯥꯌꯣꯛꯇ ꯂꯩꯒꯦ ꯍꯥꯏꯗꯨꯅ ꯈꯜꯂꯤ꯫ ꯅꯍꯥꯛꯀꯤ ꯏꯃꯨꯡ ꯃꯅꯨꯡ ꯅꯨꯡꯁꯤꯔꯕ, ꯅꯍꯥꯛꯀꯤ ꯂꯣꯏꯅꯕꯤ ꯅꯨꯡꯁꯤꯔꯕ, ꯅꯍꯥꯛꯀꯤ ꯁꯥꯒꯩ ꯅꯥꯇꯩ ꯄꯨꯝꯅꯃꯛ ꯅꯨꯡꯁꯤꯔꯕꯗꯤ ꯍꯧꯖꯤꯛꯁꯨ ꯃꯇꯝ ꯂꯩꯔꯤ꯫ ꯑꯗꯨꯒ IGP, ꯃꯍꯥꯛꯀ ꯊꯕꯛ ꯇꯧꯃꯤꯟꯅꯔꯤꯕ ꯄꯨꯝꯅꯃꯛꯁꯤꯡ, ꯃꯈꯣꯏ ꯃꯈꯣꯏꯒꯤ ꯑꯅꯤꯡꯕ ꯑꯄꯥꯝꯕꯗꯨꯗ ꯆꯠꯂꯕꯗꯤ ꯃꯈꯣꯏꯒꯤ ꯃꯤꯑꯣꯏ, ꯃꯈꯣꯏꯒꯤ ꯃꯥꯌꯣꯛꯇ ꯍꯦꯛ ꯂꯩꯈ꯭ꯔꯕꯗꯤ ꯃꯈꯣꯏꯒꯤ ꯃꯥꯌꯣꯛꯇ ꯂꯩꯔꯤꯕ ꯃꯤꯑꯣꯏꯁꯤꯡ ꯑꯗꯨꯕꯨ ꯌꯦꯛꯅꯕꯅꯤ ꯍꯥꯏꯗꯨꯅ ꯆꯞ ꯆꯥꯅ ꯑꯗꯨꯝ ꯈꯜꯂꯤ꯫ ꯆꯨꯝꯃꯤ, ꯑꯩꯈꯣꯏꯗ ꯀꯣꯑꯣꯄꯔꯦꯁꯟ ꯄꯤꯈ꯭ꯔꯕꯗꯤ ꯑꯩꯈꯣꯏꯒꯤ ꯃꯤꯆꯪꯗ ꯌꯥꯎꯈ꯭ꯔꯤꯕꯁꯤꯡ ꯑꯗꯨꯗ IGPꯅ ꯅꯠꯇ꯭ꯔꯒ ꯃꯍꯥꯛꯀꯤ ꯂꯩꯍꯧꯔꯤꯕ ꯃꯤꯁꯤꯡꯅ ꯈꯨꯠ ꯊꯥꯔꯛꯀꯅꯤ ꯍꯥꯏꯕꯁꯤ ꯑꯀꯤꯕ ꯂꯩꯕꯤꯔꯝꯒꯅꯨ꯫ ꯄꯨꯝꯅꯃꯛꯁꯤꯡ ꯑꯗꯣ ꯑꯩꯈꯣꯏꯅ ꯉꯥꯛꯊꯣꯛꯅꯅꯕ ꯇꯥꯟꯖꯥ ꯑꯗꯨꯝ ꯄꯤꯒꯅꯤ꯫ ꯃꯗꯨ ꯈꯛꯇ ꯅꯠꯇꯦ, ꯑꯩꯈꯣꯏꯅ ꯍꯧꯖꯤꯛ ꯍꯧꯖꯤꯛꯁꯨ ꯇ꯭ꯔꯥꯟꯖꯤꯠ ꯀꯦꯝꯞ ꯑꯃꯗ ꯑꯩꯈꯣꯏꯅ ꯊꯝꯂꯤꯕ ꯄꯤꯕꯥ ꯑꯃꯗꯤ ꯗꯥꯔꯥ, ꯑꯊꯨꯕ ꯃꯇꯝꯗ ꯃꯈꯣꯏꯁꯨ ꯖꯦꯜꯗ ꯆꯠꯂꯒꯅꯤ꯫ ꯃꯈꯣꯏꯁꯨ ꯑꯩꯈꯣꯏꯅ ꯉꯥꯛ ꯁꯦꯟꯗꯨꯅ ꯑꯗꯨꯃꯛ ꯊꯝꯈꯤꯕꯅꯤ꯫ ꯃꯗꯨ ꯈꯛꯇꯁꯨ ꯅꯠꯇꯦ, ꯅꯣꯔꯦꯟꯁꯨ ꯑꯩꯈꯣꯏꯅ ꯉꯥꯛ ꯁꯦꯟꯗꯨꯅ ꯊꯝꯃꯛꯈꯤꯕꯅꯤ꯫ ꯃꯈꯣꯏ ꯃꯇꯨ ꯅꯥꯝꯃ ꯀꯔꯤꯃꯠꯇ ꯇꯦꯛꯇꯦ꯫ ꯑꯗꯨꯗꯁꯨ ꯅꯠꯇꯅ ꯃꯤꯆꯝꯗ ꯃꯅꯤ, ꯑꯗꯨꯒ ꯄꯨꯂꯤꯁ ꯗꯤꯄꯥꯔꯠꯃꯦꯟꯒꯤꯅ SPꯒꯤ ꯒꯥꯔꯤ ꯊꯧꯔꯤꯕ ꯁꯟꯖꯌ, ꯃꯈꯣꯏꯒꯤ ꯄꯨꯟꯁꯤꯗ ꯑꯦꯇꯦꯝ ꯇꯧꯔꯛꯈꯤꯕꯗꯨ ꯑꯩꯈꯣꯏ ꯉꯥꯛ ꯁꯦꯟꯗꯨꯅ ꯂꯩꯔꯛꯈꯤꯕ ꯉꯥꯛꯇꯅꯤ꯫ ꯅꯈꯣꯏꯅ ꯀꯌꯥꯔꯛ ꯍꯟꯅ ꯍꯥꯠꯅꯕ ꯍꯣꯠꯅꯩ, ꯃꯤ ꯁꯤꯟ ꯁꯤꯟꯗꯨꯅ ꯅꯈꯣꯏꯅ ꯄꯨꯟꯁꯤ ꯂꯣꯏꯁꯤꯟꯅꯕ ꯍꯣꯠꯅꯩ꯫ ꯑꯗꯨꯕꯨ ꯑꯣꯖꯥ ꯙꯔꯃꯦꯟꯗ꯭ꯔꯅ ꯍꯥꯏꯔꯤꯕ ꯍꯤꯔꯝꯁꯤꯡ ꯑꯁꯤ ꯌꯥꯎꯗꯕ ꯁꯥꯗꯨꯅ ꯇꯨꯃꯤꯟꯅ ꯂꯩꯔꯒ ꯑꯗꯣꯝꯅ ꯊꯥꯡꯂꯛꯈꯤꯕ ꯈꯣꯡꯊꯥꯡꯅ ꯅꯨꯄꯤ ꯑꯉꯥꯡꯒꯤ ꯑꯣꯏꯕ ꯈꯣꯡꯊꯥꯡ, ꯔꯣꯃꯥꯕꯇꯤꯗ ꯍꯟꯖꯤꯟ ꯍꯟꯖꯤꯟ ꯑꯦꯇꯦꯛ ꯇꯧꯕ, ꯃꯌꯨꯝ ꯃꯩ ꯊꯥꯕ, ꯑꯗꯨꯒ ꯍꯧꯖꯤꯛꯅ ꯑꯃꯨꯛ ꯔꯣꯃꯥꯕꯇꯤꯕꯨ ꯅꯨꯡꯁꯤꯕ ꯁꯥꯔꯒ, ꯏꯃꯨꯡ ꯃꯅꯨꯡꯗ ꯀꯟꯕ ꯁꯥꯔꯒ ꯑꯦꯛꯁꯤꯗꯦꯟ ꯊꯣꯛꯍꯜꯂꯒ ꯃꯄꯨꯔꯣꯏꯕꯕꯨ ꯄꯨꯟꯁꯤ ꯃꯥꯡꯅꯕ ꯍꯣꯠꯅꯕ꯫ ꯃꯄꯨꯔꯣꯏꯕꯅ ꯁꯣꯛꯇꯨꯅ ꯐꯃꯨꯡꯗ ꯇꯥꯔꯕ ꯃꯇꯨꯡꯗ ꯔꯣꯃꯥꯕꯇꯤꯕꯨ ꯈꯨꯗꯣꯡꯆꯥꯕ ꯂꯧꯅꯅꯕꯒꯤ ꯍꯣꯠꯅꯔꯛꯈꯤ꯫ ꯃꯗꯨ ꯄꯨꯝꯅꯃꯛꯇꯨ ꯈꯪꯂꯦ ꯍꯥꯏꯗꯨꯅ, ꯍꯥꯏꯗꯣꯛꯈ꯭ꯔꯦ ꯍꯥꯏꯗꯨꯅ ꯅꯈꯨꯠꯇ ꯄꯥꯏꯕ ꯅꯣꯡꯃꯩ ꯑꯗꯨꯅ ꯅꯍꯥꯛꯀ ꯂꯣꯟꯅ ꯆꯠꯃꯤꯟꯅꯔꯤꯕ ꯃꯤꯑꯣꯏ ꯑꯅꯤꯗꯨꯕꯨ ꯅꯣꯡꯃꯩꯅ ꯀꯥꯞꯇꯨꯅ ꯍꯥꯠꯅꯕ ꯍꯣꯠꯅꯕ꯫ ꯃꯗꯨꯅ ꯇꯉꯥꯏ ꯐꯗꯅ ꯑꯩꯈꯣꯏꯅ ꯅꯣꯡꯃꯩꯅ ꯀꯥꯞꯈꯤꯕꯅꯤ꯫ ꯑꯩꯈꯣꯏꯅ ꯑꯇꯝꯅꯅ ꯅꯍꯥꯛꯄꯨ ꯏꯟꯇꯦꯟꯁꯅꯦꯜꯂꯤ ꯍꯥꯠꯅꯅꯕꯒꯤ ꯅꯠꯇ꯭ꯔꯒ ꯅꯍꯥꯛꯄꯨ ꯂꯣꯏꯁꯤꯟꯅꯅꯕꯒꯤ ꯑꯩꯈꯣꯏꯅ ꯍꯣꯠꯅꯈꯤꯕ ꯂꯩꯇꯦ꯫ ꯍꯧꯖꯤꯛ ꯈ꯭ꯋꯥꯏꯗꯒꯤ ꯉꯛꯂꯤꯕꯗꯤ IGPꯒꯁꯨ ꯄꯨꯟꯅ ꯑꯗꯨꯝ ꯆꯠꯃꯤꯟꯅꯔꯝꯕ RK ꯊꯦꯀꯣꯒꯤ ꯃꯥꯝꯃ ꯑꯣꯏꯔꯤꯕ ꯍꯣꯝ ꯃꯤꯅꯤꯁꯇꯔ ꯁꯇ꯭ꯔꯖꯤꯠ꯫ ꯍꯧꯖꯤꯛ ꯍꯧꯖꯤꯛꯁꯨ ꯃꯍꯥꯛꯀꯤ ꯃꯆꯥꯅꯨꯄꯤ ꯁ꯭ꯋꯤꯇꯤ ꯃꯁꯛ ꯈꯪꯗꯕ ꯃꯤꯑꯣꯏ ꯈꯔꯅ ꯐꯥꯈ꯭ꯔꯦ ꯍꯥꯏꯕ ꯋꯥꯐꯝꯁꯤꯅꯤ꯫ ꯐꯥꯔꯤꯕꯁꯤ ꯀꯅꯥꯅꯅꯣ ꯍꯥꯏꯕ ꯈꯪꯕ ꯉꯝꯗꯦ꯫ IGPꯒꯤ ꯃꯤꯑꯣꯏꯁꯤꯡꯅ ꯐꯥꯔꯤꯕ꯭ꯔꯥ, ꯅꯠꯇ꯭ꯔꯒ ꯃꯥꯏꯀꯦꯜꯒꯤ ꯃꯤꯑꯣꯏꯁꯤꯡꯅ ꯐꯥꯔꯤꯕ꯭ꯔꯥ, ꯃꯥꯏꯀꯦꯜ ꯃꯁꯥꯃꯛꯅ ꯐꯥꯔꯤꯕ꯭ꯔꯥ? ꯃꯗꯨꯒꯤ ꯇꯥꯏꯑꯣꯟꯅꯕꯗꯅ ꯃꯍꯥꯛꯀ ꯅꯨꯡꯁꯤꯅꯖꯔꯝꯕ ꯁ꯭ꯋꯤꯇꯤꯒꯤ ꯕꯣꯏꯐ꯭ꯔꯦꯟ ꯑꯣꯏꯔꯤꯕ ꯑꯊꯣꯏꯕ ꯀꯧꯕ ꯅꯍꯥ ꯑꯃ ꯐꯥꯖꯤꯟ ꯄꯨꯟꯁꯤꯜꯂꯒ ꯍꯧꯖꯤꯛ ꯍꯧꯖꯤꯛ ꯃꯈꯣꯏꯅ ꯋꯥꯍꯪ ꯄꯥꯎꯍꯪ ꯆꯠꯊꯔꯤ꯫ ꯈ꯭ꯋꯥꯏꯗꯒꯤ ꯉꯛꯂꯤꯕꯗꯤ ꯊꯧꯗꯣꯛ ꯑꯁꯤ ꯀꯅꯥꯅ ꯊꯣꯛꯍꯜꯂꯤꯕꯅꯣ ꯍꯥꯏꯕꯁꯤ ꯆꯞ ꯆꯥꯕ ꯈꯪꯕ ꯉꯝꯗ꯭ꯔꯤ꯫ ꯑꯗꯨꯕꯨ ꯑꯣꯖꯥ ꯙꯔꯃꯦꯟꯗ꯭ꯔ, ꯃꯐꯝ ꯑꯁꯤꯗ ꯂꯥꯛꯆꯔꯤꯕ ꯋꯥꯐꯝꯗꯤ ꯋꯥꯈꯜ ꯇꯥꯃꯤꯟꯅꯁꯤ꯫ ꯑꯔꯣꯏꯕ ꯑꯣꯏꯅ ꯑꯩꯈꯣꯏꯅ ꯍꯥꯏꯖꯅꯤꯡꯕꯗꯤ, ꯅꯍꯥꯛꯀꯤ ꯄꯨꯟꯁꯤꯒꯤ ꯇꯨꯡꯗ ꯊꯣꯛꯂꯛꯀꯗꯕ ꯊꯧꯗꯣꯛꯁꯤꯡꯗꯁꯨ ꯑꯩꯈꯣꯏ ꯁꯣꯏꯗꯅ ꯃꯇꯦꯡ ꯄꯥꯡꯈꯤ꯫ ꯑꯗꯨꯕꯨ ꯑꯩꯈꯣꯏꯗꯁꯨ ꯃꯇꯦꯡ ꯄꯥꯡꯂꯕꯗꯤ ꯅꯍꯥꯛꯀꯤ ꯄꯨꯟꯁꯤꯕꯨ ꯁꯦꯀ꯭ꯌꯣꯔ ꯑꯣꯏꯅ ꯉꯥꯛ ꯁꯦꯟꯅꯅꯕꯒꯤꯗꯃꯛ ꯑꯩꯈꯣꯏꯗ ꯃꯗꯨꯒꯤ ꯗꯥꯏꯇꯗꯨ ꯂꯧꯈꯤ꯫ ꯋꯥꯈꯜ ꯇꯥꯕꯤꯌꯨ꯫ ꯃꯤꯑꯣꯏꯕꯅ ꯑꯔꯣꯏꯕꯒꯤ ꯃꯇꯝ ꯂꯥꯛꯄꯗ ꯄꯣꯂꯣꯏꯗ ꯑꯐꯕ ꯈꯣꯡꯊꯥꯡ ꯊꯥꯡꯕꯅ ꯈ꯭ꯋꯥꯏꯗꯒꯤ ꯍꯦꯟꯅ ꯐꯅꯤ꯫ ꯍꯧꯈꯤꯕꯗ ꯐꯠꯇ꯭ꯔꯕꯁꯨ ꯄꯣꯂꯣꯏꯗ ꯋꯥꯈꯜ ꯇꯥꯔꯛꯂꯕꯗꯤ ꯂꯦꯝꯍꯧꯔꯤꯕ ꯄꯨꯟꯁꯤ ꯑꯗꯣ ꯃꯤꯌꯥꯝꯅ ꯃꯁꯛ ꯅꯥꯏꯕ, ꯃꯁꯛ ꯈꯪꯕ ꯅꯠꯇ꯭ꯔꯒ ꯃꯁꯛ ꯊꯣꯛꯄ ꯄꯨꯟꯁꯤ ꯑꯃꯗ ꯍꯤꯡꯕ ꯍꯥꯏꯕꯗꯨ ꯁꯣꯏꯗꯅ ꯑꯣꯏꯒꯅꯤ꯫ ꯑꯩꯈꯣꯏ ꯃꯈꯥ ꯇꯥꯅ ꯊꯣꯏꯗꯣꯛꯄ ꯀꯔꯤꯃꯠꯇ ꯍꯥꯏꯖꯔꯣꯏ꯫ ꯋꯥꯈꯜ ꯃꯨꯟꯅ ꯈꯟꯕꯤꯌꯨ꯫ ꯊꯣꯛꯈꯤꯕ ꯊꯧꯗꯣꯛꯁꯤꯡ ꯄꯨꯝꯅꯃꯛ ꯉꯥꯛꯊꯣꯛ ꯉꯥꯛꯁꯤꯟ ꯇꯧꯔꯒ ꯐꯠꯇꯕ ꯇꯨꯡꯗ ꯊꯣꯛꯂꯛꯀꯗꯧꯔꯤꯕ ꯊꯕꯛꯁꯤꯡꯗ ꯃꯥꯏꯀꯦꯜ ꯀꯅꯥꯅꯣ? ꯃꯥꯏꯀꯦꯜ ꯀꯗꯥꯏꯗ ꯂꯩ? ꯃꯥꯏꯀꯦꯜꯒꯤ ꯑꯁꯦꯡꯕ ꯃꯔꯝ ꯇꯥꯛꯄ ꯉꯝꯂꯕ, ꯄꯨꯂꯤꯁꯇ ꯀꯣꯑꯣꯄꯔꯦꯁꯟ ꯄꯤꯔꯕꯗꯤ ꯌꯥꯝꯅ ꯅꯨꯡꯉꯥꯏꯒꯅꯤ꯫ ꯃꯦꯗꯥꯝ, ꯁꯤꯒꯤ ꯆꯦ ꯁꯤꯝ ꯄꯥꯏꯁꯟꯕꯤꯌꯨ꯫ ꯁꯥꯔ, ꯑꯩꯈꯣꯏ ꯆꯠꯂꯨꯈꯤ꯫ ꯐꯅꯤ ꯁꯥꯔ꯫ ꯑꯩꯈꯣꯏ ꯂꯩꯖꯍꯧꯔꯦ ꯁꯥꯔ꯫ ꯌꯥꯔꯦ, ꯆꯠꯁꯤꯜꯂꯣ꯫ ꯑꯁ, ꯁꯥꯔ, ꯀꯔꯤꯅꯣ ꯇꯨꯃꯤꯟꯅꯗꯤ ꯂꯩꯍꯧꯋꯤ ꯁꯥꯔ, ꯋꯥꯈꯜ ꯇꯥꯔꯝꯒꯗꯧꯔꯤꯔꯥ ꯁꯤꯕꯨ ꯁꯥꯔ? ꯒꯃꯩ, ꯇꯥꯕ ꯇꯥꯗꯕꯗꯤ ꯃꯥ ꯃꯁꯥꯗ ꯂꯩꯔꯦꯗꯅ꯫ ꯃꯥꯅ ꯇꯧꯈꯤꯕ ꯊꯕꯛꯇꯨ ꯖꯦꯜꯗꯗꯤ ꯑꯗꯨꯝ ꯀꯨꯏꯅ ꯑꯗꯨꯝ ꯂꯩꯔꯅꯤ꯫ ꯑꯁ, ꯁꯥꯔ, ꯍꯤꯡꯗꯅ ꯀꯣꯛ ꯁꯤꯔꯝꯃꯁꯨ ꯐꯗꯧꯅꯤꯗ꯫ ꯑꯃꯨꯛ ꯖꯦꯜꯗ ꯆꯪꯈ꯭ꯔꯒ ꯑꯃꯨꯛ ꯖꯦꯜꯗ ꯑꯃꯨꯛ ꯀꯔꯤꯅꯣ ꯃꯣꯏ ꯍꯧꯖꯤꯛꯀꯤ ꯁꯤꯟꯗꯨꯔ ꯍꯥꯏꯕ꯭ꯔꯥ ꯀꯔꯤꯅꯣ, ꯑꯗꯨꯒ ꯑꯃꯨꯛ ꯇꯧꯔꯒ ꯒꯨꯟꯗꯥ ꯑꯃꯨꯛ ꯇꯧꯈꯠꯂꯒ ꯑꯅꯧꯕ ꯂꯥꯂꯣꯡ ꯀꯌꯥ ꯑꯃꯨꯛ ꯇꯧꯁꯜꯂꯛꯑꯗꯤ ꯁꯥꯔ, ꯀꯃꯥꯏꯅ ꯇꯧꯅꯤ? ꯗꯁꯥ ꯃꯊꯪ ꯃꯊꯪ ꯑꯃꯨꯛ ꯇꯥꯔꯛꯇꯅ ꯑꯃꯨꯛ ꯇꯧꯗꯣꯔꯤꯁꯦ꯫ ꯒꯃꯩ, ꯌꯦꯡꯁꯤ꯫ ꯐꯠꯇꯕ ꯂꯩꯔꯤꯕ ꯃꯈꯩꯗꯤ ꯐꯠꯇꯕꯕꯨ ꯉꯥꯛꯊꯣꯛꯅꯅꯕꯒꯤꯗꯃꯛ ꯃꯊꯪ ꯃꯊꯪ ꯑꯕꯇꯥꯔ ꯂꯥꯛꯄ ꯇꯥꯕꯅꯤ꯫ ꯌꯦꯡꯁꯤ ꯀꯔꯤ ꯑꯣꯏꯒꯦ ꯍꯥꯏꯕꯗꯨ꯫ ꯐꯅꯤ ꯁꯥꯔ꯫ ꯄꯨꯂꯤꯁꯅ ꯍꯥꯏꯕꯤꯔꯝꯃꯤꯕ ꯋꯥꯐꯝꯗꯣ ꯋꯥꯔꯧꯕꯤꯔꯨꯅꯨꯀꯣ꯫ ꯃꯈꯣꯏꯒꯤꯗꯤ ꯍꯥꯏꯗ ꯌꯥꯗꯗꯅ꯫ ꯌꯥꯔꯦ ꯔꯥꯅꯤ, ꯑꯩ ꯀꯔꯤꯃꯠꯇ ꯇꯥꯕ ꯄꯥꯝꯗꯦ꯫ ꯂꯥꯏꯕꯛꯇꯤ ꯐꯕꯅꯤ꯫ ꯀꯥꯞꯂꯤꯕ ꯅꯣꯡꯃꯩꯗꯨꯅ ꯀꯔꯤꯒꯨꯝꯕ ꯄꯨꯛꯆꯦꯞꯇ ꯑꯗꯨꯒ ꯏꯁꯥ ꯑꯇꯩꯗ ꯀꯥꯞꯂꯝꯂꯤꯕꯁꯦ, ꯂꯋꯥꯏꯗꯒ ꯄꯥꯜꯂꯝꯂꯕꯗꯤ ꯁꯣꯔꯥꯠꯀ ꯅꯍꯥꯟ ꯑꯗꯨꯝ ꯂꯣꯏꯔꯒꯅꯤ꯫ ꯀꯔꯤꯅꯣ ꯅꯪꯅ ꯍꯥꯏꯗꯨꯕꯨ ꯔꯥꯅꯤ? ꯐꯩ ꯈꯪꯗꯦ, ꯐꯠꯇꯦ ꯈꯪꯗꯦ, ꯑꯩꯈꯣꯏꯒꯤꯗꯤ ꯋꯥꯖꯔꯤꯕꯁꯤ ꯈꯔ ꯈꯪꯕꯤꯌꯨ꯫ ꯂꯩꯍꯧꯔꯤꯕ ꯏꯆꯥꯁꯤꯡ ꯑꯁꯤꯒꯤꯁꯨ ꯈꯔ ꯈꯟꯕꯤꯌꯨ꯫ ꯊꯥꯡꯂꯤꯕ ꯈꯣꯡꯊꯥꯡꯗꯣ ꯄꯨꯟꯁꯤ ꯃꯥꯡꯅꯕꯗꯤ ꯇꯧꯕꯤꯒꯅꯨ꯫ ꯑꯩꯈꯣꯏꯕꯨ ꯃꯤꯔꯥꯏꯔꯕꯁꯨ, ꯅꯍꯥꯛꯀꯤ ꯑꯅꯤꯡꯕ ꯑꯄꯥꯝꯕ ꯑꯃꯗ ꯆꯠꯂꯕꯁꯨ, ꯄꯨꯟꯁꯤ ꯃꯥꯡꯅꯅꯕ, ꯄꯨꯟꯁꯤ ꯂꯣꯏꯁꯤꯟꯈꯤꯅꯕ ꯊꯕꯛꯇꯤ ꯇꯧꯕꯤꯒꯅꯨ ꯍꯥꯏꯖꯕꯅꯤ꯫ ꯍꯧꯖꯤꯛꯁꯨ ꯃꯇꯝ ꯂꯩ꯫ ꯍꯧꯖꯤꯛꯁꯨ ꯃꯇꯝ ꯌꯥꯝꯅ ꯂꯩ꯫ ꯌꯥꯔꯦ ꯔꯥꯅꯤ, ꯑꯩ ꯇꯥꯕ ꯄꯥꯝꯗ꯭ꯔꯦ꯫ ꯑꯩ ꯃꯈꯥ ꯇꯥꯅ ꯇꯥꯕ ꯄꯥꯝꯗ꯭ꯔꯦ꯫ ꯍꯣꯏ, ꯑꯩ ꯀꯔꯤꯃꯠꯇ ꯍꯥꯏꯔꯣꯏ꯫ ꯁꯦ, ꯈꯤꯇꯪ ꯁꯣꯝꯗ ꯆꯦꯞꯁꯤꯟꯕꯤꯔꯣ, ꯇꯥꯗꯣꯔꯤ ꯈꯣꯡꯗꯣ꯫ ꯃꯇꯝ ꯂꯩꯔꯤ꯫ ꯋꯥꯈꯜ ꯑꯃꯨꯛꯇꯪ ꯇꯥꯔꯕꯗꯤꯅꯦ, ꯀꯌꯥꯗ ꯅꯨꯡꯉꯥꯏꯒꯅꯤ꯫ ꯃꯄꯣꯛꯁꯦ ꯑꯃꯨꯛ ꯍꯟꯅ ꯄꯣꯛꯂꯕꯅꯤ ꯍꯥꯏꯅ ꯈꯟꯒꯗꯕꯅꯤ꯫ ꯑꯗꯨꯕꯨ ꯑꯅꯤꯡꯕ ꯑꯄꯥꯝꯕꯗꯣ ꯑꯗꯨꯃꯛ ꯇꯧꯕꯤꯌꯨ꯫ ꯅꯥꯕ ꯍꯦꯛ ꯐꯕꯒꯅꯦ, ꯀꯔꯤꯅꯣ ꯀꯔꯤꯅꯣ, ꯏꯁꯥꯅ ꯆꯠꯅꯤꯡꯕ ꯃꯐꯝꯗ ꯆꯠꯂꯒ ꯇꯧꯅꯤꯡꯕ ꯊꯕꯛ ꯈꯨꯗꯤꯡꯃꯛ ꯂꯣꯏꯅ ꯇꯧꯕꯤꯌꯨ꯫ ꯑꯩ ꯀꯔꯤꯁꯨ ꯍꯥꯏꯖꯔꯣꯏ꯫ ꯑꯩ ꯀꯔꯤꯃꯠꯇ ꯍꯥꯏꯖꯔꯣꯏ꯫ ꯀꯅꯥꯅꯣ ꯂꯥꯛꯏꯁꯦ? ꯑꯣ, ꯃꯤꯅꯤꯁꯇꯔ꯫ ꯑꯣ, ꯁꯥꯔ꯫ ꯂꯦꯡꯁꯤꯟꯕꯤꯔꯣ, ꯁꯥꯔ꯫ ꯁꯣꯝ ꯅꯥꯀꯟꯗ, ꯁꯥꯔ꯫ ꯀꯔꯤꯅꯣ ꯅꯣꯏ ꯍꯧꯖꯤꯛ ꯀꯔꯤꯃꯠꯇ ꯄꯨꯊꯣꯛ ꯉꯝꯗ꯭ꯔꯤꯁꯤꯕꯨ ꯀꯔꯤꯅꯣ? ꯍꯥ? ꯄꯨꯂꯤꯁ ꯗꯤꯄꯥꯔꯠꯃꯦꯟꯗ ꯂꯩꯔꯤꯕ ꯗꯤꯄꯥꯔꯠꯃꯦꯟ ꯈꯨꯗꯤꯡꯃꯛꯇ ꯁꯤꯟꯅꯕꯗꯕꯨ ꯑꯩꯒꯤ ꯏꯆꯥꯅꯨꯄꯤꯒꯤ ꯈꯣꯡꯒꯨꯜꯁꯦ ꯍꯧꯖꯤꯛ ꯐꯥꯎꯕ ꯀꯔꯤꯝꯇ ꯂꯤꯕ ꯉꯝꯗ꯭ꯔꯤꯁꯦ? ꯅꯠꯇꯦ, ꯅꯈꯣꯏ ꯂꯩꯕꯒꯤ ꯀꯔꯤꯕꯨ ꯀꯥꯟꯅꯒꯗꯧꯔꯤ? ꯁꯥꯔ, ꯉꯥꯏꯍꯥꯛꯇꯪ ꯁꯣꯝꯗ ꯑꯃꯨꯛꯇ ꯂꯦꯡꯁꯤꯟꯕꯤꯌꯨ꯫ ꯌꯥꯔꯦ, ꯑꯩ ꯐꯝꯕ ꯂꯥꯛꯄ ꯅꯠꯇꯦ꯫ ꯀꯩꯅꯣ, ACP, ꯅꯪꯅ ꯑꯉꯥꯡ ꯑꯃ ꯐꯥꯏ ꯍꯥꯏꯕꯗꯨ ꯃꯍꯥꯛꯅ ꯍꯤꯔꯝ ꯑꯁꯤꯗ ꯃꯔꯤ ꯂꯩꯅꯕ, ꯁꯥꯔ, ꯌꯥꯝꯅ ꯀꯟꯅ ꯋꯥꯍꯪ ꯄꯥꯎꯍꯪꯗꯤ ꯆꯠꯊꯖꯔꯤ꯫ ꯑꯗꯨꯕꯨ ꯍꯧꯖꯤꯛ ꯐꯥꯎꯕꯒꯤꯗꯤ ꯃꯆꯤꯟ ꯁꯦꯡꯉꯨ ꯌꯥꯗꯗꯅ꯫ ꯃꯆꯤꯟ ꯁꯦꯡꯉꯨ ꯌꯥꯗ꯭ꯔꯒꯗꯤ ꯁꯦꯡꯉꯨ ꯌꯥꯗꯕꯒꯤ ꯊꯕꯛꯇꯨ ꯇꯧ ꯌꯥꯗ꯭ꯔꯣ? ꯁꯥꯔ, ꯑꯣꯔꯗꯔꯗꯨ ꯉꯥꯏꯗꯨꯅ ꯂꯩꯖꯕꯅꯤ꯫ ꯃꯥꯅ ꯅꯠꯇ꯭ꯔꯕꯗꯤ ꯀꯅꯥꯅ ꯑꯣꯏꯅꯤꯒꯦ? ꯃꯤꯠ ꯈꯔꯅꯤꯒꯤ ꯃꯃꯥꯡꯗ ꯃꯥꯒꯤ ꯌꯨꯝꯗꯁꯨ ꯆꯠꯂꯒ ꯑꯩꯈꯣꯏꯅ ꯏꯆꯥꯅꯨꯄꯤꯒ ꯂꯣꯏꯅꯒꯅꯨ ꯍꯥꯏꯕ ꯋꯥꯐꯝ ꯍꯥꯏꯈ꯭ꯔꯕꯅꯤ꯫ ꯃꯗꯨꯒꯤ ꯃꯇꯨꯡꯗꯒꯤ ꯃꯥꯅ ꯔꯤꯚꯦꯟꯖ ꯇꯧꯔꯛꯄ ꯁꯣꯏꯗꯅ ꯑꯣꯏꯒꯅꯤ꯫ ꯃꯗꯨ ꯅꯠꯇ꯭ꯔꯕꯗꯤ ꯑꯇꯣꯞꯄ ꯀꯔꯤꯃꯠꯇ ꯂꯩꯔꯣꯏ꯫ ꯑꯩꯅ ꯍꯥꯏꯔꯤꯕꯁꯤꯅꯤ꯫ ꯑꯩꯅ ꯊꯥꯔꯨꯕ ꯑꯥꯔ.ꯀꯦ. ꯃꯥꯏꯄꯥꯛꯁꯅꯥ, ꯑꯥꯔ.ꯀꯦ. ꯊꯦꯀꯣꯒꯤ ꯃꯅꯥꯎꯅꯨꯄꯥ, ꯃꯍꯥꯛꯁꯨ ꯁꯣꯏꯗꯅ ꯃꯄꯥꯟꯗ ꯆꯠꯈꯤꯕꯗ ꯊꯣꯔꯛꯂꯒꯅꯤ꯫ ꯑꯗꯨ ꯑꯣꯏꯔꯕꯗꯤꯅꯦ, ꯍꯌꯦꯡ ꯋꯥ ꯌꯥꯝꯅ ꯊꯣꯛꯅꯔꯛꯀꯅꯤ꯫ ꯅꯈꯣꯏ ꯄꯨꯂꯤꯁꯅ ꯊꯤꯕ ꯉꯝꯗ꯭ꯔꯒꯅ ꯍꯌꯦꯡ ꯑꯩꯈꯣꯏꯅ ꯊꯤꯕ ꯇꯥꯔꯦꯗꯅ꯫ ꯑꯩꯈꯣꯏꯅ ꯄꯨꯝꯅꯃꯛ ꯍꯣꯠꯅꯕ ꯇꯥꯔꯦ꯫ ꯍꯧꯖꯤꯛ ꯐꯥꯎꯕꯗ ꯏꯆꯥꯅꯨꯄꯤꯒꯤ ꯈꯣꯡꯒꯨꯜ ꯅꯈꯣꯏꯅ ꯂꯤꯕ ꯉꯝꯗ꯭ꯔꯕ, ꯅꯈꯣꯏ ꯄꯨꯊꯣꯛ ꯉꯝꯗ꯭ꯔꯕꯅꯤꯅ ꯑꯩꯅ ꯇꯧꯕ ꯇꯥꯕꯅꯤꯗꯅ꯫ ꯁꯥꯔ, ꯑꯃꯨꯛꯇꯗꯤ ꯐꯥꯊꯕꯤꯌꯨ꯫ ꯄꯨꯝꯅꯃꯛꯁꯤꯡꯗꯣ ꯑꯩꯈꯣꯏ ꯂꯣꯏ ꯈꯪꯖꯩ꯫ ꯀꯩꯗꯧꯕꯒꯤ ꯁꯥꯔ? ꯊꯤꯕ ꯌꯥꯕ ꯊꯤꯔꯤ ꯄꯨꯝꯅꯃꯛ꯫ ꯍꯧꯖꯤꯛ ꯐꯥꯎꯕꯗꯤ ꯏꯃꯨꯡ ꯃꯅꯨꯡꯗꯁꯨ ꯔꯦꯟꯁꯝꯒ ꯃꯔꯤ ꯂꯩꯅꯕ, ꯑꯩꯉꯣꯟꯗ ꯀꯅꯥꯃꯠꯇ ꯔꯦꯟꯁꯝꯒ ꯃꯔꯤ ꯂꯩꯅꯕ ꯐꯣꯟ ꯑꯃꯠꯇ ꯇꯧꯔꯛꯄ ꯂꯩꯇꯦ꯫ ꯋꯥꯐꯝ ꯑꯁꯦ ꯃꯥꯏꯄꯥꯛꯁꯅꯥꯅ ꯇꯥꯔꯛꯂꯕꯗꯤ ꯁꯣꯏꯗꯅ ꯃꯩ ꯍꯧꯗꯨꯅ ꯂꯣꯏꯔꯒꯅꯤ꯫ ꯃꯥ ꯊꯣꯛꯂꯛꯂꯒ ꯑꯩꯅ ꯊꯣꯛꯄ ꯇꯧꯖꯔꯣ ꯍꯥꯏꯕ꯭ꯔꯥ? ꯄꯨꯝꯅꯃꯛꯁꯤ ꯄꯨꯂꯤꯁ ꯗꯤꯄꯥꯔꯠꯃꯦꯟꯗ ꯂꯩꯔꯤꯕ ꯅꯈꯣꯏꯅ ꯀꯔꯤꯃꯠꯇ ꯉꯝꯗ꯭ꯔꯕ ꯅꯠꯇ꯭ꯔꯣ? ꯁꯥꯔ, ꯑꯃꯨꯛꯇꯗꯤ ꯇꯞꯊꯕꯤꯈꯣ꯫ ꯀꯩꯗꯧꯕꯒꯦ? ꯐꯥꯖꯤꯜꯂꯤꯕ ꯑꯉꯥꯡꯗꯨꯒꯤ ꯃꯔꯝꯗ ꯌꯥꯝꯅ ꯀꯟꯅ ꯍꯣꯠꯅꯕꯅꯤ꯫ ꯑꯗꯨꯕꯨ ꯃꯔꯛꯁꯤꯗ ꯑꯦꯗꯚꯣꯀꯦꯠ ꯑꯃ ꯂꯥꯛꯂꯒ ꯃꯐꯝ ꯑꯁꯤꯒꯤ CCTV check ꯇꯧꯒꯦ, ꯑꯉꯥꯡ ꯑꯗꯨ ꯁꯨꯃꯣꯟ ꯊꯥꯔꯒ ꯑꯩꯈꯣꯏꯅ ꯀꯧꯈꯤꯕꯅꯤ, ꯑꯗꯨꯒ ꯑꯉꯥꯡ ꯑꯗꯨꯒꯤ ꯕꯦꯜꯗ ꯊꯥꯗꯣꯛꯀꯗꯕꯅꯤ ꯍꯥꯏꯗꯨꯅ ꯆꯦ ꯄꯨꯔꯒ ꯀꯣꯔꯠꯀꯤ ꯃꯐꯝ ꯑꯁꯤꯗ ꯀꯔꯤ? ꯃꯔꯥꯜ ꯂꯩꯔꯕꯗꯤ ꯃꯈꯣꯏꯕꯨ ꯗꯟꯗꯤ ꯄꯤꯅꯕ ꯍꯣꯠꯅꯕꯗ ꯃꯈꯣꯏꯁꯨ ꯁꯔꯨꯛ ꯌꯥꯒꯗꯕꯅꯤ꯫ ꯑꯗꯨ ꯅꯠꯇꯗꯅ ꯃꯈꯣꯏꯁꯨ ꯌꯥꯎꯅ ꯌꯦꯠꯁꯜꯂꯤꯕꯗꯨ ꯃꯔꯝ ꯀꯔꯤꯒꯤꯅꯣ? ꯁꯥꯔ, ꯃꯗꯨꯅꯤ꯫ ꯑꯩꯈꯣꯏ ꯑꯉꯥꯡꯗꯨ ꯐꯥꯕ ꯂꯩꯇꯦ, ꯑꯗꯨꯒ ꯅꯈꯣꯏꯅ ꯇꯧꯅꯤꯡꯕꯗꯨ ꯇꯧꯔꯣ, ꯄꯨꯝꯅꯃꯛ ꯊꯦꯡꯅꯒꯅꯤ ꯍꯥꯏꯗꯅ ꯑꯩꯒꯤ ꯃꯥꯏꯀꯩꯗꯒꯤꯁꯨ ꯍꯥꯏꯖꯈ꯭ꯔꯕꯅꯤ, ꯁꯥꯔ꯫ ꯑꯦꯗꯚꯣꯀꯦꯠꯇꯨ ꯃꯃꯤꯡ ꯌꯥꯝꯅ ꯂꯩꯕ ꯑꯦꯗꯚꯣꯀꯦꯠ꯫ ꯁꯣꯏꯗꯅꯃꯛꯀꯤ ꯀꯔꯤꯒꯨꯝꯕ ꯈꯔꯗꯤ ꯇꯧꯔꯛꯀꯅꯦꯅ ꯈꯜꯂꯤ꯫ ꯇꯧꯅꯤꯡꯕ ꯇꯧꯔꯛꯁꯅꯨ꯫ ꯄꯨꯝꯅꯃꯛꯇꯣ ꯑꯩ ꯂꯣꯏ ꯊꯦꯡꯅꯒꯅꯤ꯫ ꯑꯗꯨꯒ ꯑꯩ ꯍꯥꯏꯒꯦ, ꯃꯆꯤꯟ ꯁꯦꯡꯗ꯭ꯔꯤꯕ ꯐꯥꯎꯕ ꯐꯨ, ꯃꯈꯣꯡ ꯃꯈꯨꯠꯇꯣ ꯊꯨꯗꯦꯛꯎ꯫ ꯃꯁꯥꯗꯨꯗꯤ ꯃꯥꯡꯍꯟꯈꯤꯅꯨ, ꯁꯤꯍꯟꯈꯤꯅꯨ꯫ ꯍꯌꯦꯡ ꯋꯥ ꯌꯥꯝ ꯅꯥꯔꯛꯀꯅꯤ꯫ ꯑꯗꯨꯒ ꯌꯥꯗ ꯌꯥꯗ꯭ꯔꯒꯅ ꯃꯥꯡꯍꯟꯈꯤꯕ ꯇꯥꯔꯦꯗꯅ꯫ ꯀꯔꯤꯒꯨꯝꯕ ꯏꯆꯥꯅꯨꯄꯤꯕꯨ ꯇꯒꯠ ꯇꯒꯠ ꯇꯦꯛꯅ ꯐꯪꯂꯕꯗꯤ, ꯑꯁꯣꯏ ꯑꯉꯥꯝ ꯌꯥꯎꯗ꯭ꯔꯕꯗꯤ ꯃꯥꯁꯨ ꯍꯤꯡꯕ ꯇꯥꯏ꯫ ꯀꯔꯤꯒꯨꯝꯕ ꯏꯆꯥꯅꯨꯄꯤꯗꯨ ꯐꯪꯗꯕ ꯇꯥꯔꯕꯗꯤ ꯃꯍꯥꯛꯄꯨꯁꯨ ꯃꯥꯡꯍꯟꯈꯤꯕ ꯇꯥꯕꯅꯤ꯫ ꯑꯗꯨꯅꯅꯦ ꯑꯩꯅ ꯅꯉꯣꯟꯗ ꯁꯤꯟꯅꯔꯤꯕꯁꯤ ꯅꯪ ꯃꯨꯟꯅ ꯈꯪꯉꯦꯅꯦ, ACP꯫ ꯁꯥꯔ, ꯄꯨꯝꯅꯃꯛ ꯄꯥꯡꯊꯣꯛꯆꯅꯅꯕ ꯑꯗꯨꯝ ꯍꯣꯠꯅꯖꯔꯤ꯫ ꯀꯔꯤꯃꯠꯇ ꯅꯨꯡꯅꯥꯡꯕꯤꯒꯅꯨ꯫ ꯑꯩ ꯐꯅꯕ ꯄꯨꯝꯅꯃꯛ ꯁꯤꯟꯖꯒꯦ꯫ ꯐꯔꯦ, ꯑꯩ ꯆꯠꯅꯕ ꯇꯧꯒꯦ꯫ ꯃꯐꯝ ꯑꯁꯤꯗ ꯑꯩ ꯀꯨꯏꯅ ꯂꯩꯕ ꯌꯥꯔꯣꯏ꯫ ꯌꯨꯝꯗ ꯏꯆꯥꯅꯨꯄꯤ ꯄꯨꯊꯣꯛꯇꯦ ꯍꯥꯏꯗꯨꯅ ꯃꯃꯥꯅ ꯂꯥꯟ ꯇꯧꯗꯨꯅ ꯂꯩꯔꯕꯅꯤ꯫ ꯑꯩ ꯉꯁꯤ ꯅꯨꯃꯤꯠ ꯅꯤꯅꯤ ꯐꯥꯎꯕ ꯃꯇꯝ ꯊꯥꯔꯤ꯫ ꯅꯨꯃꯤꯠ ꯅꯤꯅꯤ ꯐꯥꯎꯕꯁꯤ ꯃꯅꯨꯡꯗ ꯑꯩꯒꯤ ꯏꯆꯥꯅꯨꯄꯤꯕꯨ ꯐꯪꯅꯕ ꯅꯈꯣꯏꯅ ꯍꯣꯠꯅꯧ꯫ ACP, ꯄꯨꯝꯅꯃꯛꯁꯤ ꯑꯇꯩ ꯄꯨꯂꯤꯁ ꯗꯤꯄꯥꯔꯠꯃꯦꯟꯗ ꯂꯩꯔꯤꯕꯁꯤꯡꯁꯨ ꯏꯆꯥꯅꯨꯄꯤ ꯊꯤꯖꯒꯦ ꯍꯥꯏꯗꯨꯅ ꯌꯨꯝꯗ ꯐꯥꯎꯕ ꯂꯥꯛꯂꯤ꯫ ꯁꯥꯔ, ꯀꯅꯥꯅꯣꯅꯦ ꯌꯨꯝꯗ ꯂꯩ ꯍꯥꯏꯁꯤꯕꯨ? ꯏꯟꯁꯄꯦꯛꯇꯔ ꯇꯌꯥꯏ꯫ ꯀꯔꯤ? ꯑꯣ, ꯄꯨꯂꯤꯁ ꯁ꯭ꯇꯦꯁꯟ ꯑꯃꯒꯤ OC ꯑꯣꯏꯕ ꯏꯟꯁꯄꯦꯛꯇꯔ ꯇꯌꯥꯏ꯫ ꯃꯤꯌꯥꯝꯅ ꯌꯥꯔꯦ꯫ ꯊꯕꯛ ꯀꯌꯥ ꯃꯥꯏ ꯄꯥꯛꯂꯦ꯫ ꯃꯍꯥꯛ ꯃꯉꯥꯏꯔꯦ ꯍꯥꯏꯗꯨꯅ ꯃꯨꯛꯇꯅ ꯂꯩꯔꯤꯕ ꯏꯟꯁꯄꯦꯛꯇꯔ ꯇꯌꯥꯏ ꯂꯥꯛꯂꯒ ꯁꯥꯔꯒꯤ ꯌꯨꯝꯗ ꯂꯥꯛꯄꯕꯨꯗꯤ ꯑꯇꯩꯒꯤ ꯅꯠꯇꯦ꯫ ꯑꯩ ꯏꯆꯥꯒ ꯀꯅꯥꯒ ꯃꯨꯛꯅꯕ ꯂꯩ? ꯑꯗꯨꯒ ꯀꯦꯁ ꯑꯁꯤ ꯃꯈꯣꯏ ꯌꯥꯡꯁꯟꯅ ꯊꯤꯅꯅꯕꯒꯤ ꯀꯔꯤꯒꯨꯝꯕ ꯈꯔ ꯈꯪꯅꯤꯡꯕꯅꯤ ꯍꯥꯏꯗꯨꯅ ꯍꯪꯕ ꯂꯥꯛꯂꯝꯅꯤ꯫ ꯁꯥꯔ, ꯀꯔꯤꯁꯨ ꯀꯥꯏꯕ ꯂꯩꯇꯦ꯫ ꯑꯗꯨꯕꯨ ꯃꯈꯣꯏꯒꯨꯝꯕ ꯄꯨꯂꯤꯁ ꯃꯆꯥ ꯃꯁꯨꯅꯗꯤ ꯁꯤꯒꯨꯝꯕꯗꯤ ꯄꯨꯊꯣꯛꯄ ꯉꯝꯒꯗꯕ ꯅꯠꯇꯦꯗ, ꯁꯥꯔ꯫ ꯀꯔꯤꯃꯠꯇ ꯈꯟꯕꯤꯔꯨꯅꯨ꯫ ꯑꯩꯈꯣꯏꯅ ꯂꯩꯖꯔꯤꯁꯤꯅ ꯁꯤꯇꯤꯒꯤ ꯁꯤꯗꯩꯗ꯫ ꯑꯩꯒꯤ ꯑꯦꯁꯤꯁꯇꯦꯟ ꯀꯃꯤꯁꯅꯔ ꯑꯣꯐ ꯄꯨꯂꯤꯁ, ꯃꯥꯒꯨꯝꯕ ꯄꯤꯛꯈ꯭ꯔꯕ ꯀꯩꯁꯨ ꯅꯠꯇꯕ OC ꯑꯃꯒ ꯑꯩꯒ꯫ ꯁꯥꯔ, ꯋꯥꯔꯧꯕꯤꯒꯅꯨ꯫ ꯐꯔꯦ, ACP, ꯑꯩ ꯆꯠꯅꯅꯕ ꯇꯧꯈꯤ꯫ ꯑꯩ ꯋꯥꯐꯝ ꯑꯁꯤ DGPꯗꯁꯨ ꯀꯟꯅ ꯍꯥꯏꯈ꯭ꯔꯕꯅꯤ꯫ DGPꯅꯁꯨ ꯃꯍꯥꯛꯅ ꯄꯨꯂꯤꯁ ꯗꯤꯄꯥꯔꯠꯃꯦꯟꯒꯤ ꯇꯣꯉꯥꯟ ꯇꯣꯉꯥꯟꯕ ꯃꯤꯑꯣꯏ ꯀꯌꯥ ꯑꯉꯥꯡ ꯑꯁꯤꯒꯤꯗꯃꯛꯇ ꯈꯣꯡꯒꯨꯜ ꯂꯤꯔꯤ ꯍꯥꯏꯕ ꯋꯥꯐꯝ ꯑꯁꯤ ꯅꯠꯇꯅ ꯑꯇꯣꯞꯄ ꯂꯩꯇꯦ꯫ ꯑꯗꯨꯕꯨ ꯑꯩ ꯅꯉꯣꯟꯗ ꯊꯥꯖꯕ ꯊꯝꯃꯤ, ꯁꯣꯏꯗꯅ ꯅꯪ ꯇꯧꯔꯛꯀꯅꯤ ꯍꯥꯏꯕꯒꯤ꯫ ꯐꯅꯤ ꯁꯥꯔ, ꯑꯩ ꯆꯠꯂꯨꯈꯤꯒꯦ꯫ ꯐꯅꯤ ꯁꯥꯔ꯫ ꯂꯥꯛꯑꯣ, ꯆꯠꯁꯤ ꯂꯥꯛꯑꯣ, ꯅꯈꯣꯏ ꯒꯥꯔꯤ ꯊꯧꯗꯔꯣ꯫ ꯐꯅꯤ ꯁꯥꯔ꯫ ꯍꯧꯖꯤꯛ ꯐꯥꯎꯕ ꯏꯆꯥꯅꯨꯄꯤꯒꯤ ꯃꯐꯝ ꯈꯪꯗ꯭ꯔꯤꯕꯁꯤꯅꯤ꯫ ꯄꯨꯛꯅꯤꯡꯁꯦ ꯂꯩꯇꯥꯕ ꯌꯥꯔꯣꯏꯗꯧꯔꯤ꯫ ꯁꯥꯔ, ꯀꯥꯈꯠꯄꯤꯌꯨ ꯁꯥꯔ꯫ ꯆꯠꯂꯣ, ꯆꯠꯂꯣ, ꯈꯔ ꯊꯨꯅ ꯊꯧꯔꯣ꯫ ꯐꯅꯤ ꯁꯥꯔ꯫ ꯁꯥꯔ, ꯀꯝꯗꯧꯒꯗꯧꯔꯤꯅꯣ? ꯑꯩꯈꯣꯏꯅ ꯐꯥꯖꯤꯜꯂꯤꯕ ꯑꯉꯥꯡꯗꯨꯒ ꯍꯧꯖꯤꯛ ꯑꯣꯏꯔꯤꯕ ꯐꯤꯕꯝꯁꯤꯒ꯫ ꯃꯣꯍꯟ, ꯍꯧꯖꯤꯛꯃꯛꯀꯤꯗꯤ ꯃꯆꯤꯟ ꯁꯦꯡꯗ꯭ꯔꯤꯕꯅꯤꯅꯅꯦ, ꯃꯆꯤꯟ ꯁꯦꯡꯅꯅꯕ ꯃꯥꯕꯨ ꯐꯨꯕ ꯆꯩꯕꯁꯤ ꯅꯠꯇꯅ ꯑꯩꯈꯣꯏꯒꯤꯗꯤ ꯑꯇꯣꯞꯄ ꯂꯝꯕꯤ ꯑꯃꯠꯇ ꯂꯩꯔꯣꯏ꯫ ꯁꯥꯔ, ꯑꯁ, ꯐꯨꯕꯗꯤ ꯌꯥꯝ ꯐꯨꯔꯦꯗ ꯁꯥꯔ꯫ ꯑꯗꯨꯕꯨ ꯁꯥꯔ, ꯃꯐꯝ ꯑꯁꯤꯗꯗꯤ ꯊꯝꯕꯗꯨ ꯅꯨꯡꯉꯥꯏꯔꯣꯏꯅ ꯊꯝꯗ꯭ꯔꯦ ꯁꯥꯔ꯫ ꯀꯔꯝꯍꯥꯏꯅ ꯇꯧꯅꯤ ꯁꯥꯔ? ꯐꯨꯕꯗꯨꯒ ꯑꯃꯨꯛ ꯁꯤꯗꯣꯛꯈ꯭ꯔꯗꯤ? ꯁꯤꯈ꯭ꯔꯒ ꯁꯤꯈ꯭ꯔꯦꯗꯅ꯫ ꯑꯁꯦꯡꯕꯗꯣ ꯍꯥꯏꯌꯨ ꯌꯥꯗ꯭ꯔꯗꯤ ꯆꯩ ꯆꯥꯔ ꯁꯤ ꯇꯥꯕ ꯅꯠꯇ꯭ꯔꯣ? ꯅꯨꯄꯤꯗꯨ ꯍꯧꯖꯤꯛ ꯍꯥꯏꯔꯝꯃꯤꯗꯨ ꯎꯔꯦꯗꯅ꯫ ꯃꯆꯥꯅꯨꯄꯤꯗꯨ ꯇꯒꯠ ꯇꯒꯠ ꯇꯦꯛꯅ ꯐꯪꯂꯕꯗꯤ ꯐꯩ꯫ ꯃꯆꯥꯅꯨꯄꯤꯗꯨ ꯇꯒꯠ ꯇꯒꯠ ꯇꯦꯛꯅ ꯐꯪꯗꯕ ꯇꯥꯔꯕꯗꯤ, ꯃꯥꯕꯨ ꯍꯥꯠꯇꯣꯛꯂꯒ ꯃꯐꯝꯗ ꯐꯨꯝꯖꯤꯟꯈ꯭ꯔꯕꯁꯨ ꯐꯨꯝꯖꯤꯟꯈꯤ ꯇꯥꯔꯦꯗꯅ꯫ ꯑꯗꯨꯛ ꯍꯥꯛꯅ ꯐꯠꯇꯕ ꯃꯤꯗꯤ ꯅꯠꯇꯦ꯫ ꯑꯗꯨꯕꯨ ꯃꯆꯥꯅꯨꯄꯤꯒꯤ ꯀꯥꯗ ꯃꯆꯥꯅꯨꯄꯤ ꯁꯣꯛꯂꯛꯂꯕꯅꯤꯅ ꯃꯄꯥꯁꯤꯁꯨ ꯃꯩ ꯍꯧꯔꯦꯗꯅ꯫ ꯁꯥꯔ, ꯑꯗꯨꯒ ꯃꯣꯏꯒꯤ, ꯀꯔꯤꯅꯣ, ꯃꯣꯏꯒꯤ ꯑꯥꯔ.ꯀꯦ. ꯊꯤꯀꯣꯒꯤ ꯃꯅꯥꯎ ꯍꯥꯏꯕ꯭ꯔꯥ ꯀꯩꯅꯣ? ꯑꯥꯔ.ꯀꯦ. ꯊꯤꯀꯣꯒꯤ ꯃꯅꯥꯎꯅꯨꯄꯥ ꯃꯩꯄꯥꯛ ꯁꯅꯥ ꯑꯃ ꯂꯩ꯫ ꯑꯗꯨꯁꯨ ꯃꯤꯅꯤꯁꯇꯔ ꯑꯁꯤꯒꯤ ꯃꯔꯨꯝꯗ ꯐꯥꯎꯖꯕ ꯃꯨꯛꯆꯕ ꯉꯥꯛꯇꯅꯤꯗ꯫ ꯃꯈꯣꯏꯗꯤ ꯃꯇꯝ ꯈꯔꯒꯤ ꯃꯃꯥꯡꯗ ꯆꯠꯂꯒ, ꯀꯔꯤꯅꯣ, ꯅꯪ ꯍꯧꯖꯤꯛꯀꯤ ꯅꯨꯄꯥ ꯃꯆꯥ ꯑꯊꯣꯏꯕꯗꯨꯒꯤ ꯌꯨꯝꯗ ꯆꯠꯂꯒ ꯂꯣꯏꯅꯕ ꯌꯥꯔꯣꯏ, ꯇꯤꯟꯅꯕ ꯌꯥꯔꯣꯏ ꯍꯥꯏꯈꯤꯕꯖꯥꯠꯅꯤ꯫ ꯃꯗꯨꯗ ꯅꯨꯄꯥ ꯃꯆꯥꯁꯤꯅ ꯁꯤꯡꯅꯕꯣꯏ ꯀꯔꯤꯕꯣꯏ ꯊꯕꯛꯁꯤ ꯃꯥꯅ ꯄꯥꯡꯊꯣꯛꯄꯖꯥꯠꯅꯤ꯫ ꯁꯥꯔ, ꯃꯗꯨꯕꯨ ꯅꯨꯄꯥ ꯃꯆꯥꯗꯨꯅ ꯄꯥꯡꯊꯣꯛꯄ ꯉꯝꯃꯝꯒꯗ꯭ꯔꯅꯦ? ꯀꯔꯤꯒꯤꯅꯣ ꯅꯪꯅ ꯆꯤꯡꯅꯔꯤꯗꯨꯅ? ꯍꯥ? ꯁꯥꯔ, ꯂꯩꯗꯅ, ꯅꯣꯡꯃꯩꯁꯨ ꯌꯥꯎꯏ ꯍꯥꯏ, ꯒꯥꯔꯤꯁꯨ ꯂꯩ ꯍꯥꯏ꯫ ꯑꯗꯨꯕꯨ ꯁꯥꯔ, ꯍꯧꯖꯤꯛꯀꯤ ꯅꯨꯄꯥ ꯃꯆꯥꯗꯨꯗꯤ ꯀꯥꯔꯒꯁꯨ ꯂꯩꯇ ꯃꯥꯜꯂꯦꯗ꯫ ꯃꯗꯨ ꯂꯩꯕ ꯂꯩꯇꯕ, ꯃꯥ ꯅꯨꯃꯤꯠꯇꯨꯗ ꯐꯨꯖꯩ ꯃꯇꯝꯗꯁꯨ ꯒꯥꯔꯤ ꯂꯩꯇꯦ ꯍꯥꯏ꯫ ꯒꯥꯔꯤꯗꯤ ꯍꯥꯌꯔ ꯇꯧꯕ ꯌꯥꯏꯗꯅ꯫ ꯍꯧꯖꯤꯛꯇꯤ ꯂꯝꯕꯤ ꯂꯝꯍꯥꯡꯗ ꯃꯤꯉꯣꯟꯗꯒꯤ ꯁꯦꯜ ꯅꯤꯅꯕ, ꯃꯤꯉꯣꯟꯗꯒꯤ ꯁꯦꯜ ꯈꯥꯏꯅꯅꯕ, ꯑꯩ ꯒꯥꯔꯤ ꯂꯥꯛꯅꯅꯕ, ꯅꯣꯡꯃꯩꯒꯥꯏꯁꯤꯗꯤ ꯆꯥ ꯆꯥꯗꯅ ꯚꯥꯔꯤꯗ ꯂꯩꯔꯄꯣꯠꯅꯤꯅꯦ꯫ ꯑꯃꯒꯤ ꯂꯩꯕꯗꯨ ꯉꯥꯏꯍꯥꯛꯇꯪ ꯋꯥꯏꯔꯒ, ꯑꯃꯒꯤ ꯂꯩꯕꯗꯨ ꯄꯨꯔꯒ ꯆꯠꯂꯒ, ꯁꯦꯟ ꯇꯥꯟꯅꯔꯨꯔꯒ ꯁꯦꯟꯅ ꯑꯗꯨꯝ ꯋꯥꯏꯊꯣꯛ ꯋꯥꯏꯁꯤꯟ ꯇꯧꯕ ꯌꯥꯕ ꯌꯥꯝ ꯂꯩꯕꯖꯥꯠꯅꯤ꯫ ꯑꯁ, ꯈꯪꯗ꯭ꯔꯦꯗ ꯁꯥꯔ, ꯍꯧꯖꯤꯛꯀꯤ ꯃꯇꯝꯁꯤ ꯀꯔꯤ ꯍꯥꯏꯒꯗꯕꯅꯣ? ꯃꯣꯍꯟ, ꯄꯥꯡ ꯄꯥꯡꯂꯒ ꯉꯁꯤꯒꯤ ꯅꯨꯃꯤꯠꯇ ꯃꯆꯤꯟ ꯃꯍꯥꯛ ꯆꯨꯝꯗꯕ ꯌꯥꯗꯕꯅꯤ꯫ ꯃꯆꯤꯟ ꯆꯨꯝꯗ꯭ꯔꯕꯗꯤ ꯃꯍꯥꯛ ꯆꯩ ꯍꯦꯟꯅ ꯆꯥꯒꯅꯤ꯫ ꯁꯥꯔ, ꯑꯩꯅ ꯋꯥꯔꯤꯗꯤ ꯁꯨꯝ ꯐꯨꯕꯗꯩ, ꯁꯨꯝ ꯐꯨꯕꯗꯩ, ꯁꯣꯏꯗꯅ ꯉꯥꯝꯗꯅ ꯂꯩꯈꯤꯗꯕꯒ ꯊꯣꯛꯂꯕꯗꯤ, ꯁꯥꯔ, ꯋꯥꯌꯥꯝꯅꯒꯗ꯭ꯔꯥ ꯁꯤꯅꯤ꯫ ꯑꯩ ꯁꯤꯅꯅꯕ ꯐꯨ ꯍꯥꯏꯕ ꯅꯠꯇꯦꯅꯦ꯫ ꯃꯆꯤꯟ ꯈꯨꯝꯅꯅꯕꯅꯤꯅꯦ꯫ ꯃꯔꯥꯟꯗꯨ ꯌꯥꯖꯅꯅꯕ꯫ ꯃꯍꯥꯛꯅ ꯃꯔꯥꯟꯗꯨ ꯌꯥꯔꯕꯗꯤ ꯀꯣꯝꯃꯦꯗꯅ꯫ ꯀꯣꯝꯃꯣꯏꯗ꯭ꯔꯣ? ꯑꯗꯨꯕꯨꯗꯤ ꯆꯨꯝꯕ, ꯁꯥꯔ꯫ ꯑꯗꯨꯕꯨ ꯃꯥꯒꯤ ꯃꯑꯣꯡꯗꯨꯗꯗꯤ ꯀꯌꯥ ꯍꯦꯟꯅ ꯂꯥꯟꯕꯁꯨ꯫ ꯑꯩ, ꯀꯔꯤꯅꯣ ꯅꯪ ꯍꯥꯏꯁꯦ? ꯀꯗꯥꯏꯗꯒꯤ ꯃꯤꯅꯨꯡꯁꯤꯅꯣ? ꯁꯥꯔ, ꯑꯗꯨꯒꯤ ꯅꯠꯇꯦꯗ꯫ ꯎꯀꯤꯜ ꯐꯤꯔꯦꯞꯄꯁꯨ ꯑꯃꯨꯛ ꯂꯥꯛꯑꯝꯃꯤꯕꯗꯨꯒ ꯃꯐꯝ ꯑꯁꯤ ꯌꯦꯡꯒꯦ ꯀꯥꯏꯅ ꯍꯥꯏꯕꯗꯨꯗ, ꯁꯥꯔ, ꯍꯧꯖꯤꯛꯄꯨꯗꯤ ꯌꯦꯡꯉꯁꯨ ꯌꯥꯔꯦ꯫ CCTVꯗ ꯄꯨꯡꯁꯤꯡ ꯈꯔꯗꯨ ꯄꯠ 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 ꯂꯣꯏꯅ ꯀꯛꯊꯠꯆꯈ꯭ꯔꯦ, ꯁꯥꯔ꯫ ꯑꯗꯨꯕꯨ ꯍꯌꯦꯡ ꯑꯃꯨꯛ ꯁꯤꯁꯦ ꯐꯣꯔꯦꯟꯁꯤꯛ ꯇꯤꯝ ꯑꯃꯗ ꯇꯧꯔꯒ ꯏꯟꯚꯦꯁꯇꯤꯒꯦꯁꯟ ꯇꯧꯔꯒ ꯚꯤꯗꯤꯑꯣ ꯑꯁꯤ ꯗꯤꯁꯇꯣꯔꯁꯟ ꯇꯧꯏ, ꯑꯗꯨꯒ ꯁꯦꯝꯗꯣꯛ ꯁꯥꯗꯣꯛꯄ ꯑꯦꯗꯤꯠ ꯇꯧꯈꯤ ꯀꯥꯏꯅ ꯍꯥꯏꯕꯒꯤ ꯀꯅꯥꯅ ꯍꯥꯏꯗꯣꯔꯤꯒꯦ? ꯃꯗꯨ ꯌꯦꯡꯅꯕꯗ ꯎꯀꯤꯜꯅ ꯈꯪꯒꯗ꯭ꯔꯣ? ꯎꯀꯤꯜꯁꯤꯕꯨ ꯃꯈꯣꯏ ꯁꯔꯚꯤꯂꯦꯟꯁꯇ ꯂꯩꯈ꯭ꯔꯕ ꯖꯥꯠꯂꯣ? ꯁꯥꯔ, ꯑꯗꯨꯒꯤ ꯋꯥꯐꯝ ꯅꯠꯇꯦ꯫ ꯐꯤꯔꯦꯞꯄ ꯍꯥꯏꯁꯤ ꯑꯔꯥꯏꯕ ꯑꯣꯏꯗꯕꯗꯨꯗ, ꯃꯔꯨꯑꯣꯏꯅ ꯏꯟꯁꯄꯦꯛꯇꯔ ꯇꯌꯥꯏ ꯍꯥꯏꯔꯤꯗꯨꯒ ꯌꯥꯝꯅꯁꯨ ꯌꯥꯅꯕ, ꯑꯗꯨꯒ ꯌꯥꯝꯅꯁꯨ ꯄꯛꯅꯕ꯫ ꯑꯣꯏꯅꯤꯡ ꯑꯣꯏꯁꯅꯨ, ꯇꯧꯅꯤꯡ ꯇꯧꯁꯅꯨ꯫ ꯑꯩꯁꯨ ACP Suresh Kumar. ꯃꯐꯝ ꯑꯁꯤꯗ ꯑꯩꯈꯣꯏꯅ ꯁꯤꯇꯤꯗ ꯇꯥꯔꯤꯁꯤ ꯉꯁꯤ ꯐꯥꯎꯕꯗ ꯑꯩꯈꯣꯏ ꯀꯔꯤ ꯑꯔꯥꯟꯕ ꯇꯧꯒꯦ? ꯇꯉꯥꯏ ꯐꯗꯕꯅꯤ, ꯃꯤꯅꯤꯁꯇꯔꯒꯤꯗꯤ ꯇꯧꯗꯕ ꯌꯥꯗꯕꯒꯤ ꯇꯧꯔꯤꯕꯅꯤꯅꯦ꯫ ꯃꯊꯛ ꯊꯣꯡꯕꯒꯤ ꯑꯣꯔꯗꯔꯗꯨ ꯉꯥꯛꯄꯒꯤ ꯋꯥꯅꯤ꯫ ꯑꯩꯈꯣꯏꯅ ꯀꯔꯤ ꯑꯔꯥꯟꯕ ꯇꯧꯏ? ꯑꯁꯦꯡꯕ ꯑꯆꯨꯝꯕ ꯄꯨꯊꯣꯛꯅꯅꯕ ꯑꯩꯈꯣꯏꯅ ꯍꯣꯠꯅꯈꯤꯕ ꯈꯛꯇꯅꯤ꯫ ꯂꯥꯜꯂꯝꯃꯁꯨ ꯁꯣꯏꯔꯝꯃꯁꯨ ꯁꯣꯏꯈ꯭ꯔꯦ ꯂꯥꯟꯈ꯭ꯔꯦ ꯍꯥꯏꯔ ꯀꯣꯛ ꯂꯣꯏꯔ ꯌꯥꯕ ꯅꯠꯇ꯭ꯔꯣ? ꯁꯥꯔ, ꯍꯌꯦꯡ ꯏꯀꯥꯏꯕꯗꯨꯒꯤ꯫ ꯌꯥꯔꯦ, ꯇꯨꯃꯤꯟ ꯂꯩꯌꯨ꯫ ꯅꯊꯧ ꯇꯧ꯫ ꯑꯩꯅ ꯍꯥꯏꯁꯤꯅꯤ, ꯅꯊꯧ ꯇꯧ꯫ ꯐꯅꯤ, ꯁꯥꯔ꯫ ꯀꯔꯤ ꯍꯥꯏꯒꯗꯕꯅꯣ ꯈꯪꯗꯦꯗ꯫ ꯊꯕꯛꯁꯦ ꯑꯃꯃꯨꯛ ꯇꯧꯏ, ꯑꯃꯃꯨꯛ ꯇꯧꯏ, ꯑꯗꯨꯕꯨ ꯋꯥꯈꯟꯗꯗꯤ ꯅꯨꯡꯉꯥꯏꯇꯕ ꯑꯃꯅ, ꯅꯨꯄꯥ ꯃꯆꯥ ꯑꯗꯨꯕꯨ ꯀꯔꯤꯅꯣꯅꯦ ꯃꯥꯕꯨ? ꯃꯔꯥꯟ ꯇꯁꯦꯡꯅ ꯂꯩꯕ ꯖꯥꯠꯂꯅꯦ? ꯃꯌꯨꯝꯗ ꯆꯠꯂꯒ ꯑꯩꯈꯣꯏꯅ ꯍꯪꯉꯨꯕꯗꯗꯤ ꯃꯔꯥꯟꯗꯤ ꯂꯩꯔꯝꯗꯧ ꯃꯥꯟꯗꯦꯗ ꯇꯧꯔꯤꯁꯦ꯫ ꯈꯪꯗꯦꯗ ꯀꯔꯤꯅꯣ꯫ ꯅꯪꯒꯤ ꯀꯔꯤꯅꯣ ꯙꯔꯃꯦꯟꯗ꯭ꯔ ꯑꯗꯨꯅ ꯃꯥꯅ ꯑꯃꯨꯛ ꯃꯥꯏꯀꯦꯟꯒꯤ ꯂꯩꯐꯝꯒꯥꯏꯗꯨ ꯁꯠ ꯁꯠꯀ ꯍꯥꯏꯗꯣꯔꯛꯄ ꯑꯣꯏꯔꯗꯤ, ꯄꯨꯂꯤꯁꯇ ꯀꯣꯛ ꯀꯣꯑꯣꯄꯔꯦꯁꯟ ꯄꯤꯕ ꯌꯥꯔꯗꯤ ꯐꯗꯧꯕ꯫ ꯊꯥꯖꯗꯦꯅꯦ ꯑꯗꯨ ꯃꯤꯗꯨꯁꯨ꯫ ꯖꯦꯜꯗ ꯑꯃꯨꯛ ꯆꯪꯉꯨꯔꯒ ꯑꯃꯨꯛ ꯊꯣꯛꯂꯒ ꯑꯃꯨꯛ ꯕꯦꯠ ꯀꯣꯝꯖꯜꯂꯛꯇꯧ ꯁꯔꯨꯛꯄꯨꯗꯤ, ꯁꯥꯔꯁꯤꯅ ꯀꯗꯥꯏꯗ ꯀꯥꯞꯄꯤ ꯅꯣꯡꯃꯩꯅꯣ ꯈꯪꯗꯦ꯫ ꯅꯣꯡꯃꯩꯕꯨ ꯄꯨꯛꯆꯦꯞꯇ ꯈꯔ ꯀꯥꯞꯄꯤ, ꯐꯩꯒꯟꯗ ꯈꯔ ꯀꯥꯞꯄꯤ꯫ ꯃꯊꯕꯥꯛꯀꯨꯝꯕ ꯀꯩꯅꯣ ꯃꯔꯥꯏꯕꯛꯀꯨꯝꯕꯗꯨꯗ ꯆꯕꯣꯛ ꯑꯅ ꯀꯥꯞꯄꯗꯤ ꯑꯗꯨꯝ ꯕ꯭ꯔꯤꯟꯗꯥꯕꯟ ꯄ꯭ꯔꯥꯞꯇꯤ ꯑꯣꯏꯔꯒ ꯁ꯭ꯔꯤ ꯁ꯭ꯔꯤ ꯒꯣꯕꯤꯟꯗ ꯑꯗꯨ ꯇꯧꯔꯒ ꯃꯥꯈꯦ ꯃꯪꯖꯨꯔꯤ ꯗꯥꯁ ꯍꯥꯏꯕ꯭ꯔꯥ ꯀꯔꯤꯅꯣ, ꯀꯔꯤ ꯀ꯭ꯔꯤꯁꯅ ꯆꯩꯇꯟꯌ ꯃꯥꯁ ꯍꯥꯏꯕ꯭ꯔꯥ ꯀꯔꯤꯅꯣ, ꯑꯗꯨ ꯑꯣꯏꯔꯒ ꯑꯗꯨꯝ ꯆꯠꯈ꯭ꯔꯗꯧ ꯑꯗꯨꯕꯨ꯫ ꯈꯪꯗꯦꯗ ꯇꯧꯔꯤꯁꯦ꯫ ꯀꯅꯥꯅꯣ ꯂꯥꯛꯏꯁꯦ? ꯑꯁꯤꯗꯤ ꯎꯀꯤꯜ ꯐꯤꯔꯦꯞꯄꯗꯨꯅꯤꯅꯦ ꯀꯔꯤꯅꯣ? ꯗꯥꯏꯔꯦꯛ ꯃꯥꯗꯤ ꯁꯣꯝꯗ ꯂꯥꯛꯑꯦꯅꯦ ꯇꯧꯔꯤꯁꯦ꯫ ꯀꯔꯤꯅꯣ? ꯁꯥꯔ, ꯁꯣꯝꯗ ꯂꯥꯛꯄꯤꯌꯨ, ꯑꯩꯈꯣꯏ ꯁꯥꯔ ꯁꯣꯝꯗ ꯂꯩ꯫ ꯑꯣ, ꯑꯩ ꯁꯥꯔ ꯑꯝꯇ ꯎꯅꯖꯒꯦ꯫ ꯌꯥꯅꯤ, ꯌꯥꯅꯤ, ꯁꯥꯔ, ꯁꯣꯝ ꯅꯥꯀꯟꯗ ꯂꯥꯛꯄꯤꯌꯨ, ꯁꯥꯔ꯫ ꯑꯣ, ꯁꯤꯗ ꯂꯥꯛꯄꯤꯔꯣ, ꯁꯤꯗ ꯂꯥꯛꯄꯤꯔꯣ꯫ ꯁꯤꯗ ꯍꯦꯛꯇ ꯐꯝꯕꯤꯔꯣ, ꯑꯩꯈꯣꯏ ꯁꯥꯔꯗꯣ ꯃꯅꯨꯡꯗ ꯂꯩꯌꯦ, ꯑꯩ ꯀꯧꯊꯣꯛꯆꯔꯛꯀꯦꯀꯣ, ꯁꯥꯔ꯫ ꯑꯣ, ꯌꯥꯅꯤ, ꯌꯥꯅꯤ, ꯑꯩ ꯁꯤꯗ ꯐꯝꯖꯔꯒꯦ꯫ ꯑꯣ, ꯐꯝꯕꯤꯌꯨ, ꯐꯝꯕꯤꯌꯨ, ꯁꯥꯔ꯫ ꯁꯥꯔ, ꯁꯥꯔ꯫ ꯀꯩꯗꯧꯔꯦ, ꯒꯥꯡꯃꯥꯏ? ꯁꯥꯔ, ꯎꯀꯤꯜ ꯐꯤꯔꯦꯞꯄꯗꯨ ꯂꯥꯛꯑꯦ, ꯁꯥꯔ꯫ ꯑꯦꯗꯚꯣꯀꯦꯠꯇꯣ꯫ ꯑꯣ, ꯑꯩꯒ ꯎꯅꯁꯦꯅ ꯍꯥꯏꯅꯈꯤꯕꯅꯦ꯫ ꯑꯣ, ꯁꯥꯔ, ꯃꯁꯤꯗ ꯃꯆꯤꯟꯗ ꯐꯝꯃꯒ ꯂꯩꯔꯦ, ꯁꯥꯔ꯫ ꯑꯣ, ꯌꯥꯔꯦ, ꯌꯥꯔꯦ꯫ ꯑꯣ, ꯁꯥꯔ ꯂꯥꯛꯄꯤꯔꯦ꯫ ꯑꯣ, ꯑꯩ ꯍꯦꯛꯇ ꯌꯧꯁꯟꯖꯔꯦ꯫ ꯁꯨꯝ ꯋꯥꯔꯤꯁꯦ ꯐꯣꯟꯗ ꯁꯨꯝ ꯁꯥꯟꯅꯕꯗꯨ ꯅꯨꯡꯉꯥꯏꯇ꯭ꯔꯦꯅ꯫ ꯑꯣ, ꯁꯥꯔ, ꯑꯩꯁꯨ ꯀꯔꯤꯒꯨꯝꯕ ꯈꯔ ꯈꯪꯖꯅꯤꯡꯗꯅ ꯂꯩꯔꯝꯕꯅꯤ꯫ ꯍꯧꯖꯤꯛꯀꯤ ꯑꯊꯣꯏꯕ ꯍꯥꯏꯔꯤꯕ ꯑꯉꯥꯡꯁꯤ ꯁ꯭ꯇꯦꯁꯟꯗ ꯆꯠꯂꯨꯕꯗ, ꯃꯥꯅꯤ, ꯁꯥꯔ꯫ ACP Suresh Kumar, ꯃꯥꯅ ꯑꯉꯥꯡꯗꯨ ꯐꯥꯕ ꯂꯩꯇꯦ, ꯑꯗꯨꯒ ꯃꯆꯤꯟ ꯍꯪꯕ ꯂꯩꯇꯦ꯫ ꯑꯩꯅ ꯆꯦꯁꯤ, ꯁꯤꯒꯤ ꯁꯨꯃꯣꯟꯁꯤ ꯅꯣꯏꯅ ꯊꯥꯔꯛꯄꯅꯤ, ꯑꯗꯨꯒ ꯑꯉꯥꯡꯗꯨ ꯅꯣꯏ ꯎꯅꯅꯦ ꯆꯠꯈꯤꯕꯗꯨ ꯌꯨꯝꯗ ꯍꯜꯂꯛꯇ꯭ꯔꯦꯅ ꯍꯥꯏꯔꯨꯕꯅꯤ꯫ ꯑꯗꯨ ꯁꯨꯃꯣꯟ ꯊꯥꯔꯒ ꯀꯧꯗꯤ ꯀꯧꯏ, ꯑꯗꯨꯕꯨ ꯃꯍꯥꯛ ꯂꯥꯛꯇ꯭ꯔꯦ, ꯂꯣꯠꯈ꯭ꯔꯦ ꯁꯤꯅꯤ꯫ ꯑꯟꯗꯔꯒ꯭ꯔꯥꯎꯟ ꯇꯥꯈ꯭ꯔꯦ꯫ ꯊꯧꯗꯣꯛ ꯑꯁꯤ ꯃꯥꯅ ꯁꯣꯏꯗꯅ ꯄꯥꯡꯊꯣꯛꯄ ꯑꯣꯏꯒꯅꯤ꯫ ꯑꯗꯨꯅ ꯃꯍꯥꯛꯄꯨ ꯊꯤꯔꯤꯕꯅꯤ ꯁꯤ꯫ CCTVꯒꯤ ꯔꯤꯄꯣꯔꯠꯁꯤꯡ ꯌꯦꯡꯒꯦꯁꯨ ꯌꯦꯡꯉꯨ ꯍꯥꯏꯗꯅ ꯍꯥꯏ꯫ CCTV ꯌꯦꯡꯉꯨ ꯍꯥꯏꯔꯤꯗꯨꯅꯗꯤ, ꯁꯥꯔ, ꯄꯨꯝꯅꯃꯛ ꯑꯩ ꯈꯪꯖꯩ꯫ CCTVꯒꯤ ꯐꯥꯏꯜꯁꯤꯡ ꯗꯤꯂꯤꯠ ꯇꯧꯔꯝꯕ ꯌꯥꯏ꯫ ꯑꯗꯨꯕꯨ ꯃꯨꯟꯅ ꯐꯣꯔꯦꯟꯁꯤꯛ ꯇꯤꯝ ꯑꯃꯅ ꯌꯦꯡꯈꯠꯂꯗꯤ ꯑꯗꯨꯁꯨ ꯆꯣꯞꯅꯒꯗꯕ ꯋꯥꯅꯤ꯫ ꯑꯦꯅꯤꯋꯦ, ꯑꯃ ꯑꯣꯏꯔꯦ, ꯑꯃ ꯑꯣꯏꯔꯦ, ꯇꯉꯥꯏ ꯐꯗꯅ ꯍꯌꯦꯡ ꯗꯔꯀꯥꯔ ꯂꯩꯔꯕꯗꯤ ꯑꯗꯨꯝ ꯌꯦꯡꯕ ꯇꯥꯕꯅꯤ꯫ ꯑꯗꯨꯕꯨ ꯁꯥꯔ, ꯃꯈꯣꯏꯅ ꯐꯥꯗꯦ ꯍꯥꯏꯔꯤꯕꯁꯤꯕꯨ, ꯑꯩꯅ ꯈꯟꯕꯗ ꯊꯥꯔꯠ ꯗꯤꯒ꯭ꯔꯤ ꯁꯤꯖꯤꯟꯅꯔꯒ ꯁꯁꯇꯦꯟ ꯏꯟꯇꯔꯣꯒꯦꯁꯟ ꯇꯧꯔꯝꯒꯗꯕ ꯃꯥꯜꯂꯦ꯫ ꯑꯗꯨꯅ ꯃꯔꯝ ꯑꯣꯏꯔꯒ ꯑꯉꯥꯡꯗꯨ ꯁꯣꯛꯈꯤꯕ ꯅꯥꯈꯤꯕ ꯅꯠꯇ꯭ꯔꯒ ꯃꯤꯌꯥꯝ ꯃꯥꯡꯗ ꯄꯨꯊꯣꯛꯄ ꯌꯥꯗꯕꯗꯒꯤ ꯇꯉꯥꯏ ꯐꯗꯅ ꯃꯣꯏꯅ ꯂꯣꯠꯁꯤꯜꯂꯒ ꯑꯉꯥꯡꯗꯨ ꯃꯁꯥ ꯂꯥꯌꯦꯡꯂꯒ ꯄꯨꯊꯣꯔꯛꯄ ꯑꯃ, ꯅꯠꯇ꯭ꯔꯒꯅ ꯁꯤꯕ ꯅꯥꯕ ꯊꯣꯛꯄꯗꯒꯤ ꯑꯉꯥꯡꯗꯨ ꯂꯣꯠꯁꯤꯟꯈꯤꯕ ꯑꯃ꯫ ꯁꯥꯔ, ꯐꯤꯕꯝꯁꯤ ꯈꯔꯗꯤ ꯂꯨꯒꯗꯧꯔꯤ꯫ ꯑꯩꯁꯨ ꯀꯩꯔꯣꯜ ꯂꯩꯀꯥꯏꯗꯨ ꯃꯤ ꯑꯌꯥꯝꯕ ꯎꯅꯖꯔꯨꯔꯦ꯫ ꯃꯐꯝ ꯑꯗꯨꯗ ꯃꯤꯌꯥꯝꯒꯤ ꯑꯣꯏꯕ ꯏꯍꯧ ꯑꯃ ꯀꯟꯅ ꯂꯥꯛꯄ ꯌꯥꯅ ꯂꯩ꯫ ꯑꯩꯁꯨ ꯈꯪꯖꯔꯦ꯫ ꯀꯟꯅ ꯂꯩꯀꯥꯏꯗꯨꯒꯤ ꯃꯤꯌꯥꯝ ꯄꯨꯝꯅꯃꯛ ꯈꯣꯝꯖꯤꯟ ꯇꯥꯁꯤꯟꯗꯅ ꯀꯔꯤ ꯀꯔꯤꯅꯣ ꯇꯧꯕꯒꯤ ꯃꯃꯤ ꯈꯔꯗꯤ ꯑꯗꯨꯝ ꯇꯥꯔꯦ꯫ ꯑꯗꯨꯕꯨ ꯂꯨꯔꯤꯕ ꯋꯥꯐꯝꯗꯤ ꯍꯧꯖꯤꯛ ꯀꯩꯔꯣꯜ ꯂꯩꯀꯥꯏ ꯑꯗꯨꯅ ꯑꯉꯥꯡ ꯑꯗꯨꯒꯤ ꯈꯣꯡꯒꯨꯜ ꯂꯤꯔꯨꯕꯁꯨ ꯑꯩꯈꯣꯏꯅ ꯐꯥꯗꯦ ꯍꯥꯏꯕ ꯋꯥꯐꯝꯗꯨ ꯍꯥꯏꯖꯤꯜꯂꯒꯗꯤ ꯌꯥꯝꯅ ꯂꯨꯔꯦ꯫ ꯆꯨꯝꯅ ꯋꯥꯔꯤ ꯋꯥꯇꯥꯏ ꯁꯥꯟꯅꯁꯤ ꯍꯥꯏꯗꯨꯅ ꯑꯉꯥꯡꯗꯨ ꯀꯧꯈ꯭ꯔꯒ ꯍꯧꯖꯤꯛ ꯑꯉꯥꯡꯗꯨ ꯊꯤꯕ ꯈꯪꯗꯦ ꯍꯥꯏꯁꯤ, ꯃꯁꯤꯗꯤ ꯑꯐꯕ ꯊꯕꯛꯇꯤ ꯅꯠꯇꯦ꯫ ꯃꯤꯌꯥꯝ ꯄꯨꯝꯅꯃꯛꯅ ꯏꯍꯧ ꯍꯧꯔꯛꯂꯕꯗꯤ ꯑꯐꯕꯗꯤ ꯁꯨꯡꯑꯣꯏ ꯑꯣꯏꯔꯣꯏ꯫ ꯁꯥꯔ, ꯌꯦꯡꯕ ꯇꯥꯔꯦ ꯃꯈꯣꯏꯅ ꯀꯗꯥꯏ ꯐꯥꯎꯕ ꯇꯧꯏ, ꯑꯗꯨꯒ ꯃꯤꯌꯥꯝꯒ ꯃꯈꯣꯏꯒ ꯑꯆꯨꯝ ꯑꯔꯥꯟꯗꯨ ꯕꯤꯆꯥꯔꯗꯨ ꯂꯦꯞꯅꯕ ꯇꯥꯕꯅꯤ, ꯁꯥꯔ꯫ ꯁꯥꯔ, ꯑꯗꯨꯕꯨꯗꯤ ꯏꯔꯥꯏ ꯂꯥꯏꯕ ꯖꯥꯠꯅꯤꯗ ꯑꯃꯔꯣꯝꯗ꯫ ꯑꯗꯩꯗ ꯂꯨꯔꯤꯕ ꯋꯥꯐꯝ ꯑꯃꯈꯛꯅ, ꯑꯉꯥꯡꯗꯨꯒꯤ ꯄꯨꯟꯁꯤ ꯃꯥꯡꯈꯤ ꯇꯥꯔꯒꯗꯤ ꯃꯗꯨꯅꯤ꯫ ꯁꯥꯔ, ꯑꯩꯗꯤ ꯀꯔꯤꯒꯨꯝꯕ ꯈꯔ ꯃꯁꯤꯗ, ꯑꯩꯈꯣꯏꯒꯤ ꯁꯥꯔ DGP ꯍꯣꯏ ꯇꯧꯔꯒ ꯇꯥꯟꯅꯕ ꯌꯥꯕ ꯇꯥꯟꯅꯔꯒ ꯃꯈꯣꯏꯅ ꯑꯣꯔꯗꯔ ꯑꯃ ꯄꯤꯔꯒ, ꯁꯥꯔ, ꯀꯔꯤꯒꯨꯝꯕ ꯈꯔꯗꯤ ꯌꯥꯒꯗ꯭ꯔꯥ ꯈꯜꯂꯤ꯫ ꯑꯩꯁꯨ ꯉꯁꯤ ꯅꯨꯡꯊꯤꯜ ꯃꯤꯇꯤꯡ ꯑꯃ ꯂꯩꯖꯕ, DGPꯅꯦ, SPꯅꯦ, ꯑꯗꯨꯒ ꯑꯩꯈꯣꯏ ꯄꯨꯟꯅ ꯃꯐꯝ ꯑꯗꯨꯗ ꯄꯥꯡꯊꯣꯛꯀꯗꯕ ꯂꯩ꯫ ꯄꯥꯎꯁꯤꯡ ꯑꯁꯦ ꯑꯩ ꯃꯔꯤꯛ ꯆꯨꯝꯅ ꯃꯐꯝꯗꯨꯗ ꯇꯝꯃꯒ ꯀꯔꯤ ꯇꯧꯒꯗꯒꯦ ꯍꯥꯏꯕ ꯈꯣꯡꯊꯥꯡꯗꯣ ꯑꯩ ꯂꯧꯖꯅꯕ ꯍꯣꯠꯅꯖꯔꯒꯦ꯫ ꯌꯥꯝ ꯅꯨꯡꯉꯥꯏꯖꯔꯦ꯫ ꯍꯧꯖꯤꯛ ꯂꯩꯔꯤꯕ ACPꯁꯤ ꯑꯗꯨꯛ ꯍꯥꯡꯅ ꯐꯠꯇꯕ ꯃꯤ ꯑꯃꯗꯤ ꯅꯠꯇꯦ꯫ ꯍꯣꯏ, ꯃꯥꯁꯤ ꯈꯔ ꯇꯝꯊꯤꯕ ꯃꯑꯣꯡ ꯃꯇꯧ, ꯃꯤꯅ ꯉꯥꯡꯕ ꯁꯛꯄꯗꯤ ꯌꯥꯗꯕ, ꯃꯥꯒꯤ ꯋꯥꯈꯜ ꯑꯃꯗ ꯑꯗꯨꯝ ꯂꯩꯕ ꯃꯤꯅꯤ꯫ ꯍꯥꯟꯅ ꯃꯃꯥꯡꯊꯛꯇ ꯃꯤꯍꯥꯠ ꯃꯤꯄꯨꯟ ꯑꯗꯨꯒ ꯂꯥꯟꯅ ꯇꯧꯈꯤꯕ ꯀꯦꯁꯇꯤ ꯂꯩꯕꯗꯤ ꯅꯠꯇꯦ꯫ ꯈꯔꯗꯤ ꯃꯤ ꯂꯣꯏꯅꯕꯗ ꯇꯥꯈꯠꯄ, ꯑꯗꯨꯒ ꯑꯆꯨꯝ ꯑꯔꯥꯟ ꯌꯦꯡꯗꯅ ꯊꯕꯛ ꯍꯦꯛꯇ ꯇꯧꯁꯟꯕꯒꯤ ꯈꯔꯗꯤ ꯂꯩ꯫ ꯃꯉꯣꯟꯗꯗꯤ ꯍꯥꯏꯈ꯭ꯔꯗꯤ ꯂꯣꯏꯔꯦ ꯑꯗꯨꯅꯤ꯫ ꯃꯤꯅ ꯉꯥꯡꯕ ꯁꯛꯄꯁꯦ ꯀꯔꯤꯝ ꯇꯥꯗꯕ꯫ ꯍꯌꯦꯡ ꯁꯣꯏꯈ꯭ꯔꯒ ꯁꯣꯏꯈ꯭ꯔꯦ ꯀꯥꯏꯅ ꯅꯣꯛꯊꯣꯛꯑꯒ ꯑꯗꯨꯝ ꯇꯣꯛꯀꯗꯕ ꯃꯤꯅꯤ꯫ ꯁꯥꯔ, ꯑꯩ ꯃꯨꯟꯅ ꯈꯪꯖꯩ꯫ ꯃꯁꯥꯃꯛ ꯃꯍꯩ ꯃꯁꯤꯡ ꯌꯥꯝ ꯐꯔꯀꯥꯟꯗ ꯊꯕꯛ ꯑꯁꯤꯗꯒꯤ ꯆꯪꯉꯛꯈꯤꯕꯗꯤ ꯅꯠꯇꯦ꯫ ꯇꯁꯦꯡꯅ ꯍꯥꯏꯔꯒꯗꯤ ꯑꯆꯧ ꯑꯁꯥꯡ, ꯁꯪꯒ ꯄꯪꯒꯗꯒꯤ ꯑꯗꯨꯝ ꯄꯪꯑꯣꯏ ꯑꯣꯏꯔꯛꯈꯤꯕ ꯖꯥꯠꯇꯨꯅꯤ꯫ ꯑꯩꯁꯨ ꯄꯨꯝꯅꯃꯛꯇꯨ ꯂꯣꯏꯅ ꯈꯪꯖꯩ꯫ ꯑꯗꯨꯃꯛꯅ ꯑꯩ ꯌꯥꯝ ꯀꯟꯅ ꯑꯣꯟꯁꯟꯅꯅꯤꯡꯗꯗꯅ ꯑꯩ ꯃꯥꯟꯅꯅꯤꯡꯗꯕꯗꯒꯤ ꯑꯩ ꯇꯨꯃꯤꯟꯅ ꯂꯥꯛꯑꯕꯅꯤ꯫ ꯑꯉꯥꯡ ꯃꯆꯥꯒꯤ ꯃꯑꯣꯡꯗ ꯇꯧꯕꯒꯤ ꯊꯕꯛ ꯑꯃꯈꯛ ꯇꯧꯔꯤ꯫ ꯑꯗꯨꯕꯨ ꯍꯌꯦꯡ ꯆꯣꯞꯄꯀꯥꯟꯗꯗꯤ ꯃꯈꯣꯏ ꯀꯔꯤ ꯑꯣꯏꯅꯤ ꯍꯥꯏꯕꯁꯤꯗꯤ ꯈꯪꯗ꯭ꯔꯦ꯫ ꯇꯧꯅꯤꯡꯕ ꯇꯧꯔꯣ, ꯑꯗꯨꯒ ꯃꯗꯨꯒꯤ ꯄ꯭ꯔꯣꯁꯤꯗꯨꯔ ꯄꯨꯝꯅꯃꯛꯇꯨ ꯊꯦꯡꯅꯒꯅꯤ ꯍꯥꯏꯗꯨꯅ ꯃꯨꯛꯇꯅꯕꯨ ꯑꯗꯨꯝ ꯂꯩꯍꯧꯔꯤꯅꯤ, ꯁꯥꯔ꯫ ꯀꯔꯤꯃꯠꯇ ꯋꯥꯕꯤꯔꯅꯨ꯫ ꯑꯩ ꯇꯉꯥꯏ ꯐꯗꯅ DGPꯒ ꯑꯩ ꯉꯁꯤ ꯁꯣꯏꯗꯅ ꯎꯅꯔꯅꯤ꯫ ꯑꯗꯨꯒ ꯋꯥꯐꯝꯁꯤꯡ ꯑꯁꯤ ꯑꯩ ꯂꯣꯏ ꯄꯨꯈꯠꯆꯔꯒꯦ꯫ ꯐꯔꯦ ꯁꯥꯔ, ꯑꯩꯁꯨ ꯆꯠꯅꯅꯕ ꯇꯧꯒꯦ꯫ ꯑꯩꯁꯨ ꯀꯣꯔꯠꯇ ꯑꯇꯣꯞꯄ ꯃꯤꯐꯝ ꯑꯃ ꯂꯩ꯫ ꯑꯗꯨꯒ ꯑꯩꯁꯨ ꯀꯔꯤ ꯀꯔꯤ ꯇꯧꯕ ꯌꯥꯒꯦ ꯍꯥꯏꯕꯗꯨ ꯃꯨꯟꯅ ꯌꯦꯡꯁꯤꯟꯖꯔꯦ꯫ ꯍꯧꯖꯤꯛꯀꯤꯗꯤ ꯑꯩ ꯑꯃꯨꯛ ꯆꯠꯅꯕ ꯇꯧꯖꯩ꯫ ꯐꯔꯦ ꯁꯥꯔ, ꯑꯗꯨꯗꯤ ꯑꯩ ꯑꯃꯨꯛ ꯂꯩꯖꯍꯧꯔꯒꯦ꯫ ꯀꯔꯤꯅꯣ ꯁꯥꯔ? ꯆꯥ ꯊꯛꯄꯤꯔꯔꯣꯏꯗ꯭ꯔꯣ ꯁꯥꯔ? ꯒꯥꯡꯃꯩ, ꯌꯥꯔꯦ, ꯆꯥꯁꯤ ꯀꯣꯟꯅ ꯊꯛꯑꯒꯦ꯫ ꯊꯕꯛꯁꯤ ꯑꯃꯨꯛꯇ ꯃꯥꯏ ꯄꯥꯛꯈꯤꯒꯦ, ꯑꯗꯨꯒ ꯀꯣꯟꯅ ꯊꯛꯁꯤꯀꯣ꯫ ꯐꯅꯤ ꯁꯥꯔ꯫ ꯑꯁ, ꯑꯩꯅꯗꯤ ꯁꯣꯝꯗ ꯆꯥ ꯂꯧꯊꯣꯛꯅꯅꯕꯅ ꯁꯣꯝ ꯀꯟꯅ ꯍꯣꯠꯅꯖꯔꯤꯉꯩꯗ ꯆꯠꯈ꯭ꯔꯦꯗꯣ ꯇꯧꯔꯤꯁꯦ꯫ ꯒꯥꯡꯃꯩ, ꯆꯠꯈ꯭ꯔꯁꯅꯨ꯫ ꯉꯁꯤꯒꯤ ꯃꯤꯇꯤꯡꯁꯤꯗ ꯑꯩ ꯋꯥꯐꯝꯁꯤꯡ ꯑꯁꯤ ꯂꯣꯏꯅ ꯄꯨꯈꯠꯂꯒꯦ꯫ ꯑꯁ, ꯁꯥꯔ, ꯀꯔꯤ ꯍꯥꯏꯒꯗꯣ, ꯅꯪꯒꯤ ꯃꯤꯅꯤꯁꯇꯔ ꯑꯗꯨꯅ ꯋꯥꯖꯥꯎ ꯉꯥꯡꯍꯧꯕꯗꯨꯒꯤ ꯍꯥꯏꯔꯨꯔꯗꯤ ꯀꯔꯤꯝꯇ ꯇꯧꯗ꯭ꯔꯁꯨ ꯌꯥꯔꯕ ꯖꯥꯠꯅꯤꯗ, ꯁꯥꯔ꯫ ꯑꯗꯨꯕꯨ ꯐꯔꯦꯅꯦ꯫ ꯃꯣꯏꯒꯤ ꯑꯆꯨꯝꯕꯗꯨ ꯄꯨꯊꯣꯛꯄ ꯉꯝꯗ꯭ꯔꯕꯅꯤꯅ ꯑꯩꯈꯣꯏꯅ ꯍꯦꯛ ꯇꯧꯕꯤꯕ ꯍꯥꯏꯕꯗꯨꯅꯤꯅꯦ, ꯁꯥꯔ꯫ ꯀꯔꯤꯕ, ꯒꯥꯡꯃꯩ? ꯅꯠꯇꯦꯗ, ꯁꯥꯔ꯫ ꯃꯣꯏꯅ ꯊꯕꯛꯇꯨ ꯀꯦꯁꯇꯨ ꯂꯣꯏꯁꯤꯟꯕ ꯉꯝꯗ꯭ꯔꯕꯅꯤꯅ ꯑꯩꯈꯣꯏꯅ ꯀꯣꯛ ꯂꯣꯏꯁꯤꯟꯕꯤꯔꯒ ꯂꯣꯏꯔꯦ ꯍꯥꯏꯔꯤꯕ, ꯁꯥꯔ꯫ ꯍꯧꯖꯤꯛ ꯌꯦꯡꯉꯨꯅꯦ, ꯃꯆꯥꯅꯨꯄꯤ ꯐꯥꯈꯤꯕ ꯅꯨꯃꯤꯠ 6ꯅꯤ 7ꯅꯤ ꯁꯨꯔ ꯐꯥꯎꯕꯗ ꯍꯣꯝ ꯃꯤꯅꯤꯁꯇꯔ ꯑꯃ ꯑꯣꯏꯅ ꯃꯥꯁꯨ ꯀꯔꯤꯝ ꯉꯝꯗꯦ꯫ ꯑꯩꯈꯣꯏꯗ ꯊꯧꯗꯥꯡ ꯁꯤꯟꯅꯕꯁꯨ ꯉꯝꯗꯦ꯫ ACPꯗꯨ ꯊꯥꯖꯔꯤꯕꯅꯤ ꯍꯥꯏꯗꯨꯅ ꯂꯩꯔꯒ, ꯁꯥꯔ, ꯁꯤꯅꯤꯅꯦ꯫ ꯀꯔꯤ ꯍꯥꯏꯗꯣꯏꯅꯣ? ꯂꯝꯒꯤ ꯁꯝꯅ ꯃꯆꯤ ꯁꯥꯡꯕ ꯍꯥꯏꯕ꯭ꯔꯥ, ꯀꯔꯤ ꯍꯥꯏꯕꯅꯣ? ꯑꯗꯨꯒꯤ ꯅꯠꯇꯦꯗ, ꯃꯥꯒꯤꯁꯨ ꯃꯥꯒ ꯈꯪꯅꯖꯕꯗꯨꯒꯤ ꯇꯧꯖꯔꯤꯕꯅꯤ꯫ ꯀꯩꯁꯨ ꯀꯥꯏꯕ ꯂꯩꯇꯦ, ꯑꯩꯈꯣꯏꯅ ꯄꯨꯊꯣꯛꯀꯗꯕꯅꯤ ꯍꯥꯏꯕ ꯂꯩꯇꯦꯗꯅ꯫ ꯃꯈꯣꯏꯅ ꯄꯨꯊꯣꯛꯑꯁꯨ ꯑꯗꯨꯝ ꯌꯥꯕ ꯉꯥꯛꯇꯅꯤ꯫ ꯃꯇꯝꯁꯦ ꯊꯦꯡꯈ꯭ꯔꯦ꯫ SPꯒꯤ ꯃꯅꯥꯛꯇꯁꯨ ꯆꯠꯀꯗꯕꯅꯤ꯫ ꯆꯥꯛ ꯏꯁꯤꯡ ꯆꯥꯊꯣꯛꯅꯅꯕ ꯇꯧꯁꯤ꯫ ꯑꯗꯨꯒ ꯃꯤꯇꯤꯡꯗꯨ ꯆꯠꯁꯤ꯫ ꯐꯅꯤ ꯁꯥꯔ, ꯂꯣꯏꯁꯤꯟꯖꯔꯛꯈꯤꯒꯦ ꯁꯥꯔ꯫ ꯏꯟꯖꯥꯡꯗꯤ ꯁꯥꯔ, ꯍꯟꯗꯛ ꯃꯔꯛꯇꯤ ꯍꯥꯎꯗꯤ ꯍꯥꯎꯇ꯭ꯔꯦ ꯁꯥꯔ꯫ ꯑꯗꯨꯕꯨ ꯀꯔꯤꯅꯣ, ꯀꯦꯁꯁꯤ ꯂꯣꯏꯔꯒ ꯑꯗꯨꯝ ꯆꯥꯔꯁꯤ ꯁꯥꯔ꯫ ꯀꯔꯤ ꯍꯥꯏꯒꯗꯕꯅꯣ? ꯀꯔꯤ ꯏꯟꯖꯥꯡꯅꯣꯅꯦ? ꯁꯥꯔ, ꯀꯥꯡꯇꯛ ꯊꯣꯡꯕꯅꯦ, ꯑꯃꯅ ꯀꯥꯡꯃꯦꯠ ꯃꯦꯠꯄ ꯍꯥꯏꯇꯥꯔꯦ꯫ ꯄꯣꯡ ꯍꯋꯥꯏꯗꯨ ꯀꯣꯠꯀꯗꯣꯏꯅꯤ ꯁꯥꯔ꯫ ꯌꯦꯔꯨꯝ ꯈꯔ ꯉꯧꯔꯒ ꯆꯥꯁꯤꯔꯅ ꯇꯧꯔꯝꯕꯅꯤ ꯁꯥꯔ꯫ ꯑꯗꯣ ꯑꯁ, ꯈꯪꯗ꯭ꯔꯦꯗ ꯁꯥꯔ꯫ ꯑꯗꯨ ꯍꯥꯎꯔꯅꯤ ꯀꯩꯅꯣ꯫ ꯍꯣꯏ ꯁꯥꯔ꯫ ꯍꯥꯎꯕꯨꯗꯤ ꯑꯗꯨꯝ ꯍꯥꯎꯔꯅꯤ ꯍꯥꯏꯕꯕꯨ ꯁꯥꯔ, ꯌꯣꯠꯄ ꯌꯥꯔꯣꯏꯗꯧꯕꯗꯣ ꯑꯗꯨꯒꯤ ꯋꯥꯅꯤꯗ ꯁꯥꯔ꯫ ꯀꯩꯗꯧꯕ ꯌꯣꯠꯄ ꯌꯥꯔꯣꯏꯗꯣꯏꯅꯣ? ꯒꯥꯡꯃꯩ, ꯍꯧꯖꯤꯛꯀꯤ ꯃꯇꯝꯗꯗꯤ ꯑꯆꯝꯕ ꯆꯥꯕꯅ ꯈ꯭ꯋꯥꯏꯗꯒꯤ ꯍꯦꯟꯅ ꯐꯔꯕꯅꯤ꯫ ꯑꯆꯝꯕꯅꯅꯦ ꯈ꯭ꯋꯥꯏꯗꯒꯤ ꯖꯣꯏ ꯑꯣꯏꯔꯕꯅꯤ꯫ ꯑꯆꯝꯕ ꯆꯥꯕꯒꯤꯗꯃꯛꯇ ꯃꯤꯄꯨꯝ ꯈꯨꯗꯤꯡꯃꯛꯁꯦ ꯂꯣꯏꯅ ꯇꯥꯟꯅꯔꯕꯅꯤ꯫ ꯃꯇꯝ ꯑꯃꯗꯗꯤ ꯃꯤꯁꯤꯡꯁꯦ ꯑꯍꯥꯎꯕꯗ ꯆꯥꯅꯕ ꯊꯥꯎ ꯃꯔꯦꯛ ꯃꯔꯦꯛ ꯀꯥꯕꯗꯣ ꯑꯗꯨ ꯈꯛꯇꯅꯤ ꯈꯟꯅꯔꯝꯃꯤꯁꯦ꯫ ꯑꯗꯨꯕꯨꯗꯤ ꯆꯨꯝꯃꯤꯗ ꯁꯥꯔ, ꯑꯆꯝꯕ ꯆꯥꯕꯅꯗꯤ ꯈ꯭ꯋꯥꯏꯗꯒꯤ ꯄꯨꯟꯁꯤ ꯁꯥꯡꯕ ꯍꯦꯜꯂꯤ ꯍꯥꯏ ꯁꯥꯔ꯫ ꯑꯗꯨꯕꯨ ꯈꯪꯗꯦꯗ ꯁꯥꯔ, ꯅꯨꯡꯉꯥꯏꯐꯝꯕꯨ ꯈꯪꯗꯦꯗ ꯍꯧꯖꯤꯛ ꯇꯧꯔꯤ ꯊꯕꯛꯁꯤꯗꯕꯨ, ꯀꯦꯁ ꯃꯇꯥꯁꯤꯗꯕꯨ꯫ ꯆꯥꯕ ꯊꯛꯄꯁꯨ ꯌꯥꯗꯦ, ꯌꯣꯠꯄꯁꯨ ꯌꯥꯗꯦ ꯁꯥꯔ꯫ ꯀꯔꯤ ꯇꯧꯒꯗꯕꯅꯣ ꯈꯪꯗꯦꯗ ꯁꯥꯔ꯫ ꯒꯥꯡꯃꯩ, ꯀꯔꯤꯃꯇ ꯋꯥꯔꯨꯅꯨ꯫ ꯉꯁꯤꯒꯤ ꯃꯤꯇꯤꯡ ꯑꯁꯤ ꯆꯠꯂꯒ ꯃꯊꯛ ꯊꯣꯡꯕꯁꯤꯡꯒ ꯇꯥꯟꯅꯕ ꯌꯥꯕ ꯇꯥꯟꯅꯔꯒ ꯀꯔꯤ ꯇꯧꯒꯗꯒꯦ ꯍꯥꯏꯕꯗꯨ ꯌꯦꯡꯕ ꯇꯥꯔꯦꯗꯅ꯫ ꯁꯥꯔ, ꯑꯗꯨꯕꯨꯗꯤ ꯁꯣꯏꯗꯅ ꯇꯥꯟꯅꯕꯤꯔꯅꯤ, ꯑꯗꯨꯕꯨ ꯑꯩꯅ ꯑꯁ ꯈꯟꯕꯗ ꯁꯥꯔ, ꯃꯣꯏꯒꯤ ꯃꯤꯅꯤꯁꯇꯔꯗꯨꯗꯤ ꯑꯁ ꯁꯛꯇꯥꯗꯤ ꯅꯨꯡꯗꯤ ꯅꯨꯡꯁꯤꯈꯤꯗ꯭ꯔꯦꯗꯀꯣ ꯁꯥꯔ꯫ ꯒꯥꯡꯃꯩ, ꯃꯗꯨꯒꯤ ꯈꯜꯂꯨꯔꯅꯨ꯫ ꯑꯩꯈꯣꯏꯒꯤ ꯇꯧꯐꯝ ꯊꯣꯛꯄꯗꯣ ꯑꯗꯨꯝ ꯇꯧꯔꯒꯗꯕꯅꯤ꯫ ꯐꯅꯤ ꯁꯥꯔ, ꯑꯗꯨꯗꯤ ꯁꯥꯔ ꯆꯥꯛ ꯆꯥꯔꯒ꯫ ꯍꯣꯏ, ꯐꯔꯦ, ꯆꯠꯅꯅꯕ ꯇꯧꯁꯤ꯫ ꯀꯅꯥꯅꯣ ꯂꯥꯛꯏꯁꯤꯅ? ꯑꯁ, ꯑꯩꯈꯣꯏ ꯃꯩꯄꯥꯛ ꯁꯅꯥ ꯑꯣꯏꯔ ꯃꯥꯜꯂꯦꯅ ꯇꯧꯔꯤꯁꯦ꯫ ꯃꯣꯏ ꯄꯥꯕꯨꯡ, ꯃꯩꯄꯥꯛ ꯁꯅꯥ ꯂꯥꯛꯏ ꯃꯥꯜꯂꯦ ꯇꯧꯔꯤꯁꯦ꯫ ꯁꯤ ꯑꯃꯨꯛ ꯂꯥꯛꯑꯕ꯭ꯔꯥ ꯇꯧꯔꯤꯁꯦ? ꯃꯣꯏ ꯄꯥꯕꯨꯡ, ꯍꯧꯖꯤꯛꯄꯨ ꯅꯆꯥꯅꯨꯄꯤꯒꯤ ꯈꯣꯡꯒꯨꯜꯁꯤꯕꯨ ꯀꯔꯝꯅ ꯂꯤꯒꯗꯧꯔꯤꯕꯅꯣ? ꯍꯧꯖꯤꯛ ꯐꯥꯎꯕ ꯀꯔꯤꯃꯠꯇ ꯇꯧꯕ ꯉꯝꯗ꯭ꯔꯤꯕꯁꯤꯕꯨ? ꯑꯩ, ꯅꯨꯄꯥ ꯃꯆꯥ ꯑꯃ ꯐꯥꯔꯕꯅꯤꯅꯦ꯫ ꯐꯥꯔꯤꯕ ꯅꯨꯄꯥ ꯃꯆꯥꯗꯨ ꯋꯥꯍꯪ ꯄꯥꯎꯍꯪꯗꯅ ꯌꯥꯝꯅ ꯀꯟꯅ ꯆꯠꯊꯔꯤ꯫ ꯅꯨꯄꯥ ꯃꯆꯥꯗꯨ ꯐꯥꯔꯦ ꯍꯥꯏꯕꯗꯤ ꯈꯕꯔꯗꯁꯨ ꯌꯥꯎꯗꯦ, ꯄꯥꯎꯗꯁꯨ ꯌꯥꯎꯗꯦ꯫ ꯑꯗꯨꯒ ꯅꯨꯄꯥ ꯃꯆꯥꯗꯨꯒꯤ ꯃꯇꯥꯡꯗꯗꯤ ꯏꯃꯨꯡ ꯃꯅꯨꯡꯅ ꯁꯥꯒꯩ ꯅꯥꯇꯩꯅ ꯑꯁꯣꯝꯗ ꯃꯤꯆꯝ ꯐꯥꯈ꯭ꯔꯦ ꯍꯥꯏꯗꯅ ꯏꯔꯥꯡ ꯍꯧꯒꯅꯤ ꯍꯥꯏꯕ ꯄꯥꯎ ꯃꯗꯨꯗꯤ ꯇꯥꯏ꯫ ꯅꯪꯅ ꯈꯪꯕ ꯅꯠꯇꯦ ꯇꯧꯔꯤꯕ ꯊꯕꯛꯁꯤꯗ꯫ ꯑꯩ ꯅꯪꯒꯤ ꯂꯥꯛꯂꯤꯕꯁꯤ ꯎꯔꯕ꯭ꯔꯁꯦ? ꯃꯩꯄꯥꯛ ꯁꯅꯥꯅ ꯄꯨꯝꯅꯃꯛ ꯈꯪꯕꯅꯤ꯫ ꯅꯪ ꯑꯩꯅ ꯇꯧꯔꯤꯕ ꯍꯣꯠꯅꯔꯤꯕ ꯃꯌꯥꯝꯁꯦ ꯅꯪ ꯀꯔꯤꯃꯠꯇ ꯈꯪꯗꯕ ꯇꯧꯒꯅꯨ꯫ ꯑꯩ ꯀꯔꯤꯃꯠꯇ ꯄꯥꯝꯗ꯭ꯔꯦ꯫ ꯑꯩ ꯀꯔꯤꯃꯠꯇ ꯄꯥꯝꯗ꯭ꯔꯦ ꯍꯥꯏꯔꯤꯕꯁꯤꯅꯦ ꯑꯩ꯫ ꯅꯆꯥꯅꯨꯄꯤꯗꯣ ꯁꯦꯟꯅꯕꯤꯔꯣ꯫ ꯑꯩ ꯀꯗꯥꯏꯗꯅꯣ ꯏꯄꯥꯝꯗ ꯄꯨꯔꯒꯅꯦ, ꯏꯆꯥꯅꯨꯄꯤꯗꯣ ꯄꯨꯔꯒ ꯆꯠꯆꯈ꯭ꯔꯒꯦ꯫ ꯑꯩ ꯏꯆꯥꯅꯨꯄꯤꯗꯨ ꯁꯦꯟꯅꯔꯒꯅꯦ, ꯑꯩ ꯅꯨꯡꯉꯥꯏꯅ ꯂꯩꯔꯕꯁꯨ ꯂꯩꯖꯈ꯭ꯔꯒꯦ꯫ ꯅꯪꯅ ꯅꯨꯡꯉꯥꯏꯅ ꯂꯩꯕ ꯂꯩꯇꯕ ꯅꯠꯇꯦꯅꯦ꯫ ꯅꯪꯒꯤꯗ ꯅꯆꯥ ꯅꯠꯇꯦꯅꯦ꯫ ꯑꯩꯒꯤꯁꯨ ꯏꯆꯥꯅꯤꯅꯦ꯫ ꯃꯥꯃꯣ, ꯀꯔꯤꯅꯣ, ꯀꯩꯗꯧꯕꯤꯔꯒꯦ ꯇꯧꯔꯤꯁꯤꯕꯣ? ꯇꯥꯔꯤꯕ ꯄꯥꯎꯁꯤꯕꯨ, ꯃꯥꯃꯣ? ꯑꯩ ꯂꯩꯕ ꯌꯥꯗꯗꯅ ꯑꯩ ꯊꯣꯛꯆꯔꯕꯅꯤ, ꯃꯥꯃꯣ꯫ ꯃꯩꯄꯥꯛ ꯁꯅꯥ, ꯀꯔꯤꯅꯣ ꯍꯧꯖꯤꯛ ꯇꯧꯒꯗꯕꯁꯤ ꯈꯪꯗꯦ꯫ ꯏꯆꯥꯅꯨꯄꯤꯗꯨ ꯀꯣꯂꯦꯖ ꯆꯠꯈꯤꯕꯗꯒꯤ ꯐꯥꯈ꯭ꯔꯦꯅ ꯇꯧꯔꯤꯕꯁꯤ ꯉꯁꯤ ꯅꯨꯃꯤꯠ 5ꯅꯤ 6ꯅꯤ ꯁꯨꯖꯜꯂꯛꯂꯦ꯫ ꯍꯧꯖꯤꯛ ꯐꯥꯎꯕꯗ ꯀꯔꯤꯃꯠꯇ ꯄꯨꯂꯤꯁ ꯗꯤꯄꯥꯔꯠꯃꯦꯟꯅꯁꯨ ꯇꯧꯕ ꯉꯝꯗꯦ꯫ ꯃꯥꯃꯣ, ꯃꯥꯃꯣꯅ ꯍꯣꯝ ꯗꯤꯄꯥꯔꯠꯃꯦꯟꯗ ꯍꯧꯖꯤꯛ ꯐꯥꯎꯕꯗ ꯐꯝ ꯀꯣꯜꯂ ꯂꯩꯕꯤꯔꯤꯕꯁꯤꯁꯨ ꯃꯥꯃꯣ ꯀꯔꯤ ꯀꯥꯟꯅꯗꯧꯔꯤꯒꯦ ꯃꯥꯃꯣ? ꯑꯩꯗꯤ ꯅꯍꯥꯟꯅ ꯃꯥꯃꯣ ꯑꯣꯏꯔꯕꯗꯤ ꯐꯝ ꯊꯥꯗꯣꯛꯄ ꯊꯥꯗꯣꯛꯈ꯭ꯔꯅꯤ꯫ ꯕꯥꯏꯄꯣꯛꯁꯅꯥ, ꯅꯪꯅ ꯈꯪꯕ ꯅꯠꯇꯦ꯫ ꯔꯥꯖꯅꯤꯇꯤꯁꯦ ꯅꯈꯣꯏꯅ ꯈꯪꯉꯣꯏ꯫ ꯍꯣꯏ, ꯑꯗꯨꯕꯨꯗꯤ ꯃꯥꯃꯣ꯫ ꯍꯧꯖꯤꯛ ꯐꯥꯎꯕꯗ ꯃꯔꯤ ꯂꯩꯅꯕ ꯃꯤꯁꯤꯡ ꯀꯅꯥꯒꯨꯝꯕ ꯑꯃꯠꯇ ꯐꯥꯕ ꯉꯝꯗ꯭ꯔꯤꯁꯤꯕꯨ? ꯑꯩ ꯐꯥꯕ ꯉꯝꯗꯕ ꯅꯠꯇꯦ, ꯑꯃꯗꯤ ꯐꯥꯔꯕꯅꯤ꯫ ꯃꯥꯃꯣ, ꯀꯅꯥꯅꯤꯅ ꯑꯗꯨꯗꯤ? ꯅꯪꯅ ꯃꯌꯨꯝꯗ ꯆꯠꯂꯒ ꯀꯤꯍꯟ ꯈꯪꯍꯜꯂꯨꯕ, ꯑꯗꯨꯒ ꯃꯃꯤꯡꯅ ꯑꯊꯣꯏꯕ ꯃꯍꯥꯛꯅꯅꯤ ꯍꯥꯏꯗꯨꯅ ꯆꯤꯡꯅꯗꯨꯅ ACPꯅ ꯐꯥꯔꯒ ꯃꯍꯥꯛꯄꯨ ꯋꯥꯍꯪ ꯄꯥꯎꯍꯪ ꯆꯠꯊꯔꯤꯕꯅꯤ꯫ ACP ꯍꯥꯏꯕꯗꯤ ꯁꯨꯔꯦꯁ ꯀꯨꯃꯥꯔ꯫ ꯃꯥꯅꯦ, ꯁꯨꯔꯦꯁ ꯀꯨꯃꯥꯔ꯫ ꯀꯔꯤꯒꯤꯅꯣ ꯍꯧꯖꯤꯛ ꯐꯥꯎꯕ ꯑꯗꯨꯗꯤ ꯃꯥ ꯐꯥꯔꯒꯗꯤ ꯃꯅꯥ ꯃꯅꯤ ꯅꯥꯏꯗ꯭ꯔꯗꯤ ꯀꯔꯤꯒꯤꯅꯣ ꯃꯥꯃꯣ? ꯄꯨꯝꯅꯃꯛꯁꯤ ꯃꯥꯃꯣ, ꯑꯩꯅ ꯑꯣꯏꯅ ꯆꯠꯊꯕꯅ ꯐꯒꯗꯧꯔꯤꯕ ꯖꯥꯠꯂꯥ? ꯑꯩꯅ ꯆꯠꯊꯔꯒꯅ ꯈꯨꯠꯇ ꯑꯥꯏꯟ ꯄꯥꯏ ꯍꯥꯏꯔꯛꯀꯅꯤ꯫ ꯃꯥꯃꯣꯒꯤ ꯃꯤꯡꯆꯠ ꯊꯤ ꯍꯥꯏꯗꯨꯅ ꯑꯃꯨꯛ ꯍꯥꯏꯔꯛꯀꯗꯧꯔꯤꯕ꯭ꯔꯥ ꯇꯧꯔꯤꯁꯤꯕꯨ ꯄꯨꯝꯅꯃꯛꯁꯤ? ꯑꯃꯨꯛꯇ ꯉꯥꯏꯈꯣ꯫ ꯄꯨꯝꯅꯃꯛ ꯌꯥꯝꯅ ꯀꯟꯅ ꯍꯣꯠꯅꯔꯤ꯫ ꯃꯌꯨꯝꯂꯣꯝꯒꯤ ꯃꯤꯅꯁꯨ ꯑꯩꯈꯣꯏꯅ ꯋꯥꯍꯪ ꯄꯥꯎꯍꯪꯒꯅꯤ ꯍꯥꯏꯗꯨꯅ ꯄꯨꯈꯤꯕ ꯑꯗꯨꯗꯒꯤ ꯃꯌꯨꯝꯗ ꯍꯜꯂꯛꯇ꯭ꯔꯦ ꯍꯥꯏꯗꯨꯅ ꯃꯌꯥꯝ ꯄꯨꯝꯅꯃꯛ ꯏꯔꯥꯡ ꯍꯧꯅꯅꯕ ꯁꯦꯝ ꯁꯥꯔꯤꯕ꯫ ꯑꯃꯕꯨ ꯑꯣꯏꯔꯕꯁꯨ ꯑꯃꯕꯨ ꯑꯣꯏꯔꯕꯁꯨ ꯑꯆꯨꯝ ꯑꯔꯥꯟꯗꯨ ꯈꯪꯅꯅꯕꯒꯤꯗꯃꯛ ACPꯅ ꯃꯍꯥꯛꯄꯨ ꯇꯣꯉꯥꯟꯅ ꯃꯐꯝ ꯑꯃꯗ ꯊꯝꯂꯤꯕꯅꯤ꯫ ꯃꯥꯃꯣꯗ ꯑꯣꯏꯔꯒ ꯊꯥꯗꯣꯛꯄꯤꯈ꯭ꯔꯣ꯫ ꯃꯤꯀꯨꯞ ꯑꯃꯗ, ꯑꯍꯤꯡ ꯑꯃꯗ ꯑꯩꯅ ꯃꯥꯕꯨ ꯐꯥꯒꯠꯂꯒ ꯑꯃꯨꯛꯇꯪ ꯃꯊꯛ ꯃꯈꯥ ꯑꯣꯟꯕ ꯃꯇꯝꯗ ꯑꯆꯨꯝ ꯑꯔꯥꯟ ꯄꯨꯝꯅꯃꯛ ꯈꯪꯒꯗꯕꯅꯤ꯫ ꯉꯥꯏꯈꯣ, ꯉꯥꯏꯈꯣ꯫ ꯄꯨꯝꯅꯃꯛ ꯀꯔꯤꯃꯠꯇ ꯐꯤꯡꯕ ꯌꯥꯕ ꯅꯠꯇꯦꯀꯣ꯫ ꯅꯪꯁꯨ ꯅꯌꯥꯝꯕꯒꯨꯝꯅ ꯄꯪꯐꯤꯡ ꯐꯤꯡꯉꯣ꯫ ꯑꯩꯅ ꯍꯥꯏꯕ ꯈꯔ ꯈꯔ ꯂꯧꯅꯤ꯫ RK ꯊꯦꯀꯣꯁꯨ ꯑꯩꯅ ꯍꯥꯏꯕ ꯀꯌꯥ ꯍꯦꯟꯅ ꯂꯧꯗꯦ꯫ ꯅꯪꯁꯨ ꯑꯩꯅ ꯉꯥꯡꯕ ꯂꯧꯗ꯭ꯔꯕꯗꯤ, ꯃꯥꯃꯣ, ꯑꯩꯁꯨ ꯏꯌꯥꯝꯕꯒꯤ ꯃꯤꯍꯨꯟꯗꯨꯗꯤ ꯑꯩꯉꯣꯟꯗꯁꯨ ꯂꯩ꯫ ꯑꯩꯁꯨ ꯏꯌꯥꯝꯕꯒꯤ ꯂꯃꯟ ꯁꯤꯡꯅꯤꯡꯗꯅ ꯑꯩꯁꯨ ꯂꯩꯔꯤꯕ ꯉꯥꯛꯇꯅꯤ꯫ ꯑꯗꯨꯕꯨ ꯃꯥꯃꯣ, ꯃꯐꯝ ꯃꯇꯝ ꯆꯥꯗꯕꯒꯤ ꯉꯥꯛꯇꯅꯤ꯫ ꯄꯨꯂꯤꯁ ꯗꯤꯄꯥꯔꯠꯃꯦꯟꯗ ꯃꯊꯧꯅꯥ ꯂꯩꯔꯕ ꯏꯟꯁꯄꯦꯛꯇꯔ ꯇꯌꯥꯏ, DSP ꯇꯝꯐꯥ, ꯃꯈꯣꯏ ꯀꯩꯗꯧꯗꯨꯅ ꯂꯩ? ꯃꯈꯣꯏ ꯀꯦꯁ ꯑꯁꯤꯗ ꯀꯔꯤ ꯇꯧꯕ ꯉꯝꯗꯦ? ꯃꯤꯒꯤꯗꯤ ꯊꯋꯥꯏ ꯌꯥꯎꯅ ꯌꯥꯝꯅ ꯍꯣꯠꯅꯈꯤ꯫ ꯑꯩꯈꯣꯏꯒꯤ ꯔꯦꯕꯤꯀꯥꯒꯤꯗꯃꯛꯇ, ꯃꯥꯃꯣ ꯔꯟꯕꯤꯔꯒꯤ ꯃꯆꯥꯅꯨꯄꯤ ꯔꯦꯕꯤꯀꯥꯒꯤꯗꯃꯛꯇꯗꯤ ꯆꯤꯡꯗ ꯇꯝꯗ ꯆꯠꯇꯅ ꯃꯈꯣꯏꯅ ꯍꯣꯠꯅꯈꯤꯕ ꯃꯌꯥꯝ, ꯏꯌꯥꯝꯕꯒ ꯊꯣꯛꯈꯤꯕ ꯊꯧꯗꯣꯛ ꯑꯗꯨꯒꯤ ꯏꯌꯥꯝꯕꯒꯤ ꯏꯖꯠ ꯐꯥꯎꯕ ꯃꯥꯡꯈꯤꯕ ꯂꯩꯈꯤꯕꯅꯤ꯫ ꯀꯔꯤꯒꯤ ꯃꯈꯣꯏꯅ ꯍꯣꯠꯅꯗꯦ? ꯀꯔꯤꯒꯤ ꯃꯈꯣꯏ ꯃꯐꯝ ꯑꯁꯤꯗ ꯑꯆꯥꯎ ꯑꯔꯝ ꯁꯦꯟ ꯐꯪꯂꯣꯏ ꯍꯥꯏꯗꯨꯅ ꯇꯧꯔꯤꯕ꯭ꯔꯥ? ꯃꯗꯨꯒꯤꯗꯤ ꯅꯠꯇꯦ꯫ ꯃꯍꯥꯛ ꯃꯐꯝ ꯑꯁꯤꯗ ꯂꯥꯛꯂꯝꯂꯕꯅꯤ꯫ ꯃꯍꯥꯛ ꯊꯤꯖꯤꯟꯖꯒꯦ ꯍꯥꯏꯗꯨꯅ ꯐꯥꯎꯕ ꯋꯥꯐꯝꯁꯦ ꯑꯩꯈꯣꯏꯗ ꯍꯥꯏꯔꯝꯂꯕꯅꯤ꯫ ꯑꯗꯨꯕꯨ ACP, Assistant Commissioner of Police Suresh ꯀꯨꯃꯥꯔꯅ ꯍꯤꯔꯝ ꯑꯁꯤꯗ ꯄꯥꯏꯈꯠꯂꯤ ꯍꯥꯏꯕꯗꯒꯤ ꯑꯩꯅ ꯃꯥꯕꯨ ꯊꯤꯟꯊꯗꯨꯅ ꯊꯝꯈꯤꯕꯅꯤ꯫ ꯃꯥꯃꯣ, ꯃꯈꯣꯏꯁꯨ ꯊꯤꯍꯟꯁꯤ, ꯈꯪꯍꯟꯁꯤ꯫ ꯃꯇꯝ ꯑꯁꯦ ꯌꯥꯝꯅ ꯍꯧꯖꯤꯟꯈ꯭ꯔꯦ, ꯃꯥꯃꯣ꯫ ꯋꯥꯔꯤ ꯑꯁꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ ꯀꯟꯕꯤꯅꯕ꯫ Thank you, sir. Welcome. ꯍꯨꯠꯊꯅꯕ ꯀꯟꯕꯤꯅꯕ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯊꯥꯒꯠꯆꯔꯤ ꯉꯁꯤꯒꯤ ꯂꯥꯟꯊꯣꯛꯆꯔꯤꯕ ꯏꯟꯁꯄꯦꯛꯇꯔ ꯇꯌꯥꯏ 1600ꯁꯨꯕ ꯇꯥꯕꯤꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯁꯔꯨꯛ ꯌꯥꯕꯤꯔꯤꯕ ꯄꯨꯝꯅꯃꯛꯄꯨ ꯊꯥꯒꯠꯆꯔꯤ꯫ ꯉꯁꯤ ꯏꯟꯁꯄꯦꯛꯇꯔ ꯇꯌꯥꯏ ꯃꯤꯌꯥꯝꯅ ꯁꯄꯣꯔꯠ ꯇꯧꯕꯤꯕꯗꯒꯤ ꯉꯁꯤ ꯐꯥꯎꯕꯗ 1600 ꯁꯨꯍꯟꯕ ꯁꯨꯕꯒꯤꯗꯃꯛꯇ ꯃꯌꯥꯝ ꯄꯨꯝꯅꯃꯛꯄꯨ ꯊꯥꯒꯠꯆꯔꯤ꯫ ꯂꯣꯏꯅꯅ ꯏꯟꯁꯄꯦꯛꯇꯔ ꯇꯌꯥꯏꯒꯤ 1600 ꯁꯨꯔꯛꯄꯒ ꯂꯣꯏꯅꯅ ꯉꯁꯤ ꯑꯩꯈꯣꯏꯒꯤ ꯃꯇꯦꯡ ꯄꯥꯡꯕꯤꯔꯛꯈ꯭ꯔꯕꯁꯤꯡ ꯍꯥꯏꯕ ꯇꯥꯔꯦ, ꯀꯨꯃꯥꯔꯤ ꯊꯥꯡꯁꯥꯕꯝ ꯂꯨꯄꯥ 1000, ꯄꯥꯕꯨꯡ ꯖꯌꯟꯇꯀꯨꯃꯥꯔ ꯁꯔ ꯂꯨꯄꯥ 1000, ꯂꯂꯤꯇꯥ ꯅꯥꯃꯩꯔꯛꯄꯝ ꯂꯨꯄꯥ 500, ꯍꯔꯤꯄ꯭ꯔꯤꯌꯥ ꯁꯅꯨ ꯂꯨꯄꯥ 500꯫ ꯃꯌꯥꯝꯁꯦ ꯗꯣꯅꯔꯁꯤꯡꯅꯤ ꯍꯥꯏꯇꯥꯔꯦ, ꯉꯁꯤꯒꯤ ꯊꯝꯖꯔꯤꯕ ꯄ꯭ꯔꯥꯏꯖ ꯍꯥꯏꯕ ꯇꯥꯔꯦ, ꯁꯦꯟꯒꯤ ꯃꯅꯥꯁꯤꯡ꯫ ꯂꯣꯏꯅꯅ ꯉꯁꯤꯒꯤ ꯄꯥꯡꯊꯣꯛꯆꯒꯗꯧꯔꯤꯕ ꯃꯌꯥꯝꯗ ꯏꯁꯩ ꯃꯤꯑꯣꯏ ꯃꯉꯥ ꯂꯧꯈꯠꯆꯒꯦ, ꯀꯣꯜ ꯍꯥꯡꯗꯨꯅ ꯊꯝꯖꯒꯦ, ꯏꯟꯇꯔꯇꯦꯟꯃꯦꯟ ꯍꯥꯟꯅ ꯍꯧꯖꯒꯦ, ꯑꯗꯨꯒ ꯗꯥꯏꯂꯣꯛꯇ ꯃꯤꯑꯣꯏ ꯃꯉꯥ, ꯑꯗꯨꯒ ꯑꯩꯈꯣꯏꯅ ꯃꯤꯑꯣꯏ ꯃꯉꯥꯃꯨꯛ ꯀꯣꯜ ꯄꯥꯏꯈꯠꯆꯔꯒ, ꯑꯗꯨꯒ ꯋꯥꯍꯪ ꯈꯔ ꯍꯪꯖꯒꯅꯤ, ꯋꯥꯍꯪ ꯑꯅꯤ ꯑꯅꯤ ꯍꯥꯏꯕ ꯇꯥꯔꯦ, ꯀꯣꯂꯔ ꯑꯃꯗ ꯋꯥꯍꯪ ꯑꯅꯤ ꯑꯅꯤ ꯍꯪꯖꯒꯅꯤ꯫ ꯆꯨꯝꯅ ꯄꯥꯎꯈꯨꯝ ꯄꯤꯔꯛꯄ ꯃꯤꯑꯣꯏ ꯑꯗꯨꯗ ꯂꯨꯄꯥ 500꯫ ꯃꯔꯝ ꯑꯗꯨꯅ ꯃꯌꯥꯝ ꯏꯟꯇꯔꯇꯦꯟꯃꯦꯟ ꯍꯥꯟꯅ ꯍꯧꯔꯁꯤ꯫ ꯂꯣꯏꯗ꯭ꯔꯤꯕ ꯑꯗꯨꯝ ꯁꯔꯨꯛ ꯌꯥꯃꯤꯟꯅꯁꯤ꯫ ꯉꯁꯤ ꯏꯟꯁꯄꯦꯛꯇꯔ ꯇꯌꯥꯏ 1600ꯁꯨꯕꯒꯤꯗꯃꯛꯇ ꯊꯝꯖꯔꯤꯕ ꯄ꯭ꯔꯥꯏꯖꯁꯤꯡ ꯏꯟꯁꯄꯦꯛꯇꯔ ꯇꯌꯥꯏꯒꯤꯗꯃꯛ ꯃꯌꯥꯝ ꯄꯨꯟꯅ, ꯀꯅꯥ ꯀꯅꯥꯅꯣ ꯉꯁꯤꯗꯤ ꯀꯅꯥꯅ ꯗꯥꯎ ꯌꯥꯒꯦ ꯑꯗꯨ ꯌꯦꯡꯉꯁꯤ꯫ ꯑꯗꯨꯝ ꯃꯔꯛꯇ ꯅꯨꯄꯤꯁꯨ ꯑꯗꯨꯝ ꯁꯥꯖꯔꯛꯀꯦ, ꯑꯗꯨꯝ ꯏꯟꯇꯔꯇꯦꯟ ꯇꯧꯔ ꯇꯧꯔꯒ ꯍꯥꯏꯇꯥꯔꯦ, ꯑꯗꯨꯝ ꯆꯠꯃꯤꯟꯅꯁꯤ꯫ ꯑꯩꯈꯣꯏꯒꯤ ꯊꯧꯔꯝ ꯑꯁꯤꯗ ꯁꯤꯖꯤꯟꯅꯖꯔꯤꯕ ꯅꯝꯕꯔ 7005707808꯫ ꯀꯣꯂꯔ ꯃꯉꯥ ꯂꯧꯈꯠꯆꯒꯦ, ꯑꯗꯨꯒ ꯀꯣꯂꯔꯁꯤꯡꯅ ꯄꯥꯔꯐꯣꯔꯃꯦꯟꯁ ꯍꯥꯏꯕ ꯇꯥꯔꯦ, ꯎꯠꯄꯤꯔꯛꯄ, ꯏꯁꯩ ꯁꯛꯄꯤꯔꯛꯄ ꯃꯇꯝꯗ ꯃꯤꯅꯤꯠ 2ꯗꯒꯤ ꯍꯦꯟꯅ ꯁꯥꯡꯗꯅ ꯁꯛꯄꯤꯅꯕ ꯅꯤꯡꯁꯤꯡꯖꯔꯤ꯫ ꯑꯩꯈꯣꯏ ꯀꯣꯜ ꯍꯥꯡꯗꯨꯅ ꯊꯝꯖꯔꯦ, ꯀꯣꯜ ꯇꯧꯕꯤꯌꯨ, ꯏꯁꯩ ꯁꯛꯄꯤꯌꯨ꯫ ꯀꯣꯂꯔꯁꯤꯡꯅ ꯃꯤꯅꯤꯠ 2ꯗꯒꯤ ꯍꯦꯟꯅ ꯂꯧꯕꯤꯗꯅꯕ ꯅꯤꯡꯁꯤꯡꯖꯒꯦ꯫ ꯑꯗꯨꯒ ꯁꯛꯀꯗꯕ ꯏꯁꯩ ꯑꯃꯗꯤ ꯗꯥꯏꯂꯣꯛ ꯎꯠꯄꯤꯔꯛꯀꯗꯕꯁꯤꯡ ꯏꯟꯁꯄꯦꯛꯇꯔ ꯇꯌꯥꯏꯒꯤ ꯃꯅꯨꯡꯗ ꯌꯥꯎꯕ ꯉꯥꯛꯇꯃꯛ ꯑꯣꯏꯕꯤꯒꯗꯕꯅꯤ꯫ ꯏꯁꯩ ꯍꯧꯕꯤꯔꯁꯤ, ꯀꯣꯜ ꯍꯥꯡꯗꯨꯅ ꯊꯝꯖꯔꯦ꯫ ꯏꯁꯩ ꯁꯛꯄꯤꯔꯛꯄ ꯃꯇꯝꯗ ꯏꯟꯁꯄꯦꯛꯇꯔ ꯇꯌꯥꯏꯒꯤ ꯃꯅꯨꯡꯗ ꯌꯥꯎꯕ ꯏꯁꯩ ꯈꯛꯇꯃꯛ ꯁꯛꯄꯤꯌꯨ꯫ ꯉꯍꯥꯟꯃꯨꯛꯀꯤ ꯃꯩꯔꯤ ꯊꯣꯛꯅ ꯌꯥꯗꯦꯕꯀꯣ꯫ ꯁꯤꯗꯗꯤ ꯏꯟꯁꯄꯦꯛꯇꯔ ꯇꯌꯥꯏꯒꯤ ꯇꯥꯡꯀꯛꯀꯤ ꯃꯅꯨꯡꯗ ꯌꯥꯎꯈꯤꯕ ꯏꯁꯩꯁꯤꯡ ꯃꯌꯥꯝ ꯀꯣꯜ ꯇꯧꯕꯤꯔꯣ꯫ ꯀꯣꯜ ꯍꯥꯡꯗꯨꯅ ꯊꯝꯖꯔꯦ꯫ 7005707808꯫ ꯑꯃꯨꯛꯀ ꯍꯟꯅ 7005707808꯫ ꯑꯩꯈꯣꯏ ꯁꯥꯔꯁꯨ ꯑꯗꯨꯝ ꯅꯥꯀꯟꯗ ꯂꯩ, ꯑꯗꯨꯝ ꯁꯥꯔꯁꯨ ꯑꯗꯨꯝ ꯌꯥꯎꯔꯛꯑꯅꯤ꯫ ꯏꯁꯩ ꯁꯛꯅꯅꯕꯒꯤ ꯇꯥꯟꯖꯥ ꯍꯧꯖꯔꯦ꯫ ꯑꯗꯨꯒ ꯏꯁꯩꯁꯤ ꯀꯅꯥꯅ ꯍꯥꯟꯅ ꯁꯛꯂꯛꯄꯒꯦ ꯍꯥꯏꯕꯗꯨ ꯌꯦꯡꯃꯤꯟꯅꯁꯤ꯫ ꯑꯣꯟꯂꯥꯏꯟ ꯉꯁꯤꯒꯤ ꯑꯍꯥꯟꯕ ꯀꯣꯂꯔ ꯂꯧꯈꯠꯄꯤꯁꯤ꯫ ꯍꯜꯂꯣ꯫ ꯍꯜꯂꯣ꯫ ꯃꯦꯗꯥꯝ, ꯃꯤꯡ ꯍꯥꯏꯕꯤꯌꯨ꯫ ꯁꯣꯃꯣꯕꯂꯥ ꯁꯣꯔꯣꯈꯥꯏꯕꯝ꯫ ꯁꯣꯃꯣꯕꯂꯥ꯫ ꯀꯔꯤ ꯂꯝꯗꯒꯤ ꯑꯣꯏꯕꯤꯔꯕꯅꯣ? ꯋꯥꯡꯈꯦꯝꯗꯒꯤ꯫ ꯋꯥꯡꯈꯦꯝꯗꯒꯤ꯫ ꯑꯣꯀꯦ꯫ ꯌꯥꯝ ꯅꯨꯡꯉꯥꯏꯖꯩ꯫ ꯑꯗꯣ ꯏꯟꯁꯄꯦꯛꯇꯔ ꯇꯌꯥꯏꯁꯤ ꯑꯩꯈꯣꯏꯒꯤ ꯍꯧꯈꯤꯕ ꯏꯪ 2020, ꯑꯗꯨꯒ ꯆꯍꯤ 5 ꯃꯄꯨꯡꯁꯨ ꯐꯥꯔꯛꯀꯗꯧꯔꯦ꯫ ꯅꯕꯦꯝꯕꯔꯒꯤ ꯇꯥꯡ 10ꯗ ꯃꯄꯨꯡ ꯐꯥꯒꯗꯧꯔꯤ ꯆꯍꯤ 5꯫ ꯑꯗꯨ ꯃꯔꯛꯁꯤꯗ ꯑꯩꯈꯣꯏꯁꯤ ꯄꯨꯊꯣꯛꯈꯤꯕ ꯏꯄꯤꯁꯣꯗ 1600 ꯁꯨꯗꯣꯛꯈ꯭ꯔꯦ꯫ ꯃꯁꯤꯗꯩꯗ ꯉꯁꯤꯁꯦ ꯑꯩꯈꯣꯏꯒꯤ ꯏꯟꯁꯄꯦꯛꯇꯔ ꯇꯌꯥꯏꯒꯤ ꯃꯅꯨꯡꯗ ꯁꯛꯄ ꯏꯁꯩ ꯃꯤꯑꯣꯏ ꯃꯉꯥ ꯈꯛꯇꯪ ꯈꯟꯒꯠꯂꯀꯥꯟꯗ ꯃꯌꯥꯝꯅ ꯄꯣꯜ ꯇꯧꯕꯤꯒꯗꯣꯏꯅꯤ꯫ ꯃꯌꯥꯝꯅ ꯁꯨꯝ ꯀꯩꯅꯣ ꯇꯧꯕꯩ ꯋꯥꯅꯤ, ꯅꯨꯡꯉꯥꯏꯖꯕꯒꯤ ꯍꯥꯏꯕ ꯇꯥꯔꯦ꯫ ꯑꯗꯨ ꯃꯌꯥꯝꯅ ꯑꯗꯨꯝ ꯖꯨꯔꯤ ꯑꯗꯨꯝ ꯑꯣꯏꯕꯤꯔꯁꯅꯨ꯫ ꯑꯗꯣꯝꯅ ꯁꯛꯄꯤꯒꯗꯕ ꯏꯁꯩ ꯀꯔꯤ ꯏꯁꯩ ꯑꯣꯏꯕꯤꯔꯕꯅꯣ? ꯃꯤꯅꯤꯠ 2 ꯐꯥꯎꯕꯒꯤ ꯃꯅꯨꯡꯗ ꯍꯥꯏꯕ ꯇꯥꯔꯦ, ꯇꯪꯈꯥꯏ ꯑꯃ ꯑꯗꯨꯝ ꯁꯛꯄꯤꯕ ꯌꯥꯔꯦ, ꯐꯨꯜ ꯅꯠꯇꯕꯤꯗ꯫ ꯑꯗꯣ ꯚꯣꯠꯁꯤꯅ ꯃꯌꯥꯝꯅ ꯄꯤꯖꯔꯁꯅꯨ꯫ ꯏꯁꯩ ꯍꯧꯕꯤꯔꯣ, ꯀꯔꯤ ꯏꯁꯩ ꯁꯛꯄꯤꯒꯗꯣꯏꯅꯣ? ꯏꯟꯁꯄꯦꯛꯇꯔ ꯇꯌꯥꯏꯒꯤ ꯏꯁꯩꯅꯤꯅ ꯑꯗꯨꯝ ꯌꯦꯅꯤꯡ ꯍꯨꯜꯂꯛꯂꯦ ꯑꯗꯨ ꯑꯣꯏꯅ ꯁꯛꯆꯒꯦ꯫ ꯌꯦꯅꯤꯡ ꯍꯨꯜꯂꯛꯂꯦ, ꯌꯦꯁ, ꯌꯦꯅꯤꯡ ꯍꯨꯜꯂꯛꯂꯦ꯫ ꯁꯛꯄꯤꯕ ꯌꯥꯔꯦ꯫ ꯑꯗꯨ ꯃꯌꯥꯝ ꯄꯨꯝꯅꯃꯛꯅ ꯑꯩꯈꯣꯏꯒꯤ ꯍꯥꯏꯖꯔꯤ, ꯌꯥꯎꯕꯤꯔꯤꯕ ꯃꯌꯥꯝ ꯄꯨꯝꯅꯃꯛꯅ ꯄꯣꯜ ꯄꯤꯕꯤꯌꯨ꯫ ꯃꯤꯑꯣꯏ ꯃꯉꯥ ꯈꯛꯇꯅꯤ ꯁꯛꯍꯟꯒꯗꯣꯏꯁꯦ꯫ ꯃꯉꯥꯁꯤ ꯃꯅꯨꯡꯗ ꯀꯅꯥꯅ ꯏꯍꯥꯟ ꯍꯥꯟꯅ ꯁꯛꯄ, ꯑꯥꯎꯠ ꯑꯣꯐ 10 ꯍꯥꯏꯇꯥꯔꯦ, 10 ꯐꯥꯎꯕꯒꯤ ꯃꯅꯨꯡꯗ ꯑꯗꯣꯝꯅ 9 ꯄꯤꯅꯤꯡꯕ, 10 ꯄꯤꯅꯤꯡꯕ, 7 ꯄꯤꯅꯤꯡꯕ, 6 ꯄꯤꯅꯤꯡꯕ ꯄꯤꯕꯤꯌꯨ꯫ ꯑꯗꯣ ꯑꯩꯈꯣꯏꯅ ꯄ꯭ꯂꯁ ꯃꯥꯏꯅꯁ ꯇꯧꯔꯀꯥꯟꯗ ꯑꯩꯈꯣꯏꯅ ꯄꯤꯖꯔꯛꯀꯗꯣꯔꯤꯕꯅꯤ꯫ ꯑꯗꯨꯅ ꯍꯧꯖꯤꯛ ꯐꯥꯎꯕꯒꯤꯗꯤ ꯑꯣꯂꯦꯟ ꯍꯧꯕ ꯌꯥꯔꯕ? ꯍꯧꯕꯤꯔꯁꯤ꯫ ꯑꯣꯀꯦ, ꯍꯧꯔꯁꯤ꯫ ꯍꯣ, ꯍꯧꯖꯔꯒꯦ, ꯁꯥꯔ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ꯫ ꯑꯩꯒꯤꯇ ꯑꯣꯏꯅꯤꯡꯕꯅ ꯈꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯏꯪꯂꯕ ꯃꯥꯂꯪꯁꯥ ꯍꯨꯝꯅ ꯍꯨꯝꯂꯛꯄꯗ ꯅꯨꯡꯁꯤꯔꯤꯛꯅ ꯆꯣꯠꯍꯜꯂꯦ꯫ Thank you, madam. ꯌꯥꯝ ꯐꯖꯅ ꯈꯨꯗꯣꯜ ꯇꯝꯕꯤꯔꯛꯈ꯭ꯔꯦ꯫ ꯌꯦꯡꯅꯤꯡꯍꯜꯂꯛꯂꯦ꯫ ꯈꯣꯟꯖꯦꯜꯁꯨ ꯌꯥꯝꯅ ꯐꯖꯩ꯫ ꯑꯗꯣ ꯃꯌꯥꯝꯅ ꯄꯣꯜꯗ ꯀꯌꯥ ꯂꯩꯔꯛꯄꯒꯦ ꯍꯥꯏꯕꯗꯨ ꯌꯦꯡꯁꯤ꯫ ꯑꯗꯨꯒ ꯏꯁꯩ ꯑꯁꯤ ꯑꯩꯈꯣꯏꯒꯤ ꯈꯪꯅ ꯆꯥꯟꯅꯕ ꯃꯤꯑꯣꯏ ꯈꯛꯇꯃꯛꯇ ꯍꯥꯏꯇꯥꯔꯦꯅꯦꯀꯣ, ꯃꯌꯥꯝ ꯃꯥꯔꯛ ꯄꯤꯕꯩ ꯍꯩꯅꯕꯤ ꯇꯣꯛꯁꯤ꯫ ꯁꯤ ꯀꯅꯥꯅ ꯍꯦꯟꯅ ꯐꯖꯅ ꯁꯛꯄꯒꯦ ꯍꯥꯏꯕꯗꯨ ꯑꯗꯨꯝ ꯌꯦꯡꯃꯤꯟꯅꯁꯤ ꯍꯥꯏꯇꯥꯔꯦ꯫ ꯑꯗꯨꯒ ꯑꯩꯈꯣꯏ ꯍꯣꯔꯦꯟ ꯂꯣꯏꯖꯔꯛꯄꯗ ꯄꯣꯜ ꯑꯃ ꯍꯥꯞꯆꯔꯛꯀꯦ, ꯀꯅꯥꯅ ꯐꯥꯔꯁ ꯇꯥꯒꯦ, ꯑꯗꯨꯒ ꯏꯁꯩꯁꯦ ꯀꯅꯥꯅ ꯍꯦꯟꯅ ꯐꯖꯅ ꯁꯛꯈꯤꯒꯦ ꯍꯥꯏꯕꯁꯤꯁꯨ ꯑꯩꯈꯣꯏ ꯁꯥꯔꯅ ꯑꯃꯨꯛ ꯌꯦꯡꯉꯛꯈꯤꯅꯤ ꯍꯥꯏꯇꯥꯔꯦꯅꯦꯀꯣ꯫ Thank you, madam. ꯌꯥꯝ ꯐꯖꯅ ꯈꯨꯗꯣꯜ ꯇꯝꯕꯤꯔꯛꯈ꯭ꯔꯦ꯫ ꯑꯅꯤꯁꯨꯕ ꯀꯣꯂꯔ ꯑꯃꯨꯛ ꯂꯧꯈꯠꯆꯒꯦ꯫ ꯀꯣꯜ ꯍꯥꯡꯗꯨꯅ ꯊꯝꯖꯔꯦ꯫ ꯃꯊꯪ ꯑꯅꯤꯁꯨꯕꯁꯦ ꯑꯃꯨꯛꯇꯪ ꯂꯧꯈꯠꯇ꯭ꯔꯗꯤ ꯌꯥꯔꯔꯣꯏ ꯇꯧꯔꯤꯁꯦ꯫ ꯁꯣꯃꯣꯕꯂꯥꯒꯤ ꯁꯤ ꯚꯣꯠ 18 ꯐꯪꯈꯤ ꯃꯥꯜꯂꯦꯀꯣ꯫ ꯑꯣꯀꯦ, ꯚꯣꯠ 18 ꯐꯪꯈꯤ꯫ ꯌꯥꯝ ꯐꯖꯅ ꯁꯛꯄꯤꯈꯤ꯫ ꯑꯩꯈꯣꯏꯒꯤ ꯋꯥꯗꯤ ꯍꯦꯛꯇ ꯂꯨꯄꯥ ꯂꯤꯁꯤꯡ, ꯂꯤꯁꯤꯡ, ꯂꯤꯁꯤꯡ ꯍꯦꯛꯇ ꯄꯤꯅꯤꯡꯕꯖꯥꯠꯅꯤ, ꯅꯠꯇ꯭ꯔꯥ? ꯏꯁꯩꯁꯨ ꯐꯖꯅ ꯑꯗꯨꯝ ꯁꯛꯏ ꯍꯥꯏꯇꯥꯔꯦꯅꯦ꯫ ꯑꯗꯣ ꯂꯥꯏꯕꯛ ꯐꯕꯅꯤ, ꯃꯌꯥꯝꯅ ꯈꯟꯕꯤꯔꯛꯄꯗꯨꯅꯤ꯫ ꯑꯩꯈꯣꯏ ꯁꯨꯝ ꯅꯨꯡꯉꯥꯏꯕꯒꯤ, ꯑꯦꯟꯇꯔꯇꯦꯟꯃꯦꯟ ꯇꯧꯕꯒꯤ ꯂꯨꯄꯥ 500 ꯈꯛꯇꯪ ꯄꯤꯖꯒꯗꯧꯔꯤꯅꯤ꯫ ꯀꯅꯥꯗ ꯄꯤꯒꯗꯒꯦ ꯑꯗꯨ ꯌꯦꯡꯃꯤꯟꯅꯗꯣꯏꯅꯤ꯫ ꯑꯗꯣ ꯉꯁꯤꯒꯤ ꯃꯈꯥ ꯇꯥꯔꯛꯄꯗꯁꯨ ꯃꯤꯑꯣꯏ ꯑꯃ ꯀꯣꯜ ꯇꯧꯕ ꯃꯇꯝꯗ ꯑꯩꯈꯣꯏꯅ ꯋꯥꯍꯪ ꯑꯅꯤ ꯍꯪꯖꯒꯅꯤ꯫ ꯋꯥꯍꯪ ꯑꯅꯤꯗꯨ ꯆꯞ ꯆꯥꯅ ꯈꯨꯝꯃꯗꯤ ꯂꯨꯄꯥ 500 ꯂꯩꯖꯔꯦ꯫ ꯍꯥꯏꯔꯤꯕꯁꯤ ꯃꯤꯑꯣꯏ ꯑꯍꯨꯝ ꯊꯪꯅꯅ ꯈꯟꯒꯠꯆꯒꯅꯤ꯫ ꯑꯗꯨꯒ ꯗꯥꯏꯂꯣꯛꯀꯤ ꯅꯠꯇ꯭ꯔꯒ ꯑꯦꯟꯇꯔꯇꯦꯟ ꯇꯧꯕꯒꯤ ꯍꯥꯏꯕ ꯇꯥꯔꯦ, ꯏꯟꯁꯄꯦꯛꯇꯔ ꯇꯌꯥꯏ ꯃꯅꯨꯡꯒꯤ ꯃꯗꯨꯒꯤꯗꯁꯨ ꯂꯨꯄꯥ 500 ꯊꯝꯖꯔꯤ꯫ ꯑꯗꯨꯒ ꯋꯥꯍꯪ ꯑꯃ, ꯑꯃꯨꯛꯇꯗ ꯋꯥꯍꯪ ꯍꯥꯏꯕ ꯇꯥꯔꯦ, PR ꯑꯣꯏꯕ ꯋꯥꯍꯪ ꯑꯃ ꯍꯪꯖꯒꯅꯤ꯫ PR ꯑꯣꯏꯕ ꯋꯥꯍꯪꯁꯤꯕꯨ ꯈꯨꯝꯕ ꯉꯝꯕꯗ ꯂꯨꯄꯥ 500 ꯑꯃꯁꯨ ꯄꯤꯊꯣꯛꯆꯒꯅꯤ꯫ ꯁꯣ, ꯀꯔꯝꯕꯅꯣ ꯂꯧꯈꯠꯄꯤꯔꯣ ꯃꯊꯪ꯫ ꯍꯜꯂꯣ꯫ ꯍꯜꯂꯣ꯫ ꯅꯃꯤꯡ ꯀꯩ ꯀꯧꯏ ꯑꯍꯤꯡ ꯑꯁꯤꯗ? ꯑꯍꯤꯡ ꯑꯁꯤꯗ ꯑꯩ ꯁꯨꯄ꯭ꯔꯤꯌꯥ ꯋꯥꯡꯖꯝꯅꯦ꯫ ꯍꯩꯃꯥ꯫ ꯇꯣꯝꯕꯣ ꯆꯦꯛꯀꯣꯟꯗꯒꯤ꯫ ꯏꯇꯥ꯫ ꯍꯥꯎ, ꯏꯇꯥ꯫ ꯀꯔꯤꯅꯣꯅꯦ ꯍꯩ? ꯀꯅꯥꯅꯣ ꯁꯨꯄ꯭ꯔꯤꯌꯥ ꯍꯥꯏꯁꯤꯅ? ꯁꯨꯄ꯭ꯔꯤꯌꯥ, ꯀꯔꯤ ꯏꯁꯩ ꯁꯛꯇꯣꯏꯅꯣ? ꯍꯧꯔꯣ꯫ ꯍꯧꯔꯒꯦ, ꯁꯥꯔ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ, ꯉꯥꯎꯔꯨꯔꯦ꯫ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ꯫ ꯅꯨꯡꯁꯤꯕꯤ ꯅꯪꯒꯤ ꯆꯤꯟꯕꯥꯜꯅ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ, ꯉꯥꯎꯔꯨꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯃꯪꯂꯥꯟ ꯇꯥꯏꯕꯪ ꯑꯅꯤꯗ ꯅꯪꯕꯨ ꯎꯗꯨꯅꯇ ꯂꯩꯔꯦ꯫ ꯑꯩꯒꯤ ꯏꯅꯥꯛꯇ ꯂꯦꯞꯄꯤꯔꯣ ꯅꯪꯅ ꯄꯨꯟꯁꯤꯒꯤ ꯑꯣꯏꯅ꯫ ꯅꯨꯡꯁꯤꯖꯩ ꯅꯪꯕꯨ ꯊꯃꯣꯏ ꯁꯦꯡꯅ, ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ, ꯉꯥꯎꯔꯨꯔꯦ꯫ ꯁꯨꯁꯤꯂꯥꯒꯤ ꯁꯥꯎꯂꯦ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯑꯗꯣ ꯏꯇꯥꯎ ꯒꯥꯡꯃꯩꯗꯒꯤ ꯏꯁꯩꯁꯤ ꯃꯇꯦꯛ ꯑꯃꯇꯪ ꯇꯥꯅꯤꯡꯈ꯭ꯔꯦꯗ꯫ ꯏꯇꯥꯎ ꯒꯥꯡꯃꯩꯗꯨꯕꯨ ꯂꯩꯔꯗꯤ ꯑꯃꯨꯛꯇꯪ ꯃꯇꯦꯛ ꯑꯃꯇꯪ ꯁꯛꯄꯤꯔꯛꯎꯗꯅ, ꯒꯥꯡꯃꯩ꯫ ꯀꯔꯤꯅꯣ ꯑꯩꯕꯨ ꯏꯁꯩ ꯁꯛꯎ ꯍꯥꯏꯅ ꯑꯃꯨꯛ ꯍꯥꯏꯔꯤꯁꯤꯕꯨ? ꯉꯁꯥꯏ ꯃꯈꯩ ꯂꯨꯝꯃꯒ ꯑꯗꯨꯝ ꯇꯥꯖꯕꯅꯦ, ꯑꯗꯨꯕꯨ ꯏꯁꯩꯁꯦ ꯃꯇꯦꯛ ꯑꯃꯇꯪ ꯁꯛꯆꯕ ꯇꯥꯔꯦꯅꯦ꯫ ꯑꯗꯨꯗꯤ ꯃꯀꯣꯛꯇꯨ, ꯃ꯭ꯌꯨꯖꯤꯛꯇꯨ ꯈꯤꯇꯪ ꯆꯥꯛꯁꯜꯂꯒ ꯃꯇꯦꯛ ꯑꯃꯇꯪ ꯊꯥꯕꯤꯔꯛꯑꯣ ꯑꯗꯨꯗꯤ꯫ ꯑꯗꯨ ꯏꯐꯦꯛ ꯀꯥꯏꯗꯣ ꯈꯤꯇꯪ ꯍꯥꯞꯆꯤꯟꯕꯤꯔꯛꯑꯣ ꯑꯗꯨꯗꯤ꯫ ꯌꯥꯝꯅ ꯅꯨꯡꯉꯥꯏꯖꯔꯦ ꯏꯇꯥꯎ ꯑꯣꯂꯤꯅꯤ, ꯅꯨꯡꯉꯥꯏꯕꯅ ꯁꯤꯔꯦ꯫ ꯑꯩꯗꯤ ꯇꯥꯅꯤꯡꯕꯅ ꯈꯧꯔꯥꯡꯅ ꯉꯥꯏꯔ ꯂꯩꯔꯝꯃꯤꯅꯤꯅꯦ ꯏꯁꯩꯗꯣ꯫ ꯍꯧꯔꯣ, ꯍꯧꯔꯣ꯫ ꯈꯔ ꯆꯥꯛꯁꯤꯜꯂꯨꯅꯦ ꯏꯁꯩꯗꯨ, ꯃ꯭ꯌꯨꯖꯤꯛꯇꯣ꯫ ꯅꯨꯡꯁꯤꯖꯩ ꯅꯪꯕꯨ ꯊꯃꯣꯏ ꯁꯦꯡꯅ, ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ꯫ ꯍꯥꯏꯔꯣ ꯅꯨꯡꯁꯤ ꯑꯃꯨꯛꯇ, ꯑꯩꯒꯤ ꯄꯥꯎꯈꯨꯝ ꯄꯤꯕꯤꯌꯨ, ꯍꯥꯏꯕꯤꯌꯨ ꯑꯩꯕꯨ ꯅꯨꯡꯁꯤ ꯍꯥꯏꯅ, ꯅꯨꯡꯁꯤꯕꯤ ꯅꯪꯒꯤ ꯆꯤꯟꯕꯥꯜꯅ꯫ ꯅꯨꯡꯁꯤꯖꯩ ꯅꯪꯕꯨ ꯊꯃꯣꯏ ꯁꯦꯡꯅ꯫ ꯏꯇꯥꯎ ꯑꯣꯂꯤꯅꯤ ꯅꯪꯕꯨ ꯊꯦꯡꯅꯕ ꯉꯥꯎꯔꯨꯔꯦ꯫ ꯀꯔꯤꯅꯣ ꯌꯥꯗ꯭ꯔꯤꯔꯣꯅꯦꯍꯦ? ꯃꯍꯥꯄꯥꯄꯤ ꯃꯍꯥꯆꯟꯗꯟ꯫ ꯀꯔꯤꯅꯣ? ꯒꯥꯡꯃꯩꯒꯤ ꯈꯣꯟꯖꯦꯜꯗꯒꯤ ꯏꯁꯩ ꯇꯥꯔꯨꯕꯗꯒꯤꯗꯤ ꯊꯃꯣꯏꯒꯁꯦ ꯇꯅꯤꯛ ꯇꯅꯤꯛꯂꯛꯇꯅ ꯌꯨꯝ ꯄꯥꯟꯅꯤꯡꯕꯒ ꯂꯣꯏ ꯐꯥꯎꯔꯛꯑꯦꯗ ꯇꯧꯔꯤꯁꯤꯗꯤ꯫ ꯐꯖꯔꯦꯅꯦꯍꯦ, ꯃꯍꯥꯄꯥꯄꯤ ꯃꯍꯥꯆꯟꯗꯟ ꯀꯔꯨ ꯖꯣꯏꯀꯨꯃꯥꯔ꯫ ꯍꯩ, ꯖꯣꯏꯀꯨꯃꯥꯔ꯫ ꯀꯔꯤꯅꯣ ꯈꯪꯗꯦꯅꯦ꯫ ꯒꯥꯡꯃꯩꯁꯤꯅ ꯕ꯭ꯔꯞ ꯂꯥꯛꯑꯒ "ꯅꯨꯡꯁꯤꯖꯩ ꯅꯪꯕꯨ ꯊꯃꯣꯏ ꯁꯦꯡꯅ"ꯒ ꯍꯥꯏꯖꯤꯜꯂꯛꯏ꯫ ꯁꯤꯌꯥ! ꯀꯔꯤꯅꯣ ꯈꯪꯗꯦꯕ ꯁꯤꯗꯤ꯫ ꯑꯗꯣ ꯃꯊꯪꯒꯤꯅꯦ, ꯃꯊꯪꯒꯤ ꯁꯩꯁꯛꯄꯤꯁꯤ ꯀꯅꯥꯅꯣ ꯑꯃꯨꯛ ꯌꯦꯡꯉꯁꯤ꯫ ꯍꯜꯂꯣ꯫ ꯍꯜꯂꯣ꯫ ꯍꯩꯃꯥ, ꯏꯆꯦꯝꯁꯤ꯫ ꯍꯥꯎ꯫ ꯅꯃꯤꯡ ꯀꯩ ꯀꯧꯏ? ꯈꯥꯒꯕꯣꯛꯇꯒꯤ꯫ ꯀꯔꯤ? ꯀꯧꯏ꯫ ꯀꯔꯤ? ꯀꯩꯅꯥꯁꯅꯥ꯫ ꯀꯩꯅꯥꯁꯅꯥ ꯀꯗꯥꯏꯗꯒꯤꯅꯣ? ꯑꯩ ꯂꯣꯡꯈꯥꯎꯗꯩ꯫ ꯃꯐꯝꯗꯣ ꯑꯃꯨꯛꯇꯪꯒ ꯐꯖꯅ ꯍꯥꯏꯔꯛꯑꯣ, ꯑꯩ ꯁꯦꯡꯅ ꯇꯥꯍꯧꯗ꯭ꯔꯦ꯫ ꯂꯣꯡꯈꯥꯎꯗꯒꯤ꯫ ꯑꯗꯣ ꯏꯁꯩ ꯍꯧꯕꯤꯔꯣ, ꯏꯁꯩ ꯍꯧꯕꯤꯔꯣ꯫ ꯏꯁꯩ ꯍꯧꯖꯔꯒꯦ꯫ ꯌꯣꯂꯥꯀꯣꯡꯗ꯫ ꯅꯪꯒꯤ ꯋꯥꯍꯩ ꯀꯌꯥꯅ ꯂꯩꯍꯧꯔꯤ ꯉꯁꯤꯗꯤ ꯊꯃꯣꯏꯗ꯫ ꯀꯔꯤꯅꯣ? ꯏꯟꯁꯄꯦꯛꯇꯔ ꯇꯌꯥꯏꯒꯤ ꯏꯁꯩ ꯁꯛꯂꯒ ꯀꯔꯤ ꯏꯁꯩꯅꯣ ꯁꯛꯂꯛꯏꯗꯨꯕꯣ? ꯊꯥꯗꯦ꯫ ꯀꯣꯛꯇꯨꯝ ꯉꯥꯎꯔꯦ ꯑꯩꯗꯤ꯫ ꯏꯟꯁꯄꯦꯛꯇꯔ ꯇꯌꯥꯏꯗ ꯈꯣꯡꯕ ꯏꯁꯩꯕꯨꯗꯤ ꯑꯣꯏꯕ꯫ ꯑꯗꯨ ꯏꯁꯩꯁꯤ ꯁꯨꯝꯗꯧꯖꯅꯤꯗ, ꯉꯁꯥꯏꯒꯤ ꯏꯁꯩꯗꯨ ꯁꯨꯝ, ꯑꯗ ꯁꯨꯝ ꯈꯣꯡꯕꯗꯨꯗ ꯑꯣꯏꯕꯣꯏ ꯅꯤꯡ ꯇꯧꯔꯤꯕꯖꯥꯠꯅꯤ꯫ ꯌꯥꯝ ꯁꯦꯡꯅ ꯍꯥꯏꯔꯕꯗꯤ ꯏꯁꯩꯁꯨ ꯑꯣꯟꯅꯔꯦ ꯍꯥꯏꯕ ꯇꯥꯔꯦ꯫ ꯏꯟꯁꯄꯦꯛꯇꯔ ꯇꯌꯥꯏ ꯏꯁꯩꯁꯨ ꯍꯥꯏꯔꯒ ꯃꯩꯔꯤ ꯊꯣꯛꯅꯅ ꯁꯛꯈꯤꯕ ꯑꯃ ꯂꯩꯗꯥꯏꯅꯦ, ꯃꯃꯥꯡꯒꯤ ꯑꯗꯨ ꯏꯄꯤꯁꯣꯗ ꯑꯃ ꯁꯛꯈꯤꯕꯗꯣ꯫ ꯑꯗꯨꯒꯤ ꯐꯤꯕꯝꯗ ꯂꯩꯕꯖꯥꯠꯅꯤ, ꯄꯨꯔꯥ ꯑꯔꯣꯏꯕꯤꯅꯤ ꯍꯥꯏꯇꯥꯔꯦ꯫ ꯑꯁ, ꯈꯪꯗꯦꯗ, ꯌꯥꯝꯕꯨꯡ ꯇꯧꯔꯤꯁꯦ ꯀꯔꯤꯅꯣ? ꯏꯁꯩ ꯁꯛꯑꯣ ꯍꯥꯏꯔꯒ ꯀꯔꯤ, ꯏꯟꯁꯄꯦꯛꯇꯔ ꯇꯌꯥꯏꯒꯤ ꯁꯛꯑꯣ ꯍꯥꯏꯔꯒ ꯐꯩꯔꯦꯡ ꯇꯨꯔꯦꯡ ꯁꯛꯏꯁꯦ ꯄꯨꯔꯥ ꯑꯔꯣꯏꯕꯤꯅꯤ ꯇꯧꯔꯤꯁꯦ꯫ ꯑꯁ, ꯑꯣꯂꯤꯅꯤ ꯀꯔꯤꯅꯣ ꯈꯪꯗ꯭ꯔꯦꯗ꯫ ꯀꯔꯤꯅꯣ ꯙ꯭ꯔꯨꯕ ꯍꯣꯏ ꯇꯣꯏ ꯂꯣꯏ ꯌꯧꯁꯤꯜꯂꯛꯈ꯭ꯔꯦꯅꯦ ꯉꯁꯤꯗꯤ꯫ ꯉꯁꯤꯗꯤ ꯃꯤ ꯂꯣꯏ ꯁꯨꯗꯧꯔꯤꯌꯦ꯫ ꯑꯗꯣ ꯃꯊꯪꯒꯤꯅꯦ ꯀꯣꯂꯔꯁꯦ ꯑꯃꯨꯛꯇꯪ ꯄꯥꯏꯗ ꯌꯥꯔꯣꯏꯗꯣꯔꯤ ꯙ꯭ꯔꯨꯕꯒ ꯏꯇꯣꯒ꯫ ꯍꯜꯂꯣ꯫ ꯍꯜꯂꯣ꯫ ꯏꯁ, ꯌꯥꯝ ꯇꯞꯊꯩꯅꯦ ꯁꯤꯗꯤ ꯑꯍꯤꯡꯅꯤꯅ꯫ ꯃꯤꯡ ꯀꯩ ꯀꯧꯒꯦ? ꯁꯥꯔ, ꯂꯪꯃꯥꯏꯊꯦꯝꯗꯩ ꯃꯉꯥꯜꯁꯅꯥ꯫ ꯃꯉꯥꯜꯁꯅꯥ꯫ ꯉꯥꯜꯂꯤ ꯄꯨꯡꯉꯥꯟ꯫ ꯗ ꯂꯥꯏꯠ꯫ ꯀꯔꯤꯅꯣ ꯍꯧꯗꯣꯔꯤ ꯏꯁꯩꯁꯦ? ꯍꯧꯗꯣꯛꯄ ꯌꯥꯔꯦ, ꯀꯔꯤꯅꯣꯅꯦ ꯍꯦ? ꯏꯁꯩ ꯍꯧꯕꯤꯔꯣ꯫ ꯍꯧꯕꯤꯔꯣ, ꯍꯧꯕꯤꯔꯣ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ ꯄꯣꯊꯥꯐꯝ ꯂꯩꯔꯛꯇꯔꯦ ꯑꯩꯒꯤ ꯄꯨꯟꯁꯤꯁꯦ, ꯅꯪꯒꯤ ꯅꯨꯡꯁꯤ ꯁꯛꯇꯝ ꯎꯔꯨꯕꯗ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯀꯔꯤ ꯇꯧꯔꯦ ꯃꯦꯗꯥꯝ, ꯁ꯭ꯇꯦꯟ ꯆꯨꯞꯇ ꯑꯃꯨꯛ ꯂꯩꯁꯟꯈ꯭ꯔꯤꯗꯨꯅ ꯏꯁꯩ ꯁꯛꯑꯒ? ꯁꯥꯔ, ꯀꯥꯎꯔꯤꯔꯣ? ꯃꯇꯦꯛꯁꯤꯇꯪ ꯁꯛꯑ ꯂꯣꯏꯁꯤꯟꯖꯔꯒꯦ, ꯁꯥꯔ꯫ ꯎꯁ, ꯁꯥꯔ, ꯄꯥꯈꯠꯂꯦ꯫ ꯁꯤꯗꯤ ꯀꯔꯤꯅꯣꯅꯦ? ꯍꯨꯁ, ꯀꯔꯤꯅꯣꯅꯦ ꯍꯦ? ꯃꯤ ꯂꯝꯖꯦꯟ ꯆꯦꯜꯂꯤꯉꯩꯗ ꯀꯔꯤꯅꯣ ꯃꯤꯅ ꯅꯝꯕꯨ ꯄꯣꯕꯒꯤ ꯇꯥꯔꯦꯅꯦ ꯍꯦ? ꯑꯗꯨꯗꯤꯅꯦ, ꯏꯟꯁꯄꯦꯛꯇꯔ ꯇꯌꯥꯏꯗꯅꯦ ꯑꯃꯨꯛꯇꯪ ꯍꯨꯜꯍꯟꯒꯦꯀꯣ꯫ ꯀꯔꯤꯅꯣ? ꯀꯔꯤ ꯌꯦꯅꯤꯡ ꯍꯨꯜꯂꯤꯒ ꯍꯨꯟꯗꯦꯒꯅ ꯇꯧꯔꯤꯁꯦ? ꯑꯃꯨꯛꯇꯪ ꯍꯨꯜꯍꯜꯂꯛꯀꯦ ꯌꯦꯡꯉꯨ꯫ ꯇꯌꯥꯏꯗꯒꯤ ꯏꯁꯩꯁꯤ ꯃꯇꯦꯛ ꯑꯃꯇꯪ ꯁꯛꯇ꯭ꯔꯗꯤ ꯌꯥꯔꯣꯏꯗꯣꯔꯤꯕꯣ? ꯀꯔꯤꯅꯣꯅꯦ ꯍꯦ? ꯃ꯭ꯌꯨꯖꯤꯛꯅ ꯍꯟꯗꯣꯛꯈ꯭ꯔꯣꯅꯦ ꯍꯦ꯫ ꯌꯦꯅꯤꯡ ꯍꯨꯜꯂꯛꯂꯦ ꯒꯥꯡꯃꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ꯫ ꯑꯩꯒꯤ ꯊꯃꯣꯏꯁꯦ ꯑꯣꯜꯂꯤꯅꯤ ꯅꯪꯕꯨ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯒꯥꯡꯃꯩꯒꯤ ꯊꯃꯣꯏꯁꯦ, ꯖꯨꯟꯔꯩ ꯅꯪꯒꯤ ꯁꯛꯇꯝ ꯎꯔꯨꯕꯗ, ꯖꯨꯟꯔꯩ ꯅꯪꯒꯤ ꯁꯛꯇꯝ ꯎꯔꯨꯕꯗ꯫ ꯀꯔꯤ ꯏꯁꯩ ꯈꯨꯁꯛ ꯂꯥꯛꯁꯛꯅꯣ? ꯊꯃꯣꯏꯒꯁꯦ ꯇ꯭ꯔꯤꯡ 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 ꯍꯦꯛ ꯆꯣꯡꯉꯤꯍꯦ, ꯀꯔꯤꯅꯣ? ꯀꯔꯤꯅꯣꯅꯦ ꯍꯩ? ꯅꯠꯇ꯭ꯔꯗꯤ ꯑꯣꯔꯤꯖꯤꯅꯦꯜ ꯅꯪ ꯊꯥꯖꯜꯂꯦ ꯍꯥꯏꯗꯣꯔꯤꯕꯅꯤꯅ ꯍꯩ, ꯃꯍꯥꯄꯥꯄꯤ꯫ ꯀꯔꯤꯅꯣ ꯈꯪꯗꯦꯅꯦ, ꯏꯁꯩꯅꯤꯅ ꯇꯧꯔꯤꯁꯤꯅ ꯖꯤꯡ ꯖꯤꯡ ꯍꯦꯛ ꯂꯥꯎꯔꯗꯅ ꯊꯃꯣꯏꯒꯥꯏꯁꯤ꯫ ꯑꯗꯨ ꯃꯊꯪꯒꯤ ꯀꯣꯂꯔꯁꯦ ꯑꯃꯨꯛ ꯂꯧꯈꯠꯂꯛꯑꯒꯦ꯫ ꯍꯜꯂꯣ꯫ ꯍꯜꯂꯣ꯫ ꯍꯩꯃꯥ, ꯑꯣꯖꯥ꯫ ꯑꯣꯖꯥ ꯅꯠꯇꯦ ꯇꯥꯃꯣ, ꯑꯩ ꯁꯕꯤꯔ ꯃꯥꯏꯕꯝꯅꯤ꯫ ꯏꯃꯥ, ꯁꯕꯤꯔ꯫ ꯁꯕꯤꯔ, ꯀꯔꯤ ꯏꯁꯩ ꯁꯛꯇꯣꯏꯅꯣ ꯍꯧꯕꯤꯔꯣ꯫ ꯇꯌꯥꯏꯗ ꯌꯥꯎꯕ ꯑꯃ ꯁꯛꯀꯦ ꯇꯧꯕꯅꯤ꯫ ꯌꯥꯅꯤ, ꯌꯥꯅꯤ, ꯁꯛꯁꯤ, ꯁꯛꯁꯤ꯫ ꯍꯧꯕꯤꯔꯣ꯫ ꯍꯧꯔꯒꯦ꯫ ꯑꯩꯅ ꯅꯨꯡꯁꯤꯖꯕꯤ, ꯑꯩꯅ ꯈꯣꯏꯗꯥꯖꯕꯤ, ꯅꯪꯇꯅꯤ ꯄꯨꯟꯁꯤꯒꯤ, ꯅꯪꯇꯅ ꯂꯣꯏꯖꯔꯦ ꯍꯣ ꯑꯩꯒꯤꯗꯤ ꯊꯋꯥꯏꯅꯤ, ꯅꯪꯇꯅ ꯑꯩꯒꯤ ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ, ꯅꯨꯡꯁꯤꯕꯤ ꯃꯥꯏꯊꯣꯡ ꯌꯦꯡꯂ ꯌꯦꯡꯂꯒ ꯐꯖꯕ ꯍꯦꯜꯂꯩ ꯑꯁꯨꯝ ꯑꯁꯨꯝ ꯅꯨꯡꯁꯤꯕꯤ ꯃꯥꯏꯊꯣꯡ ꯌꯦꯡꯂ ꯌꯦꯡꯂꯒ ꯐꯖꯕ ꯍꯦꯜꯂꯛꯏ ꯑꯁꯨꯝ ꯑꯁꯨꯝ꯫ ꯅꯪꯕꯨ ꯅꯨꯡꯁꯤꯔꯨꯕꯩ ꯑꯣꯏꯔ ꯃꯥꯜꯂꯦ, ꯅꯪꯕꯨ ꯌꯦꯡꯅꯤꯡꯗꯨꯅ ꯇꯥ ꯂꯩꯔꯦ꯫ ꯅꯪꯇꯅ ꯑꯩꯒꯤ ꯄꯨꯟꯁꯤꯅꯤ, ꯄꯨꯟꯁꯤꯅꯤ꯫ ꯑꯩꯅ ꯅꯨꯡꯁꯤꯖꯕꯤ, ꯑꯩꯅ ꯈꯣꯏꯗꯥꯖꯕꯤ꯫ ꯂꯣꯏꯖꯔꯒꯦ꯫ ꯏꯁ, ꯀꯅꯥꯅ ꯀꯅꯥꯕꯨ ꯅꯨꯡꯁꯤꯔꯤꯅꯣ ꯈꯪꯗ꯭ꯔꯦꯗ ꯇꯧꯔꯤꯁꯦ, ꯁꯕꯤꯔ꯫ ꯑꯍꯤꯡꯁꯤꯗꯅꯦ, ꯄꯨꯡꯉꯥꯎ ꯍꯦꯛ ꯉꯥꯎꯍꯟꯕꯤꯔꯦ ꯑꯩꯈꯣꯏꯁꯦ꯫ Thank you, thank you. ꯊꯧꯔꯝ ꯁꯔꯨꯛ ꯌꯥꯕꯤꯔꯝꯕ ꯊꯥꯒꯠꯆꯔꯤ꯫ ꯅꯥꯀꯣꯡ ꯂꯩꯈꯨꯟ ꯇꯧꯕ꯭ꯔꯥ ꯈꯨꯝꯗꯦꯅꯦ꯫ ꯈꯪꯗꯦꯅꯦ, ꯁꯕꯤꯔ꯫ ꯈꯨꯝꯃꯝꯗ꯭ꯔꯦꯅꯦ, ꯃꯥꯁꯦ ꯇꯨꯃꯤꯟꯅ ꯁꯨꯝ ꯂꯩꯈ꯭ꯔꯦ꯫ ꯑꯩꯅ ꯅꯨꯡꯁꯤꯖꯕꯤ ꯁꯛꯑꯝꯃꯒ ꯀꯞꯈ꯭ꯔꯕ ꯈꯪꯗꯦ꯫ ꯀꯔꯤꯅꯣ? ꯃꯊꯪ ꯑꯃꯨꯛ ꯌꯦꯡ ꯇꯥꯔꯦꯅꯦ꯫ ꯑꯔꯣꯏꯕ ꯀꯣꯂꯔ ꯑꯃꯨꯛ ꯂꯧꯈꯠꯂꯛꯑꯒꯦꯀꯣ꯫ ꯑꯔꯣꯏꯕ ꯀꯣꯂꯔꯁꯦ ꯀꯅꯥꯅꯣ ꯑꯃꯨꯛ ꯌꯦꯡꯊꯣꯛꯑꯁꯤ ꯉꯁꯤꯗꯤ꯫ ꯍꯜꯂꯣ? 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 ꯏꯆꯦꯒꯤ ꯏꯕꯦꯝꯃ, ꯀꯩꯅꯣ ꯊꯔꯣꯏ ꯀꯛꯏꯔ ꯐꯣꯟ ꯄꯥꯏꯔꯛꯑꯒ ꯀꯣꯗꯣꯛ ꯀꯗꯥꯛ ꯀꯣꯗꯣꯛ ꯀꯗꯥꯛ ꯇꯧꯔꯤꯗꯨꯅ? ꯑꯧ, ꯃꯄꯥꯟ ꯊꯣꯛꯏꯕ꯫ ꯍꯩꯃꯥ, ꯃꯤꯡ ꯀꯩ ꯀꯧꯒꯦ? ꯆꯟꯗꯈꯣꯡꯗꯒꯤ ꯏꯕꯦꯝꯃ꯫ ꯄ꯭ꯔꯦꯃꯥ ꯍꯥꯏꯔꯣ? ꯏꯕꯦꯝꯃ꯫ ꯏꯕꯦꯝꯃ꯫ ꯑꯧ꯫ ꯏꯕꯦꯝꯃ ꯀꯧꯕꯁꯤꯗꯤ ꯑꯗꯨꯝ ꯑꯍꯟ ꯑꯣꯏꯔꯣꯏꯗꯧꯅꯤ꯫ ꯑꯗꯨꯝ ꯏꯕꯦꯝꯃ, ꯏꯕꯦꯝꯃꯔ ꯑꯉꯥꯡ ꯑꯗꯨꯝ ꯑꯣꯏ ꯂꯩꯗꯣꯔꯝꯅꯤ꯫ ꯀꯔꯤ ꯏꯁꯩ ꯁꯛꯄꯤꯗꯣꯔꯤꯅꯣ? ꯀꯩ ꯏꯁꯩ ꯁꯛꯄꯤꯒꯅꯤ? ꯇꯌꯥꯏꯒꯤ꯫ ꯏꯟꯁꯄꯦꯛꯇꯔ ꯇꯌꯥꯏꯒꯤ ꯁꯛꯑꯦ ꯍꯥꯏꯕ ꯅꯠꯇ꯭ꯔꯣ? ꯇꯌꯥꯏꯒꯤ ꯏꯁꯩ ꯁꯛꯇ꯭ꯔꯗꯤ ꯀꯅꯥꯏ ꯁꯛꯎꯗꯣꯏꯅꯣ ꯅꯣꯏꯕꯣ? ꯍꯧꯔꯣ, ꯍꯧꯔꯣ꯫ ꯁꯤꯒꯤ ꯅꯝꯕꯔꯁꯤꯗ ꯏꯁꯩ ꯈꯟꯕꯗꯤ ꯁꯨꯡꯐꯪ ꯐꯪꯗꯦ, ꯀꯃꯥꯏꯅ? ꯏꯁꯩ ꯁꯛꯄꯤꯔꯣ ꯀꯔꯤꯅꯣ? ꯑꯣ, ꯅꯣꯡꯉꯥꯟꯗꯧꯔꯦ, ꯀꯩꯅꯣꯅꯦ? ꯑꯗꯨꯏ ꯋꯥꯔꯤꯗꯨꯅ ꯍꯣꯔꯦꯟ ꯁꯥꯟꯅꯔꯁꯤ ꯀꯔꯤꯅꯣꯅꯦ, ꯏꯕꯦꯝꯃ꯫ ꯍꯨꯁ꯫ ꯍꯧꯕꯤꯔꯣꯅꯦ꯫ ꯏꯃꯥ, ꯏꯁꯩ ꯍꯧꯕꯤꯔꯣ꯫ ꯁꯤ ꯅꯝꯕꯔꯁꯦ꯫ ꯀꯔꯤꯅꯣ, ꯏꯁꯩ ꯁꯛꯄꯤꯔꯣ, ꯅꯝꯕꯔ ꯋꯥꯔꯤ ꯀꯣꯟꯅ ꯇꯧꯔꯁꯦ꯫ ꯏꯁꯩ ꯈꯟꯕꯗꯗꯤ ꯐꯪꯗꯦ ꯍꯥꯏꯕ꯫ ꯏꯃꯥ, ꯐꯪꯖꯔꯛꯁꯅꯤ ꯃꯤ ꯅꯪꯕꯣ꯫ ꯏꯃꯥ, ꯏꯁꯩ ꯍꯧꯔꯣ꯫ ꯃꯇꯝ ꯌꯧꯈꯤꯗꯣꯔꯦ, ꯍꯦꯟꯈꯤꯗꯣꯔꯦ꯫ ꯏꯁꯩ ꯀꯩꯅꯣ, ꯁꯣꯝꯗ ꯍꯜꯂꯛꯑꯦ꯫ ꯍꯩꯃꯥ, ꯍꯜꯂꯣ꯫ ꯀꯔꯤꯅꯣ ꯏꯃꯥꯁꯤꯅ ꯇꯧꯔꯝꯃꯤꯁꯤꯕꯣ? ꯃꯪꯔ ꯍꯥꯔ ꯀꯔꯤꯅꯣ ꯈꯪꯗ꯭ꯔꯦ, ꯃꯥ ꯌꯥꯝ ꯉꯥꯡꯉꯝꯃꯤꯅꯦ ꯇꯧꯔꯤꯁꯦ꯫ ꯑꯗꯣ ꯂꯥꯁꯀꯤꯅꯦ ꯀꯣꯂꯔꯁꯦ ꯑꯃꯨꯛꯇꯪ ꯂꯧꯈꯠꯂꯒꯅꯦ, ꯃꯊꯪꯗꯤ ꯑꯃꯨꯛ ꯗꯥꯏꯂꯣꯛ ꯑꯃꯨꯛ ꯍꯧꯔꯗꯧꯅꯤ, ꯀꯥꯟꯅꯗꯦ꯫ ꯌꯦꯁ꯫ ꯀꯗꯥꯏ ꯆꯠꯈ꯭ꯔꯒꯦ? Thank you, ꯉꯁꯤꯒꯤ ꯊꯧꯔꯝ ꯁꯔꯨꯛ ꯌꯥꯕꯤꯔꯤꯕ ꯄꯨꯝꯅꯃꯛ꯫ ꯑꯔꯣꯏꯕ ꯀꯣꯂꯔ ꯏꯁꯩꯒꯤ ꯑꯣꯏꯕ ꯍꯥꯏꯕ ꯇꯥꯔꯦ, ꯂꯧꯈꯠꯆꯒꯦ꯫ Yes, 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 yes. Hello. Yes. Hello. ꯃꯤꯡꯒ ꯂꯩꯐꯝꯒ ꯑꯃꯨꯛꯇꯪ ꯍꯥꯏꯕꯤꯌꯨ꯫ ꯂꯥꯏꯃꯅꯥꯏ ꯑꯋꯥꯡ ꯂꯩꯀꯥꯏꯗꯒꯤ ꯄꯨꯝꯅꯃꯛ ꯁꯥꯀꯨꯝꯗꯩ ꯁꯥ꯫ ꯎꯁ꯫ ꯃꯤꯡꯗꯣ ꯑꯃꯨꯛꯇꯪ ꯍꯟꯕꯤꯌꯨ, ꯃꯦꯗꯥꯝ꯫ ꯑꯁꯥ ꯍꯥꯏꯕꯅꯤ ꯍꯩ꯫ ꯅꯅꯥꯀꯣꯡ ꯂꯩꯈꯨꯟ ꯇꯧꯕ꯭ꯔꯅꯦ ꯍꯩ? ꯑꯁꯥ? ꯑꯁꯥ ꯍꯥꯏ, ꯒꯨꯔꯨꯖꯝ ꯍꯥꯏꯕꯒꯤ ꯒꯨꯔꯨꯖꯝ ꯅꯪ ꯅꯅꯥꯗꯨ ꯇꯥꯗ꯭ꯔꯣꯅꯦ ꯍꯩ ꯑꯣꯜꯂꯅꯤ꯫ ꯅꯥꯀꯣꯡ ꯂꯩꯈꯨꯟ ꯇꯧꯕ꯭ꯔꯥ ꯅꯪꯕꯨ? ꯑꯗꯨꯗꯤꯅꯦ, ꯑꯁꯥ꯫ ꯌꯥꯝ ꯃꯥꯜꯂꯦ, ꯁꯥꯔ꯫ ꯍꯧꯔꯣ, ꯍꯧꯔꯣ꯫ ꯍꯜꯂꯣ꯫ ꯍꯧꯕꯤꯔꯣ, ꯏꯁꯩ ꯍꯧꯕꯤꯔꯣ, ꯃꯦꯗꯥꯝ꯫ ꯁꯥꯔ꯫ ꯍꯧꯕꯤꯔꯣ, ꯍꯧꯕꯤꯔꯣ꯫ ꯌꯦꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯍꯣ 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 ꯍꯣ꯫ ꯍꯥ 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 ꯍꯥ꯫ ꯌꯦꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯑꯊꯕ ꯉꯝꯂꯛꯇꯔꯦ ꯑꯩꯒꯤ ꯋꯥꯈꯜꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ, ꯏꯪꯂꯕ ꯃꯥꯂꯪ ꯁꯥꯍꯨꯝꯅ ꯍꯨꯝꯂꯛꯄꯗ꯫ ꯄꯤꯌꯦꯛ ꯑꯃ ꯋꯥꯠꯂꯦ ꯑꯗꯨꯅꯅꯤ꯫ ꯅꯨꯡꯁꯤꯒꯤ ꯏꯔꯤꯛꯅ ꯆꯣꯠꯍꯜꯂꯦ ꯑꯩꯒꯤ ꯍꯛꯆꯥꯡꯁꯦ, ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯄꯨꯛꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ Thank you, madam. ꯌꯥꯝ ꯐꯖꯅ ꯁ꯭ꯂꯣꯗ ꯌꯦꯅꯤꯡ ꯍꯨꯟꯈ꯭ꯔꯦ꯫ ꯌꯥꯝ ꯐꯖꯅ ꯈꯨꯗꯣꯜ ꯇꯝꯕꯤꯔꯛꯈ꯭ꯔꯦ꯫ ꯊꯥꯒꯠꯆꯔꯤ꯫ ꯏꯁꯩ ꯁꯛꯄꯤꯈ꯭ꯔꯕꯁꯤꯡꯒꯤ ꯑꯩꯈꯣꯏ ꯄꯣꯜ ꯃꯔꯛꯇ ꯑꯗꯨꯝ ꯂꯥꯎꯊꯣꯛꯆꯔꯛꯀꯦ꯫ ꯑꯩꯈꯣꯏ ꯗꯥꯏꯂꯣꯛꯀꯤꯗꯃꯛꯇ ꯃꯤꯑꯣꯏ ꯃꯉꯥ ꯀꯣꯜ ꯂꯧꯈꯠꯆꯒꯦ꯫ ꯗꯥꯏꯂꯣꯛꯀꯤꯗꯃꯛꯇ ꯀꯣꯜ ꯍꯥꯡꯗꯨꯅ ꯊꯝꯖꯔꯦ, 700570780808꯫ ꯗꯥꯏꯂꯣꯛ ꯑꯦꯟ ꯏꯟꯇꯔꯇꯦꯟꯃꯦꯟ, ꯏꯟꯁꯄꯦꯛꯇꯔ ꯇꯌꯥꯏꯒꯤ ꯇꯥꯡꯀꯛꯀꯤ ꯃꯅꯨꯡꯗꯒꯤ ꯃꯇꯧ ꯇꯝꯕ ꯌꯥꯏ, ꯑꯣꯏꯕ ꯌꯥꯏ꯫ ꯃꯌꯥꯝ ꯀꯣꯜ ꯇꯧꯕꯤꯔꯣ꯫ ꯇꯦꯟꯇꯛꯅ ꯃꯤꯅꯤꯠ 1ꯒ ꯃꯈꯥꯏꯒꯨꯝꯕ ꯍꯥꯏꯇꯥꯔꯦꯅꯦ, ꯗꯥꯏꯂꯣꯛ ꯌꯥꯝ ꯁꯥꯡꯗꯕꯤꯗꯀꯣ꯫ ꯀꯣꯜ ꯍꯥꯡꯗꯨꯅ ꯊꯝꯖꯔꯦ꯫ ꯗꯥꯏꯂꯣꯛ ꯏꯟꯁꯄꯦꯛꯇꯔ ꯇꯌꯥꯏꯒꯤ ꯏꯟꯇꯔꯇꯦꯟꯃꯦꯟ ꯑꯣꯏꯕꯁꯤꯡ ꯍꯥꯏꯕ ꯇꯥꯔꯦ, ꯃꯇꯧ ꯇꯝꯕꯤꯔꯛꯄ ꯌꯥꯔꯦ꯫ ꯑꯍꯥꯟꯕ ꯀꯣꯂꯔ ꯂꯧꯈꯠꯆꯒꯦ ꯗꯥꯏꯂꯣꯛꯀꯤꯗꯃꯛꯇ꯫ ꯃꯤꯡ ꯍꯥꯏꯕꯤꯌꯨ, ꯃꯦꯗꯥꯝ꯫ ꯁꯥꯔ, ꯑꯩ ꯁꯔꯤꯁꯃꯥ꯫ ꯁꯔꯤꯁꯃꯥ꯫ ꯑꯣꯀꯦ꯫ ꯃꯦꯗꯥꯝ, ꯀꯩ ꯂꯝꯗꯒꯤ ꯑꯣꯏꯕꯤꯔꯕꯅꯣ? ꯌꯥꯏꯔꯤꯄꯣꯛꯇꯒꯤꯅꯦ, ꯁꯥꯔ꯫ ꯍꯧꯕꯤꯔꯁꯤ, ꯃꯦꯗꯥꯝ꯫ ꯗꯥꯏꯂꯣꯛ ꯍꯧꯕꯤꯔꯣ꯫ ꯍꯣꯏ, ꯑꯩ ꯒꯥꯡꯃꯩ ꯁꯥꯖꯒꯦ ꯇꯧꯕꯅꯤ, ꯁꯥꯔ꯫ ꯍꯩꯃꯥ, ꯒꯥꯡꯃꯩꯌꯥ? ꯒꯥꯡꯃꯩꯗ ꯑꯩ ꯉꯥꯎꯔꯨꯔꯤꯅꯤ ꯍꯧꯖꯤꯛꯀꯤꯗ, ꯅꯨꯡꯁꯤꯖꯩ ꯅꯪꯕꯨ ꯊꯃꯣꯏ ꯁꯦꯡꯅꯅ ꯇꯧꯁꯜꯂꯛꯇꯅ, ꯈꯪꯉꯕ? ꯑꯃꯨꯛ ꯍꯧꯔꯣ, ꯍꯧꯔꯣ, ꯒꯥꯡꯃꯩ꯫ ꯍꯧꯖꯔꯒꯦ ꯁꯥꯔ, ꯑꯩꯒꯤ ꯗꯥꯏꯂꯣꯛ꯫ ꯑꯁ, ꯑꯩꯗꯤ ꯆꯠꯄꯨ ꯆꯠꯅꯤꯡꯗ꯭ꯔꯕꯅꯤꯗ ꯁꯥꯔ, ꯍꯧꯖꯤꯛꯀꯤ ꯃꯄꯥꯒꯤ ꯃꯑꯣꯡ ꯃꯇꯧꯗꯨꯗ꯫ ꯅꯈꯣꯏꯒꯤ ꯅꯊꯛꯇ ꯂꯩꯕ ꯑꯆꯧ ꯑꯁꯥꯡꯁꯤꯡꯅꯁꯨ ꯊꯤꯖꯤꯟꯕꯤꯔꯤ, ꯑꯗꯨꯅ ꯅꯈꯣꯏꯅ ꯊꯤꯕꯗꯨꯕꯨꯗꯤ ꯌꯥꯝꯅ ꯐꯔꯦ꯫ ꯑꯗꯨ ꯀꯌꯥ ꯊꯧꯋꯥ ꯋꯥꯑꯣꯏꯗꯕꯒꯤ ꯃꯑꯣꯡꯗ ꯇꯧꯏꯗ ꯁꯥꯔ꯫ ꯃꯤꯅ ꯑꯁꯨꯛ ꯋꯥꯅ ꯍꯣꯠꯅꯔꯒ ꯀꯔꯤꯅꯣ ꯃꯅꯥ ꯄꯤꯕꯤꯒꯗꯕꯗꯤ ꯂꯩꯇꯗꯅ ꯑꯣꯟꯁꯤꯜꯂꯒ ꯆꯤꯛꯄꯒꯤ ꯍꯩꯅꯕꯤ ꯑꯃ ꯂꯩꯗꯥꯏꯅꯦ? ꯀꯔꯤꯅꯣ ꯃꯩꯇꯩꯂꯣꯟꯗ ꯁꯨꯃꯥꯏꯅ ꯍꯥꯏꯗꯥꯏꯅꯦ? ꯋꯥꯏꯈꯨꯒꯤ ꯀꯜꯆꯔ ꯍꯥꯏꯕ꯭ꯔꯥ ꯀꯔꯤꯅꯣ? ꯍꯥꯏꯕ꯭ꯔꯥ ꯀꯔꯤꯅꯣ ꯁꯥꯔ? ꯃꯤꯒꯤ ꯂꯝꯗꯗꯤ ꯋꯥꯏꯈꯨꯒꯤ ꯃꯈꯨꯠꯇꯨꯅ ꯑꯗꯨꯝ ꯌꯥꯜꯂ ꯌꯥꯜꯂ ꯀꯥꯏꯌꯦ꯫ ꯁꯣꯝꯗ ꯂꯩꯕ ꯋꯥꯏꯈꯨꯁꯤꯡꯁꯤꯗꯤ ꯀꯔꯤꯅꯣ, ꯑꯃꯅ ꯀꯥꯕꯒ ꯑꯃꯅ ꯆꯤꯡꯊꯩ, ꯑꯃꯅ ꯀꯥꯕꯒ ꯑꯃꯅ ꯆꯤꯡꯊꯩ꯫ ꯃꯤꯅ ꯈꯤꯇꯪ ꯐꯔꯛꯄ, ꯃꯃꯥꯏ ꯄꯥꯛꯂꯛꯄ ꯃꯇꯝꯗ ꯃꯤꯅ ꯆꯤꯡꯊꯗꯧꯒꯤ ꯅꯦꯠꯊꯗꯧꯒꯤ, ꯀꯔꯤꯅꯣ ꯑꯐꯕ ꯊꯕꯛ ꯇꯧꯔ ꯃꯌꯥꯝ ꯆꯪꯗꯅ ꯈꯨꯕꯥꯛ ꯈꯨꯗꯧꯒꯤ ꯇꯧꯕꯗꯣ꯫ ꯑꯐꯕ ꯊꯕꯛ ꯇꯧꯔꯤꯕ ꯃꯤꯗꯣ ꯃꯌꯥꯝ ꯆꯪꯗꯅ ꯃꯄꯤ ꯇꯥꯍꯜꯂ ꯀꯞꯍꯜꯂꯦ ꯍꯥꯏꯕ ꯂꯝꯗꯝꯅꯤꯗ ꯁꯥꯔ꯫ ꯂꯣꯏꯖꯔꯦ ꯁꯥꯔ꯫ ꯃ꯭ꯌꯨꯖꯤꯛ ꯊꯥꯎ, ꯃ꯭ꯌꯨꯖꯤꯛ ꯊꯥꯎ, ꯃ꯭ꯌꯨꯖꯤꯛ ꯊꯥꯎ꯫ Thank you. Music ꯊꯥꯎ꯫ ꯀꯔꯤꯅꯣ, ꯌꯥꯝꯅ ꯆꯨꯝꯅ ꯍꯥꯏꯕꯤꯔꯛꯈ꯭ꯔꯦꯅꯦ꯫ ꯀꯔꯤꯅꯣ ꯁꯥꯔ, ꯁꯨꯃꯥꯏꯅ ꯇꯧꯕꯅꯤꯗ, ꯃꯣꯏꯒꯤ ꯊꯕꯛꯇꯨꯗꯤ ꯃꯄꯥꯒꯤ ꯃꯑꯣꯡꯗꯣ ꯌꯦꯡꯉꯗꯤ ꯑꯩꯗꯤ ꯁꯨꯡꯌꯥꯎ ꯌꯥꯎꯅꯤꯡꯗꯕꯅꯤꯀꯣ꯫ ꯀꯔꯤ ꯍꯥꯏꯕ ꯇꯥꯔꯦ, ꯑꯩꯈꯣꯏ ꯁꯤ ꯂꯝꯗꯝꯗꯗꯤ ꯋꯥꯏꯈꯨꯒꯤ ꯀꯜꯆꯔ ꯍꯥꯏꯕ꯭ꯔꯥ ꯀꯔꯤꯅꯣ ꯑꯗꯨꯝ ꯂꯩꯕꯗꯣ, ꯃꯤꯒꯤ ꯃꯄꯥꯟꯒꯤ ꯂꯝꯗ ꯂꯩꯕ ꯋꯥꯏꯈꯨꯗꯤ ꯀꯔꯤꯅꯣ ꯆꯤꯡꯈꯠ ꯆꯤꯡꯈꯠꯇꯅ ꯑꯗꯨꯝ ꯀꯥꯟꯅꯕꯅꯦ꯫ ꯑꯩꯈꯣꯏ ꯁꯤ ꯃꯅꯤꯄꯨꯔꯗ ꯂꯩꯕ ꯋꯥꯏꯈꯨꯗꯨꯗꯤ ꯀꯔꯤꯅꯣ ꯆꯤꯡꯊ ꯆꯤꯡꯊꯗꯅ ꯀꯔꯤ ꯃꯤꯅ ꯐꯔꯛꯄ ꯃꯇꯝꯗ ꯑꯗꯨꯝ ꯌꯦꯡꯊꯔꯒ ꯀꯔꯤꯅꯣ ꯆꯤꯡꯊꯔꯒ ꯑꯗꯨꯝ ꯂꯩꯕꯅꯤ꯫ ꯑꯁ, ꯑꯁ, ꯀꯔꯤꯅꯣ ꯁꯥꯔ, ꯃꯄꯥꯒꯤ ꯃꯑꯣꯡꯗꯨꯗ ꯍꯥꯏꯔꯗꯤ ꯑꯩꯗꯤ ꯁꯨꯡꯌꯥꯎ ꯌꯥꯎꯅꯤꯡꯗꯕꯅꯤꯀꯣ ꯁꯥꯔ꯫ ꯒꯥꯡꯃꯩ, ꯑꯩꯈꯣꯏꯒꯤ ꯏꯊꯧꯗꯤ ꯇꯧꯗꯕ ꯌꯥꯗꯕꯅꯤ꯫ ꯑꯦꯁ, ꯁꯨꯃꯥꯏꯅ ꯍꯥꯏꯕꯅꯤ꯫ ꯌꯥꯝ ꯆꯨꯝꯅ ꯇꯧꯕꯤꯔꯛꯈ꯭ꯔꯦ, ꯑꯣꯟꯊꯣꯛ ꯐꯖꯈ꯭ꯔꯦ꯫ So thank you so much. ꯑꯣꯟꯊꯣꯛꯅ ꯐꯖꯅ ꯇꯧꯕꯤꯔꯛꯈ꯭ꯔꯦ, ꯗꯥꯏꯂꯣꯛꯇꯣ ꯌꯥꯝ ꯆꯨꯝꯃꯦ ꯍꯥꯏꯇꯥꯔꯦ, ꯍꯥꯏꯖꯟꯅꯕ ꯅꯠꯇꯕ, ꯌꯥꯝꯅ ꯆꯨꯝꯅ ꯇꯧꯕꯤꯔꯛꯄꯗꯨꯒꯤꯗꯃꯛ ꯌꯥꯝ ꯊꯥꯒꯠꯆꯔꯤ꯫ ꯑꯗꯨ ꯃꯌꯥꯝꯁꯨ ꯄꯣꯜ ꯇꯧꯕꯤꯌꯨ꯫ ꯁꯔꯤꯁꯃꯥ, thank you so much, ꯁꯔꯤꯁꯃꯥ from inspector ꯇꯌꯥꯏꯗꯒꯤ, thank you so much, ꯊꯥꯒꯠꯆꯔꯤ꯫ ꯒꯥꯡꯃꯩꯌꯣ, ꯇꯌꯥꯏꯌꯣ, ꯅꯥꯀꯟꯗ ꯂꯣꯏ ꯂꯩꯔꯝꯃꯦ ꯑꯩꯒꯤꯗꯤ꯫ ꯃꯊꯪꯒꯤꯅꯦ, ꯀꯣꯂꯔꯁꯦ ꯑꯃꯨꯛ ꯄꯥꯏꯈꯠꯂꯛꯑꯒꯦ꯫ Hello. Hello, good evening, sir. Good evening, ꯑꯣꯖꯥ꯫ ꯃꯤꯡ ꯍꯥꯏꯕꯤꯌꯨ꯫ ꯇꯥꯃꯣ ꯏꯕꯣꯝꯆꯥꯅꯦ, ꯁꯥꯔ꯫ ꯑꯣ, ꯑꯣꯖꯥ ꯏꯕꯣꯝꯆꯥ꯫ ꯑꯣꯖꯥ ꯏꯕꯣꯝꯆꯥ, ꯗꯥꯏꯂꯣꯛ ꯍꯧꯕꯤꯔꯣ꯫ ꯑꯣ, ꯑꯩ ꯄ꯭ꯔꯦꯃꯦꯟꯗ꯭ꯔ, ꯅꯪ ꯑꯆꯨꯝꯕ ꯍꯥꯏꯗꯣꯔꯤꯕ꯭ꯔꯥ ꯍꯥꯏꯔꯣꯏꯗꯣꯔꯤꯕ꯭ꯔꯥ? ꯅꯪ ꯑꯆꯨꯝꯕ ꯍꯥꯏꯔꯒꯗꯤ ꯑꯩꯈꯣꯏꯗ ꯀꯣꯑꯣꯄꯔꯦꯁꯟ ꯄꯤꯔꯗꯤ ꯅꯪ ꯈ꯭ꯋꯥꯏꯗꯒꯤ ꯐꯒꯅꯤ꯫ ꯑꯗꯨꯅ ꯑꯐꯕ ꯑꯆꯨꯝꯕ ꯍꯥꯏꯅꯅꯕ ꯅꯪ ꯁꯦꯝ ꯁꯥꯔꯣ꯫ ꯔꯥꯃꯦꯟꯗ꯭ꯔ ꯁꯨꯈꯨꯝ ꯈꯨꯝꯈꯤꯗ꯭ꯔꯦ꯫ ꯃꯇꯥꯡ ꯑꯁꯤꯗ ꯁꯥꯔ ꯆꯠꯈ꯭ꯔꯦ꯫ ꯃꯔꯝꯗꯤ ꯀꯔꯤꯒꯤꯅꯣ? ꯃꯥꯅ ꯑꯆꯨꯝꯕ ꯍꯥꯏꯗꯕꯅ ꯃꯔꯝ ꯑꯣꯏꯕꯅ ꯑꯐꯕ ꯊꯕꯛ ꯇꯧꯕ ꯉꯝꯗ꯭ꯔꯦ꯫ ꯍꯧꯖꯤꯛ ꯂꯣꯏꯁꯤꯟꯖꯔꯦ꯫ ꯏꯕꯣꯝꯇꯥ, ꯏꯕꯣꯝꯇꯥ꯫ ꯍꯥꯎ꯫ ꯀꯩꯅꯣ ꯑꯍꯤꯡꯁꯤꯗ ꯃꯩ ꯃꯨꯊꯠꯂꯤꯁꯦ? ꯃꯩ ꯊꯥꯟꯅꯣ ꯏꯕꯣꯝꯇꯥ꯫ ꯃꯩ ꯊꯥꯟꯗ ꯂꯩꯔꯦ꯫ ꯃꯩ ꯊꯥꯟꯅꯣ ꯏꯕꯣꯝꯇꯥ꯫ ꯀꯤꯖꯩꯌꯦ꯫ ꯌꯨꯝ ꯍꯟꯕꯗ ꯀꯤꯖꯩꯌꯦ꯫ Thank you. Thank you, thank you, ꯑꯣꯖꯥ ꯏꯕꯣꯝꯆꯥ, ꯊꯥꯒꯠꯆꯔꯤ꯫ ꯏꯕꯣꯝꯇꯥ, ꯃꯩ ꯊꯥꯟꯅꯣ꯫ ꯌꯨꯝ ꯍꯟꯕ ꯀꯤꯖꯩꯌꯦ ꯏꯕꯣꯝꯇꯥ, ꯃꯩ ꯊꯥꯟꯅꯣ꯫ ꯃꯊꯪꯒꯤ ꯑꯍꯨꯝꯁꯨꯕ ꯍꯥꯏꯕ ꯇꯥꯔꯦ, ꯀꯣꯂꯔ ꯑꯃꯨꯛ ꯂꯧꯈꯠꯆꯒꯦ꯫ ꯍꯜꯂꯣ꯫ ꯍꯜꯂꯣ꯫ ꯍꯜꯂꯣ, ꯇꯥꯕꯤꯔꯕꯣ? ꯀꯔꯤꯅꯣ? ꯍꯜꯂꯣ꯫ ꯇꯨꯝꯕ ꯇꯥꯍꯜꯂꯛꯏꯔꯥ ꯈꯪꯗꯦꯅꯦ, ꯀꯩꯅꯣ ꯒ꯭ꯌꯥꯟ ꯃꯦꯟ ꯇꯥꯗ꯭ꯔꯦꯅꯦ ꯑꯩꯕꯣ꯫ ꯀꯔꯤꯅꯣ ꯇꯧꯔꯤꯁꯤꯕꯣ ꯑꯍꯤꯡꯁꯤꯗ? ꯇꯝꯅꯔꯛꯀꯅꯤꯀꯣ ꯉꯁꯤ꯫ ꯍꯜꯂꯣ꯫ ꯍꯜꯂꯣ꯫ ꯃꯦꯗꯥꯝ, ꯃꯤꯡ ꯍꯥꯏꯕꯤꯌꯨ꯫ ꯏꯆꯦ ꯁꯨꯅꯤꯇꯥꯅꯦ, ꯑꯣꯜꯂꯦ꯫ Thank you. ꯏꯆꯦ, ꯗꯥꯏꯂꯣꯒ ꯍꯧꯕꯤꯔꯁꯤ꯫ ꯔꯤꯅꯥ, ꯔꯤꯅꯥ, ꯇꯥꯔꯥꯃꯥꯟꯗ ꯀꯔꯤꯅꯣ? ꯂꯥꯎ, ꯅꯪ ꯁꯤꯗ ꯂꯥꯎ, ꯊꯥꯕꯜ ꯆꯣꯡꯉꯨ ꯂꯥꯎ꯫ ꯀꯔꯤꯅꯣ ꯇꯥꯔꯥꯃꯥꯟꯗ? ꯃꯄꯥꯟꯗꯁꯨ ꯏꯃꯥ ꯂꯩꯌꯦ, ꯃꯤꯁꯨ ꯂꯥꯛꯏ꯫ ꯊꯥꯕꯜ ꯆꯣꯡꯉꯨ, ꯅꯪ ꯅꯍꯥꯟꯋꯥꯏ ꯑꯩꯕꯨ ꯌꯥꯝ ꯎꯁꯤꯠꯈꯤꯗꯗꯥꯏ? ꯂꯥꯎ, ꯀꯔꯤꯅꯣ? ꯆꯥꯛ ꯃꯔꯛꯁꯤꯗ ꯅꯪ ꯊꯥꯕꯜ ꯆꯣꯡꯉꯨ, ꯑꯩ ꯂꯣꯟꯖꯔꯛꯀꯦ꯫ ꯆꯣꯡꯉꯨ꯫ ꯗꯣꯡ ꯀꯨꯝ ꯅꯥꯀꯨꯝ ꯅꯥ ꯅꯥꯀꯨꯝ ꯅꯥ ꯅꯥꯀꯨꯝ ꯅꯥ ꯗꯣꯡ ꯀꯨꯝ ꯅꯥꯀꯨꯝ ꯅꯥ ꯅꯥꯀꯨꯝ ꯅꯥ ꯅꯥꯀꯨꯝ ꯗꯣꯡ꯫ ꯆꯣꯡꯉꯨ, ꯆꯣꯡꯉꯨ, ꯆꯣꯡꯉꯨ꯫ ꯇꯥꯔꯥꯃꯥꯟꯗ, ꯑꯩ ꯌꯥꯝ ꯋꯥꯔꯦ, ꯑꯩ ꯌꯥꯝ ꯄꯣꯊꯥꯕ ꯌꯥꯔꯣꯏ꯫ ꯆꯣꯡꯉꯨ, ꯆꯣꯡꯉꯨ꯫ ꯗꯣꯡ ꯀꯨꯝ ꯅꯥꯀꯨꯝ ꯅꯥ ꯅꯥꯀꯨꯝ꯫ ꯇꯥꯔꯥꯃꯥꯟꯗ, ꯃꯤ ꯂꯥꯛꯏ꯫ ꯅꯪ ꯌꯥꯗꯦ꯫ ꯆꯣꯡꯉꯨ, ꯊꯥꯕꯜ ꯆꯣꯡꯉꯨ꯫ ꯆꯥꯛꯁꯤ ꯁꯣꯛꯀꯅꯨ, ꯆꯥꯛꯁꯤ ꯁꯣꯛꯀꯅꯨ꯫ ꯀꯣꯏꯔ ꯆꯣꯡꯉꯨ, ꯆꯣꯡꯉꯨ, ꯆꯣꯡꯉꯨ꯫ ꯀꯔꯤꯅꯣꯅꯦ ꯏꯆꯦ, ꯅꯣꯏꯒꯤ ꯇꯧꯔꯤꯕ ꯏꯃꯨꯡꯁꯤꯕꯨ? ꯅꯨꯄꯤ ꯑꯁꯤ ꯏꯕꯨꯡꯉꯣ, ꯀꯔꯤꯅꯣ ꯃꯥꯅ ꯊꯛꯆꯟ ꯆꯥꯁꯤꯜꯂꯒ ꯇꯧꯔꯤꯁꯦ? ꯑꯩ ꯈꯪꯗꯦ꯫ ꯇꯥꯔꯃꯥꯟꯗ ꯑꯩ ꯌꯥꯝꯅ ꯋꯥꯔꯦ, ꯑꯩ ꯌꯥꯝꯅ ꯋꯥꯔꯦ꯫ ꯑꯣꯂꯦꯟ, ꯁ꯭ꯋꯥꯏꯗ ꯂꯣꯏꯁꯤꯜꯂꯒꯦ꯫ ꯀꯔꯤꯅꯣ ꯁꯨꯅꯤꯇꯥ, ꯅꯪꯅ ꯑꯍꯤꯡꯁꯤꯗ ꯑꯃꯨꯛ ꯄꯨꯡ 2 ꯇꯥꯔꯝꯗꯥꯏꯁꯤꯗ ꯊꯥꯕꯜ ꯑꯃꯨꯛ ꯆꯣꯡꯉꯛꯏꯗꯨꯅ? ꯆꯣꯡꯉꯤꯅꯦ꯫ ꯀꯩꯗꯧꯔꯒꯦ ꯅꯣꯏ? ꯊꯥꯕꯜ ꯌꯥꯎꯕꯅꯤ ꯀꯩꯅꯣꯗ, ꯇꯌꯥꯏꯗ꯫ ꯊꯥꯕꯜ ꯆꯣꯡꯉꯛꯄꯗꯨꯗꯅꯤ ꯑꯩꯗꯤ ꯍꯧꯒꯠꯂꯒꯅꯦ ꯗꯣꯡ ꯇ ꯇꯥꯛ ꯀꯨꯟꯅ ꯇꯥꯛ ꯀ ꯇꯥꯛ ꯇꯥꯛ ꯀꯨꯟ ꯇꯧꯔꯛꯄꯗꯩꯗꯤ ꯍꯧꯒꯠꯂ ꯗꯥꯟꯁ ꯇꯧꯅꯤꯡꯉꯨꯔꯦꯅꯦ ꯑꯩꯗꯤ꯫ Thank you, thank you ꯏꯆꯦ, ꯌꯥꯝ ꯐꯖꯅ ꯎꯠꯄꯤꯔꯝꯃꯦ꯫ Thank you very much, ꯊꯥꯒꯠꯆꯔꯤ꯫ ꯃꯊꯪꯒꯤ ꯑꯃꯨꯛ ꯂꯧꯈꯠꯆꯔꯒꯦ꯫ ꯏꯁꯩ ꯃꯤꯑꯣꯏ ꯑꯅꯤ ꯈꯛꯇ ꯉꯥꯏꯔꯦ, ꯃꯌꯥꯝ ꯄꯣꯜ ꯊꯥꯗꯕꯤꯌꯨ꯫ ꯃꯤꯆꯪ ꯃꯤꯈꯥꯡ ꯅꯥꯏꯗꯕꯤꯗ ꯍꯥꯏꯇꯥꯔꯦ꯫ ꯑꯁꯤꯗꯤ ꯑꯩꯈꯣꯏ ꯈꯪꯅꯕ ꯃꯤꯅꯤꯅ ꯏꯁꯩ ꯐꯖꯒꯦꯔꯥ ꯐꯖꯔꯣꯏꯔꯥ ꯃꯥꯔꯛ ꯄꯤꯔꯒꯦꯅ ꯈꯟꯕꯒꯤ ꯋꯥꯈꯜꯗꯣ ꯃꯗꯨ ꯊꯥꯗꯣꯛꯎ꯫ ꯃꯗꯨ ꯈꯜꯂꯝꯕꯗꯣ ꯑꯩꯅ ꯇꯝꯅꯒꯅꯤ꯫ ꯃꯊꯪꯒꯤ ꯀꯣꯂꯔ ꯑꯃꯨꯛ ꯂꯧꯈꯠꯆꯔꯤ꯫ ꯍꯜꯂꯣ꯫ ꯍꯜꯂꯣ꯫ ꯃꯦꯗꯥꯝ, ꯃꯤꯡꯒ ꯂꯩꯐꯝꯒ ꯍꯥꯏꯕꯤꯌꯨ꯫ ꯁꯥꯔ, ꯑꯩ ꯑꯕꯦꯁꯅꯥꯅꯤ꯫ ꯃꯦꯗꯥꯝ, ꯑꯕꯦꯁꯅꯥ ꯍꯥꯏꯕꯅꯤꯀꯣ? ꯑꯧ꯫ ꯑꯣꯀꯦ, ꯃꯦꯗꯥꯝ, ꯍꯧꯕꯤꯔꯁꯤ ꯗꯥꯏꯂꯣꯛ꯫ ꯁꯥꯔ, ꯑꯩ ꯀꯩꯅꯣꯒꯤ, ꯇꯤꯇꯣꯒꯤ ꯁꯥꯔ꯫ ꯌꯥꯝꯕꯨꯡ, ꯌꯥꯝꯕꯨꯡ, ꯌꯥꯝꯕꯨꯡꯅ ꯌꯥꯝꯕꯨꯡ, ꯌꯥꯝꯕꯨꯡꯅ ꯌꯥꯝꯕꯨꯡ꯫ ꯄꯨꯔꯥ ꯑꯔꯣꯏꯕꯤꯅꯤ ꯇꯧꯔꯤꯁꯦ꯫ ꯁꯥꯔ, ꯑꯩ ꯁ꯭ꯋꯥꯏꯗ ꯂꯣꯏꯁꯤꯜꯂꯒꯦ꯫ ꯂꯣꯏꯕꯤꯔꯕꯣ, madam? Thank you, thank you. ꯑꯔꯣꯏꯕ ꯑꯃꯨꯛ ꯂꯧꯈꯠꯂꯛꯑꯒꯦꯀꯣ꯫ ꯗꯥꯏꯂꯣꯛꯀꯤ ꯍꯥꯏꯕ ꯇꯥꯔꯦ, ꯑꯔꯣꯏꯕ ꯇꯥꯔꯦ꯫ ꯑꯔꯣꯏꯕꯁꯤ ꯀꯅꯥꯅꯣ ꯌꯦꯡꯃꯤꯟꯅꯔꯁꯤ꯫ ꯁꯤꯒꯤ ꯃꯊꯪꯗ ꯋꯥꯍꯪ ꯂꯥꯛꯑꯅꯤ꯫ ꯋꯥꯍꯪꯗꯨꯁꯨ ꯌꯥꯝ ꯅꯨꯡꯉꯥꯏꯗꯣꯏꯖꯥꯠꯅꯤ ꯉꯁꯤꯗꯤ꯫ ꯑꯗꯣ ꯐꯣꯟ ꯅꯝꯕꯔ 7005707808꯫ ꯏꯁꯩ ꯈꯟꯕꯒꯤ ꯅꯝꯕꯔ 7005707808 ꯍꯥꯏꯔꯤꯕ ꯅꯝꯕꯔꯗꯨꯗ ꯇꯧꯕꯤꯒꯗꯕꯅꯤ꯫ ꯑꯗꯨꯒ ꯑꯩꯈꯣꯏꯒꯤ ꯅꯝꯕꯔ, ꯄꯨꯛꯅꯤꯡꯒꯤ ꯋꯥꯔꯣꯜꯒꯤ ꯅꯝꯕꯔꯗꯨꯗ ꯇꯧꯁꯜꯂꯤꯕꯁꯤꯡ ꯑꯗꯨꯗꯤ ꯑꯣꯟꯅꯔꯦ꯫ ꯀꯣ, ꯑꯗꯣꯝꯗ ꯇꯧꯔꯒꯗꯤ ꯐꯪꯉꯔꯣꯏ꯫ ꯑꯗꯨꯅ ꯊꯧꯔꯝ ꯁꯔꯨꯛ ꯌꯥꯕꯤꯅꯤꯡꯕꯁꯤꯡꯅ ꯀꯣꯜ ꯇꯧꯔꯛꯀꯗꯕ ꯅꯝꯕꯔ 7005707808, ꯏꯁꯩ ꯈꯟꯕꯒꯤ ꯅꯝꯕꯔꯗꯨꯗ ꯇꯧꯕꯤꯌꯨ꯫ ꯑꯗꯨꯗꯤ ꯑꯔꯣꯏꯕ ꯀꯣꯂꯔꯔꯥ? ꯑꯔꯣꯏꯕ ꯀꯣꯂꯔ ꯊꯝꯒꯦ, ꯇꯠꯈ꯭ꯔꯦ꯫ ꯀꯔꯤꯅꯣꯅꯦ ꯍꯦ? ꯇꯝꯅꯕꯒ ꯅꯪꯍꯧꯗꯦ ꯑꯗꯨ ꯇꯧꯔꯤ꯫ ꯅꯪꯍꯧꯗꯦ꯫ ꯃꯥꯏ ꯆꯠꯄ꯭ꯔꯅ ꯌꯦꯡꯕ ꯑꯣꯏꯔꯝ ꯇꯥꯏ꯫ ꯌꯥꯝ ꯅꯨꯡꯉꯥꯏꯖꯩ ꯃꯌꯥꯝ ꯁꯔꯨꯛ ꯌꯥꯕꯤꯕ꯫ 1600 ꯁꯨꯔꯛꯄꯒꯤ ꯏꯟꯁꯄꯦꯛꯇꯔ ꯇꯌꯥꯏꯒꯤ ꯅꯨꯡꯉꯥꯏꯔꯕ ꯅꯨꯃꯤꯠ ꯐꯣꯡꯗꯣꯛꯆꯕꯒꯤ ꯃꯌꯥꯝ ꯄꯨꯝꯅꯃꯛꯇ ꯇꯥꯛꯄꯤꯌꯨ꯫ Thank you. Dialogue ꯇꯧꯅꯅꯕ ꯂꯩꯇ꯭ꯔ ꯃꯥꯜꯂꯦ ꯅꯣꯏ, ꯀꯔꯤꯅꯣ ꯅꯣꯏ? ꯂꯥꯛꯑꯦ, ꯂꯥꯛꯑꯦ꯫ ꯑꯣ꯫ ꯍꯜꯂꯣ꯫ ꯍꯜꯂꯣ꯫ ꯃꯤꯡ ꯍꯥꯏꯕꯤꯌꯨ꯫ ꯁꯥꯔ, ꯑꯩ ꯊꯥꯡꯖꯝ ꯃꯟꯖꯨꯂꯥꯅꯦ꯫ Thank you, madam. Madam, ꯍꯧꯕꯤꯔꯁꯤ꯫ ꯍꯧꯖꯔꯒꯦ, ꯁꯥꯔ꯫ ꯀꯔꯤ ꯂꯝ ꯑꯣꯏꯕꯤꯔꯝꯅꯣ? ꯑꯩ ꯇꯧꯔꯛꯇꯣꯏꯁꯦ ꯈꯤꯇꯪ ꯃꯃꯥꯡꯒꯤ ꯗꯥꯏꯂꯣꯛꯅꯦ, ꯕꯤꯅꯥ ꯁꯈꯤꯒꯤ ꯑꯣꯏ, ꯃꯃꯥꯒ ꯃꯧꯄꯥꯒꯅ ꯁꯥꯟꯅꯈꯤꯕ ꯑꯃꯈꯛ ꯇꯧꯖꯔꯛꯀꯦ꯫ ꯑꯗꯣ ꯗꯥꯏꯂꯣꯛꯁꯦ ꯍꯧꯗ꯭ꯔꯤꯉꯩꯗ ꯏꯆꯦ ꯂꯩꯐꯝ ꯑꯝꯇ ꯍꯥꯏꯕꯤꯔꯝꯃꯨ꯫ ꯑꯋꯥꯡ ꯁꯦꯛꯃꯥꯏ꯫ ꯑꯣꯀꯦ꯫ ꯍꯧꯔꯒꯦ, ꯁꯥꯔ꯫ ꯌꯦꯁ, ꯃꯤꯑꯣꯏ 868ꯗ ꯂꯥꯏꯛ 149꯫ ꯏꯃꯥꯒꯤ ꯃꯅꯤ ꯃꯇꯨꯝ ꯁꯤꯗ, ꯏꯃꯥꯒꯤ ꯅꯥꯛꯁꯤꯗ ꯑꯃꯨꯛꯇ ꯂꯥꯎꯅꯦ꯫ ꯏꯃꯥ, ꯏꯁꯤꯡ ꯒꯤꯂꯥꯁ ꯑꯝꯇ ꯄꯤꯌꯨ ꯂꯥꯎ꯫ ꯏꯃꯥ, ꯏꯁꯤꯡ ꯌꯥꯝꯅ ꯈꯧꯔꯥꯡꯉꯤꯅꯦ ꯅꯪꯕꯣ꯫ ꯅꯆꯦꯗꯣ ꯏꯃꯥꯒꯤ ꯅꯥꯛꯇ ꯅꯨꯃꯤꯠ ꯈꯨꯗꯤꯡꯒꯤꯗꯤ ꯏꯁꯤꯡ ꯊꯅꯝꯕꯅꯤ꯫ ꯉꯁꯤꯗꯤ ꯆꯠꯂꯝꯗꯥꯏꯒꯤ ꯍꯣꯕꯦ ꯍꯣꯕꯦꯗꯨꯗ ꯀꯥꯎꯔ ꯃꯥꯜꯂꯦꯅꯦ꯫ ꯉꯁꯤꯗꯤ ꯊꯅꯝꯗ꯭ꯔꯦ꯫ ꯏꯃꯥ, ꯀꯩ ꯍꯥꯏꯕꯅꯣ? ꯏꯁꯤꯡ ꯍꯥꯏꯕ꯭ꯔꯣ? ꯍꯣꯏ, ꯄꯤꯔꯛꯀꯦ꯫ ꯏꯃꯥ, ꯁꯦ, ꯁꯦ, ꯏꯁꯤꯡ ꯍꯥꯏꯕꯗꯣ꯫ ꯀꯗꯥꯏ, ꯀꯗꯥꯏ? ꯏꯟꯊꯣꯛꯅ ꯍꯥꯎꯈ꯭ꯔꯦ꯫ ꯁꯦ, ꯁꯦ, ꯒꯤꯂꯥꯁꯁꯦ ꯑꯁ꯭ꯋꯥꯏꯗ ꯊꯝꯃꯨꯔꯣ꯫ ꯍꯣꯏ, ꯏꯃꯥ꯫ ꯑꯗꯨ ꯑꯗꯨ ꯏꯃꯥ, ꯑꯩ ꯃꯄꯥꯟꯗ ꯑꯃꯨꯛ ꯂꯩꯔꯨꯔꯒꯦꯀꯣ꯫ ꯃꯤꯁꯨ ꯂꯥꯛꯄ ꯃꯥꯜꯂꯤ, ꯏꯃꯥ꯫ ꯍꯣꯏ, ꯍꯣꯏ, ꯂꯩꯖꯔꯨꯔꯣ, ꯆꯠꯂꯣ꯫ ꯀꯅꯥ? ꯏꯌꯥꯝꯕꯁꯤꯡ, ꯀꯔꯤ ꯍꯥꯏꯗꯧꯕ? ꯑꯩꯈꯣꯏ ꯆꯦꯔꯣ? ꯑꯩꯈꯣꯏ ꯆꯦ ꯎꯅꯕ ꯂꯥꯛꯏꯔꯕ? ꯑꯩꯈꯣꯏ ꯆꯦꯗꯤ ꯉꯁꯥꯏꯅ ꯀꯩꯊꯦꯜꯗ ꯆꯠꯈ꯭ꯔꯦ꯫ ꯑꯗꯣ ꯑꯩꯈꯣꯏ ꯆꯦꯗ ꯄꯩꯁꯥ ꯂꯩꯈꯤꯕ꯭ꯔꯕ? ꯉꯁꯥꯏꯁꯨ ꯑꯌꯨꯛꯇ ꯃꯤ ꯃꯌꯥꯝ ꯂꯥꯛꯑꯝꯖꯥꯠꯅꯤ, ꯄꯩꯁꯥ ꯊꯧꯕ꯫ ꯑꯗꯨꯗ ꯃꯣꯏꯅ Thank you, madam. ꯌꯥꯝ ꯐꯖꯅ ꯎꯠꯄꯤꯔꯛꯈ꯭ꯔꯦ ꯗꯥꯏꯂꯣꯛ꯫ ꯑꯗꯨꯒ ꯃꯇꯝꯁꯦ ꯑꯩꯈꯣꯏꯅ ꯍꯥꯏꯖꯈꯤꯕ ꯃꯇꯝꯗꯒꯤ ꯈꯤꯇꯪ ꯁꯥꯡꯗꯣꯛꯈ꯭ꯔꯦ꯫ ꯌꯥꯝ ꯐꯖꯅꯗꯤ ꯎꯠꯄꯤꯔꯝꯃꯦ꯫ Thank you. ꯑꯩꯈꯣꯏ ꯑꯃꯨꯛ ꯋꯥꯍꯪꯒꯤ ꯑꯃꯨꯛ ꯂꯥꯛꯀꯗꯧꯔꯦ꯫ ꯑꯗꯣ ꯑꯩꯈꯣꯏꯒꯤ ꯋꯥꯍꯪ ꯇꯧꯖꯒꯗꯧꯔꯤꯕꯁꯤꯅ ꯀꯣꯂꯔ ꯑꯃꯗ ꯋꯥꯍꯪ ꯑꯅꯤ ꯍꯪꯒꯅꯤ꯫ ꯋꯥꯍꯪ ꯑꯃ ꯆꯨꯝꯃꯁꯨ ꯑꯅꯤ ꯈꯨꯝꯕ ꯉꯝꯗ꯭ꯔꯒꯗꯤ ꯔꯨꯜ ꯑꯩꯈꯣꯏꯒꯤ ꯀꯩꯅꯣ ꯇꯧꯖꯗ꯭ꯔꯦ ꯍꯥꯏꯇꯥꯔꯦ꯫ ꯑꯗꯨꯅ ꯋꯥꯍꯪ ꯑꯅꯤ ꯍꯪꯖꯒꯅꯤ꯫ ꯍꯟꯗꯛ ꯁꯥꯟꯅꯈꯤꯕ ꯏꯟꯁꯄꯦꯛꯇꯔ ꯇꯌꯥꯏꯒꯤ ꯃꯔꯣꯟ ꯁ꯭ꯋꯥꯏꯁꯤꯗꯒꯤ ꯑꯗꯨꯝ ꯂꯧꯈꯠꯆꯒꯅꯤ, ꯑꯉꯝꯕꯒꯤ ꯁꯦꯔꯤꯁꯇꯒꯤ꯫ ꯑꯗꯨꯒ ꯃꯃꯥꯡꯒꯤ ꯂꯩꯖꯔꯦ, ꯑꯅꯤꯁꯨꯕꯒꯤꯁꯤ ꯑꯩꯈꯣꯏꯒꯤ ꯀꯣꯂꯔꯁꯤꯡꯅ ꯋꯥꯈꯜ ꯇꯥꯕꯤꯔꯣ ꯃꯌꯥꯝ꯫ ꯀꯣꯜ ꯑꯩꯈꯣꯏꯒꯤ ꯏꯁꯩ ꯈꯟꯕꯒꯤ ꯅꯝꯕꯔ ꯍꯥꯏꯇꯥꯔꯦ꯫ ꯑꯣꯖꯥ ꯄ꯭ꯔꯦꯝꯆꯥꯟ ꯋꯥꯡꯖꯝꯅ ꯄꯤꯟ ꯇꯧꯕꯤꯌꯣꯅ ꯍꯥꯏ꯫ ꯄꯤꯟ ꯇꯧꯕꯒꯤ ꯊꯣꯏꯗꯣꯛꯄ ꯑꯩꯈꯣꯏ ꯂꯩꯖꯔꯔꯣꯏ, ꯃꯔꯝꯗꯤ ꯊꯧꯔꯝꯁꯤ ꯇꯥꯕꯤꯕ ꯅꯨꯡꯁꯤꯕꯤꯕꯗ ꯑꯣꯏꯅ ꯈꯨꯗꯣꯡꯆꯥꯕ ꯄꯤꯖꯔꯦ꯫ ꯃꯔꯝꯗꯤ ꯑꯩꯈꯣꯏꯒꯤ ꯅꯝꯕꯔ ꯈꯪꯗꯕ ꯍꯥꯏꯁꯦ ꯑꯩꯈꯣꯏ ꯊꯧꯔꯝ ꯇꯥꯗ꯭ꯔꯕꯅꯤ ꯍꯥꯏꯇꯥꯔꯦ꯫ ꯑꯗꯨꯅ ꯑꯩꯈꯣꯏꯒꯤ ꯊꯧꯔꯝ ꯇꯥꯕꯤꯕ ꯃꯨꯟꯅ ꯋꯥꯍꯣꯡ ꯔꯦꯗꯤꯑꯣꯒꯤ ꯅꯝꯕꯔ ꯍꯥꯏꯔꯒꯗꯤ, ꯏꯁꯩ ꯈꯟꯕꯒꯤ ꯅꯝꯕꯔ ꯍꯥꯏꯗꯤ ꯅꯝꯕꯔꯗꯨ ꯇꯧꯕꯤꯔꯣ꯫ ꯃꯗꯨꯅ ꯈꯨꯗꯣꯡꯆꯥꯕ, ꯊꯧꯔꯝꯁꯤꯗ ꯇꯣꯏꯅ ꯌꯥꯎꯕꯁꯤꯡꯗ ꯑꯗꯨꯒꯤ ꯈꯨꯗꯣꯡꯆꯥꯕ ꯄꯤꯖꯔꯦ꯫ ꯅꯝꯕꯔ ꯄꯤꯟ ꯇꯧꯖꯔꯒ ꯊꯧꯔꯝꯁꯤ ꯌꯥꯎꯕ ꯅꯠꯇꯕ ꯍꯥꯏꯇꯥꯔꯦ꯫ ꯍꯧꯖꯤꯛꯇꯤ ꯍꯪꯖꯒꯗꯧꯔꯤꯕ ꯃꯈꯥꯒꯤ ꯊꯧꯔꯛꯀꯗꯧꯔꯤꯕ ꯊꯧꯔꯝꯁꯤꯗꯤ ꯑꯇꯩ ꯑꯃꯨꯛ ꯅꯠꯇ꯭ꯔꯦ꯫ ꯀꯩꯅꯣ ꯍꯥꯏꯀꯥꯟꯗ, ꯊꯧꯔꯝ ꯇꯥꯗꯕ ꯃꯤꯗꯤ ꯁꯨꯡꯌꯥ ꯌꯥꯔꯔꯣꯏꯕ ꯁꯤꯗꯩꯗ꯫ ꯇꯌꯥꯏ ꯌꯥꯝ ꯃꯨꯟꯅ ꯇꯥꯕ ꯑꯃ ꯗꯔꯀꯥꯔ ꯑꯣꯏ꯫ ꯁꯤꯗꯤ ꯁꯦꯜꯒꯤ ꯅꯠꯇꯦ, ꯁꯦꯜ ꯐꯪꯕ ꯐꯪꯗꯕ ꯅꯠꯇꯦ꯫ ꯁꯤꯗ ꯌꯥꯎꯕꯤꯔꯛꯏꯕ ꯄꯨꯝꯅꯃꯛ ꯂꯨꯄꯥ ꯂꯥꯈ ꯂꯥꯈ ꯑꯃꯃꯝ ꯄꯤꯔꯁꯨ ꯄꯦꯜꯂꯔꯣꯏꯗꯧꯕ ꯉꯥꯛꯇꯅꯤ꯫ ꯃꯌꯥꯝꯅ ꯈꯟꯕꯤꯕꯅꯤ꯫ ꯑꯗꯨꯒ ꯁꯤꯗꯩꯗ ꯌꯥꯎꯕꯤꯈꯤꯕ 1, 2, 3, 4, 5, 1, 2, 3, 4, 5, ꯃꯔꯛꯇ ꯇꯠꯈꯤꯕ ꯑꯅꯤ ꯑꯅꯤ, ꯄꯨꯝꯅꯃꯛꯄꯨ ꯏꯀꯥꯏ ꯈꯨꯝꯅꯖꯔꯤ꯫ ꯑꯗꯣꯝ ꯑꯗꯣꯝꯒꯤ ꯄꯩꯁꯥ ꯐꯪꯅꯕꯒꯤ ꯅꯠꯇꯦ, ꯑꯗꯣꯝꯅ ꯇꯧꯕꯤꯔꯝꯕꯗꯨ ꯏꯟꯇꯔꯇꯦꯟꯃꯦꯟ ꯇꯧꯔꯒ ꯄ꯭ꯔꯣꯒ꯭ꯔꯥꯝꯁꯦ ꯃꯄꯨꯡ ꯐꯥꯍꯟꯕꯤꯔꯝꯕꯅꯤ ꯍꯥꯏꯅ ꯂꯧꯖꯕꯒ ꯂꯣꯏꯅꯅ, ꯌꯥꯎꯕꯤꯔꯛꯈꯤꯕ ꯄꯨꯝꯅꯃꯛ ꯈꯟꯒꯗꯧꯔꯤꯗꯤ ꯃꯤ ꯑꯅꯤ ꯈꯛꯇꯅꯤ꯫ ꯈꯜꯍꯧꯗꯕꯁꯤꯡꯁꯨ ꯃꯊꯪꯒꯤ ꯑꯃꯨꯛ ꯅꯤꯉꯣꯜ ꯈꯨꯗꯣꯜꯗ ꯁꯣꯏꯗꯅ ꯁꯔꯨꯛ ꯌꯥꯕꯤꯌꯨ꯫ ꯑꯗꯨꯒ ꯑꯩꯈꯣꯏ ꯅꯨꯡꯉꯥꯏꯅ ꯍꯣꯠꯅꯃꯤꯟꯅꯁꯤ꯫ ꯑꯗꯨꯒ ꯉꯁꯤꯒꯤꯗꯤ ꯑꯊꯣꯏ ꯑꯍꯦꯟ ꯇꯥꯟꯅꯕꯅꯤꯅ ꯃꯌꯥꯝꯅ ꯈꯜꯂꯛꯄꯗꯨꯗꯒꯤ ꯈꯟꯖꯒꯦ꯫ ꯑꯗꯨꯅꯤ ꯑꯣꯂꯦꯟ ꯉꯁꯤꯒꯤ ꯐꯥꯔꯁ ꯀꯣꯂꯔ ꯂꯧꯈꯠꯄꯤꯔꯒ ꯋꯥꯍꯪ ꯑꯣꯂꯦꯟ ꯍꯪꯕꯤꯌꯨ꯫ ꯃꯤ ꯑꯃꯅ ꯋꯥꯍꯪ ꯑꯅꯤ ꯆꯨꯝ ꯇꯥꯔꯕ ꯂꯨꯄꯥ 500 ꯂꯩꯔꯦ꯫ ꯑꯣꯀꯦ, ꯑꯣꯖꯥ ꯃꯤꯡꯒ ꯂꯩꯐꯝꯒ ꯍꯥꯏꯕꯤꯌꯨ꯫ ꯃꯦꯗꯥꯝꯂ ꯑꯣꯖꯥ? ꯁꯥꯔ, ꯇꯧꯖꯔꯛꯏꯁꯦ ꯊꯧꯕꯥꯜ ꯊꯧꯗꯦꯟ ꯀꯩꯔꯥꯝꯕꯤꯗꯒꯤ ꯕꯤꯗ꯭ꯌꯥꯔꯥꯅꯤ꯫ ꯑꯣꯀꯦ, ꯏꯆꯦ ꯕꯤꯗ꯭ꯌꯥꯔꯥꯅꯤ꯫ ꯏꯆꯦ ꯕꯤꯗ꯭ꯌꯥꯔꯥꯅꯤ, ꯀꯔꯤ ꯃꯊꯦꯜ ꯆꯥꯔꯦ ꯉꯁꯤꯗꯤ? ꯁꯥꯔ, ꯉꯁꯥꯏ ꯏꯔꯣꯟꯕ ꯆꯥꯒꯦ꯫ ꯑꯣꯀꯦ, ꯑꯗꯣ ꯏꯆꯦ ꯃꯨꯟꯅ ꯇꯥꯕꯤꯔꯣ꯫ ꯑꯩ ꯋꯥꯍꯪ ꯑꯅꯤꯈꯛꯇꯪ ꯍꯪꯖꯔꯛꯀꯦ꯫ ꯁꯥꯔ, ꯉꯝꯕ꯭ꯔꯥ ꯌꯦꯡꯖꯒꯦ ꯇꯧꯕꯅꯦ, ꯁꯥꯔ꯫ ꯍꯪꯖꯔꯛꯑꯒꯦꯀꯣ, ꯋꯥꯍꯪ ꯅꯝꯕꯔ ꯑꯍꯥꯟꯕ ꯍꯪꯖꯒꯦ꯫ ꯄꯣꯂꯣꯏꯗ ꯌꯥꯎꯕ ꯑꯣꯖꯥ ꯑꯃꯒꯤ ꯃꯃꯤꯡ ꯀꯔꯤ ꯀꯧꯕꯒꯦ? ꯄꯣꯂꯣꯏꯗ ꯌꯥꯎꯕ ꯑꯣꯖꯥ ꯑꯃꯒꯤ ꯃꯃꯤꯡ ꯀꯔꯤ ꯀꯧꯕꯒꯦ? ꯍꯧꯖꯤꯛ ꯁꯥꯟꯅꯔꯤꯕ ꯁꯦꯔꯤꯁꯁꯤꯗ꯫ ꯑꯣ, ꯍꯧꯖꯤꯛ ꯍꯧꯖꯤꯛ ꯁꯥꯟꯅꯩꯁꯦ? ꯄꯣꯂꯣꯏꯗꯅ ꯍꯥꯏꯔꯤꯕ ꯁꯥꯟꯅꯔꯤꯕ ꯁꯦꯔꯤꯁ ꯑꯁꯤꯒꯤ ꯄꯣꯂꯣꯏꯗ ꯌꯥꯎꯕ ꯑꯣꯖꯥ ꯑꯃꯒꯤ ꯃꯃꯤꯡ ꯀꯔꯤ ꯀꯧꯕꯒꯦ? ꯖꯤꯕꯣꯟ꯫ ꯍꯥ? ꯖꯤꯕꯣꯟ ꯍꯥꯏꯕ, ꯁꯥꯔ꯫ ꯖꯤꯕꯣꯟꯗꯨꯅ ꯀꯔꯝꯕ ꯇꯌꯥꯏꯗ ꯌꯥꯎꯕꯅꯣ? ꯑꯣꯖꯥ, ꯁꯥꯔ, ꯍꯧꯖꯤꯛꯀꯤ ꯏꯟꯁꯄꯦꯛꯇꯔ ꯇꯌꯥꯏ ꯍꯧꯖꯤꯛ ꯍꯧꯖꯤꯛ ꯁꯥꯟꯅꯔꯤꯕ ꯄ꯭ꯔꯥꯏꯃꯥꯔꯤꯒꯤ ꯑꯣꯖꯥ ꯑꯣꯏꯕꯗꯨ ꯅꯠꯇ꯭ꯔꯣ, ꯁꯥꯔ? ꯄꯣꯂꯣꯏꯗ ꯌꯥꯎꯕ ꯑꯣꯖꯥ ꯑꯃꯒꯤ ꯃꯃꯤꯡ ꯀꯔꯤ ꯀꯧꯕꯒꯦ? ꯍꯧꯖꯤꯛ ꯉꯁꯤꯒꯤ ꯁꯥꯟꯅꯈꯤꯕꯗꯣ, ꯁꯥꯔ, ꯍꯧꯖꯤꯛ ꯋꯥꯏꯔꯝꯒꯤꯗ꯫ ꯂꯣꯏ ꯍꯥꯏꯗꯣꯛꯑꯗꯤ ꯑꯗꯨꯗꯤ ꯂꯣꯏ ꯈꯪꯈꯤ ꯇꯥꯕꯅꯤ꯫ ꯀꯔꯤꯅꯣꯅꯦ ꯍꯩ, ꯌꯥꯔꯔꯣꯏꯅꯦ ꯍꯩ, ꯀꯔꯥꯏ ꯄ꯭ꯔꯥꯏꯃꯥꯔꯤꯒꯤ ꯑꯣꯖꯥꯅꯣ? ꯑꯗꯨ ꯄ꯭ꯔꯥꯏꯃꯥꯔꯤꯒ ꯌꯥꯎꯈꯤꯕꯅꯤꯅꯦ, ꯑꯗꯨ ꯃꯃꯤꯡ ꯂꯥꯜꯂꯤꯅꯦ ꯍꯩ, ꯀꯔꯤꯅꯣꯅꯦ ꯍꯩ, ꯏꯆꯟ ꯏꯕꯦꯝꯃ? ꯀꯔꯤꯅꯣ? ꯃꯅꯥ ꯑꯃꯗꯤ ꯄꯤꯔꯒꯦꯀꯣ, ꯑꯗꯨ ꯍꯧꯖꯤꯛꯀꯤꯗꯤ ꯑꯗꯨꯝ ꯊꯝꯃꯁꯤ꯫ ꯍꯨꯁ, ꯌꯥꯔꯦ꯫ ꯁꯣꯏꯔꯦꯅꯦ ꯍꯩ, ꯌꯥꯗ꯭ꯔꯦꯅꯦ, ꯃꯨꯛ ꯍꯥꯔꯦ, ꯀꯩꯗꯧꯔꯒꯦ? ꯃꯊꯪ ꯀꯣꯂꯔ ꯑꯃꯨꯛ ꯂꯧꯈꯠꯆꯒꯦ꯫ ꯈꯔ ꯌꯥꯡꯅ ꯇꯧꯁꯜꯂꯛꯎꯅꯦꯀꯣ, ꯗꯣꯟ ꯅꯣꯏꯕꯨ ꯅꯣꯡꯉꯥꯟꯗꯧꯔꯦꯅꯦ꯫ ꯀꯅꯥ ꯀꯅꯥꯅꯣ? ꯑꯃꯗꯤ ꯆꯨꯝꯈꯤꯗ꯭ꯔꯦ ꯍꯥꯏꯇꯥꯔꯦ, ꯍꯪꯖꯕ ꯄꯥꯎꯈꯨꯝꯗ, ꯍꯪꯖꯕ ꯀꯣꯏꯁꯟꯗ꯫ ꯄꯥꯎꯈꯨꯝꯗꯨ ꯀꯔꯤꯅꯣ ꯈꯨꯝꯗꯣꯔꯛꯀꯅꯨꯅꯦ ꯍꯩ꯫ ꯂꯥꯏꯚ ꯆꯥꯠꯇ ꯄꯥꯎꯈꯨꯝ ꯈꯨꯝꯃꯩꯗꯨ ꯐꯔꯛ ꯌꯥꯝ ꯇꯥꯏꯅꯦ ꯍꯩ꯫ ꯀꯔꯤꯅꯣꯅꯦ? ꯂꯥꯏꯚ ꯆꯥꯠꯀꯤꯅꯦ꯫ ꯍꯧꯖꯤꯛ ꯋꯥꯍꯪꯗꯣ ꯍꯪ ꯌꯥꯔꯔꯣꯏ꯫ ꯇꯝꯅꯔꯛꯑꯅꯤ ꯑꯩꯅ ꯁꯣꯏꯗꯅ꯫ ꯍꯪ ꯌꯥꯔꯣꯏꯗꯧꯔꯤ ꯀꯣꯏꯁꯟꯈꯩꯁꯦ꯫ ꯀꯣꯏꯁꯟ ꯀꯔꯤꯅꯣ ꯅꯣꯏꯅ ꯇꯧꯔꯤꯗꯨꯕꯨ? ꯁꯔꯤꯁꯃꯥ, ꯀꯩꯗꯧꯔꯦ ꯅꯪ? ꯀꯣꯏꯁꯟꯗꯣ ꯑꯟꯁꯔꯗꯣ ꯑꯗꯨꯃꯥꯏ ꯍꯥꯏꯗꯣꯔꯛꯑꯗꯤ ꯀꯔꯤꯅꯣ? ꯀꯩꯅꯣ, ꯀꯅꯥꯝ ꯈꯪꯗ꯭ꯔ ꯃꯥꯜꯂꯦꯗ꯫ ꯀꯣꯜ ꯇꯧꯔꯛꯇ꯭ꯔꯦ꯫ ꯑꯗꯨ ꯇꯧꯔꯛꯇ꯭ꯔꯗꯤ ꯑꯣꯂꯤꯅꯤꯗ ꯑꯣꯏꯅ ꯍꯪꯉꯒꯦ, ꯑꯣꯂꯤꯅꯤꯅ ꯑꯣꯏꯅ ꯈꯨꯝꯃꯣ꯫ ꯑꯩꯅ ꯑꯣꯏꯅ ꯈꯨꯝꯈ꯭ꯔꯒꯦ꯫ ꯇꯧꯔꯤꯁꯤ ꯌꯥꯗꯦ, ꯌꯥꯗ꯭ꯔꯒ ꯀꯔꯤꯅꯣ ꯍꯣꯔꯦꯟ ꯂꯥꯏꯚ ꯆꯥꯠꯇ ꯑꯣꯏꯅ ꯍꯪ ꯇꯥꯕ꯫ ꯍꯪꯉꯛꯀꯗꯧꯔꯤꯕꯅꯤ꯫ ꯎꯄꯥꯏ ꯂꯩꯇ꯭ꯔꯗꯤ ꯂꯥꯏꯚ ꯆꯥꯠꯇ ꯑꯣꯏꯅ ꯂꯥꯛ ꯇꯥꯕꯅꯤ꯫ ꯀꯣꯂꯔ ꯂꯥꯛꯇ꯭ꯔꯦ꯫ ꯀꯣꯜ ꯂꯥꯛꯍꯟꯕꯤꯔꯣ, ꯀꯣꯜ ꯂꯥꯛꯍꯟꯕꯤꯔꯣ꯫ ꯀꯔꯤꯅꯣ, ꯇꯌꯥꯏꯗ ꯀꯣꯏꯁꯟ ꯍꯪꯉꯛꯀꯦ ꯍꯥꯏꯔꯒ ꯂꯣꯏꯅ ꯀꯤꯈ꯭ꯔꯕ ꯇꯧꯔꯤꯁꯤꯅ? ꯅꯠꯇ꯭ꯔꯒꯅ ꯂꯣꯏ ꯇꯨꯝꯅꯈ꯭ꯔꯕ? ꯃꯤ 915 ꯂꯩ꯫ ꯂꯥꯏꯛꯁꯤꯅ ꯀꯔꯤꯅꯣ ꯅꯣꯏꯅ ꯇꯧꯔꯤꯁꯤꯅ? ꯂꯥꯏꯚ ꯌꯥꯎꯔꯒ ꯀꯔꯤꯒꯤꯅꯣꯕ ꯅꯣꯏꯅ ꯂꯥꯏꯛ ꯀꯩꯁꯦ 170 ꯈꯛꯇꯒ ꯅꯝꯃꯤꯁꯤꯕꯣ? ꯀꯔꯤꯅꯣꯅꯦ ꯍꯩ, ꯂꯥꯏꯛ ꯅꯝꯗꯕꯉꯩ ꯌꯥꯔꯣ ꯂꯣꯏ ꯊꯨꯡꯖꯅꯤꯀꯣ꯫ ꯀꯔꯤꯅꯣ, ꯂꯥꯏꯛ ꯅꯝꯕꯉꯩꯗꯤ ꯌꯥꯔꯣꯡ ꯊꯨꯡꯉꯅꯨ, ꯂꯥꯏꯛ ꯅꯝꯗꯕꯉꯩ ꯌꯥꯔꯣꯡ ꯊꯨꯡꯉꯨ ꯍꯥꯏꯔꯗꯤ ꯍꯧꯖꯤꯛ ꯀꯤꯠ ꯀꯤꯠ ꯅꯝꯅꯔꯛꯀꯅꯤꯅ ꯍꯩ꯫ ꯍꯜꯂꯣ, ꯃꯤꯡ ꯍꯥꯏꯕꯤꯌꯨ꯫ ꯃꯤꯡ ꯅꯤꯉꯣꯝꯕꯝ ꯅꯅꯥꯎ ꯀꯧꯋꯦ, ꯁꯥꯔ꯫ ꯃꯦꯗꯥꯝ, ꯀꯣꯏꯁꯟ ꯑꯃ ꯑꯅꯤ ꯍꯪꯖꯔꯛꯀꯦ꯫ ꯃꯦꯗꯥꯝ, ꯂꯩꯐꯝꯁꯦ ꯀꯥꯏꯗꯩ ꯑꯣꯏꯗꯣꯏꯅꯣ? ꯍꯥ? ꯂꯩꯐꯝ ꯀꯔꯤ? ꯆꯤꯡꯗꯥ ꯃꯃꯥꯡ ꯂꯩꯀꯥꯏꯗꯒꯤ꯫ ꯁꯤꯗꯤ ꯑꯅꯛꯄꯅꯤꯅ꯫ ꯍꯪꯁꯤ꯫ ꯃꯊꯪ ꯍꯧꯖꯤꯛꯀꯤꯗ ꯅꯠꯇꯕ ꯑꯃ ꯍꯪꯕꯤꯌꯨ꯫ ꯋꯥꯍꯪ ꯑꯃ ꯍꯪꯖꯔꯛꯀꯦ꯫ ꯍꯧꯖꯤꯛ ꯁꯥꯟꯅꯔꯤꯕ ꯇꯥꯡꯀꯛ ꯏꯟꯁꯄꯦꯛꯇꯔ ꯇꯌꯥꯏꯒꯤ ꯃꯔꯛꯇꯒꯤ ꯑꯗꯨꯝ ꯍꯪꯖꯔꯛꯀꯦ꯫ ꯋꯥꯛꯁꯣꯞ ꯇꯧꯕ ꯅꯨꯄꯥ ꯑꯃ ꯌꯥꯎꯏ, ꯃꯃꯤꯡ ꯀꯔꯤ ꯀꯧꯕꯒꯦ? ꯃꯦꯗꯥꯝ, ꯑꯃꯨꯛꯇꯪ ꯍꯟꯖꯔꯛꯀꯦꯀꯣ꯫ ꯋꯥꯛꯁꯣꯞ ꯇꯧꯕ ꯅꯨꯄꯥ ꯑꯃ ꯌꯥꯎꯏ, ꯃꯃꯤꯡ ꯀꯔꯤ ꯀꯧꯕꯒꯦ? ꯏꯕꯣꯝꯆꯥ꯫ ꯆꯨꯝꯃꯤ꯫ ꯃꯤꯆꯨꯛꯇꯤ ꯈꯤꯇꯪ ꯈꯣꯡꯉꯨꯅꯦ ꯑꯃꯨꯛ꯫ ꯀꯩꯅꯣ, ꯌꯥꯝ ꯆꯨꯝꯃꯤꯅꯦ ꯁꯤꯗꯤ꯫ ꯑꯁ, ꯑꯃꯈꯛꯇꯪ ꯉꯥꯏꯔꯦ꯫ ꯑꯃꯈꯛꯇꯪ ꯉꯥꯏꯔꯦꯀꯣ꯫ ꯑꯗꯨꯗꯤ ꯊꯨꯖꯜꯂꯣ, ꯊꯨꯖꯜꯂꯣ꯫ ꯑꯃꯒ ꯍꯪꯉꯒꯦꯀꯣ꯫ ꯁ꯭ꯋꯤꯇꯤ ꯐꯥꯈꯤꯕ ꯃꯤꯑꯣꯏ ꯑꯗꯨꯒꯤ ꯃꯃꯤꯡ ꯀꯔꯤ ꯀꯧꯕꯒꯦ? ꯁ꯭ꯋꯤꯇꯤ ꯐꯥꯈꯤꯕꯗꯣ? ꯑꯅꯤꯅꯦ꯫ ꯃꯤꯑꯣꯏ ꯑꯗꯨꯒꯤ ꯃꯤꯑꯣꯏ ꯑꯅꯤ ꯑꯗꯨꯒꯤ ꯃꯃꯤꯡ ꯀꯔꯤ ꯀꯧꯕꯒꯦ? ꯁ꯭ꯋꯤꯇꯤ ꯐꯥꯈꯤꯕꯁꯤ ꯃꯤꯑꯣꯏ ꯑꯅꯤꯅꯅꯤ, ꯃꯃꯤꯡ ꯀꯔꯤ ꯀꯔꯤ ꯀꯧꯕꯒꯦ? ꯑꯩ ꯅꯤꯡꯁꯤꯡꯉꯛꯀꯦꯕ, ꯁꯥꯔ꯫ ꯕꯤꯄꯤꯟꯒ ꯑꯔꯨꯟꯒ꯫ ꯁꯦꯡꯉꯦ꯫ ꯀꯗꯥꯏꯗꯒꯤ ꯍꯥꯡꯗꯣꯛꯑꯒ ꯊꯤꯔꯤꯅꯣꯅꯦ? ꯁꯦꯡꯉꯦ, ꯁꯥꯔ꯫ Thank you, thank you. ꯌꯥꯝ ꯆꯨꯝꯅ ꯐꯔꯦ, ꯍꯌꯦꯡ ꯖꯤꯄꯦꯗꯨ ꯄꯤꯕꯤꯔꯣ, ꯂꯨꯄꯥ 500 ꯑꯩꯈꯣꯏꯗꯤ ꯄꯤꯕꯤꯔꯅꯤ ꯃꯌꯥꯝ꯫ ꯈꯨꯕꯥꯛ ꯍꯧꯅ ꯈꯨꯕꯤꯁꯤ ꯃꯌꯥꯝ ꯄꯨꯝꯅꯃꯛ꯫ ꯅꯤꯉꯣꯝꯕꯝ ꯅꯅꯥꯎ ꯃꯦꯗꯥꯝ, ꯈꯣꯡꯖꯣꯝ ꯆꯤꯡꯊꯥꯝꯗꯒꯤ ꯋꯤꯟꯅꯔ ꯑꯣꯏꯈ꯭ꯔꯦ꯫ Thank you madam, ꯌꯥꯝ ꯏꯟꯁꯄꯦꯛꯇꯔ ꯇꯌꯥꯏꯕꯨ ꯊꯋꯥꯏ ꯌꯥꯎꯅ ꯇꯥꯕꯤꯕ ꯊꯥꯒꯠꯆꯔꯤ꯫ Thank you. ꯑꯅꯤꯁꯨꯕ ꯂꯧꯈꯠꯂꯛꯑꯒꯦ꯫ ꯑꯅꯤꯁꯨꯕ ꯀꯣꯂꯔ ꯑꯃꯨꯛ ꯂꯧꯈꯠꯆꯔꯒꯦ꯫ ACPMꯅꯤ, DGP ꯅꯠꯇꯦꯍꯦ꯫ ꯏꯔꯥꯟ ꯇꯨꯔꯥꯟ꯫ ꯃꯊꯪꯒꯤ ꯀꯣꯂꯔ ꯑꯃ ꯂꯥꯛꯄꯅ ꯉꯥꯏꯔꯤꯁꯤꯅ, ꯑꯗꯨꯒ ꯈꯨꯕꯥꯛ ꯍꯧꯅ ꯑꯗꯨ ꯈꯨꯃꯤꯟꯅꯁꯤ꯫ ꯇꯌꯥꯏ ꯌꯥꯝꯅ ꯐꯖꯅ ꯃꯨꯟꯅ ꯇꯥꯕꯤꯔꯝꯕ ꯍꯥꯏꯇꯥꯔꯦ꯫ ꯁꯤꯅꯤ ꯅꯨꯡꯉꯥꯏꯇ꯭ꯔꯗꯣ? ꯁꯨꯝ ꯉꯥꯏꯍꯥꯛ ꯅꯨꯡꯉꯥꯏꯁꯦꯅ ꯃꯌꯥꯝ ꯇꯧꯕꯩ ꯋꯥꯅꯤꯗ꯫ ꯃꯌꯥꯝ ꯈꯪꯗ ꯈꯪꯗ꯭ꯔꯗꯤ ꯑꯗꯨꯝ ꯂꯥꯏꯚ ꯆꯥꯠꯇ ꯂꯩꯕꯤꯔꯤꯕꯁꯤꯡꯁꯨ ꯑꯗꯨꯝ ꯈꯨꯝꯕ ꯌꯥꯕꯩ ꯇꯥꯟꯖꯥꯗꯣ ꯑꯗꯨꯝ ꯄꯤꯖꯔꯛꯀꯅꯤ ꯍꯥꯏꯖꯔꯤꯕ꯫ ꯑꯗꯨꯝ ꯇꯥꯟꯖꯥꯗꯨꯗ ꯑꯗꯨꯝ ꯈꯨꯝꯕ ꯌꯥꯏ, ꯀꯩꯁꯨ ꯀꯥꯏꯗꯦ꯫ ꯉꯁꯥꯏ ꯑꯗꯨꯝ ꯈꯨꯝꯕꯤꯈꯤꯕꯁꯤꯡꯗꯨꯁꯨ ꯑꯗꯨꯝ ꯈꯨꯝꯕꯤꯕ ꯌꯥꯏ ꯍꯥꯏꯕ ꯇꯥꯏ꯫ ꯌꯥꯝ ꯁꯦꯡꯅ ꯍꯥꯏꯇꯥꯔꯕꯗꯤ, ꯇꯁꯦꯡꯅ ꯍꯥꯏꯇꯥꯔꯕꯗꯤ ꯑꯗꯨꯝ ꯃꯊꯪ ꯀꯣꯜꯁꯤ ꯀꯩꯅꯣ ꯋꯥꯍꯪꯅꯦ ꯍꯥꯏꯔꯗꯤ ꯈꯨꯝꯕ ꯀꯤꯕ꯭ꯔꯥ ꯀꯩꯅꯣ ꯈꯪꯗꯦ꯫ ꯍꯨꯏ ꯐꯨꯔꯨꯅꯤꯁꯦ ꯉꯁꯤ ꯃꯄꯥꯟꯗ꯫ ꯍꯨꯏꯅꯦꯅ ꯁꯤꯗ ꯀꯩꯗꯧꯔꯤꯅꯣ ꯈꯪꯗꯦꯅꯦ꯫ ꯄꯪꯈꯣꯡꯗ ꯈꯣꯡꯉꯤ꯫ ꯚꯨꯠ ꯎꯔꯤꯕ꯭ꯔꯥ ꯀꯩꯅꯣ ꯈꯪꯗꯦ꯫ ꯎ ꯇꯧꯔꯤ ꯀꯔꯤꯅꯣ ꯈꯪꯗꯦꯅꯦ꯫ ꯁꯨꯃꯥꯏꯅ ꯇꯧꯔꯁꯤ꯫ ꯁꯤ ꯂꯥꯛꯇ꯭ꯔꯃꯤꯅ ꯆꯥꯠꯇ ꯈꯨꯗꯣꯡꯆꯥꯕ ꯑꯃꯇꯪ ꯄꯤꯊꯣꯛꯑꯁꯤ꯫ ꯌꯦꯁ, ꯂꯥꯏꯚ ꯆꯥꯠꯇ ꯈꯨꯗꯣꯡꯆꯥꯕ ꯄꯤꯔꯛꯄ ꯇꯥꯔꯦ, ꯀꯣꯜ ꯂꯥꯛꯇ꯭ꯔꯕꯅꯤꯅ꯫ ꯂꯥꯏꯚ ꯆꯥꯠꯇ꯫ ꯂꯥꯏꯚ ꯆꯥꯠꯇ ꯍꯪꯕ ꯌꯥꯕ ꯁꯤ, ꯂꯥꯏꯚ ꯆꯥꯠꯀꯤꯁꯨ, ꯑꯁ, ꯑꯗꯨ ꯂꯨꯗꯤ ꯂꯨꯏꯌꯦ꯫ ꯂꯥꯏꯚ ꯆꯥꯠꯀꯤꯁꯦ ꯍꯪꯉꯨꯔꯒꯅꯦ, ꯃꯤꯗꯨꯅ ꯑꯅꯤꯔꯛ ꯈꯨꯝꯃꯗꯤ ꯐꯕ, ꯑꯅꯤꯔꯛ ꯈꯨꯝꯃꯛꯇ ꯇꯥꯔꯕꯗꯤ ꯐꯔꯛ ꯇꯥꯗꯣꯔꯤꯕꯅꯤꯅꯦ ꯇꯧꯗꯣꯔꯤꯕꯁꯦ꯫ ꯑꯃꯈꯛꯇꯪ ꯑꯣꯏꯕ ꯍꯥꯏꯔꯁꯤ꯫ ꯑꯃꯇꯪ ꯑꯣꯏꯕꯗꯨꯗꯤ ꯐꯔꯛ ꯇꯥꯗꯣꯔꯤꯕꯅꯤ꯫ ꯂꯥꯏꯚ ꯆꯥꯠꯇꯨ ꯈꯨꯗꯣꯡꯆꯥꯕ ꯄꯤꯖꯔꯛꯀꯦ, ꯌꯥꯝ ꯊꯨꯅ ꯃꯌꯥꯝꯅ ꯌꯥꯡꯅ ꯏꯕꯤꯔꯣ꯫ ꯑꯗꯨ ꯈ꯭ꯋꯥꯏꯗꯒꯤ ꯌꯥꯡꯅ ꯏꯔꯛꯄꯗꯨꯗ ꯈꯨꯗꯣꯡꯆꯥꯕꯗꯨ ꯄꯤꯖꯒꯦ ꯍꯥꯏꯖꯔꯤꯕ꯫ ꯍꯪꯖꯔꯛꯀꯗꯣꯏꯕ ꯋꯥꯍꯪꯁꯤ ꯁꯨꯝꯗꯧꯗꯅ ꯃꯌꯥꯝꯅ ꯄꯨꯂꯞ ꯑꯃꯨꯛꯇꯗ ꯏꯕꯤꯔꯣ꯫ ꯑꯗꯨꯒ ꯏꯕꯤꯔꯛꯀꯗꯣꯔꯤꯕ ꯋꯥꯍꯪꯁꯦ ꯑꯁꯤꯅꯤ꯫ ꯃꯌꯥꯝꯅ ꯏꯕꯤꯔꯛꯀꯗꯣꯔꯤꯕꯁꯤ ꯇꯁꯦꯡꯅ ꯍꯥꯏꯔꯕ ꯀꯥꯟꯗ ꯋꯥꯍꯪ ꯂꯥꯛꯇꯣꯔꯕ? ꯋꯥꯍꯪꯁꯤ ꯌꯥꯝꯅ ꯇꯞꯅ ꯇꯞꯅ ꯂꯥꯛꯏ꯫ ꯍꯜꯂꯣ꯫ ꯍꯜꯂꯣ꯫ ꯃꯤꯡ ꯍꯥꯏꯕꯤꯌꯨ꯫ ꯊꯥꯡꯒꯕꯣꯛꯇꯒꯤ ꯊꯣꯛꯆꯣꯝ ꯏꯃꯥ ꯀꯩꯅꯥꯁꯅꯥꯅꯤ꯫ Thank you, ꯏꯃꯥ꯫ ꯊꯥꯒꯠꯆꯔꯤ꯫ ꯏꯃꯥ, ꯋꯥꯍꯪ ꯍꯪꯖꯔꯛꯀꯦ, ꯄꯥꯎꯈꯨꯝ ꯄꯤꯕꯤꯌꯨ꯫ ꯍꯪꯖꯔꯛꯑꯒꯦꯀꯣ, ꯏꯃꯥ꯫ ꯍꯪꯉꯨ, ꯍꯪꯉꯨ꯫ ꯕꯥꯔꯗꯦ ꯌꯥꯎꯕ ꯂꯥꯛꯄ ꯄꯤꯡꯀꯤꯒꯤ ꯃꯃꯥꯟꯅꯕ ꯑꯗꯨꯒꯤ ꯃꯃꯤꯡ ꯀꯔꯤ ꯀꯧꯕꯒꯦ? ꯀꯤꯗꯅꯦꯄꯔ ꯐꯨꯔꯝꯕ꯫ ꯀꯤꯗꯅꯦꯄꯔꯅ ꯐꯨꯔꯝꯕꯗꯣ꯫ ꯕꯥꯔꯗꯦ ꯌꯥꯎꯕ ꯂꯥꯛꯄ ꯄꯤꯡꯀꯤꯒꯤ ꯃꯃꯥꯟꯅꯕ ꯑꯗꯨꯒꯤ ꯃꯃꯤꯡ ꯀꯔꯤ ꯀꯧꯕꯒꯦ? ꯀꯤꯗꯅꯦꯄꯔꯅ ꯐꯨꯔꯝꯕꯗꯣ꯫ ꯁꯤꯀꯣꯁꯅꯥ ꯍꯥꯏꯕ ꯂꯩ꯫ ꯂꯥꯜꯂꯤ꯫ Thank you. ꯁꯤꯗꯤ ꯀꯔꯝꯍꯥꯏꯅ ꯇꯧꯗꯣꯔꯤ? ꯉꯁꯥꯏꯗꯣ ꯂꯥꯏꯚ ꯆꯥꯠꯇ ꯂꯥꯛꯆꯔꯒꯦ꯫ ꯃꯌꯥꯝ ꯂꯥꯏꯚ ꯆꯥꯠꯇ ꯂꯩꯕꯤꯔꯤꯕꯁꯤꯡꯅ ꯋꯥꯍꯪ ꯍꯪꯕꯤꯔꯣ꯫ ꯖꯨꯔꯥ ꯑꯍꯨꯝꯈꯛꯀꯤ ꯋꯥꯍꯪ ꯑꯃꯈꯛ ꯂꯥꯛꯆꯒꯦ꯫ ꯋꯥꯍꯪꯁꯤ ꯈꯨꯝꯕ ꯃꯇꯝꯗ ꯑꯗꯣꯝꯅ ꯏꯕ ꯀꯥꯟꯗ ꯌꯥꯡꯅ ꯏꯕꯤꯔꯛꯁꯤ꯫ ꯏꯔꯛꯀꯗꯣꯏꯁꯤ ꯀꯔꯤꯅꯣ ꯍꯥꯏ ꯀꯥꯟꯗ, ꯑꯗꯣꯝꯒꯤ ꯈꯨꯠ ꯁꯥ ꯁꯤꯡꯅ ꯂꯩꯕꯤꯔꯣ꯫ ꯃꯤ ꯑꯃ, ꯑꯅꯤ, ꯑꯍꯨꯝꯒꯤ ꯃꯃꯤꯡꯅꯤ ꯏꯔꯛꯀꯗꯣꯏꯁꯤ꯫ ꯑꯗꯨꯅ ꯏꯔꯛꯀꯗꯧꯔꯤꯕ ꯃꯃꯤꯡꯁꯤ ꯌꯥꯝ ꯀꯥꯔꯟ ꯌꯥꯝ ꯇꯥꯔꯦ꯫ ꯑꯇꯩ ꯑꯩꯈꯣꯏꯅ ꯍꯪꯖꯔꯤꯕ ꯋꯥꯍꯪꯁꯤ ꯀꯩꯅꯣꯗ ꯈꯨꯝꯗꯅ ꯂꯥꯏꯚ ꯆꯥꯠꯇ ꯑꯣꯏꯅ ꯂꯣꯏ ꯈꯨꯝꯗꯣꯔꯦ꯫ ꯑꯗꯨꯃꯥꯏꯅ ꯂꯣꯏ ꯈꯨꯝꯇꯣꯛꯑꯗꯤ ꯃꯨꯛ ꯂꯣꯏ ꯍꯥꯔꯦꯅꯦꯀꯣ꯫ ꯑꯗꯣ ꯂꯣꯏ ꯈꯨꯝꯇꯣꯛꯑꯗꯤ ꯌꯥꯔꯣꯏ, ꯐꯔꯦ꯫ ꯑꯗꯣ ꯈꯨꯝꯃꯛꯏꯁꯤꯡꯗꯨꯗꯤ ꯑꯩꯈꯣꯏ ꯑꯗꯣꯝꯒꯤꯗꯤ ꯃꯅꯥ ꯂꯩꯇꯦ꯫ ꯑꯪꯀ ꯂꯩꯇꯦꯕ꯫ ꯑꯪꯀ ꯂꯩꯇꯦꯕ꯫ ꯑꯗꯣꯝ ꯈꯨꯝꯗꯣꯔꯛꯑꯗꯤ ꯄꯣꯠꯇꯨ ꯁꯣꯝꯗ ꯐꯦꯜ ꯑꯣꯏꯔꯦꯕ꯫ ꯑꯗꯨ ꯌꯥꯔꯒꯗꯤ ꯂꯥꯏꯚ ꯆꯥꯠꯇ ꯍꯪꯕꯤꯔꯛꯄꯁꯤꯡꯒꯤꯗꯃꯛ ꯈꯨꯝꯕꯤꯌꯨ꯫ ꯈꯨꯝꯖꯔꯛꯀꯗꯣꯏꯕ ꯋꯥꯍꯪꯁꯤꯅꯤ꯫ ꯙ꯭ꯔꯨꯕꯒꯤ ꯏꯇꯣ ꯍꯥꯏꯇꯥꯔꯦ, ꯙ꯭ꯔꯨꯕꯒꯤ ꯃꯃꯥꯟꯅꯕꯁꯤ ꯏꯇꯣ ꯑꯣꯏꯌꯦꯕ꯫ ꯙ꯭ꯔꯨꯕꯒꯤ ꯃꯃꯥꯟꯅꯕ ꯏꯇꯣ ꯑꯣꯏ, ꯑꯃꯔꯒꯤ ꯃꯃꯥꯟꯅꯕ ꯀꯅꯥꯅꯣ? ꯂꯣꯏꯅꯅ ꯕꯨꯕꯣꯟꯒꯤ ꯃꯃꯥꯟꯅꯕ ꯀꯅꯥꯅꯣ? ꯃꯃꯤꯡꯗꯨ ꯌꯥꯡꯅ ꯏꯕꯤꯌꯨ꯫ ꯐꯥꯔꯁ ꯐꯤꯡꯒꯔ ꯐꯥꯔꯁ ꯑꯗꯨꯗ ꯂꯨꯄꯥ 500 ꯂꯩꯖꯔꯦ꯫ ꯙ꯭ꯔꯨꯕꯒꯤ ꯃꯃꯥꯟꯅꯕ ꯏꯇꯣꯅꯤ, ꯕꯨꯕꯣꯟꯒꯤ ꯀꯅꯥꯅꯣ? ꯑꯃꯔꯒꯤ ꯀꯅꯥꯅꯣ? ꯄꯨꯂꯞ ꯑꯃꯨꯛꯇꯗꯤ ꯏꯕꯤꯌꯨ꯫ ꯐꯥꯔꯁ ꯐꯤꯡꯒꯔ ꯐꯥꯔꯁ꯫ ꯂꯨꯄꯥ 500꯫ ꯇꯥꯅꯥ ꯅꯥ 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 ꯅꯥ, ꯑꯃꯤꯅꯥ ꯕꯣꯂꯦ, ꯑꯃꯤꯅꯥ ꯕꯣꯂꯦ꯫ ꯃꯊꯪ ꯉꯥꯏꯖꯔꯤ, ꯉꯥꯏꯖꯔꯤ, ꯉꯥꯏꯖꯔꯤ꯫ ꯃꯌꯥꯝ ꯏꯕꯤꯌꯨ, ꯏꯕꯤꯌꯨ, ꯏꯕꯤꯌꯨ꯫ ꯉꯁꯥꯏ ꯌꯥꯝ ꯌꯥꯡꯅ ꯏꯕꯤꯕꯁꯤꯡꯗꯣ ꯑꯝꯇ ꯈꯨꯝꯕꯤꯔꯣ꯫ ꯌꯦꯁ, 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 ꯀꯅꯥꯅꯣ ꯑꯝꯇ ꯏꯕꯤꯔꯣ꯫ ꯌꯥꯝ ꯂꯥꯏꯕꯅꯤꯍꯦ꯫ ꯌꯥꯝ ꯂꯥꯏꯕꯅꯤ, ꯌꯥꯝ ꯂꯥꯏꯕꯅꯤ꯫ ꯑꯩꯗꯤ ꯈꯪꯉꯤ꯫ ꯀꯔꯤꯅꯣ? ꯑꯗꯨ ꯈꯪꯗ꯭ꯔꯗꯤ ꯀꯔꯤꯅꯣꯅꯦ? ꯑꯩꯗꯤ ꯈꯪꯉꯤ ꯍꯥꯏꯗꯣꯛꯑꯣꯏ꯫ ꯔꯥꯃꯦꯟꯗ꯭ꯔꯗꯤ ꯆꯨꯝꯃꯦ ꯄꯨꯔꯥ꯫ ꯀꯔꯥꯏꯗꯅꯣ ꯔꯥꯃꯦꯟꯗ꯭ꯔ ꯍꯥꯏꯔꯤꯁꯤꯕꯣ? ꯙ꯭ꯔꯨꯕꯒꯤ ꯃꯃꯥꯟꯅꯕꯗꯤ ꯏꯇꯣ ꯑꯣꯏꯔꯦꯀꯣ꯫ ꯀꯔꯤꯅꯣ? ꯑꯗꯨ ꯑꯣꯏꯇꯥꯔꯗꯤ ꯚꯨꯕꯣꯟꯒꯤꯗꯤ ꯀꯅꯥꯅꯣꯅꯦ? ꯑꯗꯨꯒ ꯑꯃꯔꯒꯤꯅ ꯀꯅꯥꯅꯣ? ꯑꯝꯇ ꯈꯨꯝꯕꯤꯌꯨ, ꯂꯨꯄꯥ 500 ꯂꯩꯖꯔꯨꯅꯨ꯫ ꯀꯔꯤꯝ ꯈꯨꯝ ꯉꯝꯗ꯭ꯔꯦꯅꯦ ꯀꯅꯥꯝꯇ꯫ ꯑꯃꯃꯝ ꯈꯨꯝ ꯂꯩꯔꯕꯗꯤ ꯌꯥꯗꯦ꯫ ꯑꯃꯃꯝ ꯈꯨꯝꯕꯗꯤ ꯌꯥꯔꯣꯏꯌꯦ, ꯍꯪꯉꯤꯗꯣ ꯋꯥꯍꯪ ꯑꯅꯤꯅꯤ꯫ ꯑꯃꯔꯅ ꯈꯨꯝꯖꯤꯜꯂꯛꯑꯗꯤ ꯇꯣꯛꯑꯦ꯫ ꯔꯥꯃꯦꯟꯗ꯭ꯔꯗꯨꯃ ꯁꯨꯡꯆꯨꯝ ꯆꯨꯝꯗ꯭ꯔꯦ꯫ ꯂꯥꯟꯕ ꯂꯥꯟꯕ ꯌꯥꯝ ꯌꯥꯎꯔꯤ꯫ ꯉꯥꯏꯈꯣ, ꯈꯨꯝꯗꯦ, ꯑꯗꯨ ꯂꯥꯜꯂꯦ꯫ ꯑꯣ, ꯉꯥꯏꯈꯣ, ꯍꯦꯟꯗꯤ ꯂꯥꯏꯁ꯭ꯔꯝ, ꯅꯥꯎꯕ ꯑꯃꯔꯒꯤ ꯒꯧꯔꯣ ꯚꯨꯕꯣꯟ꯫ ꯆꯨꯝꯃꯦ꯫ ꯍꯦꯟꯗꯤ ꯂꯥꯏꯁ꯭ꯔꯝ, ꯃꯌꯥꯝ ꯈꯨꯕꯥꯛ ꯍꯧꯅ ꯈꯨꯕꯤꯁꯤ, ꯄ꯭ꯂꯤꯖ꯫ ꯆꯨꯝꯈ꯭ꯔꯦ꯫ ꯏꯌꯥꯝꯕ ꯍꯦꯟꯗꯤ ꯂꯥꯏꯁ꯭ꯔꯝꯀ ꯖꯣꯏ ꯍꯣ꯫ ꯁꯔꯗꯥꯔ ꯀꯤ ꯖꯩ ꯍꯣ꯫ ꯌꯥꯝ ꯆꯨꯝꯅ ꯍꯦꯟꯗꯤ ꯂꯥꯏꯁ꯭ꯔꯝꯒꯤ ꯃꯃꯥꯡꯗ ꯈꯨꯝꯕꯤꯔꯛꯄꯅꯤ, ꯆꯤꯡꯈꯠꯂꯣ꯫ ꯑꯣ, ꯁꯨꯅꯤꯇꯤ ꯕꯦꯂꯥ ꯂꯥꯏꯃꯌꯨꯝꯅ ꯈꯨꯝꯕꯤꯔꯛꯄꯅꯤ, ꯅꯅꯥꯎꯅ ꯍꯥꯏꯔꯛꯄꯅꯤ꯫ ꯅꯅꯥꯎꯗꯤ ꯅꯠꯇꯦ, ꯅꯥꯎꯕ ꯍꯥꯏꯗꯧꯅꯤꯅꯦ꯫ ꯑꯣꯟꯊꯣꯛꯅ ꯋꯥꯠ ꯑꯅꯤꯗꯅꯤꯅꯦ꯫ ꯅꯃꯤꯠꯇꯨꯗ ꯁꯦꯞꯄꯝꯗ꯭ꯔꯗꯤ ꯅꯪ ꯇꯣꯝꯕꯅꯤꯀꯣ ꯅꯪ꯫ Thank you, thank you. ꯃꯈꯥ ꯇꯥꯔꯛꯄꯁꯤꯗꯤ꯫ ꯍꯦꯟꯗꯤ ꯂꯥꯏꯁ꯭ꯔꯝ, ꯍꯌꯦꯡ ꯖꯤꯄꯦ ꯄꯤꯁꯟꯕꯤꯔꯣ ꯂꯨꯄꯥ 500ꯒꯤꯗꯃꯛ꯫ ꯏꯟꯁꯄꯦꯛꯇꯔ ꯇꯌꯥꯏꯒꯤ ꯃꯥꯏꯀꯩꯗꯒꯤ ꯇꯝꯖꯔꯛꯄ꯫ ꯀꯔꯤꯅꯣ ꯉꯁꯤ ꯑꯣꯖꯥ ꯖꯌꯟꯇꯁꯤꯅ ꯀꯔꯥꯏ ꯆꯠꯈ꯭ꯔꯕꯅꯣꯅꯦ? ꯊꯋꯥꯏ ꯌꯥꯎꯒꯟꯈ꯭ꯔꯕ ꯄꯥꯕꯨꯡꯁꯤꯅ ꯀꯥꯏꯗ ꯃꯥꯡꯈ꯭ꯔꯕꯅꯣ ꯈꯪꯗ꯭ꯔꯦꯅꯦ꯫ ꯋꯥꯍꯪ ꯍꯪꯕ ꯅꯨꯃꯤꯠꯁꯤꯗ ꯂꯩꯔꯝꯗ꯭ꯔꯤꯁꯤꯕꯨ ꯀꯗꯥꯏ ꯆꯠꯈ꯭ꯔꯕꯅꯣ ꯇꯧꯔꯤꯁꯤꯕꯣ? ꯈꯪꯗꯦꯅꯦ, ꯀꯗꯥꯏ ꯆꯠꯈ꯭ꯔꯤꯅꯣ ꯃꯥꯅ ꯇꯧꯔꯤꯁꯤꯕꯣ? ꯄꯥꯕꯨꯡ꯫ ꯄꯥꯕꯨꯡ ꯌꯥꯎꯗꯗꯅ ꯏꯍꯥꯡ ꯍꯥꯡꯉꯤꯅꯦ ꯂꯥꯏꯚ ꯆꯥꯠꯁꯦ꯫ ꯑꯩꯈꯣꯏ ꯄꯥꯕꯨꯡ꯫ ꯀꯔꯤꯅꯣ ꯑꯩꯈꯣꯏ ꯄꯥꯕꯨꯡꯁꯤꯅ ꯉꯁꯤ ꯂꯩꯔꯝꯗ꯭ꯔꯤꯁꯤꯕꯣ? ꯉꯁꯤꯒꯤ ꯊꯧꯔꯝ ꯑꯁꯤꯒꯤ ꯗꯣꯅꯔꯁꯤꯡ ꯍꯥꯏꯕ ꯇꯥꯔꯦ, ꯀꯨꯃꯥꯔꯤ ꯊꯥꯡꯁꯥꯕꯝ ꯂꯨꯄꯥ 1000, ꯖꯌꯟꯇ ꯀꯨꯃꯥꯔ ꯂꯨꯄꯥ 1000, ꯂꯂꯤꯇꯥ ꯅꯥꯃꯩꯔꯥꯛꯄꯝ ꯂꯨꯄꯥ 500, ꯍꯔꯤꯄ꯭ꯔꯤꯌꯥ ꯆꯅꯨ ꯂꯨꯄꯥ 500꯫ ꯆꯤꯊꯕ ꯌꯥꯎꯔꯁꯨ ꯍꯌꯦꯡ ꯄꯨꯂꯞ ꯂꯥꯎꯊꯣꯛꯆꯒꯦꯀꯣ꯫ ꯍꯧꯖꯤꯛꯇꯤ ꯀꯣꯛ ꯃꯩ ꯈꯔ ꯉꯥꯎꯔꯤꯅꯦ ꯑꯩ꯫ ꯑꯗꯣ ꯂꯣꯏꯁꯤꯜꯂꯛꯄꯁꯤꯗꯤ ꯁꯥꯔ, ꯑꯗꯨ ꯀꯃꯥꯏꯅ ꯇꯧꯁꯤꯒꯦ ꯁꯤꯗꯤ? ꯈꯪꯗꯦ꯫ ꯀꯣꯜꯁꯨ ꯂꯥꯛꯈꯤꯗ꯭ꯔꯕꯅꯤꯅ꯫ ꯋꯥꯍꯪ ꯍꯪꯒꯦ ꯍꯥꯏꯔꯨꯕꯗ ꯌꯥꯗ꯭ꯔꯕꯅꯤꯅ ꯎꯄꯥꯏ ꯂꯩꯇꯦ ꯍꯥꯏꯕ ꯇꯥꯏ꯫ ꯇꯁꯦꯡꯅ ꯍꯥꯏꯔꯕꯗꯤ ꯋꯤꯅꯔꯁꯤ ꯑꯝꯇ ꯂꯩꯇ꯭ꯔꯦꯕ꯫ ꯍꯧꯖꯤꯛꯀꯤꯗꯨꯕꯨꯗꯤ ꯑꯗꯨꯝ ꯈꯪꯖꯔꯦꯀꯣ꯫ ꯁꯥꯔ, ꯑꯩ ꯂꯩꯖꯩ ꯍꯥꯏꯔꯛꯏꯅꯦ ꯄꯥꯕꯨꯡꯁꯦ꯫ ꯀꯔꯤꯅꯣ? ꯄꯥꯕꯨꯡ, ꯀꯗꯥꯏꯗꯅꯣ ꯄꯥꯕꯨꯡꯅ ꯉꯁꯥꯏꯗꯒꯤ ꯂꯩꯔꯨꯔꯤꯁꯤꯕꯣ? ꯄꯥꯕꯨꯡ, ꯄꯥꯕꯨꯡ ꯂꯩꯔꯝꯃꯤ꯫ ꯗꯥꯊꯣꯏ, ꯑꯩꯒꯤ ꯀꯤꯗꯅꯤꯁꯤ ꯌꯥꯗ꯭ꯔꯦ, ꯗꯥꯊꯣꯏ꯫ ꯀꯔꯤꯅꯣꯅꯦ? ꯁ꯭ꯀ꯭ꯔꯤꯟꯗ ꯎꯔꯗꯤ ꯌꯥꯝ ꯅꯨꯡꯉꯥꯏꯅꯤ ꯍꯥꯏꯔꯤꯌꯦ꯫ ꯁ꯭ꯀ꯭ꯔꯤꯟꯗ ꯎꯕꯗꯨ ꯌꯥꯔꯔꯣꯏ꯫ ꯀꯔꯤꯅꯣꯗ ꯃꯥꯏ ꯇꯥꯍꯧꯗ꯭ꯔꯦꯅꯦ ꯍꯩ꯫ ꯍꯥꯟꯅꯩ ꯀꯨꯆꯨꯗ ꯂꯩꯔꯤꯅꯦꯍꯦ꯫ ꯀꯔꯤꯅꯣ? ꯑꯗꯨ ꯀꯝꯗꯧꯕ? ꯑꯗꯨꯗꯤ ꯈꯪꯗ꯭ꯔꯤꯅꯦ ꯑꯩꯗꯤ꯫ ꯋꯥꯍꯪꯁꯦ ꯀꯣꯜꯗꯁꯨ ꯂꯥꯛꯇ꯭ꯔꯕꯅꯤꯅ ꯀꯩꯅꯣꯗ ꯈꯨꯝ ꯇꯥꯔꯤ꯫ ꯇꯁꯦꯡꯅ ꯍꯥꯏꯇꯥꯔꯕꯗꯤ ꯑꯩꯒꯤꯗꯨ ꯏꯀꯣꯗꯨ ꯈꯔ ꯂꯧꯊꯣꯛ ꯀꯩꯅꯣꯅꯦ꯫ ꯏꯀꯣ ꯌꯥꯝ ꯆꯣꯞꯄꯩ ꯇꯥꯏꯞꯇ꯫ ꯏꯀꯣꯗꯨ ꯈꯔ ꯂꯧꯊꯣꯛꯄꯤꯌꯨ꯫ ꯆꯥꯠ ꯑꯃꯒ ꯍꯪꯖꯟ ꯇꯥꯔꯦ꯫ ꯆꯥꯠ ꯑꯝꯇꯒ ꯍꯪ ꯇꯥꯔꯦ꯫ ꯌꯥꯝ ꯊꯨꯅ ꯈꯨꯝꯕꯤꯔꯛꯄꯗꯣ ꯂꯨꯄꯥ 500 ꯑꯃꯒ ꯂꯩꯖꯔꯦ꯫ ꯑꯗꯨꯒ ꯍꯦꯟꯗꯤ ꯅꯪ ꯈꯪꯉꯗꯤ ꯈꯨꯝꯍꯟꯅꯨ꯫ ꯃꯔꯝꯗꯤ ꯑꯅꯤꯔꯛ ꯁꯨꯕꯗꯤ ꯌꯥꯔꯣꯏꯕ꯫ ꯑꯅꯤꯔꯛꯀ ꯏꯁꯜꯂꯛꯑꯕ ꯍꯤꯟꯗꯤ, ꯅꯁꯝꯗꯣ ꯈꯨꯠꯗꯥꯡꯗ ꯌꯦꯠꯂꯒ ꯍꯥꯏꯗꯧꯅꯤ꯫ ꯐꯔꯛ ꯇꯥꯔꯛꯀꯅꯦꯕ ꯑꯗꯨ ꯑꯣꯏꯇꯥꯔꯕꯗꯤ꯫ ꯑꯗꯨ ꯋꯥꯍꯪꯁꯤ ꯌꯥꯝ ꯌꯥꯡꯅ ꯍꯪꯖꯔꯛꯀꯦ꯫ ꯙꯔꯃꯦꯟꯗ꯭ꯔꯅ ꯅꯣꯡꯃꯩꯅ ꯀꯥꯞꯈꯤꯕ ꯃꯤꯑꯣꯏ ꯑꯅꯤꯗꯨꯒꯤ ꯃꯃꯤꯡꯗꯨ ꯀꯔꯤ ꯀꯧꯒꯦ? ꯌꯥꯝ ꯌꯥꯡꯅ ꯍꯥꯏꯕꯤꯔꯛꯁꯤ꯫ ꯐꯥꯔꯁ ꯐꯤꯡꯒꯔ ꯐꯥꯔꯁꯇꯨꯗ ꯂꯨꯄꯥ 500 ꯂꯩꯖꯔꯦ꯫ ꯑꯃꯨꯛꯇ ꯈꯨꯝꯕꯤꯁꯤ꯫ ꯄꯩꯁꯥ ꯂꯧ ꯌꯥꯗꯕꯁꯤ, ꯌꯥꯡꯅ ꯈꯨꯝꯕꯤꯔꯛꯁꯤꯀꯣ꯫ ꯙꯔꯃꯦꯟꯗ꯭ꯔꯅ ꯅꯣꯡꯃꯩ ꯀꯥꯞꯈꯤꯕꯗꯨ ꯃꯤꯑꯣꯏ ꯑꯅꯤꯗꯨ ꯃꯃꯤꯡꯗꯨ ꯑꯝꯇ ꯍꯥꯏꯕꯤꯌꯨ꯫ ꯌꯥꯝ ꯁꯥꯊꯤꯕꯗꯣ, ꯃꯤꯒ ꯌꯥꯝ ꯀꯥꯞꯀꯟꯕ ꯑꯅꯤꯗꯣ ꯃꯃꯤꯡ ꯀꯩ ꯀꯧꯒꯦꯕ? ꯈꯨꯝꯃꯧ, ꯈꯨꯝꯃꯧ꯫ ꯅꯝꯗꯅ ꯂꯥꯏꯃꯤꯡ ꯂꯧꯍꯜꯂꯦꯅ ꯇꯧꯔꯤꯁꯦ꯫ ꯑꯃ, ꯑꯅꯤ, ꯑꯍꯨꯝ, 10 ꯐꯥꯎ ꯃꯅꯨꯡꯗ ꯈꯨꯝꯃꯛ ꯉꯝꯗ꯭ꯔꯗꯤ ꯇꯣꯛꯑꯦ꯫ 1, 2, ꯍꯥꯏꯗꯣꯛꯑꯣꯍꯦ꯫ 3, ꯍꯥꯏꯗꯣꯛꯎꯅꯨ, ꯍꯦꯟꯗꯤ꯫ 4, 5, 6, 7, 8, 9, 10꯫ ꯂꯥꯜꯂꯦ꯫ 10ꯗ ꯑꯃꯗꯤ ꯈꯨꯝꯃꯦ, ꯑꯗꯨ ꯂꯥꯜꯂꯤ ꯀꯔꯤꯅꯣ? ꯕꯅꯥꯟ ꯂꯥꯜꯂꯤ꯫ ꯀꯅꯥꯅꯣ ꯀꯥꯎꯈ꯭ꯔꯦ ꯍꯥꯏꯁꯤꯕꯣ? ꯑꯣ꯫ M Sarina and ꯕꯣꯏꯁꯥ꯫ ꯁꯔꯤꯁꯃꯥ꯫ ꯁꯔꯤꯁꯃꯥ꯫ ꯁꯔꯤꯁꯃꯥꯅ ꯆꯨꯝꯅ ꯈꯨꯝꯕꯤꯔꯦ꯫ ꯑꯃꯁꯤ ꯏꯕꯗꯤ ꯏꯔꯛꯄꯖꯥꯠꯅꯤ, ꯑꯗꯣ ꯁ꯭ꯄꯦꯂꯤꯡꯁꯤ ꯅꯝꯕꯗ ꯁꯣꯏꯕꯖꯥꯠꯅꯤ꯫ ꯉꯁꯥꯏꯒꯤꯗꯣ ꯌꯥꯝ ꯁꯦꯡꯅ ꯆꯥꯎꯔꯝꯗ꯭ꯔꯗꯤ ꯍꯥꯏꯔꯒꯗꯤ꯫ ꯅꯪ ꯀꯩꯅꯣ ꯑꯣꯏꯔꯝꯗꯧꯅꯤ ꯑꯗꯣ꯫ ꯀꯔꯤꯅꯣ? ꯁꯤꯟꯗꯨꯔꯒ ꯍꯥꯏꯔꯛꯏꯗꯨꯕꯨ ꯃꯣꯅꯤꯀꯥ, ꯀꯔꯤꯅꯣ ꯅꯍꯦ? ꯁꯤꯟꯗꯨꯔ ꯁꯦꯔꯥꯡꯒ ꯅꯠꯇꯦ꯫ ꯌꯥꯏ, ꯌꯥꯏ, ꯈꯔ ꯈꯔ ꯍꯥꯏꯐꯦꯠ ꯍꯥꯏꯐꯦꯠ ꯆꯨꯝꯂꯞ ꯆꯨꯝꯂꯞ ꯇꯧꯔ ꯈꯨꯝꯃꯩꯗꯣ ꯐꯔꯤꯕꯖꯥꯠꯅꯤꯀꯣ꯫ ꯌꯥꯝ ꯅꯨꯡꯉꯥꯏꯔꯦ꯫ ꯂꯥꯏꯕꯛ ꯐꯕꯁꯤ ꯑꯅꯤꯗꯤ ꯁꯨꯗꯧꯔꯦ, ꯃꯤ ꯑꯅꯤ ꯍꯥꯏꯇꯥꯔꯦ꯫ ꯀꯌꯥ ꯁꯨꯈ꯭ꯔꯦ ꯄ꯭ꯔꯥꯏꯖꯗꯣ ꯑꯝꯇ ꯌꯦꯡꯉꯨꯅꯦ꯫ ꯉꯁꯤꯒꯤ ꯄ꯭ꯔꯥꯏꯖꯁꯤ ꯑꯩꯈꯣꯏꯒꯤ ꯍꯧꯖꯤꯛꯀꯤ ꯅꯠꯇꯦ, ꯀꯩꯅꯣꯒꯤ ꯆꯨꯝꯈꯤꯕꯗꯨ ꯀꯔꯝꯕꯅꯣ? ꯏꯁꯩꯒꯤ ꯋꯥ ꯅꯠꯇꯦꯅꯦ, ꯍꯧꯖꯤꯛꯀꯤ ꯆꯨꯝꯈꯤꯕꯁꯤꯡꯗꯨ꯫ ꯍꯧꯖꯤꯛꯀꯤ ꯆꯨꯝꯈꯤꯕꯁꯤꯡꯁꯦ ꯁꯤꯗ ꯂꯩꯔꯦ꯫ ꯆꯤꯡꯊꯥꯝꯗꯒꯤ ꯑꯃ ꯌꯥꯎꯔꯦ꯫ ꯐꯥꯔꯁ ꯂꯩꯔꯦ꯫ ꯁꯤꯅ ꯐꯣꯟꯗ ꯂꯥꯛꯄꯗ, ꯑꯗꯨꯒ ꯆꯥꯠꯇ ꯑꯅꯤ ꯑꯃꯒ ꯑꯍꯨꯝ ꯁꯨꯈ꯭ꯔꯦ꯫ ꯁꯤꯟꯗꯤ ꯂꯥꯏꯁ꯭ꯔꯝꯒ ꯑꯍꯨꯝ ꯁꯨꯔꯦ꯫ ꯏꯁꯩꯗꯒꯤ ꯑꯃ ꯈꯜꯂꯅꯤ, ꯃꯔꯤ ꯁꯨꯔꯦ꯫ ꯗꯥꯏꯂꯣꯛꯇꯒꯤ ꯑꯃ ꯈꯜꯂꯅꯤ, ꯃꯉꯥ ꯁꯨꯔꯦ, ꯅꯠꯇ꯭ꯔꯥ? ꯂꯩꯔꯤꯁꯦ꯫ ꯄꯨꯝꯅꯃꯛꯁꯦ ꯑꯗꯨꯅꯦꯕ ꯍꯧꯖꯤꯛ ꯃꯇꯝꯗ ꯂꯩꯔꯤꯁꯦ꯫ ꯌꯥꯝ ꯐꯖꯅ ꯇꯧꯕꯤꯈꯤꯕ ꯍꯥꯏꯇꯥꯔꯕꯗꯤ ꯑꯗꯨ ꯇꯥꯔꯦꯕ꯫ ꯁꯤꯒꯤ ꯃꯅꯨꯡꯗ, ꯑꯣꯀꯦ꯫ ꯑꯃ ꯍꯥꯞꯈꯤꯁꯦ ꯍꯥꯏꯔꯣ? ꯑꯃ ꯍꯥꯞꯇꯧꯅꯤ, ꯑꯃ ꯍꯥꯞꯂꯒ ꯂꯣꯏꯁꯤꯟꯕ ꯌꯥꯔꯦꯅꯦ꯫ ꯑꯃꯁꯤꯁꯨ ꯆꯥꯠꯇ ꯍꯪꯖꯟ ꯇꯥꯔꯤ, ꯎꯄꯥꯏ ꯂꯩꯇꯦ꯫ ꯎꯄꯥꯏ ꯂꯩꯇꯦ, ꯀꯣꯜ ꯇꯧꯔꯛꯎ ꯌꯥꯗꯕꯅꯤꯅ ꯉꯁꯤꯗꯤ ꯆꯥꯠꯇ ꯈꯨꯝꯒꯟꯕꯁꯤꯡꯗꯣ ꯑꯝꯇ ꯂꯥꯛꯇ꯭ꯔꯦꯕ꯫ ꯑꯗꯣ ꯀꯣꯜꯁꯦ ꯑꯗꯨꯝ ꯍꯥꯡꯉ ꯊꯝꯃꯤꯀꯣ, ꯅꯣꯏ ꯀꯣꯜ ꯇꯧꯁꯜꯂꯛꯄ ꯌꯥꯅꯤ, ꯋꯥꯍꯪ ꯍꯪꯖꯜꯂꯛꯀꯗꯧꯔꯤꯃꯤ꯫ ꯑꯗꯨꯒ ꯀꯔꯥꯏꯅꯣ ꯉꯁꯥꯏ ꯋꯥꯍꯪꯒꯤ ꯆꯦꯗꯨ ꯀꯔꯥꯏꯅꯣ? ꯁꯥꯠꯇ ꯍꯪꯖꯜꯂꯛꯈ꯭ꯔꯕ ꯑꯃ ꯇꯨꯏꯑꯦ ꯅꯣꯏ꯫ ꯍꯥꯏꯕꯨ ꯍꯥꯏꯗꯣꯔꯛꯈ꯭ꯔꯦ ꯉꯁꯥꯏ ꯋꯥꯍꯪꯗꯨꯗꯤꯕ꯫ ꯑꯩ ꯋꯥꯍꯪ ꯀꯟꯅ ꯅꯩꯅꯔꯤ, ꯀꯔꯤ ꯍꯪꯉꯛꯁꯤꯒꯦꯅ꯫ ꯅꯣꯛꯄꯁꯨ ꯅꯨꯡꯉꯥꯏ ꯍꯥꯏꯔꯤ ꯉꯁꯤꯗꯤ꯫ Thanks four ꯋꯥꯍꯣꯡ ꯔꯦꯗꯤꯑꯣꯅ ꯇꯥꯛꯄꯤꯔꯛꯏ꯫ ꯀꯣꯜ ꯑꯝꯇꯗꯤ ꯇꯧꯕꯤꯔꯣ, ꯋꯥꯍꯪ ꯑꯔꯥꯏꯕ ꯑꯝꯇ ꯍꯪꯖꯒꯦ꯫ ꯀꯔꯥꯏ, ꯃꯦꯗꯝ, ꯀꯔꯤ, ꯃꯨꯇꯨꯝ ꯂꯥꯡꯂꯦꯝꯕꯤꯒꯥꯏꯗꯨꯕꯨ ꯉꯁꯤ ꯀꯔꯥꯏ ꯆꯠꯈ꯭ꯔꯕꯖꯥꯠꯅꯣ, ꯀꯔꯤꯅꯣ ꯇꯧꯔꯤꯁꯤ? ꯌꯥꯝ ꯈꯨꯝꯒꯟꯗꯥꯏꯅꯦ꯫ ꯇꯨꯝꯈ꯭ꯔꯕ ꯖꯥꯠꯂꯥ? ꯇꯨꯝꯈꯤꯕꯗꯩ ꯍꯧꯗꯣꯛꯇ꯭ꯔꯕꯖꯥꯠꯅꯤ ꯃꯥꯁꯦ꯫ ꯍꯌꯦꯡ ꯀꯣꯜ ꯑꯃꯗꯤ ꯂꯥꯛꯏ꯫ ꯀꯣꯜ ꯑꯃꯗꯤ ꯂꯥꯛꯏ꯫ ꯋꯥꯍꯪ ꯑꯝꯇꯪ ꯍꯌꯦꯡ ꯆꯠꯂꯦꯅ ꯍꯪꯖꯤꯟꯀꯥꯟꯗ ꯈꯨꯝ ꯉꯝꯕ꯭ꯔꯥ ꯌꯦꯡꯁꯤ꯫ ꯍꯜꯂꯣ? ꯍꯜꯂꯣ? ꯍꯜꯂꯣ, ꯇꯥꯃꯣ, ꯑꯩ ꯐꯣꯟ ꯇꯧꯖꯔꯤꯁꯤ ꯊꯥꯡꯒ ꯄꯥꯔꯠ 2 ꯆꯤꯡꯇꯣꯡꯕ ꯂꯩꯀꯥꯏꯗꯒꯤ ꯒꯣꯕꯤꯟ ꯈꯔꯄꯟ꯫ ꯑꯣꯖꯥ ꯒꯣꯕꯤꯟ, ꯋꯥꯍꯪ ꯍꯪꯕ ꯍꯧꯔꯛꯑꯒꯦ꯫ ꯍꯥꯏ, ꯇꯥꯃꯣ꯫ ꯉꯝꯕ꯭ꯔꯥ ꯌꯦꯡꯖꯒꯦ꯫ ꯑꯥꯔ.ꯀꯦ. ꯊꯦꯀꯣꯒꯤ ꯃꯅꯥꯎ ꯅꯨꯄꯥꯒꯤ ꯃꯃꯤꯡ ꯀꯔꯤ ꯀꯧꯕꯒꯦ? ꯇꯥꯃꯣ, ꯑꯃꯨꯛꯇ ꯍꯟꯕꯤꯌꯨ꯫ ꯑꯥꯔ.ꯀꯦ. ꯊꯦꯀꯣꯒꯤ ꯃꯅꯥꯎ ꯅꯨꯄꯥꯒꯤ ꯃꯃꯤꯡ ꯀꯔꯤ ꯀꯧꯕꯒꯦ? ꯇꯥꯃꯣ, ꯑꯗꯨꯗꯤ ꯈꯪꯖꯗ꯭ꯔꯦ, ꯇꯥꯃꯣ꯫ ꯀꯩꯗꯧꯔꯦ? ꯀꯔꯤꯅꯣꯅꯦꯍꯦ? ꯉꯔꯥꯡꯒ ꯉꯁꯤꯒꯤ ꯇꯥꯡꯀꯛꯇ ꯌꯥꯎꯈꯤꯕꯗꯨ ꯑꯗꯨꯐꯥꯎ ꯈꯪꯗ꯭ꯔꯕ ꯀꯔꯤꯅꯣꯅꯦꯍꯦ? ꯀꯔꯤꯅꯣ ꯖꯣꯏꯀꯨꯃꯥꯔ? ꯎꯄꯥꯏ ꯂꯩꯇ꯭ꯔꯦꯍꯦ꯫ ꯄꯤꯗꯤ ꯄꯤꯖꯅꯤꯡ ꯀꯔꯤꯅꯣ? ꯌꯥꯗ꯭ꯔꯦꯅꯦꯍꯦ꯫ ꯐꯔꯦ, ꯐꯔꯦ, ꯀꯥꯡ ꯍꯤꯗꯥꯛ꯫ ꯇꯣꯛꯑꯦꯅꯦ ꯑꯗꯨꯗꯤ꯫ ꯈꯨꯝꯕ ꯉꯝꯗꯕ ꯃꯤꯁꯦ ꯑꯃꯨꯛ ꯂꯩꯇ꯭ꯔꯦꯅꯦ꯫ ꯑꯗꯨ ꯑꯣꯏꯕ ꯇꯥꯔꯒꯗꯤ꯫ ꯏꯁ, ꯌꯥꯝ ꯆꯨꯝꯅꯗꯤ ꯈꯨꯝꯃꯦ, ꯍꯥꯏꯐꯦꯠ ꯂꯥꯜꯂꯞ ꯈꯨꯝꯃꯦ ꯑꯩꯈꯣꯏ ꯑꯣꯖꯥ ꯔꯥꯙꯥꯅ꯫ ꯌꯥꯝ ꯆꯨꯝꯅꯗꯤ ꯈꯨꯝꯃꯦ, ꯑꯗꯣ ꯍꯥꯏꯐꯦꯠ ꯂꯥꯜꯂꯞ ꯇꯧꯏ ꯍꯥꯏꯇꯥꯏ꯫ ꯀꯣꯜ ꯑꯃ ꯂꯥꯛꯏ꯫ ꯑꯦꯅꯤꯋꯦ꯫ ꯍꯜꯂꯣ꯫ ꯍꯜꯂꯣ꯫ ꯃꯤꯡ ꯍꯥꯏꯕꯤꯌꯨ꯫ ꯏꯆꯥꯗꯩꯅꯤ ꯅꯥꯎꯕꯤ ꯀꯧꯋꯦ, ꯌꯥꯎꯔꯦ꯫ ꯑꯊꯣꯏꯕꯒꯤ, ꯑꯊꯣꯏꯕ ꯐꯥꯈꯤꯕꯗꯨꯒꯤꯗꯃꯛ ꯎꯀꯤꯜ ꯑꯣꯏꯈꯤꯕ ꯅꯨꯄꯥꯗꯨ ꯃꯃꯤꯡ ꯀꯔꯤ ꯀꯧꯕꯒꯦ? ꯑꯊꯣꯏꯕ ꯐꯥꯈꯤꯕ ꯑꯗꯨꯒꯤꯗꯃꯛ ꯎꯀꯤꯜ ꯑꯗꯨꯒꯤ ꯃꯃꯤꯡ ꯀꯔꯤ ꯀꯧꯕꯒꯦ? ꯐꯤꯔꯦꯞꯄ꯫ ꯐꯤꯔꯦꯞꯄ꯫ ꯑꯅꯤꯁꯨꯕ ꯋꯥꯍꯪ ꯂꯥꯛꯆꯔꯒꯦ꯫ ꯃꯩꯄꯥꯛꯁꯅꯥ꯫ ꯌꯥꯝ ꯌꯥꯡ ꯌꯥꯡꯅ ꯍꯥꯏꯔꯛꯏꯗ꯫ ꯑꯩ ꯈꯨꯝꯕ ꯉꯝꯃꯔꯣꯏꯗ꯭ꯔꯥ ꯈꯟꯕꯅꯦ, ꯌꯥꯝ ꯂꯥꯏꯅ ꯍꯪꯉꯛꯑꯦ, thank you. ꯃꯦꯗꯥꯝꯒꯤ ꯃꯤꯡꯗꯣ ꯑꯃꯨꯛꯇꯪ ꯁꯦꯡꯅ ꯑꯝꯇ ꯍꯥꯏꯕꯤꯔꯝꯃꯣ꯫ ꯄꯤꯇ꯭ꯔꯥꯗꯒꯤ ꯅꯥꯎꯕꯤ꯫ Thank you, thank you, madam. ꯏꯔꯥꯏ ꯂꯥꯏꯕ ꯋꯥꯍꯪꯅꯤ꯫ ꯉꯥꯏꯈꯣ, ꯑꯗꯨ ꯋꯥꯍꯪ ꯑꯃ ꯉꯁꯥꯏꯒꯤ ꯃꯀꯣꯛ ꯈ꯭ꯋꯥꯏ ꯍꯧꯕꯩꯗꯣ ꯍꯪꯉꯨ, ꯑꯣꯖꯥ ꯑꯃꯒꯤ ꯃꯃꯤꯡꯗꯣ ꯍꯪꯖꯜꯂꯨ꯫ ꯄꯣꯂꯣꯏꯗ ꯌꯥꯎꯕ ꯑꯣꯖꯥ ꯑꯃꯒꯤ ꯃꯃꯤꯡ ꯀꯔꯤ ꯀꯧꯕꯒꯦ? ꯑꯗꯨꯗꯤ ꯈꯪꯗꯦꯗ꯫ ꯍꯩꯃꯥ! ꯑꯅꯤ ꯈꯔ ꯉꯥꯏ, ꯑꯍꯨꯝ ꯍꯪꯖꯤꯜꯂꯛꯏꯗꯤ ꯀꯩꯒꯤꯅꯣ? ꯅꯠꯇꯦꯗ, ꯆꯨꯝꯃꯀꯥꯟꯗꯨꯗ ꯀꯔꯤꯅꯣ ꯑꯃꯁꯤꯁꯨ ꯈꯪꯕ ꯉꯝꯕ꯭ꯔꯥ ꯌꯦꯡꯒꯦ ꯇꯧꯕꯅꯤꯅ꯫ ꯍꯩ, ꯅꯄꯥ ꯌꯥꯅꯤ ꯃꯆꯥ꯫ ꯈꯪꯗꯦ, ꯈꯪꯗꯦ꯫ ꯃꯨꯛ ꯍꯥꯔꯦ, ꯉꯁꯥꯏ ꯑꯁꯤ ꯍꯪꯉꯝꯗꯧꯅꯤꯅꯦ꯫ ꯃꯤꯍꯨꯟ ꯆꯤꯡ ꯆꯤꯡ ꯂꯥꯎꯔꯀꯥꯟꯁꯤꯗ꯫ ꯀꯔꯤꯒꯤꯅꯣꯕ ꯑꯩ ꯑꯔꯥꯏꯕ ꯍꯪꯖꯜꯂꯨꯔꯤꯗꯨꯕꯣ? ꯅꯨꯡꯉꯥꯏꯕ ꯁꯤꯔꯦ, ꯀꯔꯤꯅꯣꯅꯦ ꯍꯩ? ꯀꯔꯤꯅꯣ? ꯆꯨꯝꯃꯦ, ꯀꯔꯤꯅꯣ? ꯍꯌꯦꯡ ꯖꯤꯄꯦ ꯄꯤꯔꯛꯑꯣ, ꯂꯨꯄꯥ 500 ꯈꯛꯇꯪ ꯄꯤꯔꯛꯀꯦ꯫ Thank you. Thank you, thank you, madam. ꯊꯥꯒꯠꯆꯔꯤ꯫ ꯋꯥꯍꯪ ꯍꯪꯉꯤꯅꯦꯅ ꯅꯪꯅ ꯋꯥꯍꯪ ꯍꯪꯕꯗꯨꯗ ꯃꯨꯛ ꯍꯥꯕꯅꯤꯅꯦ꯫ ꯑꯩꯗꯤ ꯑꯔꯨꯕꯗꯣ ꯍꯪꯉꯝ ꯇꯥꯔꯕꯗꯤ ꯂꯣꯏꯔꯗꯝꯅꯦꯕ꯫ ꯑꯗꯨ ꯉꯁꯥꯏꯒꯤ ꯑꯔꯥꯏꯕ ꯉꯥꯏꯍꯥꯛ ꯇꯥꯊꯣꯛꯈ꯭ꯔꯕꯅꯤ, ꯁꯤꯗꯤ ꯑꯔꯣꯏꯕꯅꯤꯅꯕ꯫ ꯑꯇꯩ ꯈꯔ ꯍꯪꯗꯧꯁꯨ ꯑꯣꯖꯥꯁꯤꯡꯁꯤꯅ ꯀꯔꯤꯅꯣ ꯄꯪꯈꯨꯝ ꯈꯨꯝꯈꯤꯕꯁꯤꯅꯕ ꯃꯦꯟ ꯃꯥꯟ ꯑꯃ ꯇꯥꯗꯦꯕ, ꯂꯣꯏ ꯍꯥꯏꯗꯣꯔꯛꯈ꯭ꯔꯦꯕ꯫ ꯑꯆꯨꯝ ꯑꯆꯨꯝꯁꯤꯡꯗꯣ ꯏꯔꯥꯏ ꯂꯥꯏꯈ꯭ꯔꯕꯅꯦ꯫ ꯑꯩꯈꯣꯏ ꯆꯦ ꯁꯨꯅꯤꯇꯥꯒꯩꯗꯨ ꯉꯁꯥꯏ ꯋꯥꯍꯪꯁꯤ ꯃꯔꯛꯇꯒ ꯐꯣꯟ ꯇꯧꯁꯜꯂꯝꯃꯤ, ꯁꯤꯒꯨꯝꯕ ꯃꯇꯝꯗꯗꯤ ꯇꯧꯔꯛꯇꯦꯅꯦ꯫ ꯑꯍꯥꯎ ꯆꯥꯎ ꯌꯥꯗꯦ, ꯀꯔꯤ ꯄꯤꯖꯩꯗꯨ ꯇꯧꯔꯤꯅꯁꯦ꯫ ꯌꯥꯝ ꯅꯨꯡꯉꯥꯏꯖꯔꯦꯅꯦ, ꯑꯗꯨꯗꯤ ꯂꯣꯏꯕ ꯇꯥꯔꯦꯅꯦ ꯍꯧꯖꯤꯛꯀꯤꯗꯤ꯫ ꯂꯣꯏꯔꯦ꯫ ꯌꯥꯝ ꯅꯨꯡꯉꯥꯏꯖꯔꯦ ꯄꯨꯝꯅꯃꯛ꯫ ꯍꯟꯅ ꯍꯟꯅ ꯊꯥꯒꯠꯆꯩ ꯃꯌꯥꯝ ꯄꯨꯝꯅꯃꯛ꯫ ꯏꯟꯁꯄꯦꯛꯇꯔ ꯇꯌꯥꯏꯒꯤ 1600ꯁꯨꯕ ꯇꯥꯡꯀꯛꯇ ꯃꯤꯌꯥꯝ ꯄꯨꯝꯅꯃꯛꯅ ꯃꯄꯨꯡ ꯐꯥꯍꯟꯕꯤꯕ꯫ ꯉꯁꯤꯒꯤꯗꯤ ꯏꯄꯤꯁꯣꯗꯁꯤ ꯌꯥꯝ ꯁꯥꯡꯗꯣꯛꯈ꯭ꯔꯦ꯫ ꯄꯨꯡ 1ꯒ ꯃꯤꯅꯤꯠ 49 ꯁꯥꯡꯈ꯭ꯔꯦ꯫ ꯂꯣꯏꯅ ꯇꯥꯗꯕ ꯇꯥꯔꯕꯗꯤ ꯑꯋꯥꯕ ꯑꯣꯏꯔꯅꯤ꯫ ꯍꯌꯦꯡ ꯂꯣꯏꯅ ꯇꯥꯗꯕ ꯑꯝꯇ ꯌꯥꯔꯣꯏ꯫ ꯌꯦꯡꯉꯨꯅꯦ ꯁꯦ, ꯀꯌꯥ ꯉꯛꯈ꯭ꯔꯕꯅꯣ꯫ ꯃꯤ 900 ꯂꯩꯔꯒ ꯂꯥꯏꯛꯁꯤ 219 ꯈꯛ ꯂꯩ꯫ ꯁꯤꯗꯕꯨ ꯌꯥꯏꯔꯣꯡ ꯊꯨꯡꯉꯣꯏꯗꯧꯔꯤꯕꯁꯤ ꯀꯔꯤꯗꯅꯣ ꯏꯕ? ꯐꯔꯦ, ꯐꯔꯦ, ꯑꯗꯨꯗꯤ ꯂꯣꯏꯁꯟ ꯇꯥꯔꯦꯅꯦ꯫ ꯏꯁꯩꯒ ꯑꯃ ꯊꯥꯔꯒꯨꯝꯁꯤ, ꯀꯩꯅꯣꯗꯤ ꯌꯥꯝ ꯁꯥꯡꯈ꯭ꯔꯦꯕ꯫ ꯃꯌꯥꯝꯅ ꯊꯧꯔꯝꯁꯤ ꯈꯔ ꯂꯣꯏꯕꯧ ꯍꯌꯦꯡ ꯇꯥꯕꯤꯌꯨ꯫ ꯍꯟꯅ ꯍꯟꯅ ꯊꯥꯒꯠꯆꯔꯤ ꯃꯌꯥꯝ ꯄꯨꯝꯅꯃꯛ꯫ ꯑꯗꯨꯒ ꯉꯁꯤꯒꯤ ꯂꯥꯎꯊꯣꯛꯆꯒꯗꯕ ꯍꯥꯏꯕ ꯇꯥꯔꯦ꯫ ꯍꯧꯖꯤꯛꯐꯥꯎꯗ ꯃꯤ ꯀꯌꯥꯅꯣ ꯁꯨꯈ꯭ꯔꯤꯁꯦ? ꯉꯁꯥꯏꯒꯤ ꯑꯅꯤꯗꯨ ꯅꯠꯇꯅ ꯀꯌꯥ ꯁꯨꯈ꯭ꯔꯦ ꯑꯝꯇ ꯌꯦꯡꯕꯤꯔꯣ꯫ 1, 2, 3, 4꯫ ꯃꯤ ꯃꯔꯤ꯫ ꯑꯗꯨꯒ ꯑꯩꯈꯣꯏꯒꯤ ꯏꯁꯩꯒꯤꯗꯅ ꯍꯥꯏꯇꯥꯔꯦꯅꯦ꯫ ꯏꯁꯩꯒꯤꯗꯅ ꯑꯩꯈꯣꯏꯒꯤ ꯁꯣꯃꯣꯕꯂꯥ ꯁꯣꯔꯣꯛꯈꯥꯏꯕꯝꯅ ꯍꯥꯏꯇꯥꯔꯦ꯫ ꯉꯁꯤꯒꯤ ꯌꯦꯅꯤꯡ ꯍꯨꯜꯂꯛꯂꯦ ꯑꯍꯥꯟꯕꯗ ꯁꯛꯈꯤꯕꯗꯣ ꯍꯥꯏꯇꯥꯔꯦ꯫ ꯃꯥꯅ ꯉꯁꯤꯒꯤ ꯃꯅꯥꯁꯤ ꯏꯁꯩ ꯁꯛꯄꯒꯤꯗ ꯑꯩꯈꯣꯏꯅ ꯃꯉꯣꯟꯗ ꯄꯤꯖꯔꯦ ꯍꯥꯏꯕ ꯇꯥꯔꯦ꯫ ꯑꯗꯨꯒ ꯑꯩꯈꯣꯏꯒꯤ ꯉꯁꯥꯏꯒꯤ ꯑꯃꯨꯛ ꯗꯥꯏꯂꯣꯛꯀꯤꯗ ꯒꯥꯡꯃꯩꯒꯤ ꯃꯈꯣꯟ ꯁꯥꯈꯤꯕꯗꯨ ꯁꯔꯤꯁꯃꯥꯅꯦꯕꯀꯣ ꯉꯁꯥꯏ ꯁꯥꯈꯤꯕꯁꯦ꯫ ꯃꯥꯅ ꯌꯥꯝ ꯆꯨꯝꯕ ꯍꯧꯖꯤꯛ ꯍꯧꯖꯤꯛ ꯁꯥꯟꯅꯔꯤꯕ ꯍꯥꯏꯇꯥꯔꯦ, ꯐꯣꯡ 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 ꯁꯥꯅ ꯇꯧꯈꯤꯕꯁꯤ ꯁꯔꯤꯁꯃꯥꯅꯤ꯫ ꯌꯥꯝ ꯐꯖꯅ ꯒꯥꯡꯃꯩꯒꯤ ꯉꯁꯥꯏ ꯇꯧꯕꯤꯈꯤꯕꯗꯣ ꯍꯥꯏꯇꯥꯔꯦ꯫ ꯑꯟꯖꯅꯥꯒꯤꯁꯨ ꯐꯖꯈꯤ, ꯑꯗꯨꯕꯨ ꯑꯟꯖꯅꯥꯒꯤ ꯇꯥꯡꯀꯛꯁꯤ ꯑꯩꯈꯣꯏ ꯍꯧꯖꯤꯛ ꯍꯧꯖꯤꯛꯀꯤ ꯄꯣꯂꯣꯏꯒꯤ ꯇꯥꯡꯀꯛ ꯑꯣꯏꯗꯕ ꯍꯥꯏꯇꯥꯔꯦ꯫ ꯃꯃꯥꯡꯒꯤ ꯃꯃꯥꯡ, ꯌꯥꯝ ꯀꯨꯏꯔꯕ ꯈꯛꯀꯤ ꯑꯣꯏꯈꯤꯕ ꯍꯥꯏꯇꯥꯔꯦ꯫ ꯑꯗꯨꯅ ꯄꯣꯏꯟꯠꯁꯤ ꯁꯔꯤꯁꯃꯥꯅ ꯑꯣꯏꯕ ꯍꯥꯏꯕ ꯇꯥꯔꯦ꯫ ꯑꯗ ꯁꯔꯤꯁꯃꯥꯁꯤ ꯉꯁꯥꯏꯁꯨ ꯂꯥꯏꯚ ꯃꯇꯝꯃꯨꯛꯁꯨ ꯌꯥꯎꯔꯦꯗꯅꯀꯣ꯫ ꯑꯅꯤꯔꯛ ꯆꯠꯈ꯭ꯔꯦ ꯁꯔꯤꯁꯃꯥꯗꯀꯣ꯫ ꯑꯃꯨꯛ ꯄꯨꯟꯅ ꯑꯝꯇ ꯌꯦꯡꯕꯤꯌꯨ ꯄꯨꯟꯅ꯫ ꯑꯣꯀꯦ, ꯑꯗꯨꯒ ꯑꯩꯈꯣꯏ ꯍꯧꯖꯤꯛꯀꯤ ꯏꯁꯩꯒꯤꯗ ꯂꯩꯈ꯭ꯔꯦ, ꯗꯥꯏꯂꯣꯛꯀꯤꯗꯅ ꯂꯩꯈ꯭ꯔꯦ, ꯁꯔꯤꯁꯃꯥꯅ ꯗꯥꯏꯂꯣꯛꯀꯤꯗ ꯇꯥꯈ꯭ꯔꯦ꯫ ꯑꯗꯨꯒ ꯌꯦꯡꯉꯣ, ꯄꯨꯟꯅ ꯌꯦꯡꯉꯣ, ꯄꯨꯟꯅ ꯀꯌꯥ ꯁꯨꯔꯦ? ꯄꯨꯟꯅ ꯀꯌꯥꯅꯣ ꯌꯦꯡꯖꯔꯛꯑꯒꯦ꯫ ꯃꯤ ꯑꯅꯤ ꯈꯛꯇꯪ ꯁꯤꯗ ꯂꯩꯕ ꯑꯩꯒꯤ ꯍꯥꯞꯆꯜꯂꯨꯔꯒ ꯏꯗꯅ ꯂꯩ꯫ ꯉꯁꯤꯒꯤ ꯏꯟꯁꯄꯦꯛꯇꯔ ꯇꯌꯥꯏ 1600ꯁꯨꯕꯒꯤ ꯄꯥꯡꯊꯣꯛꯆꯔꯤꯕ ꯊꯧꯔꯝ ꯑꯁꯤꯗ ꯉꯁꯤꯒꯤ ꯐꯥꯔꯁ ꯇꯥꯈ꯭ꯔꯕꯁꯤꯡ ꯂꯥꯎꯊꯣꯛꯆꯒꯦ꯫ ꯏꯁꯩꯗ ꯁꯣꯃꯣꯕꯂꯥ, ꯗꯥꯏꯂꯣꯛꯇ ꯁꯔꯤꯁꯃꯥ, ꯑꯃꯗꯤ ꯑꯩꯈꯣꯏꯅ ꯀꯣꯜ ꯇꯧꯕꯤꯔꯒ ꯑꯩꯈꯣꯏꯅ ꯋꯥꯍꯪ ꯍꯪꯖꯕꯗ ꯄꯥꯎꯈꯨꯝ ꯄꯤꯕꯤꯔꯛꯈ꯭ꯔꯕ ꯆꯨꯝꯅ ꯅꯅꯥꯎ ꯆꯤꯡꯊꯥꯝ, ꯏꯅꯥꯎꯕꯤ ꯄꯤꯇ꯭ꯔꯥ, ꯑꯗꯨꯒ ꯂꯥꯏꯚ ꯆꯦꯠꯇ ꯏꯌꯥꯝꯕ ꯍꯦꯟꯗꯤ ꯂꯥꯏꯁ꯭ꯔꯝ ꯑꯃꯗꯤ ꯁꯔꯤꯁꯃꯥ꯫ ꯍꯥꯏꯔꯤꯕ ꯃꯤꯑꯣꯏ ꯇꯔꯨꯛ ꯑꯁꯤꯅ ꯉꯁꯤꯒꯤ ꯋꯤꯅꯔ ꯑꯣꯏꯔꯦ꯫ ꯊꯥꯒꯠꯆꯔꯤ꯫ ꯑꯇꯩꯁꯨ ꯂꯣꯏꯅ ꯑꯗꯨꯝ ꯐꯖꯩ, ꯁꯔꯨꯛ ꯌꯥꯕꯤꯔꯛꯄꯁꯤꯡ꯫ ꯑꯩꯈꯣꯏ ꯐꯪꯍꯧꯗ꯭ꯔꯦ, ꯇꯥꯍꯧꯗ꯭ꯔꯦ ꯍꯥꯏꯕꯒꯤ ꯀꯔꯤꯃꯠꯇ ꯅꯨꯡꯉꯥꯏꯇꯕ ꯂꯩꯕꯤꯒꯅꯨ꯫ ꯀꯣꯜꯗꯤ ꯇꯧꯔꯛꯑꯒꯗꯤ ꯊꯧꯔꯝꯁꯤꯗ ꯁꯔꯨꯛ ꯌꯥꯅꯤꯡꯉꯥꯏ ꯍꯥꯏꯇꯥꯔꯦ, ꯄ꯭ꯔꯥꯏꯖꯅ ꯑꯗꯨꯝ ꯑꯩꯈꯣꯏꯅ ꯄꯤꯖꯒꯦꯅ ꯈꯔ ꯈꯟꯕꯁꯨ ꯂꯩꯕꯅꯤ꯫ ꯀꯣꯜ ꯇꯧꯔꯛꯄꯒꯤ ꯆꯥꯡ ꯌꯥꯝ ꯋꯥꯠꯂꯤ ꯍꯥꯏꯇꯥꯔꯦ ꯉꯁꯤꯗꯤꯀꯣ, ꯉꯁꯤꯒꯤ ꯊꯧꯔꯝꯁꯦ꯫ ꯑꯗꯨꯕꯨ ꯌꯥꯝ ꯅꯨꯡꯉꯥꯏꯖꯔꯦ, thank you so much ꯃꯌꯥꯝ꯫ ꯄꯨꯡ 1ꯒ, ꯑꯁ, ꯄꯨꯡ 2 ꯐꯥꯗꯣꯔꯦ, ꯄꯨꯔꯥ ꯀꯩꯅꯣꯁꯦ ꯌꯥꯝ ꯁꯥꯡꯃꯟꯈ꯭ꯔꯦ ꯍꯥꯏꯇꯥꯔꯦ꯫ ꯑꯗꯨꯒ ꯊꯥꯒꯠꯆꯔꯤ, ꯀꯩꯁꯨ ꯀꯥꯏꯕ ꯂꯩꯇꯦ꯫ ꯁꯨꯅꯤꯇꯤ ꯕꯂꯥ ꯂꯥꯏꯃꯦꯝ ꯋꯤꯅꯔ ꯑꯅꯤꯔꯛ ꯑꯣꯏꯕ ꯀꯩꯁꯨ ꯀꯥꯏꯗꯦ, ꯑꯃꯅ ꯂꯥꯏꯚ ꯆꯥꯠꯇꯅꯤ, ꯑꯃꯅ ꯐꯣꯟ ꯀꯣꯜꯗꯅꯤ꯫ ꯑꯗꯨꯅ ꯋꯤꯅꯔ ꯑꯣꯏꯈꯤꯕꯗꯨ ꯂꯥꯏꯚ ꯆꯥꯠ ꯑꯃ ꯑꯣꯏꯕꯅꯤ, ꯀꯔꯤꯝꯇ ꯀꯥꯏꯕ ꯂꯩꯇꯦ꯫ ꯑꯅꯤꯗꯨ ꯇꯣꯉꯥꯟ ꯇꯣꯉꯥꯟꯕ ꯂꯝꯕꯤꯗꯅꯤ ꯍꯥꯏꯇꯥꯔꯦ꯫ ꯃꯌꯥꯝ ꯑꯗꯣꯝꯗ ꯈꯟꯕꯤꯒꯨꯝꯁꯤ, ꯃꯌꯥꯝ ꯄꯨꯝꯅꯃꯛꯅꯀꯣ ꯄꯨꯛꯅꯤꯡ ꯊꯧꯒꯠꯄꯤꯁꯤ ꯃꯌꯥꯝ꯫ Thank you so much. ꯍꯟꯅ ꯊꯥꯒꯠꯆꯔꯤ꯫ ꯑꯩꯈꯣꯏꯅ ꯇꯧꯖꯔꯤꯕꯗꯤ ꯉꯁꯥꯏꯒꯤ ꯗꯥꯏꯂꯣꯛ ꯇꯧꯔꯛꯄ ꯀꯥꯟꯗ ꯍꯧꯖꯤꯛ ꯍꯧꯖꯤꯛ ꯑꯣꯏꯔꯤꯕ ꯗꯥꯏꯂꯣꯛ, ꯁꯥꯟꯅꯔꯤꯕ ꯗꯥꯏꯂꯣꯛꯇꯒꯤ ꯁꯔꯤꯁꯃꯥꯅ ꯌꯥꯝ ꯐꯖꯅ ꯒꯥꯡꯃꯩꯒꯤ ꯗꯥꯏꯂꯣꯛ ꯇꯧꯕꯤꯔꯛꯈꯤ꯫ ꯃꯥꯟꯕ ꯃꯥꯟꯗꯕ ꯍꯧꯖꯤꯛ ꯍꯧꯖꯤꯛ ꯉꯥꯡꯅꯔꯤꯕ ꯂꯣꯟ ꯉꯥꯡꯉꯛꯈꯤ꯫ ꯑꯗꯨꯒ ꯂꯥꯏꯚ ꯆꯥꯠꯇ ꯍꯪꯈꯤꯕ ꯄꯥꯎꯈꯨꯝ ꯀꯅꯥꯝꯇꯅ ꯈꯨꯝꯕ ꯉꯝꯗꯕꯗ ꯁꯔꯤꯁꯃꯥꯅ ꯈꯨꯝꯕꯤꯔꯛꯈꯤ꯫ ꯑꯗꯨꯅ ꯃꯅꯥ ꯄꯤꯗꯕ ꯌꯥꯗꯕꯅꯤ ꯍꯥꯏꯕ ꯇꯥꯔꯦ꯫ So thank you so much. ꯉꯁꯤꯒꯤꯗꯤ ꯃꯇꯥꯡ ꯑꯁꯤꯗ ꯂꯣꯏꯁꯤꯟꯕꯒꯤ ꯇꯥꯟꯖꯥꯗꯨ ꯂꯧꯔꯁꯤꯅꯦ ꯑꯣꯂꯦꯟ, ꯑꯗꯨꯗꯤꯀꯣ꯫ ꯂꯣꯏꯁꯤꯟꯕ ꯌꯥꯕ ꯃꯌꯥꯝꯗꯒꯤ ꯂꯧꯖꯒꯦ꯫ ꯑꯣꯀꯦ꯫ ꯑꯃꯨꯛ ꯍꯟꯅ ꯂꯥꯛꯆꯒꯅꯤ ꯀꯔꯝꯕ ꯀꯥꯟꯗ? 1650 ꯁꯨꯕ ꯀꯥꯟꯗ ꯑꯃꯨꯛ ꯍꯟꯅ ꯂꯥꯛꯆꯒꯦ꯫ ꯃꯌꯥꯝ ꯄꯨꯝꯅꯃꯛ ꯑꯗꯨꯗ ꯈꯔ ꯌꯥꯝꯅ ꯁꯔꯨꯛ ꯌꯥꯕꯤꯌꯨ, ꯄꯨꯛꯅꯤꯡ ꯊꯧꯒꯠꯃꯤꯟꯅꯁꯤ꯫ ꯃꯁꯤ ꯀꯔꯤꯁꯨ ꯅꯠꯇꯦ꯫ ꯑꯗꯨꯒ ꯅꯤꯉꯣꯜ ꯈꯨꯗꯣꯜꯒꯤꯗꯃꯛꯇꯗꯤ ꯁꯣꯏꯗꯅ ꯁꯔꯨꯛ ꯌꯥꯕ ꯀꯥꯎꯕꯤꯒꯅꯨ꯫ ꯅꯤꯉꯣꯜꯁꯤꯡꯅ ꯂꯨꯄꯥ 2000 2000, ꯑꯗꯨꯒ ꯑꯩꯈꯣꯏꯒꯤ ꯃꯥꯏꯀꯩꯗꯒꯤ ꯐꯤ ꯑꯃꯃꯝ ꯈꯨꯗꯣꯜ ꯇꯝꯅꯅꯕ ꯍꯣꯠꯅꯖꯒꯅꯤ꯫ ꯑꯗꯨꯒ ꯃꯁꯤ ꯈꯛꯇ ꯅꯠꯇꯅ ꯌꯥꯝ ꯁꯔꯄ꯭ꯔꯥꯏꯖ ꯑꯣꯏꯅ ꯈꯟꯖꯒꯗꯧꯔꯤꯕ ꯅꯤꯉꯣꯜ 10ꯁꯤ ꯅꯠꯇꯕ ꯑꯇꯣꯞꯄ ꯅꯤꯉꯣꯜ ꯃꯉꯥ ꯑꯃ ꯁ꯭ꯄꯤꯁꯦꯜ ꯑꯣꯏꯅꯁꯨ ꯑꯩꯈꯣꯏꯅ ꯊꯝꯖꯒꯅꯤ꯫ ꯀꯔꯤꯒꯤꯅꯣ ꯅꯤꯉꯣꯜ ꯃꯉꯥꯁꯤ? ꯃꯈꯣꯏꯗꯤ ꯗ꯭ꯔꯣ ꯇꯧꯔꯣꯏ꯫ ꯅꯤꯉꯣꯜ ꯃꯉꯥꯁꯤꯗꯤ ꯑꯩꯈꯣꯏꯅ ꯗꯥꯏꯔꯦꯛ ꯈꯟꯕ ꯅꯤꯉꯣꯜꯁꯤꯡ ꯑꯣꯏꯒꯅꯤ꯫ ꯅꯤꯉꯣꯜꯁꯤꯡ ꯑꯗꯨ ꯀꯅꯥ ꯀꯅꯥ ꯑꯣꯏꯒꯗꯒꯦ ꯍꯥꯏꯕꯗꯗꯤ, ꯃꯇꯝꯗꯨ ꯂꯥꯛꯄ ꯃꯇꯝꯗ ꯈꯪꯃꯤꯟꯅꯔꯁꯤ꯫ ꯁ꯭ꯋꯥꯏ ꯂꯥꯎꯅ꯫ ꯑꯣꯀꯦ꯫ Thank you. ꯍꯧꯖꯤꯛꯀꯤꯗꯤ ꯄꯨꯝꯅꯃꯛꯄꯨ ꯊꯥꯒꯠꯆꯔꯤ꯫ ꯉꯁꯤꯒꯤꯗꯤ ꯂꯣꯏꯁꯤꯟꯕ ꯌꯥꯕꯗ ꯂꯧꯔꯁꯤꯅꯤꯀꯣ꯫ ꯑꯗꯨꯗꯤ ꯄꯨꯝꯅꯃꯛꯄꯨ ꯊꯥꯒꯠꯆꯕꯒ ꯂꯣꯏꯅꯅ ꯂꯣꯏꯁꯤꯟꯖꯕ ꯌꯥ ꯂꯧꯖꯔꯤ꯫ 90.0 ꯋꯥꯍꯣꯡ ꯔꯦꯗꯤꯑꯣꯒꯤ ꯁꯟꯗꯣꯛꯆꯔꯤꯕ ꯊꯧꯔꯝ ꯂꯣꯏꯁꯤꯟꯖꯕꯒ ꯂꯣꯏꯅꯅ ꯃꯈꯥ ꯇꯥꯕ ꯗꯥꯏꯃꯟ ꯇꯤꯚꯤꯒꯤꯗꯤ ꯑꯗꯨꯃꯛ ꯆꯠꯊꯖꯈꯤꯒꯅꯤ꯫ ꯄꯨꯝꯅꯃꯛꯄꯨ ꯈꯨꯔꯨꯝꯖꯔꯤ꯫ ꯇꯥꯕꯤꯔꯤꯕꯁꯤꯡ, ꯃꯤꯠꯌꯦꯡ ꯇꯥꯕꯤꯔꯤꯕꯁꯤꯡ, ꯖꯦꯝꯁ ꯍꯩꯒ꯭ꯔꯨꯖꯝ ꯑꯃꯗꯤ ꯑꯣꯂꯦꯟ ꯁꯥꯄꯝ ꯑꯅꯤꯅ ꯈꯨꯔꯨꯝꯖꯔꯤ꯫ ꯈꯨꯔꯨꯝꯖꯔꯤ꯫